North East Windowꯅ ꯃꯌꯥꯝꯕꯨ ꯇꯔꯥꯝꯅ ꯑꯣꯛꯆꯔꯤ꯫ Hello and welcome to North East Dialogue of North East Window, a dialogue to connect the people of North East. ꯉꯁꯤꯒꯤ ꯑꯣꯏꯅ ꯅꯣꯔꯠ ꯏꯁ ꯗꯥꯏꯂꯣꯒꯇ ꯊꯝꯖꯔꯤꯕ ꯇꯣꯄꯤꯛꯁꯤ ꯁꯨꯒꯅꯨ ꯕꯦꯇꯜ, ꯅꯣꯡꯁꯨꯝ ꯇ꯭ꯔꯕꯜ ꯍꯥꯏꯕꯁꯤꯅꯤ꯫ ꯍꯧꯖꯤꯛ ꯍꯧꯖꯤꯛ ꯃꯅꯤꯄꯨꯔꯗ ꯍꯧꯈꯤꯕ ꯃꯦꯒꯤ ꯇꯥꯡ 3ꯗꯒꯤ ꯂꯦꯞꯄ ꯂꯩꯇꯅ ꯆꯠꯊꯔꯛꯏꯕ ꯃꯅꯤꯄꯨꯔꯗ ꯍꯤꯡꯁꯥꯒꯤ ꯑꯣꯏꯕ ꯊꯧꯗꯣꯛ ꯃꯌꯥꯝ ꯑꯁꯤ ꯑꯩꯈꯣꯏꯅ ꯃꯅꯤꯄꯨꯔꯒꯤ ꯏꯟꯇꯔꯅꯦꯜ ꯀꯟꯐ꯭ꯂꯤꯛ ꯑꯃꯅꯤ ꯍꯥꯏꯗꯅ ꯃꯌꯥꯝꯅ ꯇꯠꯇꯅ ꯄꯟꯅꯔꯤꯕ ꯑꯗꯨꯒꯨꯝꯕ ꯏꯔꯥꯡꯁꯤꯒꯤ ꯇꯣꯉꯥꯟ ꯇꯣꯉꯥꯟꯕ ꯂꯥꯛꯈ꯭ꯔꯤꯕ ꯇꯣꯉꯥꯟ ꯇꯣꯉꯥꯟꯕ ꯊꯧꯗꯣꯛꯁꯤꯡꯒꯤ ꯃꯅꯨꯡꯗ ꯍꯟꯗꯛꯁꯤ ꯁꯨꯒꯅꯨꯗ ꯉꯁꯤꯒ ꯊꯥꯅ ꯂꯦꯞꯇꯅ ꯅꯣꯡꯃꯩ ꯀꯥꯞꯅꯕꯁꯤ 6ꯅꯤ ꯁꯨꯕ ꯅꯨꯃꯤꯠꯅꯤ꯫ ꯃꯁꯤꯒꯤ ꯃꯔꯛꯁꯤꯗ ꯊꯣꯛꯂꯛꯏꯕ ꯊꯧꯗꯣꯛ ꯋꯥꯊꯣꯛꯁꯤꯡꯁꯤꯒꯤ ꯃꯅꯨꯡꯗ ꯃꯤ ꯑꯁꯣꯛ ꯑꯄꯟ ꯀꯌꯥ ꯑꯃ ꯌꯥꯎꯔꯦ, ꯑꯗꯨꯒ ꯃꯤꯁꯤ ꯃꯤꯅꯥ ꯐꯥꯎꯕ ꯌꯥꯎꯔꯦ꯫ ꯅꯥꯀꯜ ꯑꯃꯔꯣꯝꯗ ꯅꯣꯡꯁꯨꯝꯗ, ꯅꯣꯡꯁꯨꯝ ꯆꯤꯡꯗ ꯂꯩꯔꯤꯕ United National Liberation Front, UNLFꯀꯤ ꯍꯟꯗꯛ ꯒꯚꯔꯟꯃꯦꯟꯠ ꯑꯣꯐ ꯏꯟꯗꯤꯌꯥꯒ ꯋꯥꯔꯤ ꯁꯥꯟꯅꯈꯤꯕ, ꯄꯤꯁ ꯇꯣꯛ ꯇꯧꯕ ꯍꯧꯈꯤꯕ ꯑꯃꯗꯤ ꯁꯤꯁꯐꯦꯌꯔ ꯇꯧꯈ꯭ꯔꯤꯕ ꯑꯩꯈꯣꯏꯒꯤ ꯄꯥꯝꯕꯩ ꯒ꯭ꯔꯨꯞ ꯍꯥꯏꯔꯒ ꯃꯦꯗꯤꯌꯥ ꯔꯤꯄꯣꯔꯠꯁꯤꯡꯗ ꯄꯜꯂꯤꯕ UNLF ꯑꯁꯤꯒꯤ ꯂꯥꯟꯃꯤ ꯁꯤꯡꯂꯨꯞ, ꯃꯅꯤꯄꯨꯔ ꯄꯤꯄꯜꯁ ꯑꯥꯔꯃꯤ, MPAꯒꯤ ꯂꯩꯔꯤꯕ ꯀꯦꯝꯞ ꯑꯗꯨ ꯊꯣꯛꯈꯤꯅꯕꯒꯤꯗꯃꯛꯇ ꯑꯁꯥꯝ ꯔꯥꯏꯐꯜꯁꯀꯤ ꯃꯥꯏꯀꯩꯗꯒꯤ ꯌꯥꯝꯅ ꯀꯟꯕ ꯃꯑꯣꯡꯗ ꯋꯥꯔꯅꯤꯡ ꯀꯌꯥ ꯆꯠꯊꯔꯦ ꯍꯥꯏꯕꯒꯤ ꯃꯦꯗꯤꯌꯥ ꯔꯤꯄꯣꯔꯠꯇ ꯄꯜꯂꯤ꯫ ꯍꯥꯏꯔꯤꯕ ꯃꯦꯗꯤꯌꯥ ꯔꯤꯄꯣꯔꯠꯁꯤꯗ ꯌꯨꯝꯐꯝ ꯑꯣꯏꯔꯀꯥꯟꯗ ꯑꯃꯨꯛ ꯂꯝꯗꯝ ꯑꯗꯨꯒꯤ ꯃꯤꯌꯥꯝꯅ ꯃꯅꯤꯄꯨꯔ ꯄꯤꯄꯜꯁ ꯑꯥꯔꯃꯤꯒꯤ ꯂꯩꯔꯤꯕ MPAꯒꯤ ꯀꯦꯝꯞ ꯑꯁꯤ ꯆꯠꯈꯤꯕ ꯌꯥꯔꯣꯏ, ꯑꯗꯨꯒ ꯃꯤꯌꯥꯝ, ꯃꯁꯤ ꯃꯐꯝ ꯑꯁꯤꯗ ꯑꯩꯈꯣꯏꯒꯤ ꯑꯁꯥꯝ ꯔꯥꯏꯐꯜꯁꯇ ꯄꯤꯔꯤꯕ ꯋꯥꯔꯅꯤꯡ ꯑꯁꯤ ꯍꯟꯗꯣꯛꯀꯗꯧꯕꯅꯤ ꯍꯥꯏꯕ ꯃꯤꯌꯥꯝꯒꯤ ꯑꯣꯏꯕ ꯃꯤꯐꯝ ꯐꯝꯗꯅ ꯇꯛꯁꯤꯟꯈꯤꯕ ꯋꯥꯐꯝ ꯃꯌꯥꯝ ꯑꯃ ꯂꯩꯔꯤ꯫ In the light of all these circumstances, ꯉꯁꯤꯒꯤ ꯇꯣꯄꯤꯛꯁꯤ ꯄꯨꯗꯨꯅ ꯂꯥꯛꯆꯕꯅꯤ, ꯁꯨꯒꯅꯨ ꯕꯦꯇꯜ ꯑꯦꯟ ꯅꯣꯡꯁꯨꯝ ꯇ꯭ꯔꯕꯜ꯫ ꯑꯗꯨ ꯉꯁꯤꯒꯤ ꯊꯝꯖꯔꯤꯕ ꯇꯣꯄꯤꯛꯁꯤꯗ ꯈꯟꯅꯅꯕꯒꯤꯗꯃꯛ ꯑꯩꯈꯣꯏ ꯅꯣꯔꯠ ꯏꯁ ꯋꯤꯟꯗꯣꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕ ꯑꯦꯛꯁꯄꯔꯠ ꯄꯦꯅꯦꯜ ꯑꯁꯤ ꯇꯔꯥꯝꯅ ꯑꯣꯛꯆꯒꯦ ꯑꯃꯁꯨꯡ ꯏꯀꯥꯏ ꯈꯨꯝꯅꯕ ꯎꯠꯆꯔꯤ꯫ ꯑꯍꯥꯟꯕꯗ ꯃꯅꯤꯄꯨꯔ ꯃꯤꯌꯥꯝꯒꯤ ꯃꯁꯛ ꯅꯥꯏꯕ ꯁꯣꯁꯤꯌꯦꯜ ꯑꯦꯛꯇꯤꯚꯤꯁ, ꯑꯩꯈꯣꯏ ꯃꯌꯥꯝꯅ ꯏꯀꯥꯏ ꯈꯨꯝꯅꯖꯔꯤꯕ Th ꯃꯅꯤꯍꯥꯔ, ꯑꯩꯈꯣꯏ ꯑꯣꯖꯥ ꯃꯅꯤꯍꯥꯔꯕꯨ ꯑꯍꯥꯟꯕꯗ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯑꯣꯖꯥꯁꯤ ꯐꯣꯛꯁ ꯍꯥꯏꯔꯒ ꯈꯪꯅꯕ ꯐꯦꯗꯔꯦꯁꯟ ꯑꯣꯐ ꯁꯤꯚꯤꯜ ꯁꯣꯁꯥꯏꯇꯤꯁ ꯃꯅꯤꯄꯨꯔꯒꯤ ꯑꯩꯈꯣꯏꯒꯤ ꯄ꯭ꯔꯁꯤꯗꯦꯟꯠ ꯑꯣꯏꯅ ꯂꯩꯕꯤꯕꯅꯤ꯫ ꯑꯣꯖꯥꯕꯨ ꯑꯃꯨꯛ ꯍꯟꯅ ꯇꯔꯥꯝꯅ ꯑꯣꯛꯆꯔꯤ꯫ Thank you very much for joining us. ꯑꯅꯤꯁꯨꯕꯗ ꯇꯔꯥꯝꯅ ꯑꯣꯛꯆꯒꯦ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯁ꯭ꯄꯣꯛꯁ ꯄꯔꯁꯟ ꯑꯣꯏꯕꯤꯕ, ꯑꯗꯨꯒ ꯃꯅꯤꯄꯨꯔ ꯍꯥꯏ ꯀꯣꯔꯠꯀꯤ ꯑꯦꯗꯚꯣꯀꯦꯠ ꯑꯃꯁꯨ ꯑꯣꯏꯅ ꯂꯩꯕꯤꯕ ꯑꯩꯈꯣꯏ ꯂꯔꯅꯦꯗ ꯑꯦꯗꯚꯣꯀꯦꯠ ꯔꯕꯤ, ꯑꯩꯈꯣꯏ ꯏꯌꯥꯝꯕꯕꯨꯁꯨ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ Thank you. ꯊꯥꯒꯠꯆꯔꯤ ꯏꯌꯥꯝꯕ꯫ ꯂꯣꯏꯅꯅ ꯉꯁꯤꯒꯤ ꯑꯍꯥꯟꯕ ꯇꯣꯄꯤꯛꯁꯤ ꯈꯟꯅꯕ ꯍꯧꯕꯒꯤ ꯋꯥꯐꯝꯁꯦ ꯑꯩ ꯑꯩꯈꯣꯏ ꯑꯣꯖꯥ ꯃꯅꯤꯍꯥꯔꯗꯒꯤ ꯂꯥꯛꯆꯒꯦ꯫ ꯑꯣꯖꯥꯗ ꯑꯍꯥꯟꯕ ꯂꯥꯛꯆꯅꯤꯡꯕꯁꯦ, ꯑꯣꯖꯥ, ꯁꯨꯒꯅꯨꯗ ꯅꯨꯃꯤꯠ 6ꯅꯤ ꯁꯨꯔꯦ꯫ ꯂꯦꯞꯇꯅ ꯅꯣꯡꯃꯩ ꯀꯥꯞꯅꯕꯁꯦ꯫ ꯑꯗꯨꯒ ꯅꯨꯃꯤꯠ 6ꯅꯤꯁꯤꯗ ꯃꯤꯁꯤ ꯃꯤꯅꯥ ꯃꯌꯥꯝ ꯑꯃ ꯌꯥꯎꯔꯦ, ꯑꯗꯨꯒ ꯔꯤꯄꯣꯔꯠ ꯑꯦꯟ ꯑꯟꯔꯤꯄꯣꯔꯇꯦꯗ ꯀꯦꯁꯦꯁꯁꯤꯡꯗ ꯑꯁꯣꯛ ꯑꯄꯟ ꯃꯌꯥꯝ ꯑꯃ ꯌꯥꯎꯔꯦ꯫ ꯁꯤꯒꯤ ꯃꯔꯛꯁꯤꯗ ꯍꯧꯖꯤꯛꯁꯦ ꯅꯣꯡꯁꯨꯝꯗ ꯂꯩꯕ ꯑꯩꯈꯣꯏꯒꯤ MPAꯒꯤ ꯀꯦꯝꯞꯁꯤ ꯑꯁꯥꯝ ꯔꯥꯏꯐꯜꯁꯅ ꯍꯟꯗꯣꯛꯀꯗꯕꯅꯤ ꯍꯥꯏꯕꯒꯤ ꯑꯀꯟꯕ ꯋꯥꯔꯅꯤꯡ ꯂꯩꯕ, ꯋꯥꯔꯅꯤꯡꯁꯤꯒ ꯏꯔꯣꯏꯅꯅ ꯂꯝꯗꯝ ꯑꯗꯨꯒꯤ ꯃꯤꯌꯥꯝꯅ MPAꯒꯤ ꯀꯦꯝꯞꯁꯤ ꯑꯃꯨꯛ ꯍꯟꯗꯣꯛꯄ ꯌꯥꯔꯣꯏ ꯍꯥꯏꯕ, ꯃꯁꯤꯒꯤ ꯂꯩꯔꯤꯕ ꯀꯟꯇ꯭ꯔꯣꯚꯔꯁꯤꯁꯤꯡꯁꯤ ꯑꯣꯖꯥ, ꯀꯃꯥꯏꯅ ꯌꯦꯡꯉꯤ ꯗꯤꯕꯂꯞꯃꯦꯟꯁꯤ? ꯑꯍꯥꯟꯕꯗ꯫ ꯑꯩ ꯍꯥꯏꯖꯒꯦ꯫ ꯑꯍꯥꯟꯕ ꯈꯨꯗꯤꯡꯃꯛꯄꯨ ꯏꯀꯥꯏ ꯈꯨꯝꯅꯕ ꯎꯠꯆꯔꯤ꯫ ꯑꯩ ꯁꯨꯒꯅꯨꯒꯤꯁꯤ ꯊꯅꯝꯃꯒ ꯅꯣꯡꯁꯨꯝꯒꯤ ꯃꯇꯥꯡꯁꯤꯃ ꯍꯥꯟꯅ ꯊꯝꯖꯒꯦ꯫ ꯅꯣꯡꯁꯨꯝ ꯑꯩꯈꯣꯏꯒꯤ ꯈꯥꯃꯦꯟꯂꯣꯛ ꯁꯤꯒꯤ ꯁꯣꯝ ꯅꯥꯀꯟꯗ ꯂꯩꯔꯤꯕ ꯖꯒꯥꯁꯤꯡ ꯍꯥꯏꯇꯥꯔꯦ, ꯑꯗꯨꯒ ꯉꯁꯤꯃꯛꯇꯁꯨ ꯕꯣꯝ ꯀꯥꯞꯄꯤꯕ ꯃꯐꯝꯗꯨ ꯀꯔꯤ, ꯍꯦꯛꯇ ꯀꯥꯎꯔꯤꯕ ꯑꯩꯁꯦ, ꯁꯨꯝ ꯀꯩꯅꯣ ꯇꯧꯔꯕꯅꯤꯅ, ꯁꯨꯝ ꯊꯕꯛꯁꯦ ꯁꯨꯝ ꯆꯠꯂꯨꯕꯅꯤꯅꯅꯦ꯫ ꯁꯤ ꯉꯔꯥꯡ ꯅꯍꯥꯟꯗꯒꯤ ꯅꯠꯇꯕꯤꯗ ꯊꯥ ꯑꯁꯨꯛ ꯀꯨꯏꯕꯁꯤ ꯈꯥꯃꯦꯟꯂꯣꯛꯇ ꯃꯤ ꯃꯥꯄꯟ ꯁꯤꯈ꯭ꯔꯤꯅꯤ꯫ ꯑꯩꯈꯣꯏꯒꯤ ꯍꯧꯈꯤꯕ ꯑꯩꯈꯣꯏꯒꯤ ꯃꯦ, ꯖꯨꯟ ꯁ꯭ꯋꯥꯏꯁꯤꯗ ꯑꯍꯥꯟꯕ ꯑꯩꯈꯣꯏꯒꯤ ꯕꯦꯇꯜꯁꯤꯗ ꯁꯤ ꯂꯩꯅ ꯂꯩꯅ ꯑꯩꯈꯣꯏꯒꯤ ꯁꯤꯒꯤ ꯃꯊꯛꯁꯤꯗ ꯑꯩꯈꯣꯏꯒꯤ ꯀꯨꯀꯤ ꯃꯤꯂꯤꯇꯦꯟꯁꯤꯡꯁꯤ ꯉꯁꯤ ꯐꯥꯎꯕꯗ ꯃꯅꯤꯄꯨꯔ ꯁ꯭ꯇꯦꯠ ꯐꯣꯔꯁꯁꯤꯡꯅ ꯑꯦꯖ ꯋꯦꯜ ꯑꯦꯖ ꯀꯩꯅꯣꯁꯤꯡꯁꯤꯅ ꯑꯩꯈꯣꯏ ꯉꯥꯛꯄ ꯉꯝꯗ꯭ꯔꯤꯕꯅꯦꯕ꯫ ꯑꯩꯈꯣꯏꯒꯤ ꯁꯦꯟꯇ꯭ꯔꯦꯜ ꯐꯣꯔꯁꯦꯁꯁꯤꯡꯁꯤꯅ ꯉꯥꯛꯇꯅ ꯊꯝꯃꯤꯕꯅꯤ꯫ ꯁꯤꯒꯤ ꯃꯔꯛꯁꯤꯗ ꯑꯩꯈꯣꯏꯒꯤ ꯃꯩꯇꯩꯁꯤꯡꯅ ꯇꯧꯔꯛꯄ ꯑꯦꯇꯦꯛꯁꯤ ꯑꯁꯨꯛꯀꯤ ꯃꯇꯤꯛ ꯇꯧꯔꯛꯄ, ꯃꯩꯇꯩꯁꯤꯡꯁꯤ ꯂꯧꯁꯤꯡ ꯃꯌꯥꯝ ꯎꯗ꯭ꯔꯦ, ꯍꯤꯡꯒꯣꯜ ꯀꯣꯏꯗ꯭ꯔꯦ, ꯑꯃ ꯇꯧꯗ꯭ꯔꯦ, ꯀꯔꯤꯝꯇ ꯑꯩꯈꯣꯏꯒꯤ ꯖꯁ ꯃꯈꯣꯏ ꯂꯝꯁꯤ ꯊꯥꯗꯣꯛꯑꯒ ꯆꯦꯜꯂꯒꯗꯤ ꯀꯨꯀꯤꯁꯤꯡꯁꯤꯅ ꯂꯣꯏ ꯂꯧꯁꯤꯟꯈ꯭ꯔꯀꯥꯟꯗ ꯃꯁꯤ ꯃꯨꯠꯄ ꯇꯥꯔꯦ ꯍꯥꯏꯗꯅ ꯑꯩ ꯊꯋꯥꯏ ꯁꯤꯔꯁꯨ ꯁꯤꯅꯤ ꯍꯥꯏꯗꯅ ꯂꯩꯔꯤꯕ ꯃꯐꯝꯁꯤꯗ ꯑꯩꯈꯣꯏꯒꯤ ꯂꯩꯔꯤꯕ ꯈꯨꯟꯉꯥꯛꯄ ꯈꯔ ꯁꯦꯝꯒꯠꯂꯀꯥꯟꯗ ꯂꯩꯕ ꯃꯔꯛꯁꯤꯗ ꯑꯩꯈꯣꯏꯒꯤ ꯇꯣꯉꯥꯟ ꯇꯣꯉꯥꯟꯕ ꯈꯣꯜꯂꯥꯎꯗꯒꯤ ꯇꯣꯉꯥꯟ ꯇꯣꯉꯥꯟꯕ ꯚꯔꯁꯟꯗꯒꯤ ꯂꯥꯎꯔꯛꯑꯀꯥꯟꯗ ꯑꯩꯈꯣꯏꯒꯤ ꯍꯟꯗꯛꯇ ꯑꯩꯈꯣꯏꯒꯤ ꯏꯟꯗꯤꯌꯥ ꯒꯚꯔꯟꯃꯦꯟꯠꯒ ꯄꯤꯁ ꯑꯦꯒ꯭ꯔꯤꯃꯦꯟꯠ ꯁꯥꯏꯟ ꯇꯧꯅꯈꯤꯕ ꯑꯩꯈꯣꯏ UNLFꯀꯤ ꯀꯥꯡꯕꯨꯁꯤꯡ ꯑꯁꯤꯅ ꯆꯪꯁꯤꯜꯂꯀꯥꯟꯗ ꯃꯁꯤ ꯀꯨꯀꯤꯁꯤꯡꯁꯤ ꯊꯦꯡꯅꯅꯕ ꯃꯅꯤꯄꯨꯔꯒꯤ ꯂꯩꯃꯥꯏꯗꯒꯤ ꯑꯩꯈꯣꯏ ꯀꯨꯀꯤꯁꯤꯡꯁꯤ ꯇꯛꯊꯣꯛꯅꯕ ꯆꯪꯁꯤꯜꯂꯛꯄ ꯑꯍꯥꯟꯕ ꯁ꯭ꯇꯦꯞ ꯑꯣꯏꯅ ꯃꯁꯤ ꯃꯐꯝꯗꯨꯗ ꯆꯪꯁꯤꯟꯕ ꯀꯥꯟꯗ ꯑꯩꯈꯣꯏ ꯑꯅꯤꯔꯛ ꯁꯨꯈ꯭ꯔꯦ꯫ ꯑꯍꯥꯟꯕ ꯃꯃꯥꯡꯗꯁꯨ ꯆꯪꯁꯤꯟꯈ꯭ꯔꯦ, ꯑꯗ ꯑꯀꯣꯟꯕꯁꯨꯅꯤ꯫ ꯑꯍꯥꯟꯕꯗ ꯆꯪꯁꯤꯟꯕꯗꯁꯨ ꯀꯨꯀꯤ 30ꯒꯤ ꯃꯊꯛꯇ ꯑꯩꯈꯣꯏ ꯁꯤꯗꯅ ꯇꯧꯈ꯭ꯔꯕꯅꯤ, ꯁꯥꯏꯀꯨꯜꯂꯣꯝꯗ ꯀꯔꯤꯔꯣꯝꯗ꯫ ꯑꯗꯣ ꯍꯟꯗꯛꯃꯨꯛꯀꯤꯁꯨ ꯑꯩꯈꯣꯏꯒꯤ ꯁꯤꯕꯁꯨ ꯅꯍꯥꯟ ꯇꯔꯦꯠ ꯅꯤꯄꯥꯟꯒꯨꯝꯕ ꯀꯟꯐꯥꯔꯝ ꯇꯧꯕꯅꯤ ꯃꯣꯏꯅ ꯍꯦꯛ ꯎꯕꯗ꯫ ꯑꯗꯨꯒꯤ ꯃꯊꯛꯇ ꯇꯥꯔ ꯇꯥꯔ ꯂꯩꯕ ꯗ꯭ꯔꯣꯟꯗ ꯀꯩꯗ ꯎꯕꯒꯤ ꯃꯌꯥꯝꯁꯨ ꯂꯩꯈ꯭ꯔꯦ꯫ ꯁꯤ ꯄꯥꯔꯨꯔꯒꯗꯤ ꯃꯣꯔ ꯗꯦꯟ ꯑꯩꯈꯣꯏ ꯁꯤ 30 40 ꯃꯌꯥꯗ ꯁꯤꯔꯝꯒꯅꯤ ꯍꯥꯏꯕꯒꯤ ꯁꯤꯒꯨꯝꯕ ꯑꯩꯈꯣꯏꯒꯤ ꯃꯣꯏꯒꯤ ꯑꯃ ꯂꯩ, ꯍꯥꯏꯐꯦꯠ ꯔꯤꯄꯣꯔꯠ ꯑꯃ ꯂꯩ꯫ ꯀꯟꯐꯥꯔꯝ ꯇꯧꯗ꯭ꯔꯒꯁꯨ ꯍꯧꯖꯤꯛꯁꯤ ꯃꯆꯦꯠ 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 ꯇꯥꯔꯒ ꯂꯩꯕ, ꯂꯧꯊꯣꯛꯄ ꯉꯝꯗꯕ ꯀꯩꯗꯧꯕ ꯃꯌꯥꯝ ꯑꯃ ꯂꯩ꯫ ꯑꯗꯣ ꯁꯤꯒꯤ ꯃꯔꯛꯁꯤꯗ ꯅꯍꯥꯟꯁꯤ ꯐꯤꯔꯥꯜ ꯑꯉꯧꯕ ꯑꯃꯈꯛ ꯍꯥꯏꯒꯠꯂꯛꯑꯀꯥꯟꯗ ꯀꯨꯀꯤꯂꯦꯟ ꯀꯩꯅꯣ ꯑꯃꯁꯨ ꯊꯥꯔꯤ ꯃꯊꯛꯇꯨꯗ꯫ ꯁꯤ ꯃꯇꯥꯡꯁꯤꯗ ꯑꯩꯈꯣꯏꯒꯤ ꯌꯨ.ꯑꯦꯜ.ꯑꯦꯐꯀꯤ ꯀꯥꯡꯕꯨꯁꯤꯡꯁꯤꯅ, ꯃꯣꯏ ꯀꯨꯀꯤꯁꯤꯡꯁꯤꯅ ꯑꯩꯈꯣꯏꯗ, ꯑꯩꯈꯣꯏ ꯁꯔꯦꯟꯗꯔ ꯇꯧꯔꯣꯏ, ꯂꯥꯟ ꯀꯥꯞꯅꯔꯣꯏꯁꯤ ꯍꯥꯏꯔꯦ ꯍꯥꯏꯕꯒꯤ ꯄ꯭ꯔꯣꯄꯦꯒꯟꯗꯥ ꯑꯃꯁꯨ ꯂꯩꯈ꯭ꯔꯦ꯫ ꯑꯗꯣ ꯃꯁꯤꯒꯤ, ꯁꯤ ꯂꯣꯏꯅꯃꯛꯁꯤ ꯌꯦꯡꯉꯀꯥꯟꯗ ꯑꯩꯈꯣꯏꯅ ꯅꯍꯥꯟꯒꯤ ꯁꯤ ꯇꯣꯉꯥꯟ ꯇꯣꯉꯥꯟꯕ ꯃꯣꯠ ꯄꯤꯅꯔꯛꯄꯗ ꯑꯩꯈꯣꯏꯒꯤ ꯑꯁꯥꯝ ꯔꯥꯏꯐꯜꯁꯤꯡꯁꯤꯅ ꯑꯩꯈꯣꯏꯒꯤ ꯀꯨꯀꯤꯒꯤ ꯕꯪꯀꯔꯁꯤꯡꯁꯤꯗ ꯂꯩꯕ ꯌꯥꯅꯅꯕ ꯑꯩꯈꯣꯏꯒꯤ ꯑꯁꯥꯝ, ꯑꯩꯈꯣꯏꯒꯤ ꯁꯦꯟꯇ꯭ꯔꯦꯜ ꯐꯣꯔꯁꯦꯁ ꯂꯩꯕꯁꯤꯡꯁꯤ ꯑꯩꯈꯣꯏꯒꯤ ꯆꯨꯔꯆꯥꯟꯄꯨꯔꯔꯣꯝꯗ ꯀꯟꯅ ꯀꯥꯞꯅꯔꯤꯉꯩꯗꯁꯨ ꯑꯗꯨꯃꯛ ꯇꯧꯈꯤ ꯍꯥꯏꯖꯔꯤꯕ꯫ ꯑꯩꯈꯣꯏꯒꯤ ꯐ꯭ꯂꯦꯒ ꯑꯉꯧꯕ ꯑꯉꯧꯕ ꯃꯈꯣꯏꯅ ꯇꯧꯕ, ꯃꯈꯣꯏꯅ ꯗꯣꯃꯤꯅꯦꯠ ꯇꯧꯕ, ꯃꯈꯣꯏꯅ ꯃꯈꯣꯏꯒꯤ ꯕꯪꯀꯔ ꯁꯥꯔꯒ ꯁꯦꯟꯇ꯭ꯔꯦꯜ ꯐꯣꯔꯁꯦꯁꯁꯤꯡꯁꯤꯅ ꯂꯩꯕ ꯃꯐꯝꯁꯤꯡꯁꯤꯗ ꯐ꯭ꯂꯦꯒ ꯑꯉꯧꯕ ꯌꯨꯡꯉꯒ ꯑꯗꯨꯝ ꯂꯣꯏ ꯊꯝꯕ꯫ ꯑꯗꯨꯃꯥꯏꯅ ꯇꯧꯗꯅ ꯅꯍꯥꯟꯒꯤꯗꯨꯁꯨ ꯃꯈꯣꯏꯒꯤ ꯕꯪꯀꯔꯁꯤꯡꯁꯤꯅ ꯅꯠꯇ꯭ꯔꯒꯁꯨ ꯃꯈꯣꯏꯒꯤ ꯇꯣꯉꯥꯟ ꯇꯣꯉꯥꯟꯕ ꯁꯦꯟꯇ꯭ꯔꯦꯜ ꯐꯣꯔꯁꯦꯁ ꯂꯩꯕ ꯃꯐꯝꯁꯤꯡꯁꯤꯗ ꯐ꯭ꯂꯦꯒ ꯍꯥꯏꯒꯠꯂꯀꯥꯟꯗ ꯃꯈꯣꯏꯅ ꯑꯁꯤꯕꯁꯤꯡꯁꯤ ꯂꯧꯊꯣꯛꯅꯕ, ꯑꯗꯨꯒ ꯃꯊꯣꯡ ꯃꯔꯝ ꯈꯪꯗꯅ ꯃꯣꯏꯁꯤ ꯀꯣꯏꯆꯦꯟ ꯆꯦꯜꯂꯕ ꯀꯨꯀꯤꯁꯤꯡꯁꯤ ꯃꯈꯣꯏ ꯃꯊ꯭ꯋꯥꯏ ꯀꯟꯕꯗ ꯃꯈꯣꯏ ꯃꯇꯦꯡ ꯄꯥꯡꯅꯅꯕ ꯅꯣꯡꯃꯩ ꯀꯥꯞꯄꯛꯀꯅꯨꯅ ꯊꯦꯠꯄꯅꯦꯅ ꯑꯩ ꯂꯧꯖꯩ꯫ ꯑꯍꯥꯟꯕꯒꯤ ꯅꯍꯥꯟꯒꯤ ꯐ꯭ꯂꯦꯒꯁꯦ ꯃꯣꯏ ꯃꯁꯥꯃꯛꯅ ꯀꯨꯀꯤꯁꯤꯡꯁꯤꯅ ꯁꯔꯦꯟꯗꯔꯃꯛ ꯇꯧꯗ꯭ꯔꯒꯁꯨ꯫ ꯑꯗꯣ ꯍꯧꯖꯤꯛ ꯌꯦꯡꯕ ꯌꯥꯔꯤꯗꯤ ꯑꯩꯈꯣꯏꯅ ꯑꯁꯥꯝ ꯔꯥꯏꯐꯜꯒꯤ ꯃꯈꯣꯏꯅ ꯇꯧꯔꯤꯕ ꯅꯍꯥꯟ, ꯉꯔꯥꯡ, ꯅꯍꯥꯟꯗꯒꯤ ꯍꯧꯔꯛꯏꯕ ꯃꯈꯣꯏ ꯃꯊꯛꯇ ꯀꯦꯝꯞ ꯂꯩ꯫ ꯍꯧꯖꯤꯛ ꯌꯨ.ꯑꯦꯟ.ꯑꯦꯜ.ꯑꯦꯐꯀꯤ ꯍꯧꯖꯤꯛ ꯃꯣꯏ ꯅꯍꯥꯟ ꯄꯤꯁ ꯑꯦꯒ꯭ꯔꯤꯃꯦꯟ ꯇꯧꯕ ꯀꯥꯡꯕꯨꯁꯤꯡꯗꯨꯒꯤ ꯌꯥꯝ ꯆꯥꯎꯅ ꯀꯦꯝꯞ ꯂꯩꯔꯀꯥꯟꯗ ꯍꯦꯛ ꯀꯨꯀꯤꯁꯤꯡꯁꯤꯅ ꯃꯨꯚꯃꯦꯟꯁꯤ ꯈꯔ ꯑꯗꯨꯝ ꯃꯈꯣꯏꯅ ꯎꯔꯀꯥꯟꯗ ꯑꯗꯨꯝ ꯃꯈꯣꯏꯁꯤ ꯀꯨꯀꯤꯁꯤ ꯆꯪꯕ ꯉꯝꯃꯣꯏꯗꯕ ꯐꯤꯕꯝꯗ ꯑꯋꯥꯡꯕ ꯆꯤꯡ ꯑꯃꯗ ꯐꯖꯅ ꯀꯦꯝꯞ ꯁꯥꯔꯒ ꯂꯩ ꯍꯧꯖꯤꯛꯁꯤ꯫ ꯁꯤ ꯂꯩꯕꯁꯤꯅ ꯃꯔꯝ ꯑꯣꯏꯔꯀꯥꯟꯗ ꯀꯨꯀꯤꯁꯤꯡꯁꯤꯅ ꯅꯨꯡꯁꯨꯡ ꯈꯨꯟꯗ, ꯄꯨꯈꯥꯎꯗ, ꯑꯗꯨꯒꯤ ꯇꯣꯉꯥꯟ ꯇꯣꯉꯥꯟꯕ ꯑꯗꯨꯒꯤ ꯑꯦꯔꯤꯌꯥ, ꯈꯥꯃꯦꯟꯂꯣꯛ ꯑꯦꯔꯤꯌꯥꯁꯤꯗ ꯃꯈꯣꯏꯁꯤ ꯆꯪꯁꯤꯟꯕ ꯉꯝꯗꯕꯒꯤ ꯃꯑꯣꯡ ꯑꯃ ꯂꯩꯕꯁꯤꯅ ꯃꯔꯝ ꯑꯣꯏꯔꯀꯥꯟꯗ ꯑꯩꯈꯣꯏꯒꯤ ꯑꯁꯥꯝ ꯔꯥꯏꯐꯜꯁꯤ ꯑꯩꯈꯣꯏꯅ ꯃꯌꯥꯝꯅ ꯍꯥꯏꯅꯔꯤꯗꯨꯅꯤ, ꯏꯠ ꯃꯦ ꯕꯤ ꯑꯣꯏꯔꯝꯕ ꯌꯥꯏ, ꯑꯣꯏꯔꯝꯗꯕ ꯌꯥꯏ꯫ ꯑꯍꯥꯟꯕꯗ ꯍꯥꯏꯅꯔꯝꯃꯤꯁꯦ ꯑꯁꯥꯝ ꯔꯥꯏꯐꯜꯁꯤꯡꯁꯤꯒ ꯀꯨꯀꯤꯁꯤꯡꯁꯤꯒ ꯃꯈꯣꯏꯒꯤ ꯕꯪꯀꯔꯁꯤꯡꯗ ꯂꯩꯔ ꯂꯩꯔꯀꯥꯟꯗ ꯃꯩꯇꯩꯔꯣꯝꯗ ꯅꯣꯡꯃꯩ ꯀꯥꯞꯄꯛꯇꯅ ꯃꯣꯏꯅ ꯀꯨꯀꯤꯒꯤ ꯃꯤꯆꯪ ꯆꯪꯗꯅ ꯑꯩꯈꯣꯏꯒꯤ ꯍꯔꯥꯁꯃꯦꯟ ꯃꯌꯥꯝ ꯑꯃ ꯄꯤꯕꯒꯤ ꯇꯣꯉꯥꯟ ꯇꯣꯉꯥꯟꯕ ꯏꯚꯤꯗꯦꯟꯁ ꯐꯥꯎꯕ ꯄꯨꯊꯣꯛꯇꯅ ꯂꯩꯈ꯭ꯔꯕꯅꯦꯕ꯫ ꯁꯤ ꯑꯣꯏꯕ ꯇꯥꯔꯒꯗꯤ ꯅꯍꯥꯟꯒꯤꯗꯨꯃ ꯃꯣꯏꯅ ꯑꯁꯥꯝ ꯔꯥꯏꯐꯜꯅ ꯐ꯭ꯂꯦꯒ ꯍꯥꯏꯒꯠꯄꯅꯤ ꯍꯥꯏꯕꯁꯤꯃ ꯑꯩꯒꯤ ꯑꯣꯕꯖꯥꯔꯕꯦꯁꯟꯗ ꯑꯩꯈꯣꯏꯒꯤ ꯃꯈꯣꯏꯅ ꯑꯁꯤꯕ ꯂꯧꯊꯣꯛꯅꯕ ꯑꯃꯗꯤ ꯅꯣꯡꯃꯩ ꯀꯥꯞꯄꯛꯇꯅꯕ, ꯃꯔꯝꯗꯤ ꯃꯣꯏꯅ ꯕꯪꯀꯔꯁꯤꯡꯁꯤꯗ ꯃꯈꯣꯏ ꯂꯩꯁꯜꯂꯀꯥꯟꯗ ꯍꯦꯟꯅ ꯃꯩꯇꯩꯔꯣꯝꯗ ꯃꯈꯣꯏꯒꯤ ꯅꯨꯡꯉꯥꯏꯇꯅꯕꯒꯤ ꯇꯧꯕꯗꯨꯅ ꯍꯥꯏꯕ ꯑꯃ ꯂꯧꯖꯒꯦ꯫ ꯑꯗꯨꯒ ꯅꯍꯥꯟ ꯃꯈꯣꯏꯅ ꯃꯩꯇꯩ ꯉꯥꯛꯊꯣꯛꯏꯕ, ꯈꯨꯟ ꯉꯥꯛꯊꯣꯛꯏꯕ, ꯃꯅꯤꯄꯨꯔ ꯀꯟꯅꯦꯅ ꯇꯧꯔꯤꯕ ꯆꯤꯡꯊꯛꯁꯤꯗ ꯃꯊ꯭ꯋꯥꯏ ꯈꯨꯕꯥꯛꯇ ꯍꯥꯞꯄꯒ ꯀꯥꯞꯅꯔꯤꯕ, ꯑꯗꯨꯒꯤꯁꯨ ꯃꯊꯛꯇ ꯏꯟꯗꯤꯌꯥ ꯒꯚꯔꯟꯃꯦꯟꯠꯀ ꯁꯤꯖ ꯐꯥꯌꯔ ꯇꯧꯅꯗꯅ ꯅꯣꯡꯃꯩ ꯀꯥꯞꯅꯔꯔꯣꯏ, ꯏꯟꯗꯤꯌꯥ ꯒꯚꯔꯟꯃꯦꯟꯠꯀ ꯀꯥꯞꯅꯔꯔꯣꯏ ꯍꯥꯏꯕꯅꯤꯀꯣ ꯂꯩꯈꯤꯕ ꯑꯦꯒ꯭ꯔꯤꯃꯦꯟꯗꯨꯗꯤ꯫ ꯑꯗ ꯅꯍꯥꯟ ꯀꯨꯀꯤꯒ ꯀꯥꯞꯅꯔꯣꯏ ꯍꯥꯏꯕꯒꯤꯗꯤ ꯑꯦꯒ꯭ꯔꯤꯃꯦꯟ ꯏꯗꯦꯕ꯫ ꯃꯈꯣꯏꯒꯤ ꯄꯥꯟꯗꯝꯗ ꯌꯥꯎꯔꯤ ꯑꯩꯈꯣꯏꯒꯤ ꯄꯤꯄꯜꯁ ꯉꯥꯛꯄ, ꯂꯟ ꯊꯨꯝ ꯉꯥꯛꯄ, ꯑꯩꯈꯣꯏꯒꯤ ꯏꯟꯇꯤꯒ꯭ꯔꯤꯇꯤ ꯊꯨꯒꯥꯏꯗꯕ ꯍꯥꯏꯕꯁꯦ ꯉꯁꯥꯏꯒꯤ UNLFꯀꯤ ꯃꯈꯣꯏꯒꯤ ꯀꯣꯟꯁꯇꯤꯇ꯭ꯌꯨꯁꯟꯗ ꯌꯥꯝ ꯐꯖꯅ ꯏꯔꯤꯕ꯫ ꯁꯤꯒꯤ ꯑꯥꯔꯇꯤꯀꯜ, ꯁꯤꯒꯤ ꯀꯣꯟꯁꯇꯤꯇ꯭ꯌꯨꯁꯟꯒꯤ ꯃꯇꯨꯡ ꯏꯟꯅ ꯃꯣꯏꯒꯤ ꯊꯕꯛꯇꯨ ꯃꯣꯏ ꯑꯦꯛꯖꯤꯀ꯭ꯌꯨꯠ ꯇꯧꯔꯛꯄꯅꯦ, ꯄꯥꯡꯊꯣꯔꯛꯄꯅꯦꯕ꯫ ꯁꯤꯒꯤ ꯃꯔꯛꯁꯦ ꯑꯁꯥꯝ ꯔꯥꯏꯐꯜꯒ ꯁꯦꯟꯇ꯭ꯔꯦꯜ ꯐꯣꯔꯁꯀ ꯀꯥꯞꯅꯕꯒꯤ ꯃꯈꯣꯏꯗ ꯌꯥꯎꯗꯦ, ꯃꯣꯏꯗꯤ ꯀꯥꯞꯅꯔꯔꯣꯏꯁꯦ ꯏꯅꯈ꯭ꯔꯕꯅꯤ꯫ ꯁꯤ ꯑꯣꯏꯕ ꯇꯥꯔꯒꯗꯤ ꯅꯍꯥꯟ ꯑꯁꯥꯝ ꯔꯥꯏꯐꯜꯅ ꯅꯣꯏ ꯍꯣꯡꯗꯣꯛꯈ꯭ꯔꯣ, ꯍꯣꯡꯗꯣꯛꯇꯕ ꯌꯥꯔꯣꯏ ꯀꯩ ꯀꯥꯏꯅ ꯋꯥꯔꯅꯤꯡ ꯄꯤꯔꯛꯑꯦ꯫ ꯁꯤꯗꯤ what is the hidden agenda of Assam Rifle ꯁꯤꯅꯦꯕ꯫ ꯑꯁꯥꯝ ꯔꯥꯏꯐꯜꯒꯤ ꯍꯤꯗꯟ ꯑꯦꯖꯦꯟꯗꯥ ꯀꯩꯅꯣ? ꯅꯠꯇ꯭ꯔꯒꯅ ꯃꯈꯣꯏꯗ ꯍꯣꯡꯗꯣꯛꯍꯟꯈꯣꯅ ꯍꯥꯏꯔꯛꯏꯕ ꯑꯗꯨꯒꯨꯝꯂꯕ ꯁ꯭ꯇꯦꯠ ꯒꯣꯔꯃꯦꯟ ꯑꯣꯏꯒꯦꯔꯥ, ꯅꯠꯇ꯭ꯔꯒ ꯑꯩꯈꯣꯏꯒꯤ ꯏꯟꯗꯤꯌꯥꯟ ꯒꯣꯔꯃꯦꯟ ꯑꯣꯏꯒꯦꯔꯥ, ꯃꯈꯣꯏꯒꯤ ꯍꯤꯗꯟ ꯑꯦꯖꯦꯟꯗꯥꯁꯦ ꯀꯩꯅꯣ ꯍꯥꯏꯕꯒꯤ ꯀꯣꯏꯁꯟ ꯑꯃ ꯌꯥꯝ ꯆꯥꯎꯅ ꯄꯕ꯭ꯂꯤꯛꯇ ꯊꯣꯛꯂꯛꯑꯦ꯫ ꯃꯁꯤ ꯏꯟꯗꯤꯌꯥ ꯒꯣꯔꯃꯦꯟꯅ ꯅꯠꯇ꯭ꯔꯒꯁꯨ ꯑꯁꯥꯝ ꯔꯥꯏꯐꯜꯅ ꯃꯁꯤ ꯄꯤꯐꯝ ꯊꯣꯛꯑꯦꯕ꯫ ꯃꯔꯝꯗꯤ ꯂꯩꯔꯤꯗꯨ ꯍꯦꯛꯇ ꯀꯨꯀꯤ ꯑꯔꯥꯛꯄ ꯍꯥꯠꯀꯦ ꯍꯥꯏꯕ ꯅꯠꯇꯦ꯫ ꯃꯩꯇꯩ ꯈꯨꯟꯗ ꯑꯦꯇꯦꯛ ꯇꯧꯔꯛꯄ, ꯃꯅꯤꯄꯨꯔ ꯊꯨꯒꯥꯏꯒꯦꯅ ꯆꯪꯉꯛꯄ ꯑꯗꯨꯒꯨꯝꯕ ꯀꯥꯡꯕꯨꯁꯤꯡꯁꯤ ꯗꯤꯐꯦꯟꯁ ꯇꯧꯅꯕ ꯈꯛꯇꯅꯤ ꯂꯩꯔꯤꯁꯦ꯫ ꯃꯈꯣꯏ ꯆꯪꯁꯤꯜꯂꯀꯥꯟꯗ ꯀꯨꯀꯤ ꯂꯩꯔꯤꯕ ꯑꯩꯈꯣꯏꯒꯤ ꯀꯨꯝꯊꯔꯀꯥꯟꯗ ꯁꯥꯏꯀꯣꯟꯗ ꯅꯨꯡꯈꯨꯟꯗ ꯂꯣꯏ ꯆꯪꯁꯤꯜꯂꯒ ꯇꯧꯔꯨꯕ ꯑꯦꯇꯦꯛ ꯅꯠꯇꯦꯕ꯫ ꯑꯗꯣꯝ ꯅꯥꯀꯟꯗ ꯀꯥꯔꯛꯄ ꯅꯍꯥꯟꯋꯥꯏ ꯇꯣꯏꯅ ꯇꯣꯏꯅ ꯇꯧꯔꯝꯕ ꯑꯦꯇꯦꯛꯇꯣ ꯃꯈꯣꯏ ꯊꯤꯡꯒꯦꯅ ꯃꯐꯝꯗꯨꯗ ꯂꯩꯕꯅꯦ꯫ ꯁꯤꯁꯤꯗ ꯑꯁꯥꯝ ꯔꯥꯏꯐꯜꯅ ꯆꯠꯈ꯭ꯔꯣ ꯍꯥꯏꯕꯁꯦ ꯃꯁꯤꯗꯤ ꯌꯥꯝ ꯔꯤꯖꯅꯦꯕꯜ ꯑꯣꯏꯗꯕ ꯊꯕꯛꯅꯤ꯫ ꯑꯁꯥꯝ ꯔꯥꯏꯐꯜꯅ ꯑꯩꯈꯣꯏꯒꯤ ꯀꯩꯅꯣꯁꯤꯡꯁꯤ ꯆꯠꯈ꯭ꯔꯣ ꯍꯥꯏꯕ ꯇꯥꯔꯒꯗꯤ ꯃꯅꯤꯄꯨꯔꯗ ꯂꯩꯔꯤꯕ ꯑꯩꯈꯣꯏꯒꯤ ꯑꯗꯨꯒꯨꯝꯂꯕ ꯀꯦꯝꯁꯤꯡꯁꯤꯗ ꯃꯈꯣꯏꯅ ꯋꯥꯔꯅꯤꯡ ꯇꯧꯕ ꯉꯝꯃꯒꯗꯤ, ꯍꯣꯏ, ꯃꯣꯔꯦꯗ ꯃꯈꯣꯏꯒꯤ ꯑꯗꯨꯒꯨꯝꯂꯕ ꯀꯦꯁꯄꯔ ꯐꯥꯎꯕꯇ ꯕꯣꯝ ꯇꯣꯞ ꯈꯤꯟꯗꯅ ꯁꯤꯁꯤꯗ ꯇꯨꯔꯤꯁ ꯃꯣꯇꯣꯔ ꯈꯤꯟꯖꯟꯗꯅ ꯇꯧꯔꯤꯗꯨ ꯑꯗꯨꯐꯥꯎꯗ ꯀꯟꯇ꯭ꯔꯣꯜ ꯇꯧꯗꯕ ꯑꯁꯥꯝ ꯔꯥꯏꯐꯜꯅ ꯀꯩꯗꯧꯕꯒꯤ ꯀꯃꯥꯏꯅ ꯇꯧꯗꯅ ꯍꯥꯏꯔꯛꯏꯅꯣ ꯁꯤꯅꯦꯕ꯫ ꯑꯗꯨ ꯀꯟꯇ꯭ꯔꯣꯜ ꯇꯧꯕꯤꯌꯨ, ꯀꯥꯡꯄꯣꯛꯄꯤꯗ ꯀꯟꯇ꯭ꯔꯣꯜ ꯇꯧꯕꯤꯌꯨ, ꯃꯣꯔꯦꯗ ꯀꯟꯇ꯭ꯔꯣꯜ ꯇꯧꯕꯤꯌꯨ, ꯂꯣꯏꯅꯅ ꯑꯩꯈꯣꯏꯒꯤ ꯃꯈꯣꯏꯅ ꯂꯩꯔꯤꯕ ꯕꯣꯔꯗꯔ ꯐꯦꯟꯁꯤꯡ ꯈꯥꯗ꯭ꯔꯒꯁꯨ ꯕꯣꯔꯗꯔꯗ ꯃꯈꯣꯏꯅ ꯑꯁꯥꯝ ꯔꯥꯏꯐꯜꯅ ꯆꯪꯊꯣꯛ ꯆꯪꯁꯤꯟ ꯌꯥꯍꯜꯂꯤꯕꯁꯤ ꯃꯁꯤꯁꯨ ꯊꯤꯡꯕꯤꯌꯨ꯫ ꯑꯗꯨ ꯑꯣꯏꯕ ꯇꯥꯔꯒꯗꯤ ꯃꯊꯛꯇ ꯂꯩꯔꯤꯁꯤꯡꯁꯨ ꯑꯩꯈꯣꯏ ꯊꯤꯡꯉꯒꯦ, ꯅꯣꯏ ꯆꯠꯈ꯭ꯔꯣ ꯍꯥꯏꯕꯗ ꯄꯛꯀꯅꯦꯕ ꯃꯣꯏꯅ ꯍꯥꯏꯕꯗ꯫ ꯌꯥꯔꯣꯏꯗꯕ ꯂꯩꯇꯦꯕ ꯑꯗꯨꯏꯗ꯫ ꯅꯍꯥꯟꯒꯤ ꯅꯣꯏ ꯀꯥꯞꯅꯔꯤꯁꯦ ꯑꯁꯤꯗꯤ ꯑꯩ ꯀꯩꯅꯣ ꯇꯧꯔꯔꯣꯏ, ꯑꯩꯈꯣꯏꯅ ꯊꯤꯡꯒꯅꯤ, ꯑꯁꯥꯝ ꯔꯥꯏꯐꯜꯅ ꯊꯤꯡꯒꯅꯤ, ꯕꯣꯔꯗꯔꯗꯁꯨ ꯃꯤ ꯆꯪꯍꯜꯂꯔꯣꯏ꯫ ꯃꯣꯔꯦꯗ ꯅꯍꯥꯟ ꯇꯧꯕꯗꯣ ꯑꯗꯨꯒꯨꯝꯕꯁꯨ ꯑꯃꯨꯛ ꯊꯣꯛꯍꯜꯂ ꯑꯩꯈꯣꯏꯅ ꯀꯥꯞꯄꯅꯤ꯫ ꯁꯣꯝ ꯅꯥꯀꯟꯗ ꯀꯨꯀꯤꯅ ꯆꯪꯉꯛꯄꯗ, ꯈꯥꯃꯦꯟꯂꯣꯛꯇ ꯆꯪꯉꯛꯄꯗ, ꯑꯗꯨꯒꯤ ꯄꯨꯈꯥꯎ, ꯀꯩꯅꯣꯗ, ꯁꯥꯟꯇꯤꯄꯨꯔꯗ ꯆꯪꯉꯛꯄꯗ, ꯑꯗꯨꯒꯤ ꯅꯣꯡꯁꯨꯝꯗ ꯆꯪꯉꯛꯄ ꯀꯥꯟꯗ ꯑꯩꯈꯣꯏꯅ ꯂꯣꯏꯅꯃꯛ ꯀꯨꯀꯤ ꯐꯥꯏꯠ ꯇꯧꯔꯅꯤ꯫ ꯀꯨꯀꯤ ꯑꯃꯠꯇ ꯃꯁꯛ ꯎꯍꯜꯂꯔꯣꯏ꯫ ꯑꯗꯨꯅ ꯅꯈꯣꯏ ꯆꯠꯈ꯭ꯔꯣ, ꯅꯈꯣꯏ ꯅꯈꯣꯏꯒꯤ ꯀꯦꯝꯗ ꯂꯩꯔꯨꯔꯣꯅ ꯍꯥꯏꯗ꯭ꯔꯤ ꯃꯔꯝꯁꯤ ꯀꯔꯤꯒꯤꯅꯣ ꯁꯤꯅꯦꯕ꯫ ꯑꯗꯨ ꯅꯠꯇꯅ ꯆꯠꯈ꯭ꯔꯣ, ꯆꯠꯈ꯭ꯔꯣ ꯋꯥꯔꯅꯤꯡ ꯇꯧꯅꯦꯌꯦ꯫ ꯏꯔꯣꯂꯦꯝꯅ ꯂꯩꯔꯤꯗꯨꯗꯤ ꯑꯩꯈꯣꯏ ꯃꯅꯤꯄꯨꯔꯒꯤ ꯃꯩꯇꯩꯁꯤꯡ ꯉꯥꯛꯅꯅꯕ, ꯃꯅꯤꯄꯨꯔꯒꯤ ꯏꯟꯇꯤꯒ꯭ꯔꯤꯇꯤ ꯊꯨꯒꯥꯏꯗꯅꯕ, ꯑꯗꯨꯒꯨꯝꯂꯕꯗ ꯊꯨꯒꯥꯏ ꯄꯥꯝꯕ ꯃꯤꯁꯤꯡꯗꯣ ꯃꯗꯨ ꯆꯪꯉꯛꯑꯀꯥꯟꯗ ꯅꯣꯏ ꯆꯪꯉꯛꯄ ꯌꯥꯔꯣꯏ, ꯑꯩꯈꯣꯏꯒꯤ ꯃꯩꯇꯩ ꯈꯨꯟ ꯁꯣꯛꯄ ꯌꯥꯔꯣꯏ ꯍꯥꯏꯕꯒꯤ ꯑꯗꯨꯒꯨꯝꯅ ꯉꯥꯛꯄꯅꯤ꯫ ꯁꯤꯗꯩꯁꯤꯗ ꯑꯁꯥꯝ ꯔꯥꯏꯐꯜꯅ ꯃꯈꯣꯏꯗ ꯇꯣꯡꯁꯤꯟꯕ ꯃꯥꯟꯕ ꯃꯑꯣꯡꯗ ꯇꯣꯡꯁꯤꯜꯂꯀꯥꯟꯗ, ꯆꯪꯉꯛꯑꯀꯥꯟꯗ ꯑꯩꯈꯣꯏꯒꯤ ꯑꯗꯨꯗ ꯀꯦꯝ ꯁꯥꯗꯨꯅ ꯂꯩꯔꯤꯕ ꯑꯩꯈꯣꯏꯒꯤ UNLFꯀꯤ ꯀꯦꯗꯔꯁꯤꯡꯗꯨ ꯊꯣꯛꯈ꯭ꯔꯣ ꯍꯥꯏꯕꯁꯤꯗꯤ ꯌꯥꯝꯅ ꯃꯈꯣꯏ ꯏꯟꯗꯤꯌꯟ ꯀꯣꯟꯁꯇꯤꯇ꯭ꯌꯨꯁꯟ ꯈꯪꯗꯕ ꯑꯃꯗꯤ ꯂꯣꯏꯅꯅ ꯑꯩꯈꯣꯏꯒꯤ ꯇꯧꯅꯈꯤꯕ ꯑꯦꯒ꯭ꯔꯤꯃꯦꯟꯗꯣ, ꯑꯦꯒ꯭ꯔꯤꯃꯦꯟꯗꯨꯒꯤ ꯃꯅꯨꯡꯗ ꯀꯔꯤ ꯀꯔꯤ ꯃꯆꯥꯛ ꯌꯥꯎꯔꯤꯒꯦꯁꯦ ꯈꯪꯗꯕꯗꯒꯤ ꯄꯥꯏ ꯍꯥꯏꯕꯅꯤ꯫ ꯃꯗꯨꯅ ꯃꯈꯣꯏꯒꯤ ꯃꯋꯥꯗꯨ ꯂꯧꯕ ꯌꯥꯔꯣꯏ꯫ ꯃꯈꯣꯏꯅ ꯍꯣꯡꯗꯣꯛꯎ ꯍꯥꯏꯕ ꯇꯥꯔꯒꯗꯤ ꯉꯁꯥꯏ ꯑꯩꯅ ꯊꯝꯖꯈꯤꯕꯗꯣ, ꯃꯣꯔꯦꯗ ꯀꯔꯤꯗ ꯃꯈꯣꯏꯗ ꯑꯁꯥꯝ ꯔꯥꯏꯐꯜꯗ ꯃꯅꯤꯡ ꯍꯜꯍꯟꯈꯤꯕ, ꯇꯨꯏꯁ ꯃꯣꯇꯣꯔ ꯀꯥꯞꯁꯤꯟꯒꯦ ꯇꯧꯔꯤꯕ, ꯁꯣꯝ ꯅꯥꯀꯟꯗ ꯂꯥꯛꯅꯔꯤꯕ, ꯁꯣꯝ ꯅꯥꯀꯟꯗ ꯆꯨꯔꯆꯥꯟꯄꯨꯔꯗꯕꯨ ꯉꯥꯛ ꯉꯝꯄꯣꯟꯇꯦ ꯃꯈꯣꯏꯅ꯫ ꯄꯕ꯭ꯂꯤꯛ ꯃꯌꯥꯝ ꯊꯣꯛꯂꯛꯑꯀꯥꯟꯗ DC ꯃꯩ ꯊꯥꯔꯅꯤ, SP ꯃꯩ ꯊꯥꯔꯅꯤ, SP ꯍꯥꯠꯀꯅꯦꯅ ꯋꯥꯔꯅꯤꯡ ꯇꯧꯔꯤꯅꯤ꯫ ꯑꯗꯨꯒꯨꯝꯕ ꯀꯟꯇ꯭ꯔꯣꯜ ꯇꯧꯕ ꯉꯝꯗꯕꯗꯨꯅ ꯁꯣꯝ ꯅꯥꯀꯟꯗ ꯑꯩꯒꯤ ꯂꯩꯕꯥꯛ, ꯑꯩꯒꯤ ꯄ꯭ꯔꯖꯥ, ꯑꯩ ꯁꯣꯛꯄ ꯇꯥꯔꯦ, ꯁꯤꯕ ꯌꯥꯗꯦꯅ ꯉꯥꯛꯏꯕ ꯀꯥꯡꯕꯨꯗꯣ ꯍꯟꯗꯣꯛ ꯍꯥꯏꯇꯥꯔꯒꯗꯤ, ꯑꯁꯥꯝ ꯔꯥꯏꯐꯜꯁꯨ ꯀꯨꯀꯤꯒꯤ ꯃꯆꯤꯟ ꯃꯅꯥꯎ ꯑꯣꯏꯔꯤꯕ ꯀꯨꯀꯤꯒꯤ ꯃꯤꯆꯪ ꯆꯪꯉꯀꯥꯟꯗ ꯃꯈꯣꯏ ꯃꯅꯤꯄꯨꯔ ꯊꯨꯒꯥꯏꯅꯕ, ꯃꯩꯇꯩ ꯍꯥꯠꯅꯅꯕ ꯑꯗꯨꯒꯨꯝꯕ ꯂꯥꯟꯖꯟ ꯆꯪꯉꯛ ꯍꯥꯏꯕꯁꯦ, ꯃꯁꯤ ꯌꯥꯝ ꯆꯥꯎꯕ ꯋꯥꯍꯪ ꯑꯃ ꯑꯣꯏꯌꯦꯕ꯫ ꯑꯗꯣ ꯃꯁꯤꯒꯤ ꯃꯇꯥꯡꯗ ꯑꯩꯈꯣꯏ ꯉꯔꯥꯡ ꯃꯤꯇꯤꯡ ꯇꯧꯏ, ꯄꯨꯈꯥꯎ ꯁꯥꯟꯇꯤꯄꯨꯔꯗ ꯌꯥꯝ ꯆꯥꯎꯅ ꯇꯧꯕ ꯃꯤꯇꯤꯡꯅꯤ꯫ ꯁꯤꯗꯩꯁꯤꯗ ꯍꯥꯏꯔꯤꯁꯤ, ꯏꯃꯥ ꯏꯕꯦꯟꯁꯤꯡꯅ ꯂꯦꯞꯍꯧꯔꯤꯕ ꯀꯩꯅꯣꯁꯤ ꯆꯠꯈꯤꯕ ꯌꯥꯔꯣꯏ꯫ ꯃꯈꯣꯏꯅ ꯑꯁꯥꯝ ꯔꯥꯏꯐꯜꯅ ꯀꯥꯞꯄꯛꯑꯒꯁꯨ ꯑꯩꯈꯣꯏ ꯆꯣꯡꯈꯠꯂꯀꯥꯟꯗ, ꯆꯤꯡꯊꯛꯇ ꯀꯥꯡꯈꯠꯂꯀꯥꯟꯗ, UNLFꯀꯤ ꯀꯩꯅꯣꯁꯤꯡꯁꯤꯗ ꯑꯩꯈꯣꯏ ꯒꯥꯔꯗ ꯇꯧꯔꯒ ꯂꯩꯔꯀꯥꯟꯗ ꯑꯩꯈꯣꯏ ꯃꯣꯏꯅ ꯀꯥꯞꯄꯗꯣ ꯑꯩꯈꯣꯏꯗ ꯄꯥꯜꯍꯟꯅꯤ꯫ ꯑꯩꯈꯣꯏ ꯆꯠꯈꯤꯕ ꯌꯥꯔꯣꯏ꯫ UNLFꯅ ꯉꯥꯛꯇ꯭ꯔꯒꯗꯤ ꯃꯅꯤꯄꯨꯔ ꯑꯩꯈꯣꯏꯒꯤ ꯁꯦꯀ꯭ꯌꯨꯔꯤꯇꯤꯁꯨ ꯊꯥꯖꯗꯦ, ꯁꯦꯟꯇ꯭ꯔꯦꯜ ꯐꯣꯔꯁꯁꯨ ꯊꯥꯖꯗꯦ꯫ UNLFꯅ ꯉꯥꯛꯄꯗꯒꯤ ꯑꯩꯈꯣꯏ ꯅꯨꯃꯤꯠ 5ꯅꯤ 10ꯅꯤꯁꯤ ꯑꯩꯈꯣꯏ ꯆꯥꯅꯤꯡ ꯇꯥꯅ ꯇꯨꯝꯃꯤ ꯍꯥꯏꯕꯁꯦ, ꯃꯁꯤ ꯌꯥꯝ ꯐꯖꯅ ꯊꯝꯍꯧꯋꯤ꯫ ꯑꯗꯨꯅ ꯑꯁꯥꯝ ꯔꯥꯏꯐꯜꯁꯤꯡꯅ ꯂꯧꯔꯤꯕ ꯁ꯭ꯇꯦꯞꯁꯦ, ꯃꯁꯤ ꯃꯥꯒꯤ ꯃꯄꯤ ꯃꯄꯥ ꯄꯥꯟꯗꯕ, ꯃꯄꯤ ꯃꯄꯥꯗꯒꯤ ꯑꯌꯥꯕ ꯂꯧꯗꯅ ꯑꯩꯈꯣꯏ ꯄꯪꯂꯧ ꯂꯧꯁꯤꯟꯕ ꯃꯥꯜꯂꯦ꯫ ꯑꯗꯨꯒꯤꯁꯨ ꯃꯊꯛꯇ ꯑꯩꯈꯣꯏꯅ ꯌꯥꯝ ꯆꯤꯡꯅꯅꯤꯡꯉꯥꯏ ꯑꯣꯏꯔꯤꯁꯦ, ꯍꯥꯟꯅꯗꯒꯤ ꯍꯧꯅ ꯆꯤꯡꯅꯅ ꯂꯥꯛꯏꯕ ꯑꯁꯥꯝ ꯔꯥꯏꯐꯜꯁꯤꯡꯁꯤꯅ ꯉꯁꯤ ꯐꯥꯎꯕꯗ ꯃꯩꯇꯩ ꯀꯝꯃꯨꯅꯤꯇꯤ ꯅꯠꯇ꯭ꯔꯒ ꯑꯩꯈꯣꯏꯒꯤ ꯏꯟꯗꯤꯖꯤꯅꯁ ꯀꯝꯃꯨꯅꯤꯇꯤ, ꯃꯅꯤꯄꯨꯔ ꯊꯨꯒꯥꯏꯕ ꯌꯥꯗꯦꯅ ꯂꯥꯎꯔꯤꯕ ꯀꯥꯡꯕꯨꯁꯤꯡꯁꯤꯒꯤ ꯄꯦꯟꯅꯅꯕ ꯀꯔꯤ ꯇꯧꯈ꯭ꯔꯒꯦꯕ? ꯉꯁꯤ ꯕꯣꯝ ꯀꯥꯞꯄꯤ ꯌꯥꯏ, ꯄꯨꯈꯥꯎ ꯁꯥꯟꯇꯤꯄꯨꯔꯗ ꯀꯥꯞꯄꯤꯕ ꯕꯣꯝꯗꯨ ꯀꯅꯥꯗꯅꯣꯕ? ꯍꯣꯏ, ꯃꯩꯇꯩꯒꯤ ꯁꯥꯏꯠꯇ ꯂꯩꯔꯒ ꯀꯥꯞꯄꯅꯤ, ꯀꯥꯞꯄꯨꯗꯤ ꯆꯤꯡꯗ ꯀꯥꯞꯁꯟꯕꯅꯤ, ꯃꯗꯨꯗꯤ ꯗ꯭ꯔꯃꯥꯅꯦꯅ ꯑꯩꯈꯣꯏ ꯂꯧꯅꯦꯕ꯫ ꯗ꯭ꯔꯃꯥꯅꯦꯅ ꯂꯧꯅꯦꯗꯤ ꯅꯈꯣꯏ ꯃꯐꯝꯗꯨꯗ ꯃꯤ ꯑꯝꯇ ꯂꯩꯔꯅꯨꯀꯣ, ꯆꯠꯈ꯭ꯔꯣꯀꯣ, ꯑꯩꯈꯣꯏ ꯉꯁꯤ ꯕꯣꯝ ꯀꯥꯞꯄꯛꯀꯦ꯫ ꯑꯩꯈꯣꯏꯁꯤ ꯁꯨꯃꯥꯏꯅ ꯇꯧꯗꯅ ꯑꯩꯈꯣꯏꯒꯤ ꯃꯅꯤꯄꯨꯔꯒꯤ ꯏꯟꯗꯤꯖꯤꯅꯁ ꯄꯤꯄꯜꯁꯤꯡꯁꯤꯅ ꯑꯩꯈꯣꯏꯁꯦ ꯕꯗꯅꯥꯝ ꯄꯤꯕꯗ ꯂꯣꯏꯔꯦ꯫ ꯁꯤ ꯒꯚꯔꯟꯃꯦꯟꯠꯅꯐꯥꯎ ꯌꯥꯔꯛꯇ꯭ꯔꯦ, ꯁꯦꯟꯇ꯭ꯔꯦꯜ ꯒꯣꯔꯃꯦꯟ ꯈꯔ ꯈꯔ ꯈꯪꯖꯤꯜꯂꯛꯑꯦ, ꯁ꯭ꯇꯦꯠ ꯒꯣꯔꯃꯦꯟꯅ ꯌꯥꯔꯛꯇ꯭ꯔꯦ, ꯁꯦꯟꯇ꯭ꯔꯦꯜ ꯒꯣꯔꯃꯦꯟꯅ ꯈꯔ ꯈꯔ ꯈꯪꯉꯦ꯫ ꯑꯗꯨ ꯑꯣꯏꯇꯥꯔꯒꯗꯤ ꯑꯩꯈꯣꯏ ꯅꯣꯏꯔꯣꯝꯗ ꯕꯣꯝ ꯈꯔ ꯀꯥꯞꯁꯤꯜꯂꯒꯦ, ꯅꯣꯏ ꯍꯟꯗꯣꯛꯑꯣꯅ ꯇꯧꯔ ꯁꯤꯟꯅꯔꯀꯥꯟꯗ ꯀꯥꯞꯁꯤꯟꯕ ꯕꯣꯝ ꯃꯥꯜꯂꯦꯕ꯫ ꯅꯍꯥꯟꯒꯤ ꯂꯥꯟ ꯇꯧꯔꯤꯉꯩꯗ ꯀꯥꯞꯇ꯭ꯔꯀꯥꯟꯗ ꯍꯧꯖꯤꯛꯇ ꯑꯩꯈꯣꯏꯒꯤ ꯂꯥꯟ ꯀꯥꯞꯇꯕ ꯃꯇꯝꯗꯨꯗ ꯃꯣꯏꯅ ꯕꯣꯝ ꯀꯥꯞꯄꯤꯁꯤꯕꯨ, ꯁꯤꯕꯨ ꯑꯉꯥꯡ ꯃꯆꯥꯒꯤ ꯇꯦꯂꯪꯒꯥ ꯄꯥꯏꯕ ꯃꯥꯜꯂꯦꯕ ꯃꯣꯏꯅ ꯇꯧꯔꯤ ꯊꯕꯛꯇꯣ꯫ ꯑꯗꯨꯅ ꯃꯁꯤ ꯑꯩꯈꯣꯏꯅ ꯊꯥꯖꯅꯤꯡꯉꯥꯏ ꯂꯩꯇꯦ꯫ ꯑꯗꯨꯒꯤ ꯃꯊꯛꯇ ꯀꯥꯞꯄꯤꯗꯨ ꯀꯅꯥꯗꯅꯣꯁꯨ ꯈꯪꯗꯦ, ꯆꯤꯡꯗ ꯀꯥꯞꯄꯅꯤ꯫ ꯃꯈꯣꯏꯅ ꯇꯧꯔꯤꯕ ꯁꯣꯗꯨꯗꯤ ꯉꯁꯥꯏꯒꯤ UNLF ꯃꯊꯛꯇ ꯂꯩꯔꯤꯕ ꯀꯥꯡꯕꯨꯁꯤꯡꯗꯨ ꯁꯨꯃꯥꯏꯅ ꯇꯧꯗꯅ ꯑꯁꯥꯝ ꯔꯥꯏꯐꯜꯁꯨ ꯕꯣꯝ ꯈꯨꯠꯂꯥꯏ ꯑꯐ ꯑꯐꯕ ꯂꯩ, ꯑꯩꯈꯣꯏ ꯀꯥꯞꯄ ꯉꯝꯃꯤ ꯍꯥꯏꯕꯒꯤ ꯇ꯭ꯔꯤꯛ ꯇꯧꯔꯀꯥꯟꯗ ꯃꯈꯣꯏꯁꯤ ꯀꯤꯍꯜꯂꯀꯥꯟꯗ, ꯁꯥꯏꯀꯣꯂꯣꯖꯤꯀꯦꯂꯤ ꯇ꯭ꯔꯤꯛ ꯇꯧꯔꯀꯥꯟꯗ ꯃꯈꯣꯏꯁꯤꯡꯁꯦ ꯍꯟꯗꯣꯛꯈꯤꯅꯕꯒꯤ ꯂꯥꯟꯖꯪ ꯆꯪꯁꯤꯟꯕ꯭ꯔꯥ ꯍꯥꯏꯕꯁꯦ, ꯃꯁꯤꯃ ꯑꯩꯒꯤ ꯌꯥꯝ ꯆꯥꯎꯅ ꯀꯣꯏꯁꯟ ꯑꯃ ꯍꯧꯖꯤꯛ ꯐꯥꯎꯗ ꯂꯩꯔꯤꯑꯕ꯫ ꯑꯗꯨꯅ ꯑꯁꯥꯝ ꯔꯥꯏꯐꯜꯅ ꯇꯧꯔꯤꯕ ꯑꯩꯈꯣꯏꯅ UNLF ꯍꯟꯗꯣꯛꯈꯤꯒꯗꯕꯅꯦ ꯍꯥꯏꯕꯁꯦ ꯃꯈꯣꯏ ꯌꯥꯝ ꯆꯥꯎꯕ ꯏꯟꯁꯨꯔꯦꯟꯁ ꯑꯃ ꯄꯤꯕ ꯐꯩꯌꯦꯕ꯫ ꯑꯩꯈꯣꯏ ꯀꯨꯀꯤꯁꯤꯡꯁꯦ ꯅꯣꯏ ꯃꯁꯛ ꯎꯍꯜꯂꯔꯣꯏ ꯍꯦꯛꯇ ꯍꯥꯏꯕꯤꯌꯣꯕ꯫ ꯑꯗꯨꯒꯤ ꯁꯣꯝꯅ ꯑꯩꯈꯣꯏ ꯅꯣꯠ ꯑꯣꯟꯂꯤ ꯁꯤꯒꯤ ꯅꯨꯡꯁꯨꯡꯒꯤ ꯋꯥ ꯅꯠꯇꯦꯕ, ꯃꯣꯔꯦꯗ ꯇꯧꯔꯤꯗꯨꯕꯨ ꯃꯣꯏ ꯏꯀꯥꯏꯅꯤꯡꯉꯥꯏ ꯅꯠꯇ꯭ꯔꯕꯅꯤ꯫ ꯆꯨꯔꯆꯥꯟꯄꯨꯔꯗ ꯇꯧꯔꯤꯁꯤ ꯃꯣꯏ ꯏꯀꯥꯏꯅꯤꯡꯉꯥꯏ ꯅꯠꯇ꯭ꯔꯦꯃꯤ꯫ ꯁꯨꯝꯕꯁꯦ ꯁꯨꯡꯇꯧ ꯇꯧꯍꯜꯂꯔꯣꯏ ꯑꯩꯈꯣꯏꯗꯁꯨ, ꯃꯣꯏꯗꯁꯨ ꯅꯣꯏ ꯀꯩꯅꯣ ꯇꯧꯔꯅꯤ ꯀꯩꯅꯣ ꯇꯧꯕꯤꯌꯣꯕ꯫ ꯑꯩꯈꯣꯏꯒꯤ ꯏꯆꯤꯟ ꯏꯅꯥꯎ ꯃꯌꯥꯝꯁꯤꯡꯁꯤꯗꯤ ꯏꯃꯥ ꯏꯕꯦꯟ ꯃꯌꯥꯝꯁꯤꯅ ꯈꯨꯠ ꯅꯣꯜꯂ ꯍꯥꯏꯍꯟꯖꯒꯦꯕ, ꯅꯣꯏ ꯀꯨꯝꯊꯔꯣ ꯐꯔꯦ, ꯁꯤ ꯁꯦꯟꯇ꯭ꯔꯦꯜ ꯐꯣꯔꯁꯅ ꯇꯧꯔꯅꯤ, ꯅꯈꯣꯏꯁꯨ ꯅꯈꯣꯏꯒꯤ ꯃꯐꯝꯗ ꯍꯜꯂꯒꯅꯦ ꯐꯖꯅꯅꯦ ꯄꯣꯊꯥꯔꯣ ꯏꯆꯥ ꯆꯥꯅ ꯍꯥꯏꯍꯟꯕꯗꯣ, ꯁꯤ ꯍꯥꯏꯍꯟꯕ ꯗꯥꯏꯇ ꯑꯃꯗꯤ ꯗꯥꯏꯇ ꯂꯧꯍꯟꯕꯗꯣ ꯁꯤ ꯄ꯭ꯔꯖꯥ ꯃꯤꯌꯥꯝꯅ ꯂꯧꯖꯒꯦꯕ꯫ ꯑꯗꯨꯗꯤ ꯅꯠꯇꯗꯅ ꯃꯤꯒꯤ ꯑꯗꯨꯗ ꯑꯩꯈꯣꯏꯒꯤ ꯊꯋꯥꯏ ꯀꯟꯅꯅꯕ, ꯈꯨꯟ ꯀꯟꯅꯅꯕ, ꯂꯩꯕꯥꯛ ꯀꯟꯅꯅꯕ ꯂꯩꯔꯤꯕ ꯑꯩꯈꯣꯏꯒꯤ ꯃꯈꯣꯏꯒꯤ ꯑꯗꯨꯒꯨꯝꯂꯕ ꯍꯨꯔꯥꯟ ꯆꯤꯟꯊꯤ ꯇꯧꯕ ꯑꯗꯨꯒꯨꯝꯂꯕ ꯇꯦꯔꯣꯔꯤꯁ ꯀꯥꯡꯕꯨꯗꯨꯕꯨ ꯑꯩꯈꯣꯏ ꯆꯦꯂꯦꯟꯖ ꯇꯧꯅꯦꯅ ꯃꯈꯣꯏꯕꯨ ꯇꯛꯊꯣꯛꯀꯅꯤ, ꯆꯪꯍꯜꯂꯣꯏꯅ ꯂꯩꯔꯤꯕ ꯀꯥꯡꯕꯨꯗꯨ ꯍꯟꯗꯣꯛꯈ꯭ꯔꯣ ꯍꯥꯏꯗꯨꯗꯤ ꯅꯈꯣꯏ ꯆꯠꯂꯣ, ꯑꯩꯈꯣꯏ ꯍꯨꯔꯥꯟꯕ ꯆꯪꯉꯛꯀꯦ ꯑꯗꯨꯅꯦꯕ꯫ ꯁꯣ ꯄꯤꯔꯝꯃꯣ, ꯑꯩꯈꯣꯏ ꯍꯣꯔꯦꯟ ꯅꯣꯏ ꯀꯥꯗ ꯑꯩꯈꯣꯏ ꯄꯣꯠ ꯆꯩ ꯂꯧꯊꯣꯛꯀꯦ ꯑꯗꯨꯅꯦꯕ꯫ ꯑꯗꯨꯅ ꯑꯁꯥꯝ ꯔꯥꯏꯐꯜꯒꯤ ꯇ꯭ꯔꯤꯛꯇꯣ ꯃꯗꯨ ꯇ꯭ꯔꯤꯛꯅꯦꯅ ꯂꯧꯏ꯫ ꯉꯁꯤ ꯕꯣꯝ ꯀꯥꯞꯄꯤꯗꯨꯁꯨ ꯇ꯭ꯔꯤꯛꯅꯦ ꯍꯥꯏꯅ ꯂꯧꯏ꯫ ꯃꯈꯣꯏ ꯉꯁꯤ ꯐꯥꯎꯕꯗ ꯃꯈꯣꯏ ꯑꯩꯈꯣꯏꯅ ꯄꯦꯟꯅꯕ ꯇꯧꯗ꯭ꯔꯤ꯫ ꯑꯩꯈꯣꯏꯅ ꯄꯦꯟꯅꯕ ꯈꯔ ꯎꯔꯀꯥꯟꯗ ꯒꯨꯗ ꯍꯥꯏꯒꯗꯕꯗꯣ ꯉꯁꯤ ꯐꯥꯎꯕꯗ ꯑꯩꯈꯣꯏ ꯑꯁꯥꯝ ꯔꯥꯏꯐꯜꯒꯤ ꯑꯦꯅꯤ ꯑꯦꯛꯁꯟꯗ ꯑꯩꯈꯣꯏ ꯒꯨꯗ ꯍꯥꯏꯈꯤꯔꯣꯏ ꯍꯥꯏꯕ ꯋꯥꯐꯝꯁꯤ ꯊꯝꯖꯒꯦ꯫ ꯑꯣꯀꯦ, ꯐꯥꯔꯁ ꯔꯥꯎꯟꯒꯤ ꯑꯣꯏꯅ ꯑꯩꯈꯣꯏꯒꯤ ꯐꯣꯛꯁꯀꯤ ꯄ꯭ꯔꯁꯤꯗꯦꯟ, ꯃꯅꯤꯄꯨꯔꯒꯤ ꯃꯁꯛ ꯅꯥꯏꯕ ꯑꯦꯛꯇꯤꯚꯤꯁ ꯑꯣꯖꯥ ꯃꯅꯤꯍꯥꯔꯅ ꯋꯥꯐꯝ ꯃꯌꯥꯝ ꯑꯃ ꯊꯝꯕꯤꯔꯦ꯫ ꯅꯥꯀꯟ ꯑꯃꯔꯣꯝꯗ ꯍꯧꯖꯤꯛ ꯑꯅꯗꯔ ꯄꯦꯅꯦꯜ ꯃꯦꯝꯕꯔ ꯑꯣꯏꯕꯤꯔꯤꯕ ꯑꯩꯈꯣꯏ ꯏꯌꯥꯝꯕ ꯂꯔꯅꯦꯗ ꯑꯦꯗꯚꯣꯀꯦꯠ ꯔꯕꯤ, ꯁꯛꯅꯥꯏꯔꯕ ꯑꯦꯗꯚꯣꯀꯦꯠꯅꯤ꯫ ꯑꯩꯈꯣꯏ ꯏꯌꯥꯝꯕꯗ ꯂꯥꯛꯆꯅꯤꯡꯕꯁꯤ ꯍꯧꯖꯤꯛꯁꯤ ꯃꯄꯨꯡ ꯑꯣꯏꯅ ꯁꯨꯒꯅꯨꯒꯤ ꯃꯦꯟ ꯍꯣꯠꯁ꯭ꯄꯣꯠꯁꯤ, ꯃꯄꯨꯡ ꯑꯣꯏꯅ ꯂꯥꯟ ꯍꯧꯖꯤꯛ ꯁꯣꯛꯅꯔꯤꯕ ꯃꯐꯝꯁꯦ ꯄꯨꯈꯥꯎ ꯚꯤꯂꯦꯖꯁꯤꯅꯤ ꯈ꯭ꯋꯥꯏꯗꯒꯤ ꯌꯥꯝ ꯆꯥꯎꯅ ꯑꯦꯐꯦꯛ ꯇꯧꯔꯤꯕꯁꯦ꯫ ꯑꯗꯨꯒ ꯄꯨꯈꯥꯎ ꯚꯤꯂꯦꯖꯁꯤꯒ ꯏꯔꯣꯏꯅꯅ ꯀꯛꯆꯤꯡ ꯗꯤꯁꯇ꯭ꯔꯤꯛꯀꯤ ꯃꯅꯨꯡ ꯆꯟꯅ ꯂꯩꯕ ꯁꯨꯒꯅꯨ ꯑꯦꯔꯤꯌꯥꯁꯤꯒꯤ ꯁꯔꯨꯛꯁꯤꯡꯗ ꯃꯁꯤ ꯑꯃꯨꯛꯀ ꯀꯥꯡꯄꯣꯛꯄꯤꯒ ꯑꯃꯨꯛꯀ ꯕꯣꯔꯗꯔꯤꯡ ꯑꯦꯔꯤꯌꯥ ꯑꯃꯨꯛ ꯑꯣꯏꯕ꯫ ꯃꯁꯤ ꯃꯐꯝꯁꯤꯗ ꯍꯧꯖꯤꯛ ꯁꯣꯛꯅꯔꯤꯕ ꯂꯥꯟꯁꯤ ꯑꯩꯈꯣꯏꯅ ꯌꯥꯝ ꯆꯝꯅ ꯂꯧꯕ ꯌꯥꯗꯕ ꯑꯃꯅ ꯅꯨꯃꯤꯠ 6ꯅꯤ, ꯑꯔꯥꯎꯟ ꯋꯤꯛꯅꯤ ꯍꯧꯖꯤꯛ ꯐꯥꯎꯕꯗ ꯂꯦꯞꯇꯅ ꯅꯣꯡꯃꯩ ꯀꯥꯞꯅꯔꯤꯕꯁꯦ꯫ ꯃꯁꯤꯗ ꯅꯣꯡꯃꯩ ꯕꯣꯝ ꯀꯥꯞꯄ ꯃꯌꯥꯝ ꯑꯃ ꯌꯥꯎꯔꯤ꯫ ꯃꯁꯤꯒꯤ ꯃꯊꯛꯇ ꯃꯦꯗꯤꯌꯥ ꯔꯤꯄꯣꯔꯠꯀꯤ ꯃꯇꯨꯡ ꯏꯟꯅꯗꯤ, ꯉꯁꯤ ꯁꯅꯥ ꯂꯩꯕꯥꯛ ꯑꯃꯁꯨꯡ ꯅꯍꯥꯔꯣꯜꯒꯤ ꯊꯧꯗꯥꯡꯗ ꯄꯤꯔꯤꯕ ꯔꯤꯄꯣꯔꯠꯁꯤꯡꯒꯤ ꯃꯇꯨꯡ ꯏꯟꯅ, ꯌꯥꯝ ꯀꯟꯅ ꯑꯁꯥꯝ ꯔꯥꯏꯐꯜꯁꯀꯤ ꯁꯥꯏꯠꯇꯒꯤꯁꯨ ꯅꯣꯡꯃꯩꯁꯤ ꯀꯥꯞꯄꯤ ꯍꯥꯏꯕꯒꯤ ꯋꯥꯐꯝꯁꯤ ꯄꯜꯂꯤ꯫ ꯂꯣꯏꯅꯅ ꯍꯧꯖꯤꯛ ꯐꯥꯎꯕꯗ ꯃꯤ ꯁꯤꯕꯁꯤ ꯑꯣꯟ ꯕꯣꯠ ꯁꯥꯏꯠ ꯃꯤꯁꯤ ꯃꯤꯅꯥ ꯌꯥꯝ ꯌꯥꯎꯔꯦ꯫ ꯃꯁꯤꯒꯤ ꯃꯊꯛꯇ, ꯏꯟꯇꯔꯦꯁꯇꯤꯡꯂꯤ, BSF ꯖꯋꯥꯟ ꯑꯃ ꯁꯣꯛꯈ꯭ꯔꯦ, ꯑꯗꯨꯒ ꯁ꯭ꯇꯦꯠ ꯄꯨꯂꯤꯁ ꯄꯔꯁꯅꯦꯜ ꯑꯃꯁꯨ ꯁꯣꯛꯄꯗ ꯌꯥꯎꯈ꯭ꯔꯦ꯫ ꯌꯥꯝ ꯂꯥꯏꯅ ꯂꯧꯕꯗꯤ ꯌꯥꯔꯣꯏꯗꯕ ꯏꯔꯥꯡꯁꯤ ꯀꯃꯥꯏꯅ ꯌꯦꯡꯕ ꯌꯥꯏ ꯍꯧꯖꯤꯛ ꯂꯩꯔꯤꯕ ꯁꯤꯒꯤ ꯁꯔꯀꯝꯁ꯭ꯇꯦꯟꯁꯦꯁꯁꯤꯡꯁꯤ? ꯍꯧꯖꯤꯛ ꯃꯤꯔꯥꯖ, ꯉꯁꯤꯒꯤ ꯇꯣꯄꯤꯛꯁꯤ ꯁꯨꯒꯅꯨꯒꯤ ꯕꯦꯇꯜ ꯑꯃꯗꯤ ꯅꯣꯡꯁꯨꯝꯒꯤ ꯇ꯭ꯔꯕꯜꯁꯤꯅꯤ꯫ ꯄꯣꯠꯁꯤ ꯑꯅꯤꯅꯤ, ꯃꯥꯏꯀꯩ ꯑꯅꯤꯗꯅꯦ꯫ ꯁꯣꯝꯗ ꯃꯅꯤꯄꯨꯔꯒꯤ ꯇꯣꯉꯥꯟ ꯇꯣꯉꯥꯟꯕ ꯁꯥꯏꯠꯇ ꯍꯥꯏꯕ ꯇꯥꯔꯦ, ꯁꯨꯒꯅꯨꯗꯅ ꯂꯥꯟꯁꯤ ꯇꯤꯡꯈꯠꯇꯅ ꯀꯥꯞꯅꯔꯒ ꯃꯤꯁꯤ ꯃꯤꯅꯥ ꯑꯁꯣꯛ ꯑꯄꯟ, ꯏꯚꯟ ꯑꯩꯈꯣꯏꯒꯤ ꯁꯦꯟꯇ꯭ꯔꯦꯜꯒꯤ ꯄꯦꯔꯥꯃꯤꯂꯤꯇꯔꯤ ꯐꯣꯔꯁ, ꯁꯦꯟꯇ꯭ꯔꯦꯜ ꯐꯣꯔꯁꯇ ꯐꯥꯎꯕ ꯌꯥꯎꯕ ꯁꯣꯛꯄ ꯌꯥꯎꯁꯜꯂꯛꯑꯕ꯫ ꯑꯗꯨꯒ ꯅꯣꯡꯁꯨꯝꯗꯁꯨ ꯀꯥꯞꯅꯕ ꯂꯦꯞꯇꯕ, ꯑꯗꯨꯒ ꯅꯣꯡꯁꯨꯝꯗꯅ ꯍꯧꯖꯤꯛꯀꯤ ꯍꯥꯏꯔꯤꯕ ꯏꯟꯗꯤꯌꯥ ꯒꯚꯔꯟꯃꯦꯟꯠꯀ ꯄꯤꯁ ꯇꯣꯛ ꯋꯥꯔꯤ ꯁꯥꯟꯅꯈ꯭ꯔꯕ ꯑꯩꯈꯣꯏꯒꯤ ꯚꯦꯂꯤ ꯕꯦꯁ ꯏꯟꯁꯔꯖꯦꯟ ꯒ꯭ꯔꯨꯞ ꯑꯃ, ꯃꯗꯨꯒꯤ ꯂꯥꯟꯃꯤ ꯁꯪꯂꯨꯞꯇꯨ ꯂꯩꯕꯗ, ꯃꯗꯨ ꯀꯨꯝꯃꯣ ꯆꯠꯂꯣ ꯍꯥꯏꯅ ꯁꯦꯟꯇ꯭ꯔꯦꯜ ꯐꯣꯔꯁꯅ, ꯑꯁꯥꯝ ꯔꯥꯏꯐꯜꯅ ꯍꯥꯏꯔꯛꯄ, ꯑꯗꯒꯤ ꯄ꯭ꯔꯖꯥꯁꯤꯡꯅ ꯃꯗꯨ ꯌꯥꯔꯣꯏ, ꯑꯩꯈꯣꯏ ꯄ꯭ꯔꯖꯥ ꯉꯥꯛꯄꯅꯤ, ꯃꯗꯨ ꯂꯩꯍꯟꯒꯗꯕꯅꯤ ꯍꯥꯏꯕꯗꯨꯅꯤ꯫ ꯑꯣꯖꯥ ꯃꯅꯤꯍꯥꯔꯅꯁꯨ ꯌꯥꯝ ꯐꯖꯅ, ꯐꯣꯛꯁꯀꯤ ꯄ꯭ꯔꯁꯤꯗꯦꯟꯠꯅꯁꯨ ꯊꯝꯕꯤꯈ꯭ꯔꯦ꯫ ꯍꯧꯖꯤꯛ ꯂꯥꯛꯏꯕ ꯄꯣꯠꯁꯤ ꯑꯩꯈꯣꯏꯅ ꯌꯦꯡꯒꯗꯧꯕꯁꯤ, ꯉꯥꯏꯍꯥꯛꯇꯪ ꯁꯣꯝꯒꯤ ꯁꯨꯒꯅꯨꯒꯤꯗꯨ ꯊꯝꯃꯒ ꯑꯩ ꯑꯍꯥꯟꯕꯒꯤ ꯔꯥꯎꯟꯁꯤꯗ ꯑꯩꯈꯣꯏꯒꯤ ꯅꯣꯡꯁꯨꯝꯒꯤ ꯍꯥꯏꯇꯥꯔꯦ, ꯑꯁꯥꯝ ꯔꯥꯏꯐꯜꯁꯅ ꯍꯥꯏꯔꯛꯄ ꯄꯣꯠꯁꯦ, ꯑꯩꯈꯣꯏꯒꯤ ꯚꯦꯂꯤ ꯕꯦꯁ ꯏꯟꯁꯔꯖꯦꯟ ꯒ꯭ꯔꯨꯞ ꯑꯃ, ꯏꯟꯗꯤꯌꯥ ꯒꯚꯔꯟꯃꯦꯟꯠꯅ ꯑꯩꯈꯣꯏꯒꯤ ꯑꯟꯂꯣꯐꯨꯜ ꯍꯥꯏꯕꯗꯨ ꯂꯧꯊꯣꯛꯑꯕꯒꯨꯝ ꯑꯣꯏꯕ ꯇꯥꯔꯦ꯫ ꯃꯔꯝꯗꯤ ꯑꯩꯈꯣꯏꯒꯤ ꯄꯤꯁ ꯇꯣꯛꯇ ꯆꯪꯁꯤꯜꯂꯛꯑꯕꯅꯤꯅ, ꯏꯟꯗꯤꯌꯥꯒꯤ ꯗꯥꯏꯂꯣꯛꯇ ꯆꯪꯁꯤꯜꯂꯛꯑꯒ ꯏꯟꯗꯤꯌꯥ ꯒꯚꯔꯟꯃꯦꯟꯠꯒ ꯋꯥꯔꯤ ꯁꯥꯟꯅꯔꯕꯅꯤꯅ ꯃꯈꯣꯏꯁꯤ ꯑꯩꯈꯣꯏ ꯄꯥꯔꯠꯂꯤ ꯂꯤꯒꯦꯂꯥꯏꯁ ꯑꯣꯏꯔꯦ ꯍꯥꯏꯅ ꯐꯥꯎꯕ ꯂꯧꯕ ꯌꯥꯔꯕ ꯄꯣꯠ ꯑꯃ ꯑꯣꯏꯕꯅꯤ꯫ ꯃꯔꯝꯗꯤ ꯃꯈꯣꯏꯒ ꯈꯨꯠꯂꯥꯏ ꯄꯥꯏꯅꯖꯕ ꯇꯥꯔꯒꯁꯨ ꯈꯨꯠ ꯊꯥꯅꯔꯣꯏ ꯍꯥꯏꯕꯅꯦꯕ ꯏꯟꯗꯤꯌꯥꯟ ꯐꯣꯔꯁꯁꯤꯡ, ꯁ꯭ꯇꯦꯠ ꯐꯣꯔꯁꯁꯤꯡꯒ꯫ ꯗꯦꯠ ꯃꯤꯟꯁ ꯑꯩꯈꯣꯏ ꯄꯥꯔꯠꯂꯤ ꯂꯤꯒꯦꯂꯥꯏꯁ ꯑꯣꯏꯔꯕ ꯒ꯭ꯔꯨꯞ ꯑꯃꯅꯦꯕ꯫ ꯃꯥꯒꯤ ꯄꯟꯊꯨꯡꯗꯨ ꯂꯣꯏꯅꯗ꯭ꯔꯤꯉꯩ, ꯃꯗꯨ ꯄꯤꯁ ꯇꯣꯛꯀꯤ ꯁꯣꯂꯨꯁꯟ ꯂꯣꯏꯗ꯭ꯔꯒꯁꯨ, ꯍꯧꯗꯅ ꯁꯥꯟꯇꯤꯒꯤ ꯂꯝꯕꯤꯗ ꯋꯥꯔꯤ ꯆꯪꯉꯛꯑꯕꯅꯦꯕ꯫ ꯁꯤꯒꯤ ꯁꯦꯛꯁꯟꯁꯤꯅ ꯍꯧꯖꯤꯛ ꯑꯩꯈꯣꯏꯒꯤ ꯃꯅꯤꯄꯨꯔ ꯉꯥꯛꯀꯗꯕꯅꯤ ꯑꯥꯏꯗꯤꯌꯥꯁꯦ꯫ ꯃꯅꯤꯄꯨꯔꯒꯤ ꯁ꯭ꯀ꯭ꯋꯥꯔ ꯀꯤꯂꯣꯃꯤꯇꯔ 22,327ꯀꯨꯝꯕ, ꯁꯕꯖꯦꯛ ꯇꯨ ꯆꯞ ꯆꯥꯕ ꯀꯔꯦꯛꯁꯟ, ꯁ꯭ꯀ꯭ꯋꯥꯔ ꯐꯤꯠꯇꯨꯗꯤ ꯅꯣꯡꯃ ꯅꯣꯡꯃ ꯑꯩꯈꯣꯏ ꯍꯟꯊꯔꯛꯄꯅꯤꯅ ꯍꯥꯏꯕ ꯉꯝꯗ꯭ꯔꯒꯁꯨ, ꯕꯔꯃꯥꯗ ꯃꯆꯦꯠ ꯃꯆꯦꯠꯁꯨ ꯃꯥꯡꯉꯛꯄꯅꯤꯅꯀꯣ꯫ ꯑꯗꯨꯒꯤ ꯂꯩꯕꯁꯤꯗ ꯁꯤꯒꯤ, ꯑꯗꯨꯒ ꯃꯁꯤꯗ ꯂꯩꯔꯤꯕ ꯏꯟꯍꯦꯕꯤꯇꯦꯟꯠ ꯑꯣꯏꯔꯤꯕ, ꯃꯔꯨꯑꯣꯏꯅ ꯏꯟꯗꯤꯖꯤꯅꯁ ꯀꯝꯃꯨꯅꯤꯇꯤ ꯑꯣꯏꯔꯤꯕ, ꯑꯗꯨꯒ ꯈ꯭ꯋꯥꯏꯗꯒꯤ ꯂꯥꯔꯖꯦꯁ ꯃꯦꯖꯣꯔꯤꯇꯤ ꯀꯝꯃꯨꯅꯤꯇꯤ ꯑꯣꯏꯕ ꯃꯩꯇꯩ ꯐꯨꯔꯨꯞꯁꯤꯡꯗ ꯁꯤꯒꯤ ꯊꯧꯗꯣꯛꯁꯤꯅ ꯊꯣꯛꯄꯅ ꯑꯦꯇꯦꯛ ꯇꯧꯔꯛꯄ ꯑꯁꯤ ꯉꯥꯛꯇꯕ ꯌꯥꯗꯦ꯫ ꯑꯩꯒꯤ ꯏꯖꯥꯇꯤ, ꯑꯩꯒꯤ ꯏꯐꯨꯔꯨꯞ, ꯑꯩꯒꯤ ꯏꯔꯝꯗꯝ, ꯑꯩꯒꯤ ꯁ꯭ꯇꯦꯠ ꯀꯟꯗꯕ ꯌꯥꯗꯦ ꯍꯥꯏꯕꯒꯤ ꯑꯥꯏꯗꯤꯌꯥꯗ ꯃꯗꯨ ꯍꯧꯖꯤꯛꯀꯤ ꯃꯐꯝꯗꯨꯗ, ꯆꯤꯡꯗꯣꯟꯗꯨꯗ ꯅꯠꯇ꯭ꯔꯒꯅ ꯂꯣꯛ ꯃꯅꯨꯡꯗ ꯆꯠꯂꯒ ꯊꯥꯞꯈ꯭ꯔꯕ ꯃꯐꯝꯗꯨꯗ ꯍꯧꯖꯤꯛ, ꯃꯔꯝꯗꯤ ꯃꯐꯝꯗꯨꯒꯤ ꯃꯅꯥꯛꯇ ꯇꯥꯔꯤꯕ ꯄ꯭ꯔꯖꯥꯁꯤꯡꯒꯤ ꯁꯦꯀ꯭ꯌꯨꯔꯤꯇꯤ ꯁꯦꯐꯒꯥꯔꯗꯀꯤꯗꯃꯛꯇ ꯂꯩ ꯍꯥꯏꯕꯅꯦꯕ꯫ ꯑꯗꯣ ꯍꯥꯏꯗꯤ ꯍꯧꯖꯤꯛꯀꯤ ꯂꯥꯜꯍꯧꯂꯨꯞ ꯑꯣꯏꯔꯝꯕ ꯒ꯭ꯔꯨꯞ ꯑꯁꯤꯅ, ꯏꯟꯁꯔꯖꯦꯟ ꯒ꯭ꯔꯨꯞ ꯑꯁꯤꯅ ꯑꯁꯥꯝꯗ ꯆꯠꯂꯒ, ꯕꯤꯍꯥꯔꯗ ꯆꯠꯂꯒ, ꯅꯠꯇ꯭ꯔꯒꯅ ꯑꯩꯈꯣꯏꯒꯤ ꯒꯧꯍꯥꯇꯤ ꯆꯠꯂꯒ ꯑꯇꯣꯞꯄ ꯀꯝꯃꯨꯅꯤꯇꯤ ꯑꯃꯗ ꯑꯦꯇꯦꯛ ꯇꯧꯔꯨꯕ, ꯅꯠꯇ꯭ꯔꯒꯅ ꯁꯦꯟꯇ꯭ꯔꯦꯜꯒꯤ ꯅꯠꯇ꯭ꯔꯒ ꯑꯇꯣꯞꯄ ꯅꯦꯁꯟ ꯑꯃꯒ ꯇꯧꯅꯔꯨꯕ ꯅꯠꯇꯦꯕ꯫ ꯍꯥꯏꯗꯤ ꯑꯩꯈꯣꯏꯅ ꯌꯦꯡꯒꯗꯕꯁꯦ ꯁ꯭ꯋꯥꯏ ꯃꯇꯥꯡꯁꯤꯗ ꯑꯁꯥꯝ ꯔꯥꯏꯐꯜꯁꯅ ꯍꯥꯏꯔꯤꯕ ꯁ꯭ꯇꯦꯠꯃꯦꯟꯁꯦ ꯑꯩꯈꯣꯏ ꯀꯗꯥꯏ ꯐꯥꯎꯕ ꯃꯈꯣꯏꯒꯤꯁꯤ ꯑꯥꯏꯟꯒꯤ ꯑꯣꯏꯕ ꯃꯤꯠꯌꯦꯡ, ꯑꯩꯅ ꯂꯣꯒꯤ ꯁꯥꯇ꯭ꯔ ꯑꯃ ꯑꯣꯏꯅ ꯄ꯭ꯔꯦꯛꯇꯤꯁ ꯇꯧꯖꯕ ꯁꯥꯇ꯭ꯔ ꯑꯃꯅꯤ ꯍꯥꯏꯕ ꯇꯥꯔꯦ, ꯃꯗꯨꯒꯤ ꯃꯤꯠꯌꯦꯡꯗ ꯌꯦꯡꯕ ꯀꯥꯟꯗ ꯑꯩꯈꯣꯏꯒꯤ ꯏꯟꯗꯤꯌꯥꯟ ꯄꯦꯅꯥꯜ ꯀꯣꯗꯀꯤ ꯁꯦꯛꯁꯟ 97ꯗ ꯁꯨꯃꯥꯏꯅ ꯄꯤꯔꯛꯑꯦ꯫ ꯁꯦꯛꯁꯟ 97ꯗ ꯃꯥꯒꯤ ꯍꯥꯏꯔꯤꯕꯁꯦ ꯑꯩꯈꯣꯏꯒꯤ ꯁꯦꯜꯐ ꯗꯤꯐꯦꯟꯁꯀꯤ ꯃꯇꯥꯡꯗ ꯄꯤꯔꯦ꯫ ꯑꯩ ꯍꯥꯏꯐꯦꯠ ꯍꯥꯏꯖꯒꯦ꯫ ꯑꯩꯈꯣꯏꯒꯤ every person has the right to defend their own body and the body of others against any offense affecting the human body and also to defend their own or others' property against theft, robbery, mischief or criminal trespass. ꯍꯥꯏꯕꯗꯤ ꯃꯁꯤ ꯏꯟꯗꯤꯌꯥꯒꯤ ꯂꯣꯅ ꯄꯤꯕꯅꯤꯀꯣ, ꯏꯟꯗꯤꯌꯥꯒꯤ ꯁꯤꯇꯤꯖꯦꯟ ꯑꯃꯒꯤ ꯔꯥꯏꯠꯅ ꯄꯤꯕꯅꯦꯕ꯫ ꯍꯧꯖꯤꯛꯀꯤ ꯍꯥꯏꯔꯤꯕ ꯑꯩꯈꯣꯏꯒꯤ ꯚꯦꯂꯤ ꯕꯦꯁ, ꯑꯩꯈꯣꯏ ꯄꯤꯁ ꯇꯣꯛ ꯆꯠꯊꯔꯤꯕ ꯃꯤꯁꯤꯡꯁꯤꯁꯨ ꯏꯟꯗꯤꯌꯥꯒꯤ ꯁꯤꯇꯤꯖꯦꯟ ꯑꯃꯅꯦꯕ꯫ ꯏꯟꯗꯤꯌꯥꯒꯤ ꯁꯤꯇꯤꯖꯦꯟ ꯑꯃꯅꯤ, ꯃꯅꯤꯄꯨꯔꯒꯤ ꯄ꯭ꯔꯖꯥ ꯑꯃ ꯑꯣꯏꯕꯅꯦꯕ꯫ ꯃꯈꯣꯏꯅ ꯃꯍꯥꯛ ꯃꯁꯥꯒꯤ ꯃꯔꯝꯗꯝꯒꯤ, ꯃꯍꯥꯛꯀꯤ ꯃꯖꯥꯇꯤꯒꯤ ꯂꯝꯗ ꯑꯩꯈꯣꯏ ꯀ꯭ꯔꯤꯃꯤꯅꯦꯜ ꯇ꯭ꯔꯦꯁꯄꯥꯁ ꯇꯧꯔꯛꯄ ꯇꯥꯔꯕ, ꯃꯤꯁꯆꯤꯐ ꯇꯧꯔꯛꯄ ꯇꯥꯔꯕ, ꯅꯠꯇ꯭ꯔꯒꯅ ꯔꯣꯕꯔꯤ ꯆꯠꯊꯔꯛꯄ ꯇꯥꯔꯕ, ꯊꯦꯐ ꯆꯠꯊꯔꯛꯄ ꯇꯥꯔꯕ, ꯑꯗꯨ ꯄ꯭ꯔꯣꯄꯔꯇꯤꯗ ꯃꯥꯡꯍꯟ ꯇꯥꯍꯟꯕ ꯇꯧꯔꯛꯄ ꯇꯥꯔꯒꯗꯤ ꯃꯗꯨ ꯑꯩꯈꯣꯏꯒꯤ ꯗꯤꯐꯦꯟꯁ ꯇꯧꯕ, ꯑꯩꯒꯤ ꯈꯛꯀꯤ ꯅꯠꯇꯅ ꯑꯩꯒꯤ ꯁꯣꯁꯥꯏꯇꯤꯒꯤ ꯍꯥꯏꯕ ꯇꯥꯔꯦ, ꯑꯗꯔꯁ ꯍꯥꯏꯕꯁꯤꯗ ꯌꯥꯎꯔꯤꯁꯦ, ꯑꯩꯒꯤ ꯂꯩꯀꯥꯏ, ꯁꯣꯁꯥꯏꯇꯤ, ꯏꯟꯚꯥꯏꯔꯟꯃꯦꯟ, ꯁꯤꯒꯤ ꯃꯥꯌꯣꯛꯇ ꯑꯦꯒꯦꯟꯁꯇ ꯇꯧꯕ ꯇꯥꯔꯒꯁꯨ ꯃꯗꯨ ꯃꯥꯅ ꯗꯤꯐꯦꯟꯁ ꯇꯧꯕꯒꯤ ꯔꯨꯝ ꯑꯃ ꯂꯩ ꯍꯥꯏꯕꯅꯤ꯫ ꯑꯗꯨ ꯗꯤꯐꯦꯟꯁꯤꯞ ꯃꯣꯗꯁꯤ ꯀꯔꯝꯍꯥꯏꯅ ꯇꯧꯒꯗꯒꯦ ꯍꯥꯏꯕ ꯃꯇꯝꯗ, ꯑꯩꯈꯣꯏꯒꯤ ꯁꯥꯏꯠ ꯑꯃꯗꯅ ꯅꯣꯡꯃꯩ ꯀꯥꯞꯄꯦ ꯍꯥꯏꯔꯒꯗꯤ ꯃꯈꯣꯏꯅ ꯄꯤꯁꯀꯤ ꯑꯄꯤꯜꯅ ꯈꯨꯠ ꯂꯣꯟꯅꯔꯒ ꯅꯠꯇ꯭ꯔꯒꯅ ꯆꯩꯅ ꯗꯤꯐꯦꯟꯁ ꯇꯧꯕꯗꯤ ꯌꯥꯔꯣꯏꯕ꯫ ꯃꯔꯝꯗꯤ ꯅꯣꯡꯃꯩ ꯀꯥꯞꯄꯛꯑꯗꯤ ꯅꯣꯡꯃꯩꯅ ꯗꯤꯐꯦꯟ ꯇꯧꯕ ꯍꯧꯅ ꯁꯥꯅꯦꯕ꯫ ꯃꯁꯤꯗꯤ ꯃꯥꯒꯤ ꯆꯥꯟꯅ ꯆꯥꯟꯅꯕ ꯁꯨꯇꯦꯕꯜ, ꯃꯗꯨ ꯑꯦꯄ꯭ꯔꯣꯄ꯭ꯔꯤꯌꯦꯠ ꯑꯗꯨꯅ ꯑꯣꯏꯕꯅꯦꯕ꯫ ꯑꯗꯨꯃꯥꯏꯅ ꯇꯧꯔꯤꯕꯁꯤ ꯅꯥꯀꯜ ꯑꯃꯗ ꯃꯤꯠꯌꯦꯡ ꯑꯃꯗ ꯌꯦꯡꯕ ꯇꯥꯔꯒꯗꯤ, ꯑꯩꯕꯨ ꯍꯥꯏꯖꯧ ꯍꯥꯏꯔꯒꯗꯤ, ꯑꯥꯏꯟꯒꯤ ꯑꯩ ꯌꯥꯝ ꯈꯪꯕꯗꯤ ꯅꯠꯇꯦ, ꯑꯗꯨꯕꯨ ꯂꯤꯒꯦꯜ ꯐ꯭ꯔꯦꯇꯔꯅꯤꯇꯤꯒꯤ ꯁꯥꯇ꯭ꯔ ꯑꯃ ꯑꯣꯏꯅ ꯍꯥꯏꯖꯕ ꯇꯥꯔꯒꯗꯤ, ꯃꯁꯤ ꯇꯉꯥꯏ ꯐꯗꯅ ꯑꯩꯒꯤ ꯁ꯭ꯇꯦꯠ, ꯑꯩꯒꯤ ꯀꯝꯃꯨꯅꯤꯇꯤ, ꯑꯩꯒꯤ ꯁꯣꯁꯥꯏꯇꯤ ꯃꯁꯤꯗ ꯑꯔꯥꯟꯕ ꯇꯧꯔꯛꯄ ꯇꯥꯔꯗꯤ ꯉꯥꯛꯊꯣꯛꯅꯤꯡꯉꯥꯏ ꯔꯨꯝꯗꯨ ꯂꯤꯒꯦꯜꯂꯤ ꯄꯤꯕꯅꯦꯕ꯫ ꯑꯗꯣ ꯍꯧꯖꯤꯛꯀꯤ ꯍꯥꯏꯔꯤꯕ ꯄꯣꯠꯁꯤ ꯂꯤꯒꯦꯜꯂꯤ ꯄꯤꯁ ꯇꯣꯛ ꯆꯠꯅꯗꯕ ꯅꯠꯇ꯭ꯔꯒꯅ ꯏꯟꯗꯤꯌꯥ ꯒꯚꯔꯟꯃꯦꯟꯠꯅ ꯃꯗꯨ ꯀꯩꯅꯣ, ꯏꯟꯗꯤꯌꯥ ꯒꯚꯔꯟꯃꯦꯟꯠꯒꯤ ꯑꯦꯒꯦꯟꯁꯇ ꯂꯩꯕꯅꯤ, ꯑꯗꯨ ꯅꯠꯇ꯭ꯔꯒ ꯋꯥꯔꯜꯒꯤ ꯀꯩꯅꯣꯅꯦꯅ ꯑꯇꯣꯞꯄ ꯀꯟꯇ꯭ꯔꯤꯁꯤꯡꯅꯁꯨ ꯋꯥꯟꯇꯦꯠ ꯀꯩꯅꯣꯗ ꯂꯥꯎꯊꯣꯛꯈ꯭ꯔꯕ ꯑꯗꯨꯝꯕ ꯒ꯭ꯔꯨꯞꯅꯤ ꯍꯥꯏꯔꯒꯗꯤ ꯉꯥꯏꯍꯥꯛꯇꯪ ꯑꯗꯨ ꯑꯣꯏꯔꯒꯗꯤ ꯏꯟꯗꯤꯌꯥ ꯒꯚꯔꯟꯃꯦꯟꯠꯅ ꯀꯩꯅꯣꯝ ꯍꯥꯏ ꯌꯥꯏꯕ꯫ ꯍꯧꯖꯤꯛ ꯍꯥꯏꯁꯤꯗꯤ ꯏꯟꯗꯤꯌꯥ ꯒꯚꯔꯟꯃꯦꯟꯠꯅ ꯔꯤꯀꯣꯛꯅꯥꯏꯁ ꯇꯧꯔꯒ ꯁꯥꯟꯇꯤꯒꯤ ꯂꯝꯕꯤꯗ ꯆꯪꯁꯤꯜꯂꯕꯅꯦꯕ꯫ ꯑꯗꯣ ꯂꯩꯔꯤꯕ ꯄꯣꯠꯁꯤ ꯁꯥꯟꯇꯤꯒꯤ ꯂꯝꯕꯤꯗ ꯂꯥꯛꯂꯕ ꯒ꯭ꯔꯨꯞ ꯑꯁꯤꯅ, ꯀꯝꯃꯨꯅꯤꯇꯤ ꯑꯁꯤꯅ, ꯃꯁꯤꯅ ꯑꯩꯈꯣꯏꯒꯤ ꯃꯁꯥꯒꯤ ꯀꯝꯃꯨꯅꯤꯇꯤ, ꯑꯣꯟ ꯀꯝꯃꯨꯅꯤꯇꯤꯗ, ꯑꯣꯟ ꯂꯝꯗ, ꯃꯁꯥꯒꯤ ꯑꯣꯟ ꯁꯣꯁꯥꯏꯇꯤꯗ ꯃꯗꯨ ꯀꯩꯒꯨꯝꯕ ꯑꯇꯣꯞꯄ ꯁꯦꯛꯁꯟ ꯑꯣꯐ the society ꯑꯃꯅ, ꯑꯇꯣꯞꯄ ꯀꯝꯃꯨꯅꯤꯇꯤ ꯒ꯭ꯔꯨꯞ ꯑꯃꯅ, ꯑꯇꯣꯞꯄ ꯈꯨꯠꯂꯥꯏ ꯄꯥꯏꯕꯤ ꯀꯩꯅꯣ ꯒ꯭ꯔꯨꯞ ꯑꯃꯅ ꯃꯗꯨ ꯑꯦꯛꯇꯤꯚꯤꯇꯤꯁꯇꯣ ꯑꯟꯂꯣꯐꯨꯜ ꯑꯣꯏꯕ, ꯑꯩꯈꯣꯏꯒꯤ ꯇꯦꯔꯣꯔꯤꯁꯀꯤ ꯑꯦꯛꯇꯤꯚꯤꯇꯤꯁ ꯍꯥꯏꯒꯦꯔꯥ, ꯅꯠꯇ꯭ꯔꯒꯅ ꯀ꯭ꯔꯤꯃꯤꯅꯦꯜ ꯑꯣꯐꯦꯟꯁ ꯑꯣꯏꯕ ꯌꯥꯕ, ꯃꯤꯍꯥꯠ ꯃꯤꯄꯨꯟ ꯁꯤꯕ ꯌꯥꯕ ꯑꯦꯛꯇꯤꯚꯤꯇꯤꯁ ꯇꯧꯔꯛꯑꯦ ꯍꯥꯏꯔꯒ ꯌꯦꯡꯉ ꯂꯩꯔꯣꯏꯗꯨꯗꯤ ꯑꯃꯨꯛꯀ ꯃꯗꯨ ꯀꯔꯝꯍꯥꯏꯅ ꯌꯦꯡꯒꯅꯤ? ꯂꯩꯕ ꯄꯣꯠꯁꯦ, ꯍꯥꯏꯗꯤ, ꯃꯁꯤ ꯂꯥꯟꯊꯦꯡꯅꯕ ꯂꯥꯟꯐꯝ ꯍꯥꯏꯕꯁꯤꯗꯤ ꯑꯩꯒꯤ ꯂꯩꯖꯔꯤꯕ ꯁꯥꯏꯠꯇꯨꯒꯤ ꯑꯩꯒꯤ ꯃꯇꯤꯛ ꯆꯥꯕ ꯑꯩꯒꯤ ꯋꯤꯄꯟꯁ ꯄꯨꯊꯣꯛꯑꯒ, ꯑꯩꯒꯤ ꯃꯦꯟ ꯄꯋꯥꯔ ꯄꯨꯊꯣꯛꯑꯒ, ꯑꯩꯒꯤ ꯂꯣꯖꯤꯀꯦꯜ ꯄꯨꯊꯣꯛꯑꯒ ꯀꯩꯒꯨꯝꯕ ꯑꯃꯗ ꯗꯤꯐꯦꯟ ꯇꯧꯅꯕ ꯇꯥꯕꯅꯦ꯫ ꯃꯔꯝꯗꯤ ꯍꯧꯖꯤꯛ ꯂꯩꯔꯤꯕ ꯄꯣꯠꯁꯦ ꯂꯥꯟ ꯍꯥꯏꯕꯗꯨꯃꯛ ꯂꯥꯟꯅꯤ ꯍꯥꯏꯅ ꯏꯟꯗꯤꯌꯥ ꯒꯚꯔꯟꯃꯦꯟꯠꯅ ꯂꯥꯎꯊꯣꯛꯄꯤꯗ꯭ꯔꯒꯁꯨ, ꯏꯟꯗꯤꯌꯥ ꯒꯚꯔꯟꯃꯦꯟꯠꯗꯤ ꯃꯤꯠ ꯅꯥ ꯇꯨꯝꯁꯟꯈ꯭ꯔꯒ ꯃꯅꯥ ꯄꯪꯉꯦ, ꯃꯃꯤꯠ ꯇꯥꯡꯉꯦ, ꯃꯔꯣꯟ ꯊꯣꯛꯇ꯭ꯔꯦ ꯏꯟꯗꯤꯌꯥ ꯒꯚꯔꯟꯃꯦꯟꯠꯗꯤ꯫ ꯑꯗꯨꯅ ꯃꯅꯤꯄꯨꯔ ꯒꯚꯔꯟꯃꯦꯟꯠ ꯍꯥꯏꯕꯁꯤꯅ ꯀꯔꯤꯒꯨꯝꯕ ꯑꯃꯐꯥꯎ ꯉꯝꯖꯗ꯭ꯔꯕ, ꯌꯥꯝꯅ ꯃꯇꯨ ꯁꯣꯠꯂꯕ, ꯃꯅꯥ ꯄꯪꯕ, ꯃꯔꯣꯟ ꯊꯣꯛꯇꯕ ꯑꯃꯗꯤ ꯑꯩꯈꯣꯏꯒꯤ ꯃꯃꯤꯠ ꯇꯥꯡꯉꯕꯗꯒꯤ ꯍꯦꯟꯗꯣꯛꯑꯒ ꯃꯌꯥ ꯌꯥꯎꯗ꯭ꯔꯕ ꯀꯩ ꯑꯃꯒꯨꯝ ꯑꯩꯈꯣꯏꯒꯤ ꯂꯩꯔꯦ ꯃꯅꯤꯄꯨꯔ ꯒꯚꯔꯟꯃꯦꯟꯠꯁꯤꯅ꯫ ꯁꯤꯒꯤ ꯐꯤꯕꯝꯁꯤꯗꯗꯤ ꯀꯅꯥꯅ ꯁ꯭ꯇꯦꯠꯁꯤ ꯉꯥꯛꯀꯗꯒꯦ? ꯀꯅꯥꯅ ꯏꯔꯝꯗꯝꯁꯤ ꯉꯥꯛꯀꯗꯒꯦ? ꯀꯅꯥꯅ ꯀꯅꯥꯒꯤ, ꯍꯥꯏꯗꯤ, ꯑꯇꯣꯞꯄ ꯑꯃꯗ ꯑꯦꯇꯦꯛ ꯇꯧꯕꯗꯨꯒꯤ ꯅꯠꯇꯦꯀꯣ, ꯗꯤꯐꯦꯟꯁ ꯍꯥꯏꯕꯁꯤ, ꯉꯥꯛꯄ ꯍꯥꯏꯕꯁꯤ, ꯃꯅꯤꯄꯨꯔ ꯉꯥꯛꯅꯉꯥꯏ ꯍꯣꯠꯅꯕꯁꯤ ꯔꯦꯁꯄꯣꯟꯁꯤꯕꯤꯂꯤꯇꯤꯁꯤ ꯀꯅꯥꯗ ꯄꯤꯔꯒꯦꯕ? ꯔꯦꯁꯄꯣꯟꯁꯤꯕꯤꯂꯤꯇꯤꯁꯤ ꯑꯁꯥꯝ ꯔꯥꯏꯐꯜꯗ ꯆꯞ ꯆꯥꯅ ꯄꯤꯔꯒ ꯑꯁꯥꯝ ꯔꯥꯏꯐꯜꯅ ꯉꯥꯛꯄ ꯇꯥꯔꯗꯤ, ꯉꯁꯥꯏ ꯑꯣꯖꯥ ꯃꯅꯤꯍꯥꯔꯅ ꯍꯥꯏ ꯑꯗꯨꯃꯥꯏꯅ ꯑꯁꯥꯝ ꯔꯥꯏꯐꯜꯅ ꯉꯁꯥꯏꯒꯤ ꯂꯥꯏꯐ ꯊ꯭ꯔꯦꯇꯅꯤꯡ ꯑꯣꯏꯔꯤꯕ ꯑꯦꯔꯤꯌꯥꯁꯤꯡꯁꯤ, ꯃꯁꯤꯒꯤ ꯁꯔꯥꯎꯟꯗꯤꯡꯁꯤ, ꯚꯤꯂꯦꯖ ꯈꯨꯗꯤꯡꯃꯛꯇ ꯑꯁꯥꯝ ꯔꯥꯏꯐꯜꯁꯤ ꯂꯣꯏꯅ ꯊꯝꯕꯤꯔꯒ ꯀꯥꯞꯅ ꯊꯤꯟꯅꯕꯁꯤ ꯇꯣꯛꯍꯟꯕꯤꯔꯣ꯫ ꯑꯗꯨ ꯑꯣꯏꯔꯒꯗꯤ, ꯌꯦꯁ, ꯑꯩꯈꯣꯏ ꯗꯔꯀꯥꯔ ꯂꯩꯇꯦ꯫ ꯂꯥꯟꯕꯨ ꯀꯅꯥꯅ ꯌꯥꯎꯅꯤꯡꯕ ꯂꯩꯒꯦ? ꯅꯣꯡꯃꯩ ꯀꯥꯞꯅꯕꯗ ꯌꯥꯎꯅꯤꯡꯕꯁꯤ ꯀꯅꯥ ꯂꯩꯒꯗꯣꯏꯅꯣ? ꯎꯄꯥꯏ ꯂꯩꯇꯕꯒꯤ ꯌꯥꯎꯕ ꯉꯥꯛꯇ ꯑꯣꯏꯔꯝꯗꯣꯏꯅꯦꯕ꯫ ꯃꯔꯝꯗꯤ ꯑꯩꯒꯤ ꯏꯃꯥ ꯂꯩꯕꯥꯛ, ꯑꯩꯒꯤ ꯏꯔꯝꯗꯝ, ꯑꯩꯒꯤ ꯁꯣꯁꯥꯏꯇꯤ, ꯑꯩꯒꯤ ꯏꯖꯥꯇꯤ, ꯑꯩꯒꯤ ꯍꯧꯔꯛꯐꯝ, ꯑꯩꯒꯤ ꯐꯨꯔꯨꯞ ꯑꯁꯤ ꯀꯟꯕ ꯍꯥꯏꯕꯁꯤꯗꯤ, ꯁꯤꯗꯤ ꯄꯥꯝꯗꯕ, ꯁꯤꯗꯤ ꯇꯧꯗ ꯌꯥꯔꯔꯣꯏ꯫ ꯃꯔꯝꯗꯤ ꯑꯣꯞꯁꯟꯗꯣ, ꯂꯥꯁ ꯑꯣꯞꯁꯟ ꯑꯣꯏꯅ ꯇꯧꯔꯛꯄ꯫ ꯃꯅꯤꯄꯨꯔꯗ ꯍꯧꯖꯤꯛ ꯂꯩꯕꯁꯤ ꯃꯣꯔ ꯗꯦꯟ 9 ꯃꯟꯁ ꯑꯣꯏꯔꯦ, 10 ꯃꯟꯁ ꯆꯪꯁꯤꯜꯂꯛꯑꯕꯅꯤ꯫ ꯁꯤꯒꯤꯁꯤꯗ ꯑꯩꯈꯣꯏꯒꯤ ꯅꯣꯡꯃ ꯀꯥꯡꯗꯅ ꯃꯐꯝ ꯃꯐꯝ ꯀꯥꯆꯤꯟ ꯀꯣꯌꯥꯗ ꯂꯣꯏꯅꯃꯛ ꯊꯣꯛꯂꯛꯄꯁꯦ, ꯁꯤꯒꯤꯁꯤꯗ ꯑꯩꯈꯣꯏꯅ ꯃꯥꯅ ꯉꯥꯛꯏ, ꯃꯥꯅ ꯉꯥꯛꯇꯦ, ꯃꯥꯅ ꯌꯥꯎꯏ, ꯃꯥꯅ ꯌꯥꯎꯗꯦ ꯍꯥꯏꯕꯗꯨ ꯅꯠꯇꯅ, ꯁꯦꯟꯇ꯭ꯔꯦꯜ ꯒꯚꯔꯟꯃꯦꯟꯠꯒꯤ ꯅꯠꯇ꯭ꯔꯒꯅ ꯁ꯭ꯇꯦꯠ ꯒꯚꯔꯟꯃꯦꯟꯠꯒꯤ ꯔꯣꯜ, ꯑꯗꯨꯒ ꯄꯦꯔꯥꯃꯤꯂꯤꯇꯔꯤꯒꯤꯁꯤꯡꯒꯤ ꯔꯣꯜꯗꯨꯁꯨ ꯃꯣꯏ ꯃꯨꯟꯅ ꯈꯟꯊꯕ ꯑꯃ ꯆꯪꯉꯤ꯫ ꯎꯄꯥꯏ ꯂꯩꯇꯕꯅꯤ꯫ ꯉꯁꯥꯏꯒꯤ ꯃꯁꯥꯅ ꯁ꯭ꯇꯦꯠꯀꯤ ꯐꯣꯔꯁꯁꯤꯡꯅ ꯆꯞ ꯆꯥꯅ ꯉꯥꯛꯄꯁꯨ ꯉꯝꯗ꯭ꯔꯦ꯫ ꯁ꯭ꯇꯦꯠ ꯐꯣꯔꯁꯅ ꯁ꯭ꯇꯦꯠ ꯃꯅꯨꯡꯁꯤꯗ, ꯑꯗꯨꯗꯒꯤ ꯍꯦꯟꯗꯣꯛꯇꯅ ꯁ꯭ꯇꯦꯠ ꯃꯅꯨꯡꯒꯤ, ꯁꯤꯒꯤ ꯃꯅꯨꯡꯗ ꯑꯃꯨꯛꯀ ꯏꯝꯐꯥꯜꯗꯒꯤ ꯀꯤꯂꯣꯃꯤꯇꯔ 44-45 ꯈꯛ ꯂꯩꯕ ꯆꯨꯔꯥꯆꯥꯟꯄꯨꯔꯗ DC office ꯃꯩ ꯊꯥꯔꯛꯄ, SP office ꯇꯨꯝꯅ ꯁꯨꯝꯕ ꯇꯧꯔꯛꯄ, SP office, DC office ꯍꯥꯏꯁꯤꯗꯤ ꯑꯦꯗꯃꯤꯅꯤꯁꯇ꯭ꯔꯦꯁꯟꯗ ꯂꯣꯏꯔꯛꯑꯦꯕ꯫ ꯑꯗꯨ ꯃꯣꯔꯦꯗ ꯇꯧꯔꯤꯕ, ꯑꯃꯗ ꯇꯧꯔꯤꯕ, ꯁꯤꯗ ꯂꯣ ꯑꯦꯟ ꯑꯣꯔꯗꯔꯁꯤ ꯑꯥꯎꯠꯔꯤꯆ ꯇꯧꯕ ꯉꯝꯗ꯭ꯔꯦꯕ꯫ ꯃꯔꯝꯗꯤ ꯏꯝꯐꯥꯜꯗꯒꯤ ꯆꯪꯉꯒ ꯃꯗꯨ ꯀꯜꯂꯨꯕ ꯉꯝꯗ꯭ꯔꯦ, ꯃꯗꯨꯒꯤ ꯀꯟꯇ꯭ꯔꯣꯜ ꯇꯧꯕ ꯉꯝꯗ꯭ꯔꯦ꯫ ꯍꯧꯖꯤꯛꯁꯨ ꯑꯩꯈꯣꯏꯒꯤ ꯃꯅꯤꯄꯨꯔ ꯁꯔꯀꯥꯔꯅꯗꯤ, ꯁ꯭ꯇꯦꯠꯀꯤ CMꯅꯗꯤ ꯃꯦꯖꯤꯁꯇ꯭ꯔꯦꯠ ꯏꯟꯀ꯭ꯋꯥꯔꯤ ꯇꯧꯒꯅꯤ ꯍꯥꯏ꯫ ꯃꯦꯖꯤꯁꯇꯔꯤꯌꯦꯜ ꯏꯟꯀ꯭ꯋꯥꯔꯤꯁꯤꯗ ꯐꯝꯒꯗꯧꯔꯤꯕ DCꯔ SDOꯔ ꯂꯩꯗꯧꯔꯤꯕ ꯃꯗꯨꯒꯤ ꯑꯦꯛꯖꯤꯀ꯭ꯌꯨꯇꯤꯚ ꯑꯣꯐꯤꯁꯥꯔꯗꯨ ꯀꯗꯥꯏ ꯐꯥꯎ ꯃꯄꯥꯡꯒꯜ ꯂꯩꯒꯅꯤ? ꯃꯥꯅ ꯀꯧꯕꯗ ꯀꯅꯥ ꯆꯪꯕꯤꯔꯛꯇꯅ ꯏꯟꯀ꯭ꯋꯥꯔꯤꯗ ꯀꯅꯥꯅ ꯁꯄꯣꯔꯠ ꯄꯤꯕꯤꯔꯛꯀꯅꯤ? ꯃꯥꯏ ꯄꯥꯛꯀꯅꯤ? ꯀꯗꯥꯏꯗ ꯃꯥꯏ ꯄꯥꯛꯀꯅꯤ? ꯑꯗꯨꯝ ꯍꯣꯞꯂꯦꯁꯅꯦꯕ꯫ ꯇꯁꯦꯡꯅ ꯍꯥꯏꯖꯧ ꯍꯥꯏꯔꯒꯗꯤ ꯃꯁꯤ ꯄ꯭ꯔꯖꯥꯗ ꯀꯩꯒꯨꯝꯕ ꯑꯃ ꯇꯧꯗꯧꯔꯤꯅ ꯄ꯭ꯔꯖꯥꯗ ꯋꯥꯈꯜ ꯑꯃ ꯁꯥꯒꯠꯍꯟꯕ ꯑꯣꯏꯅ ꯇꯧꯒꯅꯤ꯫ ꯃꯁꯤ ꯃꯦꯖꯤꯁꯇ꯭ꯔꯦꯠ ꯏꯟꯀ꯭ꯋꯥꯔꯤꯒ ꯍꯥꯏꯅ ꯍꯥꯏꯕꯁꯤꯗꯤ ꯊꯑꯣꯏꯅꯃꯛꯀꯤꯗꯤ ꯃꯗꯨ ꯀꯥꯟꯅꯕ ꯐꯪꯒꯅꯦꯅ ꯈꯟꯗꯦ꯫ ꯃꯗꯨ ꯑꯗꯨꯅ ꯂꯥꯛꯏꯕ ꯄꯣꯠꯁꯤꯗ ꯍꯧꯖꯤꯛꯀꯤ ꯅꯣꯡꯁꯨꯝꯂꯣꯝꯒꯤ ꯁꯥꯏꯠꯇ ꯇꯧꯔꯤꯕ ꯈꯣꯠꯂꯤꯕꯁꯤꯗ ꯑꯩꯈꯣꯏꯅ ꯌꯦꯡꯒꯗꯕꯗꯤ ꯂꯥꯟꯁꯤ ꯐꯨꯔꯨꯞ ꯑꯃ ꯅꯠꯇ꯭ꯔꯒ ꯁꯣꯁꯥꯏꯇꯤ ꯑꯃ ꯃꯥꯒꯤ ꯃꯁꯥꯒꯤ ꯃꯖꯥꯇꯤ ꯉꯥꯛꯅꯉꯥꯏ ꯍꯣꯠꯅꯕꯒꯤ ꯂꯥꯟꯃꯤ ꯑꯣꯏꯅ ꯆꯪꯁꯤꯜꯂꯒ ꯂꯥꯟ ꯊꯦꯡꯅꯕꯒꯤ ꯄ꯭ꯔꯖꯥꯁꯤꯡ ꯉꯥꯛꯅꯉꯥꯏ ꯂꯦꯞꯄꯤꯕ ꯀꯥꯡꯕꯨꯗꯣ ꯃꯈꯣꯏ ꯆꯠꯈ꯭ꯔꯣ, ꯍꯟꯗꯣꯛꯈ꯭ꯔꯣ ꯇꯧꯔꯅꯤ ꯍꯥꯏꯕꯒꯤ ꯃꯍꯨꯠꯇ ꯃꯈꯣꯏꯒꯤ ꯆꯞ ꯆꯥꯕ ꯑꯦꯁꯨꯔꯦꯟꯁ ꯑꯃ ꯑꯩꯈꯣꯏꯅ ꯍꯥꯎ ꯐꯥꯔ ꯀꯗꯥꯏ ꯐꯥꯎꯕ ꯑꯩꯈꯣꯏ ꯉꯝꯃꯅꯤ ꯍꯥꯏꯕꯁꯦ, ꯀꯤꯂꯣꯃꯤꯇꯔ ꯀꯌꯥ ꯀꯌꯥ ꯊꯥꯞꯇꯣꯛꯅꯍꯜꯂꯒ ꯂꯥꯟꯁꯤ ꯂꯦꯞꯄ ꯉꯝꯃꯅꯤ ꯍꯥꯏꯕꯁꯦ ꯄꯤꯕ ꯉꯝꯃꯤꯕ꯭ꯔꯣꯕ? ꯑꯗꯨꯗꯤ ꯅꯠꯇ ꯇꯥꯔꯒ ꯉꯥꯏꯍꯥꯛꯇꯪ ꯁꯥꯏꯠ ꯑꯃ ꯍꯟꯗꯣꯛꯍꯟꯈ꯭ꯔꯒ ꯁꯥꯏꯠ ꯑꯃꯅ ꯑꯃꯨꯛꯀ ꯍꯜꯂꯒ ꯀꯥꯞꯄꯛꯄ ꯇꯥꯔꯒꯗꯤ ꯁꯤꯕ ꯃꯤꯒꯤ ꯃꯍꯨꯠꯁꯦ ꯀꯅꯥꯅ ꯃꯍꯨꯠ ꯁꯤꯟꯒꯗꯒꯦꯕ? ꯉꯁꯤ ꯁꯤꯔꯤꯕ ꯃꯤꯁꯤꯡꯁꯤ ꯃꯁꯤꯡ ꯑꯗꯨꯛꯀꯤ ꯃꯇꯤꯛ ꯌꯥꯝꯃꯕꯅꯦꯕ꯫ ꯑꯗꯨꯅ ꯃꯁꯤꯗꯤ ꯇꯁꯦꯡꯕꯒꯤ ꯑꯣꯏꯅꯗꯤ ꯑꯩꯈꯣꯏꯒꯤ ꯃꯔꯣꯟ ꯊꯣꯛꯇ꯭ꯔꯕ, ꯃꯅꯥ ꯄꯪꯉꯕ, ꯃꯃꯤꯠ ꯇꯥꯡꯉꯕ ꯂꯩꯉꯥꯛꯁꯤꯡꯁꯤꯅ, ꯂꯩꯉꯥꯛ ꯁꯦꯟꯇ꯭ꯔꯦꯜ ꯒꯚꯔꯟꯃꯦꯟ ꯑꯃꯗꯤ ꯁ꯭ꯇꯦꯠ ꯒꯚꯔꯟꯃꯦꯟꯅ ꯆꯨꯡꯁꯤꯟꯅꯔꯒ ꯀꯩꯗꯧꯁꯤꯒꯦ ꯃꯁꯤ ꯍꯥꯏꯕꯔꯣꯝꯗ ꯍꯥꯟꯅ ꯋꯥꯈꯜ ꯊꯝꯅꯤꯡꯉꯤ꯫ ꯑꯗꯨ ꯅꯠꯇ ꯇꯥꯔꯒꯗꯤ ꯄ꯭ꯔꯖꯥꯒꯤ ꯁꯦꯟꯇꯤꯃꯦꯟꯗ ꯍꯧꯖꯤꯛ ꯍꯥꯏꯔꯛꯏ, ꯄ꯭ꯔꯖꯥꯒꯤ ꯏꯃꯥ ꯏꯕꯦꯟꯁꯤꯡ, ꯏꯆꯤꯟ ꯏꯅꯥꯎꯁꯤꯡꯅ ꯍꯥꯏꯔꯛꯏ, ꯃꯈꯣꯏꯁꯤꯡꯗꯣ ꯑꯗꯨꯝꯕ ꯒ꯭ꯔꯨꯞꯁꯤꯡ ꯑꯗꯣ, ꯑꯩꯈꯣꯏꯒꯤ ꯚꯦꯂꯤ ꯕꯦꯁ ꯑꯩꯈꯣꯏꯒꯤ ꯒ꯭ꯔꯨꯞ ꯑꯗꯣ ꯄꯤꯁ ꯇꯣꯛ ꯆꯠꯂꯤꯕ ꯃꯈꯣꯏꯅ ꯉꯥꯛꯄꯗ ꯃꯈꯣꯏꯗ ꯍꯟꯗꯣꯛꯑꯣ ꯍꯥꯏꯕ ꯇꯥꯔꯗꯤ ꯑꯩꯈꯣꯏ ꯑꯣꯏꯅ ꯉꯥꯛꯀꯅꯤ꯫ ꯑꯗꯨꯗꯤ ꯄ꯭ꯔꯖꯥꯁꯤꯡ ꯀꯌꯥꯝ, ꯍꯥꯏꯗꯤ, ꯗꯦꯠ ꯃꯤꯟꯁ ꯄ꯭ꯔꯖꯥꯁꯤꯡꯒꯤ ꯊꯥꯖꯕꯁꯦ ꯄꯤꯄꯜꯅ ꯁꯞꯄꯣꯔꯠ ꯇꯧꯔꯒ ꯄꯤꯄꯜꯅ ꯉꯥꯛꯍꯟꯕꯒꯤ ꯐꯤꯕꯝꯅꯦꯕ ꯂꯩꯔꯤꯁꯦ꯫ ꯃꯔꯝꯗꯤ ꯑꯩꯈꯣꯏꯒꯤ ꯊꯋꯥꯏ ꯀꯟꯅꯉꯥꯏ ꯍꯣꯠꯅꯕꯗ ꯁꯦꯟꯇ꯭ꯔꯦꯜ ꯄꯦꯔꯥꯃꯤꯂꯤꯇꯔꯤ ꯅꯠꯇ꯭ꯔꯒ ꯁꯦꯟꯇ꯭ꯔꯦꯜ ꯐꯣꯔꯁꯅ ꯑꯩꯈꯣꯏꯅ ꯌꯧꯕ ꯉꯝꯗ꯭ꯔꯦ, ꯐꯖꯅ ꯉꯥꯛꯄꯤꯗ꯭ꯔꯦ꯫ ꯑꯗꯨ ꯑꯣꯏꯇꯥꯔꯒꯗꯤ ꯑꯩꯈꯣꯏꯒꯤ ꯏꯆꯥ ꯏꯅꯥꯎ ꯄꯥꯡꯒꯠ ꯐꯕ ꯊꯧꯅꯥ ꯂꯩꯕ ꯑꯩꯈꯣꯏꯒꯤ ꯏꯆꯥ ꯏꯅꯥꯎꯁꯤꯡꯁꯤꯅ ꯉꯥꯛꯍꯟꯖꯔꯒꯦ ꯍꯥꯏꯕꯅꯦꯕ꯫ ꯁ꯭ꯋꯥꯏꯗ ꯑꯩꯈꯣꯏꯅ ꯂꯥꯜꯂꯤ ꯀꯥꯏꯅ ꯍꯥꯏꯔꯅ ꯍꯦꯛꯇ ꯄꯤꯕ ꯌꯥꯕ ꯀꯃꯦꯟ ꯑꯣꯏꯔꯛꯇ꯭ꯔꯦꯕ꯫ ꯃꯔꯝꯗꯤ ꯂꯤꯒꯦꯜꯂꯤ ꯌꯦꯡꯉꯛꯄꯗꯁꯨ ꯃꯥꯒꯤ private defence, self defence, community defence, society defence ꯍꯥꯏꯕ ꯃꯌꯥꯝ ꯑꯃ ꯂꯩꯔꯤꯕ ꯄꯣꯠ ꯑꯃꯅꯦꯕ꯫ ꯑꯗꯨꯅ ꯃꯤꯠꯌꯦꯡꯁꯦ ꯑꯊꯨꯕ ꯃꯇꯝꯗ ꯁꯤꯗꯗꯤ ꯒꯚꯔꯟꯃꯦꯟꯠꯀꯤ ꯃꯤꯠꯌꯦꯡ ꯆꯪꯉꯒ ꯒꯚꯔꯟꯃꯦꯟꯠꯅ, "ꯑꯣ, ꯑꯩꯈꯣꯏꯅ ꯉꯥꯛꯄ ꯉꯝꯗꯕꯗꯒꯤ ꯂꯩꯉꯥꯛꯁꯦ ꯑꯩꯈꯣꯏꯅ ꯉꯥꯛꯄ, ꯄ꯭ꯔꯖꯥꯕꯨ ꯑꯩꯈꯣꯏꯒꯤ, ꯑꯩꯒꯤ ꯄ꯭ꯔꯖꯥ ꯑꯩꯅ ꯉꯥꯛꯄ ꯉꯝꯗꯕꯗꯒꯤ ꯃꯁꯤ ꯊꯣꯛꯂꯛꯏꯕꯅꯤꯀꯣ" ꯍꯥꯏꯕꯁꯤ ꯄ꯭ꯔꯖꯥꯒꯤ ꯑꯊꯨꯕ, ꯒꯚꯔꯟꯃꯦꯟꯠꯀꯤ ꯑꯊꯨꯕ ꯃꯤꯠꯌꯦꯡ ꯆꯪꯍꯟꯅꯤꯡꯉꯤ꯫ ꯑꯗꯨꯒ ꯄ꯭ꯔꯖꯥꯁꯤꯡꯅꯁꯨ ꯒꯚꯔꯟꯃꯦꯟꯠꯗ ꯃꯁꯤꯒꯤꯁꯤ, ꯒꯚꯔꯟꯃꯦꯟꯠꯀꯤ ꯊꯥꯞꯇꯣꯛꯈ꯭ꯔꯕ ꯃꯤꯠꯌꯦꯡ ꯑꯁꯦ ꯃꯁꯤꯗ ꯑꯦꯇꯦꯟꯁꯟ ꯄꯤꯅꯤꯡꯉꯥꯏꯒꯤ ꯍꯣꯠꯅꯕ ꯑꯗꯨꯃ ꯆꯪꯉꯤ ꯍꯥꯏꯕ ꯋꯥꯐꯝꯁꯦ ꯑꯩ ꯑꯍꯥꯟꯕ ꯔꯥꯎꯟꯗ ꯊꯝꯖꯒꯦ꯫ ꯑꯣꯀꯦ, ꯌꯥꯝ ꯅꯨꯡꯉꯥꯏꯖꯩ꯫ ꯑꯩꯈꯣꯏ ꯂꯔꯅꯦꯠꯅ ꯊꯝꯕꯤꯔꯤꯕ ꯋꯥꯐꯝꯁꯤ꯫ ꯃꯈꯥ ꯇꯥꯔꯛꯄꯁꯦ ꯑꯩ ꯁꯣꯁꯤꯌꯦꯜ ꯑꯦꯛꯇꯤꯚꯤꯁ ꯑꯩꯈꯣꯏ ꯑꯣꯖꯥꯗ ꯂꯥꯛꯆꯒꯦ꯫ ꯑꯣꯖꯥ ꯃꯅꯤꯍꯔꯗ ꯂꯥꯛꯆꯅꯤꯡꯕꯁꯦ, ꯑꯣꯖꯥ, ꯅꯣꯡꯁꯨꯡꯒꯤ ꯀꯦꯁꯁꯤ ꯑꯩꯈꯣꯏꯅ ꯄꯥꯔꯇꯤꯀꯨꯂꯔꯂꯤ ꯁ꯭ꯇꯗꯤ ꯇꯧ ꯇꯥꯔꯒꯗꯤ, ꯑꯩꯈꯣꯏꯅ ꯈꯤꯇꯪ ꯃꯃꯥꯡ ꯆꯍꯤꯒꯤ ꯑꯣꯛꯇꯣꯕꯔ ꯁ꯭ꯋꯥꯏꯗ ꯅꯣꯡꯁꯨꯡꯒꯤ ꯄꯤꯄꯜꯁꯤꯅ ꯌꯥꯝꯅ ꯀꯟꯅ ꯃꯣꯏꯅ ꯒꯚꯔꯟꯃꯦꯟꯠꯇ ꯄ꯭ꯔꯦꯁꯔ ꯇꯧꯔꯛꯄꯁꯦ, ꯃꯥꯏꯀꯩ ꯑꯗꯣꯝꯒꯤ ꯃꯤꯌꯥꯝꯅ ꯅꯣꯡꯁꯨꯝꯗ ꯄꯔꯃꯅꯦꯟꯠ ꯁꯦꯀ꯭ꯌꯨꯔꯤꯇꯤ ꯄꯣꯁ ꯑꯃꯈꯛꯇꯪ ꯒꯚꯔꯟꯃꯦꯟꯠꯇꯒꯤ ꯊꯝꯕꯤꯌꯨ ꯍꯥꯏꯗꯅ ꯌꯥꯝ ꯀꯟꯅ ꯄ꯭ꯔꯦꯁꯔ ꯄꯤꯈꯤꯕ ꯂꯩ, ꯃꯐꯝꯁꯦ ꯉꯥꯛ ꯁꯦꯟꯅꯕꯒꯤꯗꯃꯛꯇ꯫ ꯑꯗꯨꯒꯤ ꯃꯈꯥ ꯇꯥꯔꯛꯄꯗ ꯉꯁꯥꯏꯒꯤ ꯌꯨꯅꯥꯏꯇꯦꯗ ꯅꯦꯁꯅꯦꯜ ꯂꯤꯕꯔꯦꯁꯟ ꯐ꯭ꯔꯟꯠꯀꯤ ꯄꯥꯝꯕꯩ ꯒ꯭ꯔꯨꯞꯁꯤꯅ ꯒꯚꯔꯟꯃꯦꯟꯠ ꯑꯣꯐ ꯏꯟꯗꯤꯌꯥꯒ ꯁꯤꯁꯐꯥꯌꯔ ꯑꯃꯗꯤ ꯄꯤꯁ ꯇꯣꯛꯀꯤ ꯋꯥꯐꯝꯁꯦ ꯂꯥꯛꯑꯕ ꯃꯇꯨꯡꯗ ꯉꯁꯥꯏ MPAꯒꯤ ꯀꯦꯝꯞ ꯑꯃꯈꯛ ꯃꯐꯝꯁꯤꯗ ꯂꯩꯔꯛꯄꯅꯤ꯫ ꯃꯤꯌꯥꯝꯒꯤ ꯑꯣꯏꯕ ꯋꯥꯐꯝꯁꯤ ꯃꯈꯣꯏꯅ ꯃꯦꯗꯤꯌꯥꯗ ꯐꯣꯡꯗꯣꯔꯛꯈꯤꯕ ꯋꯥꯐꯝꯗꯨꯗ ꯌꯨꯝꯐꯝ ꯑꯣꯏꯔꯒ ꯃꯗꯨꯒꯤ ꯔꯤꯐꯔꯦꯟꯁꯇꯒꯤ ꯂꯧꯈꯠꯂꯛꯑꯀꯥꯟꯗ ꯃꯤꯌꯥꯝꯅ ꯍꯥꯏꯔꯤꯕꯁꯤ, ꯃꯐꯝ ꯑꯁꯤꯗ ꯌꯨꯝ ꯀꯩ ꯃꯩ ꯊꯥꯕ ꯅꯠꯇ꯭ꯔꯒꯅ ꯕꯣꯝ ꯀꯥꯞꯁꯤꯜꯂꯛꯄ, ꯅꯣꯡꯃꯩ ꯀꯥꯞꯁꯤꯜꯂꯛꯄ, ꯃꯁꯤ ꯃꯌꯥꯝꯁꯦ ꯊꯤꯡꯅꯕ ꯍꯣꯠꯅꯕꯗ MPAꯒꯤ ꯒ꯭ꯔꯨꯞꯁꯤꯅ ꯌꯥꯝ ꯆꯥꯎꯅ ꯑꯩꯈꯣꯏ ꯃꯐꯝꯁꯤꯗ ꯔꯣꯜ ꯑꯃ ꯂꯧꯔꯒ, ꯊꯧꯗꯥꯡ ꯑꯃ ꯂꯧꯔꯀꯥꯟꯗ ꯂꯝꯗꯝꯁꯤꯒꯤ ꯃꯤꯌꯥꯝꯕꯨ ꯀꯜꯂꯒ ꯉꯥꯛ ꯁꯦꯟꯗꯨꯅ ꯂꯥꯛꯄꯅꯤ ꯍꯥꯏꯕꯁꯤ ꯉꯁꯥꯏꯒꯤ ꯃꯤꯌꯥꯝꯁꯤꯅ ꯊꯝꯕ ꯋꯥꯐꯝꯁꯤꯡꯅꯤ꯫ ꯃꯗꯨꯃꯛꯅ ꯑꯁꯥꯝ ꯔꯥꯏꯐꯜꯁꯀꯤ ꯃꯥꯏꯀꯩꯗꯒꯤ ꯌꯥꯝ ꯀꯟꯅ ꯑꯀꯟꯕ ꯃꯑꯣꯡꯗ UNLF, ꯑꯩꯈꯣꯏ MPA ꯄꯥꯝꯕꯩ ꯒ꯭ꯔꯨꯞꯀꯤ ꯑꯣꯏꯅ ꯂꯩꯔꯤꯕ ꯀꯦꯝꯞ ꯑꯁꯤ ꯇꯛꯊꯣꯛꯅꯕ ꯑꯃꯁꯨꯡ ꯍꯟꯗꯣꯛꯅꯕ ꯍꯣꯠꯅꯕꯒꯤ ꯋꯥꯐꯝꯁꯤ ꯂꯥꯛꯄ ꯃꯇꯝꯗ ꯃꯤꯌꯥꯝꯒꯤ ꯏꯍꯧ ꯑꯃ ꯑꯃꯗꯤ ꯃꯤꯌꯥꯝꯒꯤ ꯃꯤꯐꯝ ꯑꯃ ꯂꯥꯛꯈꯤꯕꯁꯤꯃꯛ ꯑꯩꯈꯣꯏꯅ ꯌꯦꯡꯕ ꯌꯥꯏ ꯍꯥꯏꯖꯔꯤꯕ ꯑꯣꯖꯥ꯫ ꯃꯇꯥꯡꯁꯤꯒ ꯑꯩꯈꯣꯏꯒꯤ ꯁꯥꯒꯣꯟꯅꯅ ꯑꯅꯗꯔ ꯀꯦꯁ ꯑꯃꯗ ꯁꯨꯒꯅꯨꯒꯤ ꯉꯁꯥꯏꯒꯤ ꯄꯨꯈꯥꯎꯒꯤ ꯖꯒꯥꯁꯤ ꯑꯩꯈꯣꯏꯅ ꯌꯥꯝ ꯆꯝꯅ ꯂꯧꯕ ꯌꯥꯔꯣꯏꯗꯕ ꯃꯔꯝ ꯑꯃꯈꯛꯇꯤ ꯏꯟꯗꯤꯌꯟ ꯑꯥꯔꯃꯤꯒꯤ Chief of the Eastern Command ꯍꯤ ꯍꯤꯝꯁꯦꯜꯐ ꯃꯁꯥꯃꯛꯁꯦ ꯂꯦꯐꯇꯤꯅꯦꯟꯠ ꯖꯦꯅꯔꯦꯜ ꯔꯥꯝꯆꯟꯗ꯭ꯔ ꯇꯤꯋꯥꯔꯤ ꯃꯁꯥꯁꯤ ꯃꯐꯝꯁꯤꯗ ꯂꯥꯛꯑꯝꯃꯒ ꯚꯤꯖꯤꯠ ꯇꯧꯔꯝꯃꯕꯅꯦꯕ ꯑꯦꯔꯤꯌꯥꯁꯦ꯫ ꯑꯩꯈꯣꯏꯅ ꯀꯦꯁ ꯑꯅꯤꯁꯤ ꯀꯃꯥꯏꯅ ꯑꯟꯗꯔꯁꯇꯦꯟ ꯇꯧꯃꯤꯟꯅꯕ ꯌꯥꯒꯦ ꯍꯥꯏꯕꯗꯨꯅ ꯑꯩꯅ ꯑꯣꯖꯥꯗ ꯂꯥꯛꯆꯅꯤꯡꯉꯤꯁꯦ꯫ ꯉꯁꯥꯏꯒꯤ MPAꯅ ꯂꯩꯔꯤꯕꯁꯤ ꯉꯁꯥꯏ ꯃꯤꯌꯥꯝꯅ ꯍꯥꯏꯔꯤꯕ ꯃꯤꯌꯥꯝ ꯑꯃꯗꯤ ꯈꯨꯟꯁꯤ ꯉꯥꯛꯅꯕꯒꯤꯗꯃꯛꯇ ꯃꯈꯣꯏ ꯂꯩꯕꯅꯤ, ꯑꯗꯨꯅ ꯃꯈꯣꯏ ꯂꯧꯊꯣꯛꯄ ꯌꯥꯔꯣꯏ ꯍꯥꯏꯕꯒꯤ ꯋꯥꯐꯝ ꯑꯃ, ꯃꯣꯏ ꯆꯠꯈꯤꯕ ꯌꯥꯔꯣꯏ ꯍꯥꯏꯕꯒꯤ ꯋꯥꯐꯝ ꯑꯃ ꯂꯩꯕ꯫ ꯑꯗꯨꯒ ꯅꯥꯀꯜ ꯑꯃꯔꯣꯝꯗ ꯉꯁꯥꯏꯒꯤ ꯁꯨꯒꯅꯨꯒꯤ ꯊꯧꯗꯣꯛꯁꯤ, ꯃꯁꯤꯗ ꯁꯤꯔꯤꯕꯁꯤ BSF ꯖꯋꯥꯟ ꯑꯃ ꯁꯣꯛꯏꯕꯅꯤ, ꯁ꯭ꯇꯦꯠ ꯁꯦꯀ꯭ꯌꯨꯔꯤꯇꯤ ꯄꯔꯁꯅꯦꯜ ꯁꯣꯛꯑꯕꯅꯤ, ꯀꯨꯀꯤ ꯑꯃꯁꯨꯡ ꯃꯩꯇꯩ ꯁꯥꯏꯠꯇ ꯃꯤꯁꯤ ꯃꯤꯅꯥ ꯃꯌꯥꯝ ꯑꯃ ꯌꯥꯎꯔꯕꯅꯤ꯫ ꯑꯗꯨꯒ ꯁꯤꯒꯤꯁꯤꯗ ꯑꯥꯔꯃꯤꯒꯤ ꯏꯁꯇꯔꯟ ꯀꯃꯥꯟꯒꯤ ꯆꯤꯐ ꯃꯁꯥꯃꯛꯁꯦ ꯃꯐꯝꯁꯤꯗ ꯂꯥꯛꯈ꯭ꯔꯕꯅꯦꯕ꯫ ꯀꯃꯥꯏꯅ ꯌꯦꯡꯕ ꯌꯥꯏ, ꯑꯣꯖꯥ? ꯍꯥꯟꯅ ꯅꯣꯡꯁꯨꯡꯒꯤ ꯃꯇꯥꯡꯗ ꯑꯩ ꯃꯃꯥꯡꯗꯁꯨ ꯑꯗꯨꯝ ꯀꯩꯅꯣ ꯇꯧꯖꯈ꯭ꯔꯦ꯫ ꯁꯤꯗꯩꯁꯤꯗ ꯑꯩꯈꯣꯏꯒꯤ ꯃꯊꯛꯇ ꯂꯩꯔꯤꯕ ꯅꯣꯡꯁꯨꯡꯒꯤ ꯖꯒꯥꯁꯤꯗ, ꯃꯔꯨꯑꯣꯏꯅ ꯑꯗꯨꯒꯤ ꯀꯩꯅꯣꯒꯤ, ꯑꯩꯈꯣꯏꯒꯤ ꯄꯨꯈꯧ ꯁꯥꯟꯇꯤꯄꯨꯔꯔꯣꯝꯗ ꯀꯩꯗ ꯂꯩꯔꯤꯕ UNLFꯀꯤ ꯀꯦꯝꯞꯁꯤ, ꯊꯥꯡꯒꯩ ꯁꯦꯡꯅ ꯃꯗꯨ ꯏꯟꯗꯤꯌꯥ ꯒꯣꯔꯃꯦꯟꯗ, ꯏꯟꯗꯤꯌꯥꯟ ꯑꯥꯔꯃꯤꯗ ꯃꯔꯨꯑꯣꯏꯅ ꯃꯣꯏ ꯂꯥꯟ ꯁꯣꯛꯅꯁꯤ, ꯃꯣꯏꯗ ꯂꯥꯟ ꯀꯥꯞꯀꯦ ꯍꯥꯏꯕ ꯅꯠꯇꯦꯕ ꯂꯩꯈ꯭ꯔꯤꯁꯦ꯫ ꯃꯔꯨꯑꯣꯏꯅ ꯉꯁꯥꯏ ꯏꯃꯥ ꯏꯕꯦꯟꯁꯤꯡ, ꯈꯨꯟꯁꯤꯡꯒꯤ ꯃꯤꯁꯤꯡꯗꯅ ꯂꯥꯎꯈ꯭ꯔꯤꯗꯣ, ꯅꯍꯥꯟ ꯃꯈꯣꯏꯅ ꯃꯊꯛꯇꯨ ꯀꯥꯈꯠꯂꯒ ꯀꯦꯝꯞ ꯁꯥꯗꯅ ꯂꯩꯈꯤꯗꯒꯤ ꯊꯥ 9, 10ꯁꯤ ꯅꯤꯡꯊꯤ ꯅꯨꯡꯉꯥꯏꯅ ꯆꯥꯕ ꯊꯛꯄ ꯐꯪꯉꯛꯇꯕ, ꯇꯨꯝꯕ ꯐꯪꯉꯛꯇꯕꯁꯤ ꯇꯨꯝꯃꯦ, ꯆꯥꯔꯦ, ꯂꯣꯏꯅꯃꯛ ꯈꯔ ꯈꯖꯤꯛꯈꯛ ꯄꯥꯔꯁꯦꯟꯇꯦꯖ ꯈꯔ ꯃꯣꯏ ꯁꯥꯟꯇꯤ ꯑꯣꯏꯔꯦ ꯍꯥꯏꯕꯅꯦꯕ꯫ ꯁꯤ ꯃꯔꯛꯁꯤꯗ ꯑꯃꯨꯛ ꯊꯣꯛꯈꯣ, ꯅꯣꯏ ꯆꯠꯈ꯭ꯔꯣ, ꯆꯠꯇꯕ ꯌꯥꯔꯣꯏ, ꯂꯩꯅꯨ ꯀꯥꯏꯅ ꯍꯥꯏꯔꯛꯄꯁꯤ ꯄ꯭ꯔꯖꯥ ꯃꯤꯌꯥꯝꯅ ꯌꯥꯔꯣꯏ, ꯌꯥꯔꯣꯏ ꯍꯥꯏꯔꯤꯁꯤ ꯑꯩꯈꯣꯏ ꯄꯣꯊꯥꯖꯒꯦ, ꯅꯨꯡꯉꯥꯏꯖꯒꯦ, ꯑꯩꯈꯣꯏ ꯁꯥꯟꯇꯤ ꯑꯣꯏ ꯂꯩꯖꯒꯦ ꯍꯥꯏꯕꯅꯤ ꯄ꯭ꯔꯖꯥ ꯃꯌꯥꯝꯒꯤ ꯃꯈꯣꯏꯅ ꯍꯥꯏꯔꯤꯕ ꯀꯩꯅꯣꯁꯤꯗꯤ꯫ ꯃꯁꯤꯁꯤꯗ ꯑꯁꯥꯝ ꯔꯥꯏꯐꯜꯅ ꯑꯩꯈꯣꯏꯅ ꯅꯝꯐꯨ ꯇꯧꯗꯅ ꯈꯣꯠꯇꯅ ꯄꯪꯇꯥꯟ ꯇꯥꯜꯂꯛꯀꯅꯤ ꯍꯥꯏꯕꯒꯤ ꯋꯥꯐꯝꯁꯤ ꯌꯥꯔꯣꯏ꯫ ꯃꯗꯨ ꯇꯧꯔꯛꯄ ꯀꯥꯟꯗ ꯍꯦꯟꯅ ꯑꯆꯧꯕ ꯏꯁꯨ, ꯑꯅꯥꯗꯔ ꯏꯁꯨ ꯑꯃ ꯑꯗꯨꯝ ꯂꯥꯛꯀꯗꯕ ꯃꯥꯜꯂꯤ, ꯑꯦꯒꯦꯟꯁ ꯗ ꯑꯁꯥꯝ ꯔꯥꯏꯐꯜ ꯅꯠꯇ꯭ꯔꯒꯗ ꯑꯩꯈꯣꯏ ꯁ꯭ꯇꯦꯠ ꯒꯣꯔꯃꯦꯟꯗ ꯀꯩꯗ ꯇꯥꯏꯅꯔꯛꯄ ꯌꯥꯏ꯫ ꯑꯗꯨꯅ ꯁꯤꯒꯤ ꯃꯇꯥꯡꯁꯤꯗꯁꯨ ꯑꯩꯅ ꯊꯝꯖꯅꯤꯡꯉꯤꯁꯦ, ꯃꯅꯤꯄꯨꯔꯒꯤ ꯑꯗꯨꯒꯨꯝꯕ ꯑꯩꯈꯣꯏꯒꯤ ꯒꯚꯔꯟꯃꯦꯟ ꯍꯥꯏꯇꯥꯔꯦ, ꯑꯩꯈꯣꯏꯒꯤ ꯃꯔꯤ ꯂꯩꯅꯕꯁꯤꯡꯅ ꯌꯦꯡꯁꯤꯜꯂꯀꯥꯟꯗ ꯃꯐꯝꯗꯨꯗ ꯂꯩꯔꯤꯕ, ꯍꯣꯏ, ꯃꯈꯣꯏꯅ ꯃꯊꯛꯇ ꯂꯩꯔꯀꯥꯟꯗ ꯄꯔꯃꯦꯅꯦꯟ ꯇꯧꯔꯦ ꯍꯥꯏꯔꯒꯗꯤ ꯅꯥꯇꯩ ꯆꯥꯗꯕ, ꯐꯠꯇꯕ, ꯑꯩꯈꯣꯏꯒꯤ ꯑꯦꯒꯦꯟꯁ, ꯑꯩꯈꯣꯏꯒꯤ ꯏꯂꯤꯒꯦꯜ ꯑꯣꯏꯕ ꯑꯗꯨꯒꯨꯝꯂꯕ ꯑꯦꯟꯇꯤ ꯁꯣꯁꯤꯌꯦꯜ ꯑꯣꯏꯕ ꯊꯕꯛ ꯇꯧꯔꯦ ꯍꯥꯏꯔꯒꯗꯤ ꯃꯗꯨ ꯇꯥꯟꯊꯣꯛꯄ ꯆꯠꯈ꯭ꯔꯣ ꯍꯥꯏꯕꯗ ꯀꯩꯁꯨ ꯀꯥꯏꯗꯦꯕ꯫ ꯑꯦꯟꯇꯤ ꯁꯣꯁꯤꯌꯦꯜ ꯅꯠꯇꯦ ꯃꯣꯏꯅ ꯂꯩꯔꯤꯁꯤꯗꯤ꯫ ꯑꯩꯈꯣꯏꯒꯤ ꯀꯥꯏꯒꯗꯧꯔꯕ, ꯁꯤꯒꯗꯧꯔꯕ ꯊꯋꯥꯏ ꯃꯌꯥꯝꯗꯨ ꯀꯟꯅꯅꯕ, ꯀꯥꯏꯒꯗꯧꯔꯕ ꯂꯩꯕꯥꯛ ꯑꯁꯤ ꯀꯟꯅꯅꯕ ꯃꯐꯝꯗꯨꯗ ꯃꯈꯣꯏ ꯀꯦꯝ ꯁꯥꯔꯒ ꯂꯩꯕꯅꯤ꯫ ꯁꯤꯗꯩꯁꯤꯗꯗꯤ ꯁꯤꯗꯤ ꯑꯁꯥꯝ ꯔꯥꯏꯐꯜꯅꯕꯨ ꯅꯠꯇ꯭ꯔꯒꯁꯨ ꯇꯣꯉꯥꯟ ꯇꯣꯉꯥꯟꯕ ꯑꯩꯈꯣꯏꯒꯤ ꯄꯦꯔꯥꯃꯤꯂꯤꯇꯔꯤ ꯐꯣꯔꯁ, ꯁꯦꯟꯇ꯭ꯔꯦꯜ ꯐꯣꯔꯁꯁꯤꯡꯁꯤꯅꯁꯨ ꯃꯁꯤ ꯃꯇꯦꯡ ꯄꯥꯡꯕꯗ ꯀꯥꯏꯗꯦ ꯍꯥꯏꯕꯗꯨꯅꯦꯕ ꯑꯩꯅ ꯊꯝꯖꯅꯤꯡꯉꯤꯁꯦ꯫ ꯑꯗꯨꯒꯤꯗꯃꯛꯇ ꯃꯣꯏꯅ ꯆꯠꯈ꯭ꯔꯣ ꯍꯥꯏꯕ ꯃꯍꯨꯠꯇ ꯃꯇꯦꯡ ꯄꯥꯡꯕꯤꯌꯨ꯫ ꯃꯈꯣꯏꯒꯤ ꯃꯐꯝꯗꯨꯗ ꯅꯈꯣꯏꯒꯤ ꯀꯔꯤ ꯋꯥꯠꯂꯤ, ꯀꯔꯤ ꯋꯥꯠꯂꯤ ꯋꯥꯠꯇꯦ ꯑꯁꯦ ꯐꯖꯅ ꯍꯪꯉꯀꯥꯟꯗ, ꯅꯦꯅꯥ ꯇꯥꯅ ꯂꯩꯔꯀꯥꯟꯗ ꯁꯥꯟꯇꯤ ꯄꯨꯔꯛꯅꯕꯒꯤ ꯋꯦꯗꯣ ꯑꯗꯨꯋꯥꯏꯗꯒꯤ ꯁꯨꯝ ꯂꯥꯛꯀꯅꯤ ꯍꯥꯏꯖꯕꯅꯤ꯫ ꯁꯤꯃ꯫ ꯑꯗꯨ ꯅꯠꯇꯗꯅ ꯁꯤꯗ ꯆꯠꯈ꯭ꯔꯣ, ꯆꯠꯈ꯭ꯔꯣ ꯇꯧ ꯇꯥꯔꯒꯗꯤ, ꯃꯣꯏꯗ ꯂꯥꯎꯁꯜꯂꯛꯄ ꯇꯥꯔꯒꯗꯤ, ꯍꯥꯏꯖꯤꯜꯂꯛꯄ ꯇꯥꯔꯒꯗꯤ, ꯃꯣꯏꯁꯨ ꯆꯠꯂꯣꯏꯅ ꯃꯨꯛꯀꯅꯤ꯫ ꯁꯤ ꯐꯅꯥꯏ ꯁꯥꯍꯕꯅꯤ ꯄꯤꯁ ꯉꯁꯥꯏ ꯊꯝꯖꯈꯤꯕꯗꯣ, ꯏꯟꯗꯤꯌꯥꯟ ꯀꯣꯟꯁꯇꯤꯇ꯭ꯌꯨꯁꯟꯗ ꯌꯥꯔꯀꯥꯟꯗ ꯃꯈꯣꯏ, ꯑꯩꯈꯣꯏ ꯋꯥꯔꯤ ꯁꯥꯟꯅꯕꯅꯤ, ꯋꯥꯔꯤ ꯁꯥꯟꯅꯔꯤꯁꯦ꯫ ꯏꯟꯗꯤꯌꯥꯒꯤ ꯀꯩꯅꯣꯁꯤꯡꯁꯤꯅ, ꯍꯣꯝ ꯗꯤꯄꯥꯔꯠꯃꯦꯟꯅ ꯀꯩꯅ, ꯅꯈꯣꯏ ꯑꯄꯥꯝꯕꯗꯨ ꯁꯤꯅꯤ, ꯑꯩꯈꯣꯏꯅ ꯄꯥꯝꯗꯕꯗꯨꯅ ꯁꯤꯅꯤ, ꯁꯤꯗ ꯋꯥꯔꯤ ꯁꯥꯟꯅꯔꯁꯦꯅ ꯃꯈꯣꯏ ꯆꯪꯁꯟꯅꯔꯀꯥꯟꯗ, ꯑꯗꯨꯗꯤ ꯐꯔꯦꯀꯣ, ꯑꯩꯈꯣꯏ ꯈꯨꯠꯂꯥꯏ ꯊꯥꯅꯔꯣꯏꯁꯤ, ꯅꯈꯣꯏ ꯑꯩꯈꯣꯏꯒ ꯐꯨꯅꯔꯣꯏꯁꯤ ꯍꯥꯏꯕꯅꯦꯕ꯫ ꯑꯗꯨꯒꯤ ꯃꯔꯛꯁꯤꯗ ꯑꯩꯈꯣꯏꯒꯤ ꯑꯉꯥꯡ ꯒ꯭ꯌꯥꯟ ꯃꯦꯟ ꯇꯥꯗꯕ ꯑꯉꯥꯡ ꯈꯔꯅ ꯑꯩꯈꯣꯏꯒꯤ ꯈꯠꯅꯕ ꯍꯧꯕꯒꯨꯝꯕꯅꯦꯅ ꯂꯧꯋꯦ ꯑꯩꯗꯤ, ꯑꯁꯥꯝ ꯔꯥꯏꯐꯜꯒꯤꯁꯦ꯫ ꯂꯔꯅꯦꯗ ꯊꯝꯈꯤꯕ ꯁꯦꯜꯐ ꯗꯤꯐꯦꯟꯁꯀꯤ ꯋꯥꯐꯝꯁꯦ ꯏꯟꯗꯤꯌꯟ ꯀꯟꯁꯇꯤꯇ꯭ꯌꯨꯁꯟꯅ ꯄꯤꯔꯤꯕ ꯑꯩꯈꯣꯏꯒꯤ ꯔꯥꯏꯠꯁ ꯃꯌꯥꯝꯁꯤꯒꯤ ꯃꯅꯨꯡꯗ ꯃꯗꯨꯒꯤ ꯏꯟꯇꯔꯄ꯭ꯔꯤꯇꯦꯁꯟꯗ ꯏꯟꯗꯤꯌꯥ ꯒꯚꯔꯟꯃꯦꯟ, ꯏꯟꯗꯤꯌꯥꯗ ꯆꯠꯅꯔꯤꯕ ꯂꯣꯁꯤꯒꯤ ꯏꯟꯇꯔꯄ꯭ꯔꯤꯇꯦꯁꯟꯗ ꯑꯩꯈꯣꯏꯒꯤ ꯁꯦꯜꯐ ꯗꯤꯐꯦꯟꯁ, ꯀꯝꯃ꯭ꯌꯨꯅꯤꯇꯤ ꯗꯤꯐꯦꯟꯁꯀꯤ ꯉꯁꯥꯏ ꯑꯥꯔꯒꯨꯃꯦꯟ ꯑꯃꯈꯛ ꯄꯨꯁꯜꯂꯛꯈꯤꯕꯁꯦ, ꯃꯇꯥꯡꯁꯤꯗ ꯑꯣꯖꯥꯒꯤ ꯃꯤꯠꯌꯦꯡꯗ ꯀꯃꯥꯏꯅ ꯌꯦꯡꯕ ꯌꯥꯏ ꯃꯁꯤ? ꯃꯗꯨ ꯌꯥꯝ ꯆꯨꯝꯃꯦ꯫ ꯁꯤꯗ ꯏꯁꯝ ꯁꯝꯅ ꯑꯦꯛꯖꯥꯝꯄꯜ ꯑꯃ ꯀꯩꯅꯣ, ꯑꯩꯁꯤ ꯌꯨꯝꯒꯤ ꯅꯨꯄꯥꯅꯤ, ꯌꯨꯝꯒꯤ ꯑꯍꯟꯅꯦꯅ ꯂꯩꯔꯝꯃꯦ꯫ ꯑꯩ ꯌꯨꯝꯗꯨꯒꯤꯗꯤ ꯑꯩꯅ ꯍꯦꯠꯅꯦꯅ ꯂꯩꯔꯝꯅꯦꯕ꯫ ꯁꯤꯁꯤꯗ ꯌꯨꯝꯊꯪꯅꯕꯅ ꯀꯩꯅ ꯑꯩ ꯈꯠꯅ ꯍꯧꯔꯀꯥꯟꯗ ꯑꯩꯉꯣꯟꯗ ꯐꯨꯔ ꯇꯥꯔꯗꯤ ꯑꯩ ꯂꯦꯝꯇꯣꯛꯑꯦꯕ, ꯀꯣꯏꯆꯦꯟ ꯆꯦꯜꯂꯣꯏꯕ꯫ ꯃꯗꯨꯗ ꯑꯩꯒꯤ ꯌꯨꯝꯁꯤꯗ, ꯑꯩꯒꯤ ꯍꯤꯡꯒꯣꯜꯁꯤꯗ ꯈꯠꯅꯕ ꯍꯧꯕ ꯂꯥꯛꯄ, ꯑꯩꯕꯨ ꯐꯨꯕ ꯂꯥꯛꯄ, ꯍꯥꯠꯄ ꯂꯥꯛꯄꯁꯦ, ꯁꯤꯒꯤ ꯗꯤꯐꯦꯟꯁ ꯇꯧꯕꯁꯤꯗꯤ, ꯁꯤꯗꯤ ꯑꯩꯒꯤ ꯏꯊꯧꯅꯤꯅ꯫ ꯌꯨꯝ ꯃꯩ ꯆꯥꯛꯑꯦꯅ ꯑꯩꯈꯣꯏꯅ ꯌꯨꯝ ꯃꯩ ꯆꯥꯛꯑꯦꯅ ꯑꯩꯈꯣꯏꯒꯤ ꯈꯠꯅꯈꯤꯒꯦꯗꯨ ꯅꯠꯇꯕ, ꯌꯨꯝ ꯃꯩ ꯆꯥꯛꯄ ꯇꯥꯔꯒꯗꯤ ꯆꯥꯛꯇꯅꯕ ꯍꯥꯟꯅ ꯃꯨꯊꯠꯄ ꯇꯥꯕꯅꯦꯕ꯫ ꯑꯩ ꯍꯥꯠꯀꯦꯅ ꯂꯥꯛꯄ, ꯑꯩ ꯐꯨꯒꯦꯅ ꯂꯥꯛꯄꯗꯨꯗꯤ ꯃꯁꯤꯗꯤ ꯑꯩꯅ ꯍꯥꯟꯅ ꯊꯦꯡꯅꯕ ꯇꯥꯕꯅꯦꯕ꯫ ꯑꯩ ꯂꯥꯎꯕ ꯈꯣꯡꯕ, ꯃꯤꯒꯤ ꯑꯇꯣꯞꯄ ꯁꯔꯥꯎꯟꯗꯤꯡꯒꯤ ꯑꯦꯟꯚꯥꯏꯔꯟꯃꯦꯟꯠꯀꯤ, ꯁꯔꯥꯎꯟꯗꯤꯡꯒꯤ ꯑꯩꯒꯤ ꯃꯇꯦꯡ ꯅꯤꯕꯒꯤ ꯋꯥꯗꯤ ꯈꯪꯗ꯭ꯔꯦ꯫ ꯃꯁꯤꯗꯤ ꯑꯩꯈꯣꯏꯒꯤ ꯔꯥꯏꯠ, ꯃꯤꯑꯣꯏꯕꯒꯤ ꯔꯥꯏꯠꯅꯦꯕ, ꯍ꯭ꯌꯨꯃꯦꯅꯤꯇꯦꯔꯤꯌꯟ ꯁꯤꯗꯤ ꯔꯥꯏꯠꯅꯦ, ꯐꯖꯅ ꯄꯤꯔꯤ, ꯑꯥꯔꯇꯤꯀꯜ 19(7)ꯗ ꯄꯤꯔꯤꯁꯤꯗꯤ꯫ ꯁꯤ ꯌꯥꯎꯗ꯭ꯔꯒꯗꯤ ꯑꯩ ꯅꯪ ꯐꯨꯕ ꯂꯥꯛꯑꯦ, ꯑꯗꯨꯝ, ꯑꯗꯨꯗꯤ ꯅꯪ ꯃꯣꯏꯅ ꯐꯨꯗ꯭ꯔꯤꯉꯩꯗ ꯆꯦꯜꯂꯨ ꯅꯠꯇ꯭ꯔꯒ ꯂꯣꯠꯂꯨ ꯅꯠꯇ꯭ꯔꯒ ꯐꯨꯍꯜꯂꯨ ꯍꯥꯏꯔꯒꯗꯤ ꯃꯗꯨꯗꯤ ꯂꯣ ꯅꯠꯇ꯭ꯔꯦꯕ꯫ ꯁꯤꯗꯤ ꯂꯣꯅꯦꯕ꯫ ꯁꯤꯗꯤ ꯑꯦ ꯀꯥꯏꯟ ꯑꯣꯐ ꯂꯣꯅꯦꯕ꯫ ꯁꯤꯗꯤ ꯂꯣꯁꯤꯗꯅꯦ ꯑꯩꯈꯣꯏꯅ ꯇꯧꯔꯤꯁꯦ꯫ ꯑꯗꯨꯅ ꯑꯩꯅ ꯅꯣꯡꯃꯩ ꯄꯥꯏ, ꯑꯩ ꯁꯤꯗꯣꯏ ꯁꯔꯨꯛꯄꯨꯗꯤ ꯑꯩꯒꯤ ꯁꯦꯜꯐ ꯗꯤꯐꯦꯟꯁ ꯇꯧꯕ ꯀꯥꯟꯗ ꯃꯤ ꯍꯥꯠꯄꯒꯤ ꯌꯥꯕꯒꯤ ꯑꯗꯨꯝ ꯂꯩꯔꯤꯁꯤꯗꯤ꯫ ꯁꯤꯒꯨꯝꯕ ꯂꯩꯕꯅꯤꯅ ꯃꯁꯤꯗꯤ, ꯁꯤꯒꯤ ꯂꯣꯁꯤꯗꯤ ꯑꯗꯨꯝ ꯏꯟꯗꯤꯌꯥꯗ ꯆꯠꯅꯔꯤꯅꯤ, ꯏꯟꯗꯤꯌꯥꯗ ꯆꯠꯅꯕꯅꯤ, ꯃꯁꯤ ꯑꯀꯥꯏꯕ ꯂꯩꯇꯦ ꯁꯤꯅꯦꯕ꯫ ꯁꯤ ꯆꯥꯎꯊꯣꯛꯑꯀꯥꯟꯗ, ꯁꯤꯒꯤ ꯀꯩꯅꯣꯁꯤ ꯑꯦꯂꯥꯕꯣꯔꯦꯠ ꯇꯧꯔꯀꯥꯟꯗꯅꯦꯕ ꯍꯧꯖꯤꯛ ꯂꯩꯔꯤꯁꯤꯅ꯫ UNLFꯅ ꯃꯊꯛꯇ ꯂꯩꯔꯤꯕ ꯑꯁꯥꯝ ꯔꯥꯏꯐꯜꯅ ꯆꯠꯂꯣ ꯍꯥꯏꯔꯤꯁꯤꯅ ꯑꯩꯈꯣꯏꯗꯤ ꯆꯠꯂꯣꯏ, ꯑꯩꯈꯣꯏ ꯂꯩꯕꯥꯛ ꯉꯥꯛꯀꯅꯤ, ꯑꯩꯒꯤ ꯄ꯭ꯔꯖꯥ ꯉꯥꯛꯀꯅꯤ ꯍꯥꯏꯕꯅꯦꯕ꯫ ꯑꯩꯒꯤ ꯄ꯭ꯔꯖꯥꯁꯤꯡꯁꯦ ꯅꯣꯏ ꯀꯨꯀꯤꯁꯤꯡꯅ ꯕꯣꯝ ꯀꯥꯞꯁꯤꯟꯗꯅ, ꯃꯣꯏ ꯀꯨꯀꯤꯁꯤꯡꯅ ꯕꯣꯝ ꯀꯥꯞꯁꯤꯟꯗꯅ, ꯅꯣꯡꯃꯩ ꯀꯥꯞꯁꯤꯟꯗꯅ ꯑꯁꯨꯛꯀꯤ ꯃꯇꯤꯛ ꯋꯥꯔꯦ, ꯑꯁꯨꯛꯀꯤ ꯃꯇꯤꯛ ꯃꯤꯁꯤ ꯃꯤꯅꯥ ꯌꯥꯎꯈ꯭ꯔꯦ꯫ ꯑꯗꯨ ꯑꯣꯏꯕ ꯇꯥꯔꯒꯗꯤ ꯃꯁꯤ ꯑꯩꯈꯣꯏꯅ ꯀꯟꯅꯦꯅ ꯆꯣꯡꯊꯣꯛꯄꯁꯤꯗꯤ ꯑꯩꯒꯤ ꯁꯥꯒꯩꯗꯨꯒꯤ, ꯑꯩꯒꯤ ꯏꯃꯨꯡꯗꯨꯒꯤ ꯑꯩꯅ ꯄꯥꯝꯕꯣꯝ ꯆꯤꯡꯕꯁꯤꯗꯤ ꯑꯩꯒꯤ ꯍꯛꯅꯤ ꯁꯤꯅꯤꯗ꯫ ꯑꯣꯖꯥ, ꯃꯃꯥꯡꯗ ꯑꯩꯈꯣꯏꯒꯤ, ꯑꯩꯅ ꯉꯁꯥꯏꯁꯨ ꯄꯟꯖꯈꯤꯕ ꯋꯥꯐꯝꯁꯦ, ꯉꯁꯤꯗꯒꯤꯅ ꯊꯥ 8ꯃꯨꯛꯀꯤ ꯃꯃꯥꯡꯗ ꯆꯥꯎꯔꯥꯛꯅ ꯑꯩꯈꯣꯏ ꯅꯣꯡꯁꯨꯝ ꯚꯤꯂꯦꯖ ꯍꯥꯏꯔꯤꯕꯁꯤꯗ ꯄꯔꯃꯅꯦꯟ ꯁꯦꯀ꯭ꯌꯨꯔꯤꯇꯤ ꯑꯥꯎꯠꯄꯣꯁ ꯑꯃ ꯊꯝꯕꯤꯒꯗꯧꯕꯅꯤ꯫ ꯅꯣꯡꯁꯨꯝ ꯚꯤꯂꯦꯖꯁꯤ ꯆꯥꯎꯔꯥꯛꯅ ꯃꯤꯑꯣꯏ 400ꯃꯨꯛꯇꯪ ꯈꯨꯟꯗꯥꯕ ꯌꯥꯝꯅ ꯄꯤꯛꯄ ꯑꯩꯈꯣꯏꯒꯤ ꯌꯨꯝꯅꯥꯛ 80ꯃꯨꯛꯇꯪ ꯂꯩꯕ ꯑꯗꯨꯒꯨꯝꯕ ꯈꯨꯡꯒꯪ ꯑꯃꯈꯛ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ, ꯑꯗꯨꯒ ꯀꯥꯡꯄꯣꯛꯄꯤꯒꯅ ꯌꯥꯝ ꯅꯛꯅꯅ ꯂꯩꯕ, ꯑꯗꯨꯒ ꯁꯒꯣꯜꯕꯟ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯃꯐꯝ ꯑꯃ ꯑꯣꯏꯗꯣꯏꯅꯤ꯫ ꯍꯥꯏꯔꯤꯕ ꯃꯐꯝꯁꯤꯗ ꯄꯨꯂꯤꯁ ꯑꯥꯎꯠꯄꯣꯁ ꯑꯃ ꯅꯠꯇ꯭ꯔꯒꯅ ꯄꯔꯃꯅꯦꯟ ꯁꯦꯀ꯭ꯌꯨꯔꯤꯇꯤ ꯄꯣꯁ ꯑꯃ ꯍꯥꯡꯕꯒꯤ ꯇꯉꯥꯏꯐꯗꯕꯁꯦ ꯀꯌꯥꯃꯨꯛ ꯌꯥꯝ ꯆꯥꯎꯅ ꯂꯩꯒꯦ ꯍꯥꯏꯕꯁꯤꯅꯤ꯫ ꯃꯇꯥꯡꯁꯤꯗ MPAꯅ ꯂꯧꯔꯤꯕ ꯔꯣꯜꯁꯤ ꯃꯗꯨꯒꯤ ꯔꯣꯜꯗꯨꯃꯛꯅꯤ ꯍꯥꯏꯗꯅ ꯉꯁꯥꯏ ꯃꯤꯌꯥꯝꯅ ꯊꯝꯃꯛꯏꯕ ꯋꯥꯐꯝꯁꯤꯗ ꯀꯔꯤ ꯃꯣꯠ ꯂꯩꯒꯦ? ꯃꯗꯨ ꯌꯥꯝ ꯆꯨꯝꯕ ꯋꯥꯐꯝꯅꯦ꯫ ꯅꯍꯥꯟꯋꯥꯏꯗꯩ ꯂꯥꯎꯔꯛꯏꯁꯤ ꯑꯗꯨꯝ ꯂꯥꯎꯔꯕꯅꯦ꯫ ꯁꯤ ꯌꯥꯝ ꯀꯨꯏꯔꯤꯉꯩꯗꯒꯤ ꯀꯨꯀꯤꯁꯤꯡꯁꯤꯅ ꯁꯤꯒꯤ ꯂꯝꯕꯤꯁꯤꯗ ꯃꯣꯏ ꯑꯗꯨꯝ ꯐꯥꯎꯔꯒ ꯆꯠꯂꯤ꯫ ꯃꯣꯏꯒꯤ ꯎ ꯂꯂꯣꯟꯕ ꯀꯩꯗꯧꯕꯁꯦ ꯅꯣꯡꯁꯨꯝꯒꯤ ꯂꯝꯕꯤꯁꯤꯗ ꯃꯣꯏꯅ ꯍꯧꯖꯤꯛ ꯈꯥꯃꯦꯟꯂꯣꯛ ꯇꯥꯕ ꯈꯣꯠꯄ ꯆꯠꯂꯤꯕ ꯂꯝꯕꯤꯁꯤꯡꯁꯤꯗ ꯊꯪꯅꯕꯗꯨꯅ ꯁꯥꯏꯀꯨꯜ ꯑꯗꯨꯝ ꯆꯤꯡꯗꯨ ꯂꯥꯟꯊꯣꯛꯑꯒ ꯁꯥꯏꯀꯨꯜ ꯑꯗꯨꯝ ꯂꯩꯈ꯭ꯔꯕꯅꯦ ꯂꯩꯔꯤꯕ ꯄꯣꯠꯁꯦ꯫ ꯑꯗꯨꯅ ꯅꯍꯥꯟꯋꯥꯏꯗꯒꯤ ꯑꯗꯨꯝ ꯂꯩꯔꯤꯕ ꯅꯣꯡꯁꯨꯝꯒꯤ ꯃꯤꯁꯤꯡꯁꯤ ꯑꯩꯈꯣꯏ ꯈꯔ ꯑꯗꯨꯝ ꯃꯇꯨ ꯃꯃꯦꯟꯁꯦ ꯏꯁꯣꯟ ꯁꯣꯟꯅ ꯑꯗꯨꯝ ꯂꯩꯕꯅꯦ ꯍꯥꯟꯅꯗꯒꯤ꯫ ꯑꯗꯨꯅ ꯁꯤ ꯂꯩꯕꯁꯤ ꯃꯔꯝ ꯑꯣꯏꯔꯀꯥꯟꯗ ꯍꯟꯗꯛꯀꯤ ꯍꯧꯔꯛꯏꯕ ꯏꯍꯧꯁꯤꯒꯤ ꯃꯇꯥꯡꯁꯤꯗ ꯃꯈꯣꯏꯅ ꯅꯣꯡꯁꯨꯝꯅ ꯑꯩꯈꯣꯏꯒꯤ ꯃꯣꯏꯒꯤ ꯁꯦꯐꯒꯥꯔꯗ ꯑꯣꯏꯅꯕ ꯃꯐꯝꯗꯨꯗ ꯄꯨꯂꯤꯁ ꯁ꯭ꯇꯦꯁꯟ ꯅꯠꯇ꯭ꯔꯒ ꯀꯅꯥ ꯀꯅꯥꯅꯣ ꯈꯔ ꯊꯝꯕꯤꯌꯨ ꯍꯥꯏꯕꯁꯤꯗꯤ ꯃꯈꯣꯏꯗ ꯁꯣꯜꯂꯛꯀꯅꯤ꯫ ꯃꯈꯣꯏꯒꯤ ꯑꯁꯣꯟꯕꯁꯤ ꯈꯪꯖꯕꯅ ꯃꯔꯝ ꯑꯣꯏꯔꯀꯥꯟꯗ ꯃꯈꯣꯏꯁꯤ ꯄ꯭ꯔꯣꯇꯦꯛ ꯇꯧꯅꯅꯕꯒꯤꯗꯃꯛꯇ ꯄꯤꯕꯤꯌꯨ ꯍꯥꯏꯕꯅꯦꯕ꯫ ꯑꯗꯨꯕꯨ ꯂꯩꯔꯤꯕ ꯀꯩꯅꯣꯁꯤ ꯃꯅꯤꯄꯨꯔꯒꯤ ꯁꯦꯀ꯭ꯌꯨꯔꯤꯇꯤ ꯍꯥꯏꯇꯥꯔꯦ, ꯃꯅꯤꯄꯨꯔꯒꯤ ꯀꯩꯅꯣ ꯁꯦꯀ꯭ꯌꯨꯔꯤꯇꯤ ꯀꯩꯅꯣꯁꯤꯡꯁꯤꯗꯤ ꯃꯁꯤꯡ ꯌꯥꯝꯗꯦ, 30,000ꯒ 40ꯃꯨꯛꯇꯅꯦ꯫ ꯑꯗꯣ ꯃꯁꯤ ꯃꯊꯛꯁꯤꯗ ꯑꯟꯐꯤꯠ ꯃꯌꯥꯝꯁꯨ ꯌꯥꯎꯔꯅꯤ, 20,000ꯒꯤ ꯃꯊꯛꯇ ꯌꯥꯎꯔꯝꯗꯣꯏꯅꯤ, 30 40ꯒꯤ ꯃꯊꯛꯁꯤꯗ꯫ ꯁꯤꯅ ꯃꯔꯝ ꯑꯣꯏꯔꯀꯥꯟꯗ ꯃꯐꯝꯗꯨꯗ ꯑꯥꯎꯠꯄꯣꯁ ꯂꯩꯅꯕꯁꯦ ꯑꯋꯥꯕ ꯑꯃ ꯑꯣꯏꯌꯦꯕ꯫ ꯄꯨꯈꯥꯎꯗꯒꯤꯅꯤ, ꯄꯨꯈꯥꯎꯅ ꯀꯟꯇ꯭ꯔꯣꯜ ꯇꯧꯕꯅꯤ, ꯄꯨꯈꯥꯎꯗꯒꯤ ꯑꯗꯨꯃꯨꯛ ꯂꯥꯛꯄ ꯍꯥꯏꯕꯁꯦ ꯂꯝꯕꯤ ꯐꯠꯇꯕꯅꯤ, ꯑꯗꯨꯝ ꯂꯥꯞꯄꯤꯕꯅꯦ ꯍꯧꯖꯤꯛꯁꯦ꯫ ꯃꯤꯅꯤꯠ 5ꯗ 10ꯗ ꯌꯧꯕ ꯌꯥꯗꯦꯕ ꯂꯝꯕꯤꯁꯦ꯫ ꯑꯗꯨ ꯑꯣꯏꯇꯥꯔꯒꯗꯤ ꯃꯈꯣꯏꯒꯤ ꯈꯨꯟ, ꯃꯣꯏ ꯂꯩꯔꯤꯕ ꯃꯤ 400, 500 ꯂꯩꯔꯤꯕ ꯈꯨꯟ, ꯍꯧꯖꯤꯛꯄꯨꯗꯤ ꯂꯝꯕꯤꯒ ꯇꯧꯗꯅ ꯌꯥꯝ ꯅꯥꯟꯅ ꯑꯩꯈꯣꯏꯒꯤ ꯀꯩꯅꯣ ꯑꯣꯏꯔꯒꯁꯨ, ꯂꯝꯕꯤ ꯊꯣꯡ ꯅꯍꯥꯟꯋꯥꯏ ꯐꯠꯇ꯭ꯔꯤꯉꯩꯗꯗꯤ ꯍꯦꯟꯅ ꯅꯨꯡꯉꯥꯏꯔꯝꯗꯦ, ꯍꯧꯖꯤꯛꯇꯤ ꯆꯪꯁꯤꯜꯂꯀꯥꯟꯗ ꯌꯥꯝ ꯅꯨꯡꯉꯥꯏꯕ ꯂꯝꯕꯤ ꯑꯃꯁꯨ, ꯌꯥꯝ ꯃꯐꯝ ꯑꯃꯁꯨ ꯑꯣꯏꯔꯕꯅꯤ꯫ ꯁꯤꯅꯔꯤꯁꯨ ꯐꯖꯕ, ꯑꯗꯨꯗꯒꯤ ꯂꯝꯕꯤ ꯀꯩꯅꯣ ꯇꯧꯁꯨ ꯇꯧꯕ ꯌꯥꯝꯅ ꯅꯨꯡꯉꯥꯏꯕ ꯃꯐꯝ ꯑꯃꯁꯨ ꯑꯣꯏꯔꯕꯅꯦꯕ꯫ ꯁꯤꯗꯩꯁꯤꯗ ꯃꯐꯝꯗꯨꯒꯤ ꯄ꯭ꯔꯖꯥꯁꯤꯡꯁꯤꯅ ꯃꯇꯝꯗꯨꯗ ꯑꯩꯈꯣꯏꯗ ꯄꯨꯂꯤꯁ ꯁ꯭ꯇꯦꯁꯟ ꯅꯠꯇ꯭ꯔꯒ ꯀꯅꯥ ꯀꯅꯥ ꯃꯣꯏꯒꯤ ꯄ꯭ꯔꯣꯇꯦꯛꯁꯟ ꯄꯤꯅꯅꯕ ꯁꯦꯀ꯭ꯌꯨꯔꯤꯇꯤ ꯐꯣꯔꯁ ꯈꯪꯗꯦ, ꯑꯃ ꯈꯪꯗꯦ, ꯏꯟꯗꯤꯌꯥꯟ ꯀꯩꯅꯣ ꯀꯩꯅꯣ ꯊꯝꯕꯤꯌꯣꯅ ꯍꯥꯏꯕ ꯀꯥꯟꯗ ꯃꯈꯣꯏꯅ ꯊꯝꯗ꯭ꯔꯤꯁꯤ, ꯑꯍꯥꯟꯕꯗ ꯁ꯭ꯇꯦꯠ ꯐꯣꯔꯁ ꯊꯝꯗꯕꯁꯤꯗꯤ ꯃꯈꯣꯏ ꯁ꯭ꯇꯦꯠ ꯐꯣꯔꯁꯀꯤ ꯃꯤꯁꯤꯡꯁꯤꯅ ꯃꯈꯣꯏ ꯌꯦꯟꯊꯣꯛꯄ ꯀꯣꯟꯅꯗꯦꯅ ꯂꯧꯏ꯫ ꯑꯗꯨꯕꯨ ꯁꯤꯕꯨ ꯇꯥꯔꯤꯛ 3ꯒꯤ ꯃꯇꯨꯡꯗꯒꯤꯗꯤ ꯁꯣ ꯃꯦꯅꯤ ꯀꯩꯅꯣ ꯂꯥꯛꯈ꯭ꯔꯦꯕ, ꯃꯌꯥꯝ ꯑꯃ ꯂꯥꯛꯈ꯭ꯔꯦꯕ꯫ ꯑꯁꯥꯝ ꯔꯥꯏꯐꯜ ꯂꯥꯛꯈ꯭ꯔꯦ, ꯑꯗꯨ ꯂꯥꯛꯈ꯭ꯔꯦ, ꯑꯗꯨ ꯂꯥꯛꯈ꯭ꯔꯦ, ꯃꯣꯔ ꯗꯦꯟ 1 ꯂꯥꯈꯀꯨꯝꯕꯅꯦ ꯍꯥꯏ ꯂꯥꯛꯈ꯭ꯔꯤꯁꯤꯡꯁꯦ꯫ ꯁꯤꯗꯒꯤ ꯇꯧꯔꯒ ꯗꯤꯄꯨꯠ ꯇꯧꯔꯒ ꯑꯗꯨ ꯊꯝꯕꯤꯕ ꯌꯥꯗ꯭ꯔꯕ? ꯑꯗꯨꯒꯤ ꯈꯔ ꯃꯃꯥꯡꯗ ꯍꯥꯏꯖꯤꯜꯂꯒ, ꯅꯨꯡꯁꯨꯡ ꯈꯨꯟꯁꯤꯗꯒꯤ ꯃꯃꯥꯡ ꯍꯥꯏꯖꯤꯜꯂꯒ ꯑꯩꯈꯣꯏꯒꯤ ꯃꯨꯔꯇꯤ ꯑꯅꯤꯈꯛ ꯂꯩ꯫ ꯑꯃꯅ ꯑꯩꯈꯣꯏꯒꯤ ꯑꯣꯖꯥ ꯑꯀꯥꯕꯒꯤ, ꯑꯗ ꯃꯥꯒ ꯂꯣꯏꯅꯕ ꯇꯥꯡꯈꯨꯜ ꯃꯆꯥ ꯑꯃꯈꯛꯀꯤ ꯇꯥꯡꯈꯨꯜ ꯈꯨꯜ ꯑꯃꯁꯨ ꯂꯩ꯫ ꯁꯤꯒꯤ ꯃꯨꯔꯇꯤꯁꯤꯒꯤ ꯃꯊꯛꯇꯨꯗ ꯆꯤꯡꯗꯨꯝ ꯃꯆꯥ ꯑꯃ ꯂꯩ꯫ ꯆꯤꯡꯗꯨꯝ ꯃꯆꯥꯁꯤꯗ ꯑꯥꯔꯃꯤ, ꯑꯁꯥꯝ ꯔꯥꯏꯐꯜ ꯀꯦꯝ ꯑꯃ ꯀꯩꯅꯣ ꯇꯧꯋꯦꯕ꯫ ꯊꯝꯃꯤꯕ ꯀꯦꯝꯁꯤꯒꯤ ꯀꯥꯟꯅꯕꯁꯤꯅ ꯀꯔꯤꯅꯣ ꯁꯤꯅꯤ, ꯀꯥꯟꯅꯗꯦ ꯍꯥꯏꯕꯅꯤꯗ ꯃꯣꯏꯅ ꯊꯝꯃꯤꯕ ꯀꯦꯝꯁꯦ꯫ ꯑꯗꯨꯝ ꯐꯖꯅ ꯄ꯭ꯔꯣꯇꯦꯛ ꯇꯧꯕꯤꯕ ꯉꯝꯕ, ꯄ꯭ꯔꯣꯇꯦꯛ ꯇꯧꯕꯤꯒꯗꯕ ꯑꯗꯨꯒꯨꯝꯂꯕ ꯌꯥꯝꯅ ꯅ꯭ꯌꯨꯇ꯭ꯔꯦꯜ ꯑꯣꯏꯕ ꯍꯥꯏꯕ ꯇꯥꯔꯦ, ꯀꯨꯀꯤꯒꯤꯁꯨ ꯃꯤꯆꯪ ꯆꯪꯗꯕ, ꯑꯩꯈꯣꯏꯒꯤ ꯃꯩꯇꯩꯒꯤꯁꯨ ꯃꯤꯆꯪ ꯆꯪꯗꯕ, ꯄꯥꯉꯜꯒꯤꯁꯨ ꯃꯤꯆꯪ ꯆꯪꯗꯕ ꯑꯗꯨꯒꯨꯝꯂꯕ ꯁꯦꯀꯨꯔꯤꯇꯤ ꯄꯥꯔꯁꯟ ꯑꯣꯏꯔꯒꯗꯤ ꯂꯩꯔꯤꯕ ꯏꯅꯐ ꯁꯐꯤꯁꯤꯌꯦꯟ ꯑꯣꯏ ꯍꯥꯏ ꯌꯥꯏꯑꯕ꯫ ꯂꯩꯌꯦꯕ, ꯑꯁꯥꯝ ꯔꯥꯏꯐꯜ ꯂꯩꯕ ꯈꯔ ꯀꯥꯈꯠꯂꯒ, ꯈꯨꯟꯗꯨꯃꯛꯇꯗꯤ ꯂꯩꯇꯦꯀꯣ꯫ ꯈꯨꯟꯗꯨꯗꯒꯤ ꯀꯤꯂꯣꯃꯤꯇꯔ 1 ꯐꯥꯕꯥꯠꯇꯦ ꯆꯠꯂꯤꯁꯦ꯫ ꯀꯤꯂꯣꯃꯤꯇꯔ ꯃꯈꯥꯏꯃꯨꯛ ꯈꯔ ꯍꯦꯟꯅ ꯆꯠꯂꯀꯥꯟꯗ ꯂꯩ, ꯑꯁꯥꯝ ꯔꯥꯏꯐꯜꯒꯤ ꯀꯦꯝ ꯑꯃ ꯂꯩ, ꯕꯪꯀꯔ ꯑꯅꯤ ꯑꯍꯨꯝ ꯁꯥꯗꯅ ꯃꯊꯛꯄꯨ ꯂꯩꯌꯦꯕ꯫ ꯃꯈꯣꯏ ꯑꯗꯨꯗ ꯇꯧꯔꯤꯁꯤ ꯂꯤꯂꯥ ꯌꯦꯡꯅꯕ꯭ꯔꯥ ꯅꯠꯇ꯭ꯔꯒ ꯀꯨꯀꯤꯗ ꯃꯇꯦꯡ ꯄꯥꯡꯅꯕ꯭ꯔꯥ ꯍꯥꯏꯕꯁꯦ, ꯑꯗꯨꯗꯤ ꯅꯨꯡꯁꯨꯡꯒꯤ ꯄ꯭ꯔꯖꯥꯁꯤꯡꯁꯤꯅ ꯅꯨꯡꯇꯤꯒꯤ ꯍꯪꯉꯕ ꯀꯣꯏꯁꯟꯅꯦꯕ꯫ ꯑꯣꯀꯦ, ꯅ꯭ꯌꯨꯇ꯭ꯔꯦꯜ ꯑꯣꯏꯕꯤꯌꯨ ꯍꯥꯏꯕꯅꯤ꯫ ꯅꯨꯡꯇꯤ ꯑꯣꯏꯕꯤꯌꯨ ꯍꯥꯏꯕꯅꯤ, ꯈꯨꯟꯗꯨ ꯉꯥꯛꯄꯤꯌꯨ ꯍꯥꯏꯕꯅꯦꯕ꯫ ꯑꯣꯖꯥ, ꯉꯁꯥꯏ ꯁꯨꯒꯅꯨꯒꯤ ꯃꯇꯥꯡꯁꯤꯗ ꯄꯨꯈꯥꯎ ꯚꯤꯂꯦꯖꯇ ꯏꯁꯇꯔꯟ ꯀꯃꯥꯟꯒꯤ ꯑꯥꯔꯃꯤ ꯆꯤꯐ ꯂꯥꯛꯈꯤꯕꯁꯦ, ꯃꯁꯤꯒꯤ ꯃꯥ ꯃꯊꯟꯇꯪ ꯂꯥꯛꯄ ꯅꯠꯇꯦ, ꯑꯇꯣꯞꯄ ꯑꯥꯔꯃꯤ ꯑꯣꯐꯤꯁꯥꯔ ꯃꯌꯥꯝ ꯑꯃ ꯂꯥꯛꯏ꯫ ꯃꯈꯣꯏꯁꯤꯡ ꯑꯗꯨꯒꯤ ꯃꯅꯨꯡꯗ ꯔꯕꯔꯨꯞ ꯁꯤꯡ, Inspector General of Assam Rifles, ꯃꯥ ꯌꯥꯎꯔꯤ, ꯑꯗꯨꯒ ꯇꯣꯞ ꯑꯥꯔꯃꯤ ꯑꯣꯐꯤꯁꯥꯔ ꯃꯌꯥꯝ ꯑꯃ ꯌꯥꯎꯔꯤ꯫ ꯃꯈꯣꯏ ꯃꯌꯥꯝꯁꯦ ꯃꯐꯝꯗꯨꯗ ꯆꯠꯂꯕ ꯃꯇꯨꯡꯗ ꯃꯣꯏꯒꯤ ꯑꯣꯏꯕ ꯃꯤꯇꯤꯡ ꯑꯃꯈꯛ ꯐꯝꯈꯤ ꯍꯥꯏꯕꯒꯤ ꯄꯥꯎꯁꯤ ꯅꯦꯁꯅꯦꯜ ꯃꯦꯗꯤꯌꯥ ꯃꯌꯥꯝꯗ ꯔꯤꯄꯣꯔꯠ ꯇꯧꯔꯛꯏ꯫ ꯃꯁꯤꯒꯤ ꯃꯤꯇꯤꯡꯁꯤ ꯂꯥꯛꯈ꯭ꯔꯕ ꯃꯇꯨꯡꯗ ꯃꯁꯤꯒꯤ ꯑꯣꯏꯕ ꯀꯥꯟꯅꯕ ꯈꯔ ꯒ꯭ꯔꯥꯎꯟ ꯁꯤꯆꯨꯋꯦꯁꯟꯗꯨ ꯎꯕ ꯐꯪꯕ꯭ꯔꯥ? ꯀꯔꯤ ꯍꯥꯏꯕꯤꯅꯤꯡꯉꯤ? ꯍꯧꯖꯤꯛꯐꯥꯎꯒꯤꯗꯤ ꯎꯗꯦꯅ ꯑꯩ ꯂꯧꯏ꯫ ꯅꯍꯥꯟꯗꯒꯤ, ꯅꯍꯥꯟ ꯇꯥꯔꯤꯛ, ꯃꯣꯏꯒꯤꯗꯨ ꯉꯁꯤ, ꯉꯔꯥꯡ, ꯉꯁꯤ 5ꯅꯤ, 4ꯅꯤ ꯆꯟꯕ꯭ꯔꯥ 3ꯅꯤ ꯆꯟꯕ ꯅꯨꯃꯤꯠꯇ ꯑꯣꯏꯔꯝꯒꯅꯤ ꯃꯣꯏ ꯂꯥꯛꯈꯤꯕ ꯃꯌꯥꯝꯗꯣ꯫ 13ꯗ ꯂꯥꯛꯈꯤꯕꯅꯤ꯫ 13ꯗ ꯂꯥꯛꯈꯤꯕꯅꯤ꯫ ꯑꯗꯨ ꯃꯈꯣꯏ ꯂꯥꯛꯄꯒꯤ ꯊꯣꯏꯗꯣꯛꯄ ꯀꯥꯟꯅꯕ ꯑꯩꯗꯤ ꯂꯩꯇꯦ꯫ ꯑꯗꯨꯒꯤ ꯅꯣꯡ ꯅꯤꯅꯤ ꯂꯩꯔꯒꯗꯅꯤ BSF ꯁꯣꯛꯈ꯭ꯔꯤꯗꯨ꯫ BSF ꯁꯣꯛꯈꯤꯗꯨ ꯉꯔꯥꯡꯂ ꯅꯍꯥꯟꯂ ꯑꯣꯏꯔꯝꯒꯅꯤ꯫ ꯌꯥꯝ ꯊꯤꯅ ꯁꯣꯛꯄꯗꯤ ꯅꯠꯇꯦ, ꯈꯔ ꯁꯣꯛꯑꯦ꯫ ꯁꯨꯃꯥꯏꯅ ꯇꯧꯗꯅ ꯈꯔ ꯇꯣꯏꯅ ꯁꯣꯛꯄ ꯑꯃꯗꯤ ꯃꯊꯧ ꯇꯥꯏꯅ ꯂꯧꯋꯦ ꯑꯩꯅ ꯁꯨꯝ ꯈꯟꯕꯗ꯫ ꯃꯣꯏ ꯂꯥꯛꯑꯝꯃꯤꯗꯨ ꯀꯩꯅꯣ ꯁꯤ, ꯃꯈꯣꯏꯅ ꯂꯥꯛꯑꯝꯃꯒ ꯆꯞ ꯆꯥꯕ ꯃꯈꯣꯏꯒꯤ ꯑꯦꯛꯁꯟ, ꯃꯈꯣꯏꯒꯤ ꯑꯦꯛꯇꯤꯚꯤꯇꯤꯗꯨ ꯇꯧꯒꯦ ꯍꯥꯏꯇꯥꯔꯒꯗꯤ, ꯂꯩꯔꯤꯕ ꯊꯪꯅꯕꯗꯨꯗ ꯀꯥꯞꯄꯛꯏꯕ, ꯉꯥꯏꯍꯥꯛꯇꯪ ꯀꯥꯞꯄꯛꯏꯕ, ꯚꯦꯔꯥꯏꯇꯤ ꯑꯣꯐ ꯕꯣꯝ ꯀꯥꯞꯄꯛꯏꯕ, ꯇꯣꯉꯥꯟ ꯇꯣꯉꯥꯟꯕ ꯅꯣꯡꯃꯩ ꯀꯥꯞꯄꯛꯏꯕ, ꯗꯕꯜ ꯕ꯭ꯔꯥꯁ ꯉꯥꯛꯇꯅꯤ ꯅꯣꯡꯃꯩꯒꯁꯦ ꯃꯣꯏ ꯀꯥꯞꯄꯛꯏꯁꯦ꯫ ꯁꯤꯡꯒꯜ ꯅꯠꯇꯦ, ꯗꯥꯡ ꯗꯥꯡ ꯂꯥꯎ ꯄꯣꯛꯈꯥꯏꯕ ꯉꯥꯛꯇꯅꯤ꯫ ꯑꯗꯨ ꯕꯣꯝꯒꯁꯤ ꯃꯈꯟ ꯃꯈꯟ ꯃꯈꯟꯒꯤ ꯕꯣꯝ ꯀꯥꯞꯄꯛꯇꯅ ꯅꯍꯥꯟꯁꯨ ꯁꯣꯛꯇꯅ ꯈꯣꯠꯇꯅ, ꯑꯩꯈꯣꯏꯒꯤ ꯉꯔꯥꯡꯁꯨ ꯑꯩꯈꯣꯏ ꯑꯉꯥꯡ ꯑꯃ ꯁꯣꯛꯇꯅ ꯀꯩꯁꯥꯝꯄꯥꯠꯇꯩꯔ ꯀꯩꯅꯣ ꯑꯗꯨꯝ ꯄꯨꯈꯠꯂꯛꯏꯗꯨꯅꯤ, ꯌꯦꯡꯉꯤꯗꯨꯅꯤ꯫ ꯃꯃꯥꯡꯒꯤ ꯀꯩꯅꯣꯗꯗꯤ, ꯏꯁꯨꯗꯗꯤ ꯄꯨꯂꯤꯁ SI ꯁꯤꯈ꯭ꯔꯕꯅꯤ, ꯇꯣꯉꯥꯟ ꯇꯣꯉꯥꯟꯕ ꯁꯦꯀ꯭ꯌꯨꯔꯤꯇꯤ ꯄꯥꯔꯁꯟ ꯁꯤꯈ꯭ꯔꯕꯅꯤ, ꯃꯩꯇꯩ ꯁꯤꯈ꯭ꯔꯕꯅꯤ, ꯇꯣꯉꯥꯟ ꯇꯣꯉꯥꯟꯕ ꯍꯦꯟꯅ ꯑꯩꯈꯣꯏꯒꯤ ꯃꯩꯇꯩ ꯍꯅꯨꯕꯤ ꯑꯃ ꯂꯧꯕ ꯌꯥꯎꯈ꯭ꯔꯕꯅꯤ꯫ ꯁꯤꯒꯤ ꯀꯟꯗꯤꯁꯟꯁꯤ ꯂꯣꯏ ꯂꯩꯌꯦꯕ꯫ ꯑꯗꯨꯕꯨ ꯃꯈꯣꯏꯅ ꯌꯦꯡꯉꯝꯃꯤꯗꯨ ꯀꯔꯤ ꯍꯥꯏꯔꯤꯅꯣ? ꯁꯨꯝ ꯅꯣꯏ ꯁꯨꯝ ꯌꯦꯡꯉꯝꯃꯣ ꯍꯥꯏꯔ ꯑꯃ ꯇꯧꯔꯦ꯫ ꯃꯣꯏ ꯂꯥꯛꯄꯒꯤ ꯀꯔꯤ, ꯅꯍꯥꯟ ꯇꯥꯡ 13ꯗ ꯂꯥꯛꯑꯦꯅ ꯑꯩꯈꯣꯏ ꯌꯥꯔꯦ ꯂꯧꯔꯁꯤ, ꯅꯍꯥꯟ ꯂꯥꯛꯈ꯭ꯔꯦ, ꯍꯦꯂꯤꯀꯣꯞꯇꯔꯗ ꯀꯩꯅꯣꯗ ꯇꯧꯗꯅ ꯃꯌꯥꯝ ꯑꯃ ꯂꯥꯛꯈ꯭ꯔꯦ꯫ ꯃꯣꯏ ꯃꯌꯥꯝ ꯍꯦꯂꯤꯀꯣꯞꯇꯔ ꯑꯅꯤꯗ ꯀꯩꯗ ꯄꯥꯏꯁꯟꯗꯅ ꯈꯣꯠꯆꯟꯗꯅ ꯌꯥꯝ ꯌꯦꯡꯉꯨꯔꯦ, ꯌꯥꯝ ꯃꯥꯜꯍꯜꯂꯦ꯫ ꯃꯥꯜꯍꯜꯂꯀꯥꯟꯗ ꯅꯣꯡꯉꯥꯜꯂꯀꯥꯟꯗ ꯅꯣꯡ ꯅꯤꯅꯤ ꯂꯩꯔꯀꯥꯟꯗ BSF ꯁꯣꯛꯏꯁꯤꯕꯨ ꯃꯣꯏꯕꯨ ꯁꯤ ꯀꯔꯤꯅꯣ ꯃꯣꯏ ꯑꯦꯛꯁꯟꯗꯨ ꯁꯤꯅꯤꯗ꯫ ꯂꯩꯔꯤꯕ ꯀꯨꯀꯤꯁꯤ ꯃꯣꯏ ꯂꯣꯏ ꯈꯪꯉꯤ, ꯁ꯭ꯋꯥꯏꯗ ꯂꯩꯔꯁꯦ꯫ ꯀꯥꯞꯄꯛꯏꯕꯁꯤ ꯁ꯭ꯋꯥꯏꯗꯒꯤꯅꯦꯅ ꯀꯥꯞꯄꯛꯏꯁꯦ ꯂꯣꯏꯅꯃꯛ ꯈꯪꯉꯤ꯫ ꯁꯤ ꯂꯩꯕ ꯇꯥꯔꯒꯗꯤ ꯆꯤꯡꯈꯣꯡꯗꯨꯗ ꯂꯩꯔꯒ ꯃꯣꯏꯅ ꯂꯩꯔꯀꯥꯟꯗ ꯀꯥꯈꯠꯂꯀꯥꯟꯗ ꯇꯛꯊꯣꯛꯄ ꯌꯥꯗꯕ꯭ꯔꯥ? ꯅꯠꯇ꯭ꯔꯒ ꯃꯈꯣꯏꯒꯤ ꯉꯁꯤ ꯀꯥꯞꯄꯤꯕ ꯑꯗꯨꯒꯨꯝꯕ ꯃꯣꯇꯣꯔꯁꯤꯡꯗꯨ ꯀꯥꯞꯁꯤꯜꯂꯀꯥꯟꯗ ꯃꯇꯝꯗꯨꯗ ꯃꯣꯏ ꯇꯥꯟꯊꯣꯛꯄ ꯌꯥꯗꯕ꯭ꯔꯥꯕ? ꯃꯣꯏꯅ ꯀꯥꯞꯄꯛꯄꯗꯨ ꯁꯨꯝ ꯌꯦꯡ ꯂꯩ, ꯁꯨꯝ ꯌꯦꯡ ꯂꯩ, ꯁꯨꯝ ꯌꯦꯡ ꯂꯩ, ꯑꯗꯨꯗꯅꯦꯕ ꯁꯣꯏꯔꯛꯏꯁꯦ꯫ ꯃꯈꯣꯏꯒꯤ ꯂꯤꯂꯥꯗ ꯑꯩꯈꯣꯏꯒꯤ ꯍꯅꯨꯃꯥꯟꯅ ꯃꯩ ꯆꯥꯛꯄꯒꯨꯝꯕꯅꯦꯕ ꯇꯧꯔꯤꯕ ꯉꯔꯥꯡꯒꯤ BSF ꯁꯣꯛꯏꯗꯨꯗꯤ꯫ ꯑꯩꯈꯣꯏ ꯑꯗꯨꯃꯥꯏꯅ ꯂꯧꯅꯦꯕ ꯍꯧꯖꯤꯛꯇꯤ꯫ ꯑꯩꯈꯣꯏꯅ ꯁꯥꯎꯖꯔꯤꯕ, ꯂꯥꯎꯖꯔꯤꯁꯤꯗꯤ ꯃꯈꯣꯏꯅ ꯇꯧꯕꯁꯤꯡꯁꯦ ꯑꯩꯈꯣꯏ ꯁꯨꯛꯄꯦꯟ ꯄꯦꯟꯗ꯭ꯔꯤ ꯍꯥꯏꯕꯅꯤꯗ꯫ ꯊꯥꯏꯅ ꯂꯤꯂꯥꯒꯤ ꯍꯅꯨꯃꯥꯟ ꯁꯥꯕ ꯑꯃ ꯃꯩ ꯆꯥꯛꯑꯦꯅ, ꯑꯩꯈꯣꯏꯒꯤ ꯊꯥꯏꯅꯗꯤ ꯍꯅꯨꯃꯥꯟꯁꯤ ꯃꯃꯩꯗ ꯑꯩꯈꯣꯏ ꯂꯝꯀꯥ ꯃꯩ ꯊꯥꯕꯒꯤ ꯋꯥꯔꯤ ꯑꯃ ꯂꯩꯕꯅꯦ꯫ ꯑꯗꯨꯒꯤ ꯇꯥꯏꯞꯇꯨꯗ ꯑꯗꯨꯝ ꯃꯩ ꯆꯥꯛꯑꯦ ꯃꯌꯥꯝꯁꯤꯅ, ꯃꯥꯗꯤ ꯑꯁꯦꯡꯕ ꯆꯥꯛꯑꯕ ꯃꯌꯥꯝꯁꯤꯅ ꯈꯨꯕꯥꯛ ꯈꯨꯏ ꯑꯗꯣ, ꯑꯁ ꯃꯥꯜꯂꯦ, ꯃꯥꯜꯂꯦ, ꯃꯥꯜꯂꯦꯅ ꯑꯩꯈꯣꯏ ꯄꯨꯈ꯭ꯔꯤꯗ ꯆꯣꯡꯊꯔ ꯁꯤꯗ꯫ ꯑꯗꯨꯒꯤ ꯇꯥꯏꯞꯇꯨꯅꯦꯕ ꯃꯣꯏ ꯇꯧꯔꯤꯁꯦ꯫ ꯑꯗꯨꯅ ꯃꯈꯣꯏꯅ ꯐꯖꯅ ꯅꯍꯥꯟ ꯅꯩꯅꯔꯝꯃꯀꯥꯟꯗꯤ, ꯐꯖꯅ ꯄꯣꯠꯇꯨ ꯄꯨꯊꯣꯛꯑꯝꯕ ꯇꯥꯔꯒꯗꯤ, ꯂꯩꯔꯤꯕ ꯀꯨꯀꯤꯁꯤꯡꯁꯦ ꯇꯛꯊꯣꯛꯑ, ꯇꯥꯡ 13ꯗ ꯂꯥꯛꯑꯒ ꯉꯁꯤꯐꯥꯎꯗ, ꯉꯔꯥꯡꯐꯥꯎꯗ ꯀꯥꯞꯄꯤꯁꯦ, ꯉꯁꯤ ꯑꯌꯨꯛꯐꯥꯎꯗ ꯀꯥꯞꯅꯔꯤꯁꯤꯗꯤ, ꯍꯧꯖꯤꯛꯐꯥꯎꯁꯨ ꯑꯗꯨꯝ ꯀꯥꯞꯅꯔꯝꯒꯅꯤ꯫ ꯁꯤ ꯀꯔꯤꯅꯣ ꯁꯤꯅꯤꯗ꯫ ꯑꯗꯨ ꯑꯗꯨꯝ ꯀꯥꯞꯅꯧꯀꯣ, ꯑꯩꯈꯣꯏ ꯑꯗꯨꯝ ꯀꯥꯞꯅꯧꯀꯣ, ꯑꯩꯈꯣꯏ ꯌꯦꯡꯒꯦꯀꯣ꯫ ꯃꯣꯏꯅ ꯍꯦꯟꯖꯜꯂꯀꯥꯟꯗ ꯍꯥꯏꯔꯛꯎꯀꯣ ꯀꯥꯏꯅ ꯑꯗꯨꯝ ꯍꯥꯏꯔꯝꯕꯔꯣ ꯁꯤꯅꯦꯕ꯫ ꯁꯤꯗꯒꯤ ꯍꯦꯟꯅ ꯃꯣꯏ ꯑꯣꯖꯥ, ꯃꯇꯥꯡꯁꯤꯗ ꯑꯩ ꯏꯟꯇꯔꯚꯤꯟ ꯇꯧꯅꯤꯡꯕꯁꯦ꯫ ꯇꯧꯕꯤꯔꯣ꯫ ꯁꯥꯔ, ꯃꯦꯗꯤꯌꯥ ꯔꯤꯄꯣꯔꯠꯇꯁꯨ ꯑꯗꯨꯝ ꯄꯜꯂꯤ, ꯑꯗꯨꯒ ꯅꯦꯁꯅꯦꯜ ꯃꯦꯗꯤꯌꯥꯁꯤꯡꯗꯁꯨ ꯑꯗꯨꯝ ꯄꯜꯂꯤꯕꯁꯦ, ꯑꯁꯥꯝ ꯔꯥꯏꯐꯜꯁꯦ ꯑꯗꯨꯝ ꯅꯣꯡꯃꯩ ꯀꯥꯞꯄꯤ ꯍꯥꯏꯔꯤ꯫ ꯑꯗꯣ ꯁꯤꯗꯁꯨ ꯑꯗꯨꯝ ꯃꯅꯤꯄꯨꯔꯒꯤ ꯄꯦꯄꯔꯁꯤꯡꯗꯁꯨ ꯑꯗꯨꯝ ꯑꯁꯥꯝ ꯔꯥꯏꯐꯜꯁꯅ ꯅꯣꯡꯃꯩ ꯀꯥꯞꯄꯒꯤ ꯄꯥꯎꯁꯦ ꯑꯗꯨꯝ ꯄꯜꯂꯤ꯫ ꯕꯠ that means Assam ꯔꯥꯏꯐꯜꯁꯦ ꯑꯦꯛ ꯇꯧꯔꯤ ꯍꯥꯏꯕ ꯑꯃꯗꯤ ꯑꯩꯈꯣꯏꯅ ꯎꯔꯤꯑꯕ꯫ ꯕꯠ ꯀꯗꯥꯏꯋꯥꯏꯗꯅꯣ ꯑꯁꯥꯝ ꯔꯥꯏꯐꯜꯁꯀꯤ ꯃꯊꯛꯇ ꯃꯤꯌꯥꯝꯅ ꯌꯥꯝ ꯄꯦꯟꯗꯕꯒꯤ ꯊꯧꯗꯣꯛꯁꯦ ꯍꯦꯛ ꯍꯦꯛ ꯊꯣꯛꯏꯕ? ꯍꯧꯖꯤꯛ ꯂꯩꯔꯤꯕ ꯄꯥꯔꯇꯤꯀꯨꯂꯔ ꯀꯦꯁꯁꯤꯗꯁꯨ ꯅꯣꯡꯁꯨꯝꯒꯤꯗꯁꯨ ꯑꯁꯥꯝ ꯔꯥꯏꯐꯜꯁꯀ ꯂꯩꯅꯕ ꯃꯔꯤꯗꯅꯤ ꯌꯥꯝ ꯆꯥꯎꯅ ꯑꯦꯐꯦꯛ ꯇꯧꯔꯤꯕꯁꯦ꯫ ꯁ꯭ꯋꯥꯏꯗ ꯄꯕ꯭ꯂꯤꯛꯅ ꯑꯁꯥꯝ ꯔꯥꯏꯐꯜꯁꯇ ꯄꯦꯟꯗ꯭ꯔꯤꯕ ꯑꯦꯔꯤꯌꯥꯁꯦ ꯀꯗꯥꯏꯋꯥꯏꯗ ꯊꯣꯛꯏꯕꯅꯣ? ꯁꯤꯗꯤ ꯌꯥꯝ ꯉꯜꯂꯤꯉꯩꯗ ꯌꯥꯝ ꯂꯥꯎꯅꯈ꯭ꯔꯕꯅꯤ, ꯁꯤ ꯌꯥꯝ ꯍꯥꯏꯅꯈ꯭ꯔꯕꯅꯤ꯫ ꯃꯈꯣꯏꯒꯤ ꯕꯪꯀꯔꯗ ꯍꯦꯛ ꯂꯩꯃꯤꯟꯅꯔꯝꯕ, ꯆꯥꯛ ꯍꯦꯛ ꯆꯥꯃꯤꯟꯅꯕ, ꯖꯒꯣꯏ ꯍꯦꯛ ꯁꯥꯃꯤꯟꯅꯕ ꯀꯩꯗꯧꯕ, ꯁꯤꯃ ꯌꯥꯝ ꯎꯔꯦ꯫ ꯑꯗꯨꯗꯒꯤ ꯍꯦꯛ ꯅꯣꯡꯃꯩꯁꯤ ꯀꯥꯞꯅꯔꯕ ꯂꯥꯟꯐꯝꯁꯤꯗ, ꯂꯣꯡꯐꯝꯗ ꯐꯖꯅ ꯅꯣꯡꯃꯩ ꯀꯥꯞꯅꯕ ꯀꯥꯟꯗ, ꯑꯌꯨꯛꯇꯒꯤ ꯀꯥꯞꯅꯕ ꯄꯨꯡ 2-3 ꯀꯥꯞꯅꯔꯒꯗꯤ ꯀꯨꯀꯤꯁꯤꯡꯁꯦ ꯑꯌꯥꯝꯕꯅ ꯍꯜꯂ ꯆꯦꯟꯕ ꯉꯥꯛꯇꯅꯤ꯫ ꯍꯦꯛ ꯍꯜꯂꯕ ꯆꯦꯜꯂꯕ ꯑꯩꯈꯣꯏꯒꯤ ꯑꯁꯥꯝ ꯔꯥꯏꯐꯜ ꯊꯣꯛꯂꯛꯑꯅꯤ꯫ ꯉꯁꯥꯏ ꯀꯟꯅ ꯀꯥꯞꯅꯔꯤꯉꯥꯏꯁꯤ ꯊꯣꯛꯂꯛꯑꯔꯣꯏ꯫ ꯑꯗꯨꯒꯤ ꯁꯣꯝ ꯅꯥꯀꯟꯗ ꯅꯣꯡꯃꯩ ꯀꯥꯞꯅꯔꯤꯕ, ꯀꯟꯅ ꯀꯥꯞꯅꯔꯕ ꯑꯁꯥꯝ ꯔꯥꯏꯐꯜꯁꯤ ꯁꯣꯝ ꯅꯥꯀꯟ ꯊꯧꯖꯤꯜꯂꯛꯑꯅꯤ꯫ ꯀꯩꯅꯣ ꯊꯠꯆꯜꯂꯛꯑꯅꯤ, ꯑꯩꯈꯣꯏꯒꯤ ꯃꯣꯏꯒꯤ ꯀꯦꯁꯄꯔꯁꯤ ꯇꯧꯔ ꯊꯠꯆꯜꯂꯛꯑꯅꯤ꯫ ꯇꯣꯉꯥꯟ ꯇꯣꯉꯥꯟꯕ ꯑꯗꯨꯗꯤ ꯏꯚꯤꯗꯦꯟꯁꯀ ꯂꯣꯏꯅꯅ ꯌꯥꯝ ꯂꯩꯈ꯭ꯔꯦ꯫ ꯑꯗꯨꯅ ꯁꯨꯡꯄꯦꯟ ꯄꯦꯟꯗꯕꯅꯤ꯫ ꯉꯁꯥꯏ ꯃꯣꯏꯅ ꯀꯥꯞꯄꯤ ꯅꯣꯡꯃꯩꯗꯨ, ꯑꯁꯥꯝ ꯔꯥꯏꯐꯜꯅ ꯀꯥꯞꯄꯤꯗꯨꯁꯨ ꯇꯨ ꯍꯨꯝ ꯍꯥꯏꯕ ꯑꯃ ꯀꯣꯏꯁꯟ ꯑꯃ ꯊꯣꯛꯂꯛꯀꯅꯦꯕ꯫ ꯀꯨꯀꯤꯁꯤꯡꯁꯤ ꯀꯥꯞꯄꯛꯏꯔꯥ ꯅꯠꯇ꯭ꯔꯒ ꯃꯣꯏꯗ ꯀꯥꯞꯄꯛꯏꯕ ꯇꯥꯔꯒꯦꯠꯇꯨꯗ ꯀꯥꯞꯄꯤꯔꯥ ꯍꯥꯏꯕꯁꯤ ꯀꯣꯏꯁꯟ ꯑꯃ ꯊꯣꯛꯂꯛꯏꯅꯦꯕ꯫ ꯑꯗꯣ ꯉꯁꯤꯒꯤ ꯕꯣꯝ ꯀꯥꯞꯄꯤꯁꯦ ꯀꯣꯏꯁꯟ ꯊꯣꯛꯂꯛꯏꯁꯤꯅꯦ, ꯀꯅꯥꯗ ꯀꯥꯞꯄꯤꯅꯣ? ꯆꯤꯡꯗ ꯀꯥꯞꯄꯤꯔꯥ ꯑꯩꯈꯣꯏꯒꯤ ꯀꯨꯀꯤꯗ ꯀꯥꯞꯄꯤꯔꯥ ꯍꯥꯏꯁꯦ? ꯆꯤꯡꯗꯅꯦꯕ ꯉꯁꯤ ꯀꯥꯞꯄꯤꯗꯣ, ꯂꯝꯍꯥꯡꯗꯅꯦꯕ ꯀꯥꯞꯄꯤꯗꯣ꯫ ꯃꯃꯥꯡꯗ ꯆꯤꯡ ꯂꯩ, ꯁꯣꯔꯣꯛꯇꯨꯗꯤ ꯈꯤꯜꯂ ꯀꯥꯞꯄꯤꯅꯦꯕ꯫ ꯃꯣꯏꯅ ꯑꯗꯨꯃꯥꯏꯅ ꯁꯣꯔꯣꯛꯇ ꯂꯦꯞꯄꯒ ꯏꯍꯥꯡ ꯍꯥꯡꯅ ꯕꯣꯝ ꯀꯥꯞꯀꯗ꯭ꯔꯕ? ꯅꯥꯀꯟ ꯅꯥꯀꯟꯗꯒꯤ ꯃꯣꯏ ꯁ꯭ꯅꯥꯏꯄꯔ ꯊꯥꯔꯛꯑꯗꯤ, ꯁ꯭ꯅꯥꯏꯄꯔ ꯊꯥꯔꯛꯄ ꯌꯧꯕ ꯃꯐꯝ ꯉꯥꯛꯇꯅꯦꯕ꯫ ꯁꯤꯗꯤ ꯍꯥꯟꯅ ꯑꯟꯗꯔꯁ꯭ꯇꯦꯟꯗꯤꯡ ꯇꯧꯕ ꯃꯥꯟꯗ꯭ꯔꯦꯕ꯫ ꯑꯗꯨꯃꯥꯏꯅ ꯇꯧꯗꯅ ꯅꯍꯥꯟ ꯂꯥꯛꯑꯝꯃꯤꯕ ꯑꯩꯈꯣꯏꯒꯤ ꯀꯩꯅꯣꯒꯤ, ꯑꯩꯈꯣꯏꯒꯤ ꯁꯥꯎꯠ ꯏꯁꯇꯔꯟꯒꯤ ꯀꯔꯤ ꯀꯃꯥꯟꯗꯔ ꯀꯌꯥ ꯂꯥꯛꯑꯝꯃꯤ ꯈꯣꯠꯂꯝꯃꯤꯗꯣ, ꯏꯁꯇꯔꯟ ꯀꯃꯥꯟ ꯂꯥꯛꯑꯝꯃꯤꯗꯣ, ꯃꯈꯣꯏ ꯂꯥꯛꯑꯝꯃꯤꯗꯨ ꯀꯔꯝꯕ ꯁ꯭ꯇꯗꯤ ꯇꯧꯔꯤꯅꯣ? ꯑꯗꯨ ꯀꯩꯅꯣ ꯇꯧꯔꯤꯅꯣ? ꯑꯗꯨ ꯇꯧꯔꯀꯥꯟꯗ ꯀꯔꯝꯕ ꯏꯐꯦꯛ? ꯅꯍꯥꯟꯗꯒꯤ ꯇꯥꯔꯤꯛ 13ꯗ ꯂꯥꯛꯑꯝꯃꯒ ꯉꯁꯤꯐꯥꯎꯗ ꯅꯣꯡꯃꯩ ꯀꯥꯞꯇꯅ ꯃꯤ ꯁꯤꯔꯤꯁꯤꯗꯤ, BSF ꯁꯣꯛꯂꯛꯏꯁꯤꯗꯤ꯫ ꯑꯗꯨ ꯑꯣꯏꯕ ꯇꯥꯔꯒꯗꯤ ꯃꯈꯣꯏꯁꯤ ꯀꯩꯅꯣ ꯇꯧꯗ꯭ꯔꯦ ꯍꯥꯏꯕꯅꯤꯗ꯫ ꯅꯣꯠ ꯑꯣꯟꯂꯤ ꯀꯩꯅꯣꯅꯤ, ꯑꯁꯥꯝ ꯔꯥꯏꯐꯜꯅꯤ꯫ ꯑꯗꯨ ꯑꯁꯥꯝ ꯔꯥꯏꯐꯜ ꯁꯣꯏꯕꯁꯦ ꯁꯤꯃ꯫ ꯑꯗꯨꯒꯤ ꯉꯁꯤ ꯕꯣꯔꯗꯔꯗ ꯉꯁꯤ ꯇꯧꯔꯤꯕꯁꯤ, ꯕꯣꯔꯗꯔꯁꯤ ꯀꯅꯥꯅ ꯉꯥꯛꯏ? ꯑꯁꯥꯝ ꯔꯥꯏꯐꯜꯅ ꯉꯥꯛꯏ ꯃꯅꯤꯄꯨꯔꯒꯤ ꯕꯣꯔꯗꯔꯁꯦ꯫ ꯕꯣꯔꯗꯔꯁꯤꯗ ꯆꯪꯉꯛꯏꯕ ꯀꯨꯀꯤ ꯃꯌꯥꯝꯁꯤ, ꯈꯨꯠꯂꯥꯏ ꯄꯨꯁꯤꯜꯂꯛꯏꯕ ꯈꯨꯠꯂꯥꯏ ꯃꯌꯥꯝꯁꯤꯕꯨ ꯀꯩꯅꯣꯗ ꯀꯗꯥꯏ ꯂꯥꯛꯑꯝꯒꯗꯒꯦ ꯁꯤꯅꯤꯗ꯫ ꯁꯤꯗꯤ ꯑꯩꯈꯣꯏ ꯕꯣꯔꯗꯔꯗ ꯂꯥꯛꯏꯕ ꯈꯨꯠꯂꯥꯏꯅꯦꯕ꯫ ꯃꯔꯛ ꯑꯃ ꯑꯩꯈꯣꯏꯒꯤ ꯃꯅꯤꯄꯨꯔꯒꯤ ꯁꯦꯀ꯭ꯌꯨꯔꯤꯇꯤ ꯀꯩꯅꯣꯁꯤꯡꯁꯤꯅ, ꯀꯃꯥꯟꯗꯣꯁꯤꯡꯁꯤꯅ ꯁꯤ ꯀꯨꯀꯤꯁꯤ ꯇꯛꯈꯥꯏꯕ ꯀꯥꯟꯗ ꯍꯦꯛꯇ ꯆꯦꯟꯈꯤꯕꯒ ꯀꯨꯀꯤ ꯑꯝꯇ ꯎꯗꯦ ꯍꯥꯏꯁꯤꯅꯤ ꯕꯔꯃꯥꯁꯤꯗ꯫ ꯀꯨꯀꯤ ꯑꯃꯠꯇ ꯎꯗꯦ ꯍꯥꯏꯌꯦꯕ꯫ ꯂꯣꯏ ꯆꯦꯟꯈꯤꯗꯅ꯫ ꯁꯤ ꯀꯅꯥꯅ ꯆꯦꯟꯁꯤꯜꯍꯜꯂꯤꯅꯣꯕ ꯑꯁꯣꯝ ꯅꯥꯀꯟ ꯕꯣꯔꯗꯔ ꯂꯥꯜꯂꯀꯥꯟꯗ? ꯑꯗꯨꯒꯤ ꯑꯃꯨꯛ ꯈꯔ ꯇꯞꯊꯔꯀꯥꯟꯗ ꯃꯣꯏꯗ ꯂꯥꯛꯄ ꯀꯨꯀꯤ ꯉꯥꯛꯇ ꯑꯃꯨꯛ ꯉꯥꯏꯕ, ꯅꯣꯡꯃꯩ ꯄꯥꯏꯕ ꯉꯥꯛꯇ꯫ ꯑꯁꯤꯅ ꯀꯅꯥꯅ ꯑꯃꯨꯛ ꯆꯪꯍꯜꯂꯛꯏꯅꯣꯕꯁꯦ? ꯁꯤꯒꯨꯝꯕ ꯃꯣꯏꯒꯤ ꯀꯩꯅꯣꯁꯤꯅꯤꯗ ꯃꯌꯥꯝꯅ ꯄꯦꯟꯗ꯭ꯔꯤꯁꯦ꯫ ꯍꯣꯏ꯫ ꯑꯣꯖꯥ, ꯐꯥꯏꯅꯦꯜꯂꯤ, ꯁꯦꯀꯦꯟ ꯔꯥꯎꯟꯁꯤꯒꯤ ꯑꯔꯣꯏꯕ ꯋꯥꯍꯪ ꯑꯣꯏꯅ ꯑꯣꯖꯥꯗ ꯂꯥꯛꯆꯅꯤꯡꯕꯁꯦ, ꯑꯔꯣꯏꯕꯗꯗꯤ ꯔꯦꯃꯦꯗꯤꯌꯦꯜ ꯃꯦꯖꯔꯁ ꯀꯩꯀꯩ ꯂꯧꯈꯠꯍꯟꯅꯤꯡꯕ ꯈꯣꯠꯍꯟꯅꯤꯡꯕ ꯑꯗꯣꯝꯗ ꯂꯥꯛꯆꯒꯦ꯫ ꯕꯠ ꯁꯦꯀꯦꯟ ꯔꯥꯎꯟꯒꯤ ꯑꯔꯣꯏꯕꯗ ꯑꯣꯖꯥꯗ ꯂꯥꯛꯆꯅꯤꯡꯕꯁꯦ, ꯍꯧꯖꯤꯛ ꯍꯧꯖꯤꯛꯁꯤ ꯑꯁꯥꯝ ꯔꯥꯏꯐꯜꯁꯀꯤ ꯋꯥꯔꯅꯤꯡ ꯑꯃ ꯑꯩꯈꯣꯏꯒꯤ UNLF ꯄꯥꯝꯕꯩ ꯒ꯭ꯔꯨꯞꯀꯤ ꯂꯥꯟꯃꯤ ꯁꯤꯡꯂꯨꯞ, ꯃꯅꯤꯄꯨꯔ ꯄꯤꯄꯜꯁ ꯑꯥꯔꯃꯤ, MPAꯒꯤ ꯂꯩꯔꯤꯕ ꯀꯦꯝꯞꯁꯤ ꯂꯧꯊꯣꯛꯑꯣ ꯍꯥꯏꯕꯒꯤ ꯑꯀꯟꯕ ꯋꯥꯔꯅꯤꯡ ꯑꯃ ꯂꯩꯔꯦ꯫ ꯑꯅꯤꯁꯨꯕꯗ, ꯉꯁꯥꯏ ꯒꯚꯔꯟꯃꯦꯟꯠ ꯑꯣꯐ ꯏꯟꯗꯤꯌꯥꯒ ꯄꯤꯁ ꯇꯣꯛꯀꯤ ꯈꯣꯡꯊꯥꯡ, ꯗꯥꯏꯂꯣꯒ ꯍꯧꯅꯕꯒꯤꯗꯃꯛꯇ ꯑꯩꯈꯣꯏꯒꯤ ꯁꯥꯏꯟ ꯇꯧꯅꯈ꯭ꯔꯕ ꯑꯩꯈꯣꯏꯒꯤ ꯌꯨꯅꯥꯏꯇꯦꯗ ꯅꯦꯁꯅꯦꯜ ꯂꯤꯕꯔꯦꯁꯟ ꯐ꯭ꯔꯟꯠꯀꯤ ꯒ꯭ꯔꯨꯞ ꯑꯃ ꯑꯃꯁꯨꯡ ꯃꯁꯤꯒꯤ ꯂꯥꯟꯃꯤ ꯁꯤꯡꯂꯨꯞ ꯂꯩꯔꯤꯕꯁꯤ ꯑꯃ ꯂꯩꯔꯦ꯫ ꯃꯈꯣꯏꯁꯤ ꯃꯐꯝꯁꯤꯗ ꯀꯦꯝꯞ ꯁꯥꯔꯀꯥꯟꯗ ꯂꯩꯔꯤ, ꯃꯐꯝꯁꯤꯒꯤ ꯄꯤꯄꯜꯁ ꯄ꯭ꯔꯣꯇꯦꯛꯁꯟ ꯄꯤꯔꯤ ꯍꯥꯏꯗꯨꯅ ꯃꯤꯌꯥꯝꯒꯤ ꯃꯥꯏꯀꯩꯗꯒꯤ ꯊꯝꯃꯤ꯫ ꯅꯥꯀꯜ ꯑꯃꯔꯣꯝꯗ ꯃꯈꯣꯏ ꯆꯠꯍꯟꯕ ꯌꯥꯔꯣꯏ ꯍꯥꯏꯕ ꯃꯤꯌꯥꯝ, ꯄꯕ꯭ꯂꯤꯛ ꯑꯃ, ꯑꯍꯨꯝꯅꯤ ꯍꯧꯖꯤꯛ ꯂꯩꯔꯤꯁꯦ, ꯑꯦꯟꯇꯥꯏꯇꯤ ꯑꯍꯨꯝꯅꯤ꯫ ꯑꯦꯟꯇꯥꯏꯇꯤ ꯑꯍꯨꯝꯁꯤꯗ ꯑꯣꯖꯥꯒꯤ ꯃꯤꯠꯌꯦꯡꯗ, ꯑꯦꯖ ꯑꯦ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯂꯤꯗꯔ ꯑꯃ ꯑꯣꯏꯅ, ꯄꯕ꯭ꯂꯤꯛꯁꯤꯡꯗ ꯍꯧꯖꯤꯛꯀꯤ ꯑꯁꯥꯝ ꯔꯥꯏꯐꯜꯁꯀꯤ ꯃꯥꯏꯀꯩꯗꯒꯤ ꯄ꯭ꯔꯦꯁꯔꯁꯦ ꯌꯥꯝ ꯀꯟꯅ ꯂꯥꯛꯇꯥꯔꯒꯗꯤ ꯄꯕ꯭ꯂꯤꯛꯇꯒꯤ ꯀꯔꯤ ꯔꯤꯌꯦꯛꯁꯟ ꯊꯣꯛꯂꯛꯄꯒꯤ ꯑꯣꯏꯊꯣꯛꯄ ꯂꯩ? ꯑꯅꯤꯁꯨꯕꯗ, ꯀꯔꯤꯒꯨꯝꯕ ꯑꯁꯥꯝ ꯔꯥꯏꯐꯜꯁꯀꯤ ꯃꯥꯏꯀꯩꯗꯒꯤ ꯌꯥꯝ ꯀꯟꯕ ꯄ꯭ꯔꯦꯁꯔ ꯄꯤꯔꯛ ꯇꯥꯔꯒꯗꯤ MPAꯒꯤ ꯀꯦꯝꯞꯁꯤ ꯍꯣꯡꯗꯣꯛꯈꯤꯕ ꯌꯥꯕꯒꯤ ꯗꯤꯁꯤꯖꯟꯁꯤ UNLF ꯄꯥꯝꯕꯩ ꯒ꯭ꯔꯨꯞꯇꯒꯤ ꯂꯧꯔꯛꯄ ꯌꯥꯕꯒꯤ ꯑꯣꯏꯊꯣꯛꯄ ꯂꯩꯕ꯭ꯔꯥ? ꯀꯔꯤ ꯍꯥꯏꯕꯤꯅꯤꯡꯉꯤ? ꯉꯁꯥꯏꯒꯤ ꯍꯣꯡꯗꯣꯛꯄꯒꯤ ꯀꯩꯅꯣꯁꯤꯃ ꯑꯩꯈꯣꯏꯒꯤ UNLFꯀꯤ ꯀꯥꯡꯕꯨꯗꯒꯤꯗꯤ ꯂꯧꯔꯛꯀꯗꯕ ꯃꯥꯟꯗꯦ꯫ ꯃꯈꯣꯏꯅ ꯂꯧꯔꯒꯁꯨ ꯌꯥꯝꯅ ꯍꯥꯌꯔ ꯑꯣꯊꯣꯔꯤꯇꯤꯗꯒꯤ, ꯑꯩꯈꯣꯏꯒꯤ ꯃꯈꯣꯏꯒꯤ ꯍꯣꯝ ꯗꯤꯄꯥꯔꯠꯃꯦꯟ ꯍꯥꯏꯇꯥꯔꯦ, ꯑꯩꯈꯣꯏ ꯏꯟꯗꯤꯌꯥꯒꯤ ꯍꯣꯝꯗꯒꯤ ꯀꯩꯗꯒꯤ ꯀꯩꯅꯣ ꯇꯧꯔꯀꯥꯟꯗ, ꯅꯣꯏ ꯈꯔ ꯍꯟꯇꯣꯛꯑꯣ ꯈꯣꯠꯇꯣꯛꯑꯣ ꯀꯥꯏꯅ ꯍꯥꯏꯔꯛꯑꯒꯗꯤ, ꯑꯗꯨꯒꯤ ꯗꯤꯄ꯭ꯂꯣꯃꯦꯇꯤꯀꯦꯜꯂꯤ, ꯑꯗꯨꯗꯤ ꯃꯈꯣꯏꯒ ꯑꯦꯒ꯭ꯔꯤꯃꯦꯟꯁꯤ ꯆꯥꯎꯅ ꯇꯧꯅꯔꯤꯕꯅꯤꯅ, ꯉꯁꯥꯏ ꯑꯁꯥꯝ ꯔꯥꯏꯐꯜꯒ ꯅꯠꯇꯦꯕ ꯇꯧꯅꯔꯤꯁꯤꯗꯤ, ꯃꯈꯣꯏ ꯁꯨꯒꯤ ꯑꯗꯨꯃꯥꯏꯅ꯫ ꯑꯗꯨꯅ ꯑꯗꯨꯝ ꯀꯩꯅꯣ ꯍꯥꯏꯔꯛꯑꯀꯥꯟꯗ ꯇꯧꯕꯇꯕꯨ ꯍꯟꯇꯣꯛꯑꯒꯁꯨ ꯁꯣꯏꯗꯅꯃꯛꯀꯤ ꯀꯟꯗꯤꯁꯟ ꯑꯃ ꯂꯥꯛꯀꯅꯦꯅ ꯑꯩ ꯂꯧꯖꯩ꯫ ꯀꯟꯗꯤꯁꯟ ꯑꯗꯤ ꯀꯃꯥꯏꯅ ꯇꯧꯗꯅ, ꯀꯅꯥꯅ ꯄ꯭ꯔꯣꯇꯦꯛꯁꯟ ꯄꯤꯗꯣꯏꯅꯣ? ꯁꯤ ꯑꯩꯈꯣꯏꯅ ꯄꯤꯔꯤꯕ ꯄ꯭ꯔꯣꯇꯦꯛꯁꯟꯁꯤ ꯆꯞ ꯃꯥꯟꯅꯅ, it may be any security ꯍꯥꯏꯇꯥꯔꯦꯀꯣ, ꯌꯥꯝ ꯃꯈꯜ ꯃꯈꯜ ꯂꯩꯔꯤꯗꯅꯀꯣ, ꯖꯥꯠ ꯅꯨꯡ, BSF ꯑꯗꯨ ꯃꯌꯥꯝ ꯂꯩꯔꯤꯑꯕ꯫ ꯁꯤꯅ ꯄꯤꯗꯣꯔꯤꯔꯥ? ꯁꯤꯒ ꯆꯞ ꯃꯥꯟꯅꯕ ꯑꯩꯈꯣꯏꯅ ꯇꯧꯔꯤꯕ ꯄ꯭ꯔꯣꯇꯦꯛꯁꯟꯁꯤ ꯆꯞ ꯃꯥꯟꯅꯅ ꯄꯤꯒꯗꯣꯔꯤꯕ꯭ꯔꯥ? ꯄꯤꯗ꯭ꯔꯒꯅ ꯀꯩꯗꯧꯕ ꯀꯥꯏꯁꯦ? ꯁꯤ ꯇꯧꯅꯤ꯫ ꯑꯗꯨ ꯅꯠꯇꯅ ꯃꯣꯏꯅ ꯍꯟꯗꯣꯛꯑꯀꯥꯟꯗ ꯏꯔꯥꯏ ꯂꯥꯏꯅ ꯍꯟꯗꯣꯛꯀꯅꯤ ꯍꯥꯏꯕꯁꯤꯃ ꯑꯩꯈꯣꯏꯒꯤ, ꯑꯩ ꯊꯥꯖꯗꯦ ꯑꯩꯒꯤ ꯑꯣꯕꯖꯥꯔꯕꯦꯁꯟꯗ꯫ ꯑꯗꯨ ꯍꯟꯇꯣꯔꯛꯑꯣꯏ꯫ ꯀꯔꯤꯒꯨꯝꯕ ꯃꯁꯤꯁꯤꯗ ꯑꯩꯈꯣꯏꯒꯤ ꯃꯣꯏꯅ ꯇꯛꯊꯣꯔꯛꯑꯒꯗꯤ ꯑꯗꯨꯗ ꯑꯗꯨꯝ ꯈꯨꯠ ꯊꯥꯅꯔꯣꯏ ꯍꯥꯏꯕ ꯀꯩꯅꯣꯗ ꯑꯗꯨꯝ ꯈꯨꯠ ꯊꯥꯅꯔꯛꯄꯁꯨ ꯌꯥꯏ꯫ ꯈꯨꯠ ꯊꯥꯅꯔꯛꯄꯁꯨ ꯍꯥꯏꯗꯤ ꯉꯁꯥꯏꯒꯤ ꯀꯥꯔꯤꯁꯤꯗꯤ ꯋꯤꯠ ꯁꯦꯟꯇꯤꯃꯦꯟ ꯑꯃꯅꯦꯕ꯫ ꯑꯩ ꯉꯁꯥꯏ ꯍꯥꯏꯖꯈꯤꯕꯗꯣ꯫ ꯑꯩꯈꯣꯏꯒꯤ ꯊꯥꯡꯉꯩꯁꯦꯡꯅ UNLFꯇ ꯃꯣꯏꯅ ꯀꯟꯅ ꯃꯣꯏꯅ ꯆꯪꯁꯤꯜꯂꯤꯁꯤꯗꯤ ꯑꯩꯒꯤ ꯄ꯭ꯔꯖꯥ ꯉꯥꯛꯄ, ꯑꯩꯒꯤ ꯄ꯭ꯔꯖꯥ ꯁꯦꯐ ꯒꯥꯔꯗ ꯄꯤꯕ ꯍꯥꯏꯕꯅꯤ, ꯑꯩꯒꯤ ꯂꯟ ꯊꯨꯝ ꯉꯥꯛꯄ ꯍꯥꯏꯕꯅꯤ, ꯑꯩꯒꯤ ꯂꯝ ꯉꯥꯛꯄ ꯍꯥꯏꯕꯅꯦꯕ꯫ ꯑꯅꯤꯅꯦꯕ ꯇꯧꯔꯤꯁꯦ, ꯄ꯭ꯔꯖꯥꯒ ꯂꯝꯒꯅꯦꯕ ꯍꯧꯖꯤꯛ ꯃꯣꯏꯅ ꯉꯥꯛꯏꯁꯦ꯫ ꯁꯤ ꯉꯥꯛꯀꯅꯨ ꯆꯠꯂꯨ ꯍꯥꯏꯕ ꯇꯥꯔꯒꯗꯤ ꯑꯗꯨꯗ ꯃꯣꯏꯅ ꯍꯟꯗꯣꯛꯀꯅꯤꯁꯦ, ꯍꯟꯗꯣꯛꯑꯣꯏ, ꯁꯣꯏꯗꯅ ꯍꯟꯗꯣꯛꯑꯣꯏ꯫ ꯍꯟꯗꯣꯛꯄ ꯇꯥꯔꯒꯁꯨ ꯑꯥꯗ ꯀꯔꯤꯒꯨꯝꯕ ꯀꯟꯗꯤꯁꯟ ꯑꯃꯒꯤ ꯃꯇꯨꯡ ꯏꯟꯅ ꯍꯟꯗꯣꯛꯈꯤꯕꯒꯤꯗꯤ ꯈꯪꯗ꯭ꯔꯦ꯫ ꯑꯗꯨ ꯅꯠꯇꯅ ꯍꯧꯖꯤꯛ ꯂꯩꯔꯤꯕ ꯃꯈꯣꯏꯅ ꯑꯁꯥꯝ ꯔꯥꯏꯐꯜꯒꯤ ꯃꯁꯣꯟꯅ ꯃꯦꯖꯔꯅ ꯀꯔꯤꯅ ꯑꯗꯨꯗꯒꯤ ꯃꯈꯣꯏꯒꯤ ꯑꯦꯌꯥꯔ ꯁꯥꯎꯠꯅ ꯀꯔꯤꯅ ꯄꯥꯏ ꯍꯥꯏꯔꯀꯥꯟꯗ ꯍꯟꯗꯣꯛꯄꯒꯤ ꯊꯕꯛꯇꯨꯃ ꯑꯩ ꯍꯟꯗꯣꯛꯑꯦ ꯍꯥꯏꯕꯗꯨꯃ ꯑꯩ ꯊꯝꯖꯒꯦ꯫ ꯑꯗꯨꯒꯤꯅꯤ ꯔꯥꯁ꯫ ꯑꯗꯨꯒꯤ ꯉꯁꯥꯏꯒꯤ ꯑꯃꯅ ꯀꯔꯤ ꯑꯅꯤꯁꯨꯕ ꯀꯣꯏꯁꯟ ꯑꯃ, ꯃꯤꯌꯥꯝꯒꯤ ꯔꯤꯌꯦꯛꯁꯟ ꯀꯔꯤ ꯑꯣꯏꯔꯛꯄ ꯌꯥꯏ? ꯃꯤꯌꯥꯝꯒꯤ ꯔꯤꯌꯦꯛꯁꯟꯁꯦ, ꯃꯔꯨ ꯏꯟꯀ꯭ꯂꯨꯗꯤꯡ ꯁꯤꯚꯤꯜ ꯁꯣꯁꯥꯏꯇꯤ꯫ ꯃꯤꯌꯥꯝꯒꯤ ꯔꯤꯌꯦꯛꯁꯟꯁꯤ ꯀꯩꯅꯣꯅꯤ꯫ ꯉꯁꯥꯏꯒꯤ ꯃꯔꯨ ꯑꯣꯏꯅ ꯍꯧꯖꯤꯛ ꯑꯩꯈꯣꯏ ꯏꯃꯥ ꯏꯕꯦꯟꯁꯤꯁꯨ ꯍꯧꯖꯤꯛꯇꯤ ꯀꯩꯅꯣꯅꯤ, ꯂꯩꯔꯤꯕꯁꯤꯡꯒꯤ ꯁꯦꯟꯇꯤꯃꯦꯟ ꯉꯥꯛꯇꯅꯦꯕ꯫ ꯁꯦꯟꯇꯤꯃꯦꯟꯗ ꯂꯩꯕꯅꯤꯅ ꯍꯧꯖꯤꯛ ꯏꯃꯥ ꯏꯕꯦꯟꯁꯤꯅ ꯄꯥꯝꯃꯤꯁꯤ UNLF ꯂꯩꯕꯗꯒꯤ ꯑꯩꯈꯣꯏ ꯁꯥꯟꯇꯤ ꯑꯣꯏꯔꯦ ꯍꯥꯏꯕꯅꯤꯅ ꯁꯤꯒꯤ ꯀꯟꯗꯤꯁꯟꯁꯦ ꯁꯤꯗ ꯑꯩꯈꯣꯏ ꯍꯣꯡꯗꯣꯛꯄ ꯌꯥꯔꯣꯏ꯫ ꯁꯤꯗꯤ ꯏꯃꯥ ꯏꯕꯦꯟꯁꯤꯡꯒꯤ ꯑꯗꯨꯝ ꯈꯣꯜꯂꯥꯎ ꯑꯣꯏꯔꯅꯤ꯫ ꯁꯤꯗ ꯌꯥꯗꯕ ꯇꯥꯔꯒꯗꯤ ꯑꯗꯨ ꯀꯔꯤꯅꯣ ꯁꯨꯝ ꯀꯩꯅꯣꯝꯃ ꯑꯗꯨꯝ ꯃꯅꯤꯄꯨꯔꯁꯤꯗ ꯍꯦꯟꯅ ꯑꯅꯥꯗꯔ ꯑꯩꯈꯣꯏꯒꯤ ꯂꯥꯟꯁꯤ ꯅꯠꯇ꯭ꯔꯒꯁꯨ ꯑꯩꯈꯣꯏꯒꯤ against the government, against the ꯀꯅꯥ ꯀꯅꯥꯅꯣꯗ ꯁꯣꯏꯗꯅꯃꯛꯀꯤ ꯏꯁꯨ ꯑꯃ ꯂꯥꯛꯀꯅꯤ ꯍꯥꯏꯕꯁꯤꯃ ꯊꯝꯖꯒꯦ꯫ ꯑꯣꯀꯦ, ꯏꯁꯨ ꯑꯃ ꯂꯥꯛꯄ ꯌꯥꯏ ꯍꯥꯏꯕꯒꯤ꯫ ꯑꯦꯖꯤꯇꯦꯁꯟ ꯃꯈꯜ ꯃꯈꯜꯒꯤ ꯑꯦꯖꯤꯇꯦꯁꯟ ꯂꯥꯛꯄ ꯌꯥꯏ, ꯃꯥꯡꯍꯟ ꯇꯥꯍꯟꯕ ꯌꯥꯏ, ꯑꯃ ꯇꯧꯔꯨꯕ ꯌꯥꯏ, ꯑꯃ ꯇꯧꯔꯨꯕ ꯌꯥꯏ꯫ ꯀꯩꯅꯣꯗ ꯍꯧꯖꯤꯛ ꯁꯤꯕ ꯀꯤꯗꯕ ꯃꯇꯝꯅꯦꯕ꯫ ꯑꯗꯨꯒꯤ ꯑꯦꯖ ꯑꯦ ꯁꯤꯚꯤꯜ ꯁꯣꯁꯥꯏꯇꯤ ꯑꯃ ꯑꯣꯏꯅ ꯑꯩꯅ ꯊꯝꯖꯔꯕꯗ, ꯑꯩꯒꯤ ꯃꯣꯠꯇꯁꯨ ꯉꯁꯤꯃꯛꯇꯁꯨ ꯑꯩ ꯈꯕꯔꯗ ꯍꯥꯞꯈꯤꯕꯅꯤ, ꯃꯈꯣꯏꯅ ꯀꯔꯤꯒꯨꯝꯕ ꯏꯟꯁꯤꯌꯣꯔ ꯄꯤꯔꯕ, ꯊꯥꯖꯕ ꯄꯤꯔꯕ, ꯃꯣꯔꯦꯗ ꯃꯈꯣꯏꯗ ꯎꯁꯤꯠ ꯊꯑꯣꯏꯗ꯭ꯔꯤꯗꯨ ꯑꯗꯨ ꯑꯃꯨꯛ ꯍꯟꯅ ꯇꯧꯍꯜꯂꯔꯣꯏ꯫ ꯑꯗꯒꯤ ꯑꯩꯈꯣꯏꯒꯤ ꯁꯣꯝ ꯅꯥꯀꯟꯗ ꯆꯨꯔꯆꯥꯟꯄꯨꯔ ꯔꯣꯝꯗ ꯇꯧꯔꯤꯕ ꯃꯈꯣꯏꯒꯤ ꯃꯊꯛꯇꯅꯤ ꯍꯧꯖꯤꯛ ꯂꯩꯔꯤꯁꯦ꯫ ꯂꯣ ꯂꯩꯇꯕꯅꯤꯅ ꯑꯁꯥꯝ ꯔꯥꯏꯐꯜꯒꯤ ꯑꯦꯅꯤ ꯁꯦꯀꯨꯔꯤꯇꯤꯒꯤ ꯃꯊꯛꯇꯅꯤ ꯉꯁꯥꯏꯒꯤ ꯍꯥꯏꯔꯤꯕ ꯆꯨꯔꯆꯥꯟꯄꯨꯔꯒꯤ ꯄꯕ꯭ꯂꯤꯛꯅ ꯇꯧꯔꯤꯕ, ꯑꯗꯨ ꯇꯣꯉꯥꯟ ꯇꯣꯉꯥꯟꯕ ꯀꯥꯡꯄꯣꯛꯄꯤꯔꯣꯝꯗ ꯇꯧꯔꯤꯕ, ꯀꯣꯇꯨꯅꯒ ꯇꯧꯔꯤꯕ ꯈꯣꯠꯂꯤꯕ ꯃꯌꯥꯝꯁꯦ, ꯃꯁꯤ ꯆꯞ ꯆꯥꯕ ꯑꯃ ꯃꯈꯣꯏꯅ ꯁꯤꯒꯤ ꯏꯟꯁꯨꯔꯦꯟꯁꯁꯤ ꯄꯤꯔꯕ, ꯑꯗꯨ ꯑꯣꯏꯇꯥꯔꯒꯗꯤ ꯑꯩꯈꯣꯏꯁꯨ ꯃꯁꯤꯒꯤ ꯑꯦꯖꯤꯇꯦꯁꯟꯁꯤꯗ ꯑꯩꯈꯣꯏ ꯇꯆ ꯇꯧꯔꯣꯏ꯫ ꯀꯔꯤꯒꯨꯝꯕ ꯇꯧꯗ꯭ꯔꯒꯗꯤ ꯑꯩꯈꯣꯏꯁꯨ ꯕꯥꯏ ꯍꯨꯛ ꯕꯥꯏ ꯀ꯭ꯔꯨꯛ ꯑꯩꯈꯣꯏꯒꯤ ꯃꯣꯏꯒꯤ ꯀꯣꯇꯨꯅ ꯇꯧꯕ ꯉꯝꯕ, ꯑꯗꯨꯗꯒꯤ ITLFꯅ ꯇꯧꯕ ꯉꯝꯕꯗꯣ, ꯃꯗꯨꯗꯒꯤ ꯍꯦꯟꯅ ꯇꯝꯄꯥꯛꯇ ꯂꯩꯔꯤꯕ ꯃꯤꯁꯤꯡꯁꯤꯅ ꯃꯗꯨꯗꯒꯤ ꯍꯦꯟꯅ ꯁꯔꯨꯛ ꯆꯥꯃ ꯑꯦꯖꯤꯇꯦꯁꯟ ꯈꯪꯗꯦ, ꯑꯃ ꯈꯪꯗꯦ, ꯇꯧꯕ ꯉꯝꯅꯦꯕ꯫ ꯃꯈꯣꯏꯅ ꯄꯂꯥꯡ ꯂꯥꯡꯕꯩ ꯋꯥꯅꯦꯕ, ꯄꯪꯇꯧ ꯇꯧꯕꯒꯤ ꯋꯥꯅꯦꯕ꯫ ꯁꯤꯁꯤꯗ ꯍꯧꯖꯤꯛꯇꯤ ꯑꯩꯈꯣꯏꯗꯤ ꯁꯦꯟꯇꯤꯃꯦꯟ ꯉꯥꯛꯇꯅꯦ꯫ ꯃꯈꯣꯏ ꯁꯤꯔꯁꯨ ꯌꯥꯔꯦ ꯍꯥꯏꯕꯁꯦ, ꯁꯤ ꯃꯅꯤꯄꯨꯔꯒꯤ ꯂꯣꯏꯅꯃꯛꯀꯤ ꯌꯨꯠꯇꯒꯤ ꯆꯤꯡꯅ ꯑꯩꯈꯣꯏꯒꯤ ꯐꯅꯌꯥꯝꯅ ꯑꯍꯜ ꯑꯣꯏꯔꯕ ꯆꯍꯤ 50 60 ꯁꯨꯔꯕ ꯐꯥꯎꯗ ꯑꯩꯈꯣꯏ ꯏꯃꯥ ꯂꯩꯕꯥꯛꯀꯤꯗꯃꯛꯇꯗꯤ, ꯑꯩꯈꯣꯏ ꯖꯥꯇꯤꯒꯤꯗꯃꯛꯇꯗꯤ ꯁꯤꯅꯤ ꯍꯥꯏꯕꯁꯦ, ꯁꯤ ꯂꯣꯏ ꯂꯩꯔꯕꯅꯦꯕ꯫ ꯑꯩꯈꯣꯏꯒꯤ ꯀꯩꯅꯣꯅꯁꯨ, ꯈꯥꯅꯁꯨ ꯑꯗꯨꯝ ꯈꯪꯉꯕꯅꯤ, ꯑꯩꯈꯣꯏꯒꯤ ꯑꯦꯗꯚꯣꯀꯦꯠꯅꯁꯨ꯫ ꯁꯤꯒꯤ ꯁꯦꯟꯇꯤꯃꯦꯟꯁꯦ ꯅꯣꯠ ꯑꯣꯟꯂꯤ ꯃꯩꯇꯩ, ꯃꯩꯇꯩ ꯄꯥꯉꯜꯗ ꯂꯩꯔꯕꯅꯤ, ꯇꯣꯉꯥꯟ ꯇꯣꯉꯥꯟꯕ ꯖꯥꯇꯤꯗ ꯂꯩꯔꯕꯅꯦꯕ꯫ ꯑꯗꯨ ꯑꯣꯏꯕ ꯇꯥꯔꯒꯗꯤ ꯃꯈꯣꯏꯅ ꯍꯦꯛꯇ ꯏꯆꯠ ꯆꯠꯂꯣ ꯍꯥꯏꯕꯁꯤꯃ ꯅꯝꯕꯔ 1ꯗ ꯑꯩꯅ ꯀ꯭ꯂꯦꯔꯤꯐꯤꯀꯦꯁꯟ ꯄꯤꯅꯤꯡꯉꯤꯁꯤ꯫ ꯑꯁꯥꯝ ꯔꯥꯏꯐꯜꯅ ꯍꯥꯏꯔꯒꯗꯤ ꯆꯠꯂꯨ ꯌꯥꯔꯣꯏ꯫ ꯉꯁꯥꯏꯒꯤ ꯃꯣꯏꯒꯤ ꯀꯟꯗꯤꯁꯟ ꯑꯃꯗ ꯑꯩꯈꯣꯏꯒꯤ ꯍꯣꯝꯅ ꯀꯔꯤꯅ, ꯍꯣꯝ ꯄꯥꯏꯔꯤꯁꯤ ꯀꯅꯥꯅꯅꯣ, ꯑꯩꯈꯣꯏꯒꯤ ꯑꯃꯤꯠ ꯁꯥꯍ ꯑꯣꯏꯕ ꯌꯥꯏ, ꯑꯃ ꯑꯣꯏꯕ ꯌꯥꯏ, ꯃꯗꯨꯒꯤ ꯂꯦꯚꯦꯜꯗ, ꯍꯥꯏ ꯂꯦꯚꯦꯜꯗ ꯇꯧꯔꯒꯗꯤ ꯃꯈꯣꯏ ꯍꯟꯗꯣꯔꯛꯄꯁꯨ ꯌꯥꯏ, ꯋꯤꯠ ꯀꯟꯗꯤꯁꯟ꯫ ꯑꯗꯨꯒ ꯏꯃꯥ-ꯏꯕꯦꯟꯁꯤꯡꯁꯤꯅ ꯄꯥꯝꯃꯤꯕꯁꯤꯒꯤ ꯑꯦꯒꯦꯟꯁꯇ ꯇꯧꯕ ꯇꯥꯔꯒꯗꯤ ꯃꯗꯨꯁꯨ ꯑꯋꯥꯕ ꯑꯃ ꯑꯣꯏꯅꯤ꯫ ꯊꯣꯏꯗꯣꯛꯅ ꯑꯩꯈꯣꯏ ꯃꯁꯤꯗꯤ ꯀꯩꯅꯣ ꯇꯧꯅꯤꯡꯉꯥꯏ ꯂꯩꯇꯦ꯫ ꯑꯩꯈꯣꯏ ꯆꯞ ꯃꯥꯟꯅ, ꯁꯤꯕꯒ ꯆꯞ ꯃꯥꯟꯅꯅ ꯂꯩꯔꯕꯅꯤꯅ ꯑꯩꯈꯣꯏꯁꯦ꯫ ꯑꯗꯨꯒꯤ ꯍꯧꯖꯤꯛ ꯄꯕ꯭ꯂꯤꯛꯁꯤ ꯍꯥꯏꯂꯤ ꯁꯦꯟꯇꯤꯃꯦꯟꯇꯦꯜ ꯑꯣꯏꯕꯅꯤꯅ ꯌꯥꯝꯅ ꯍꯦꯟꯅ ꯑꯩꯈꯣꯏꯒꯤ ꯔꯦꯗꯤꯀꯦꯜ ꯑꯣꯏꯕ ꯁ꯭ꯇꯦꯞꯁꯤꯡ ꯂꯧꯔꯛꯄ ꯌꯥꯏ ꯍꯥꯏꯕꯒꯤ ꯋꯥꯐꯝꯅꯤ꯫ ꯃꯗꯨ ꯊꯣꯛꯂꯛꯇꯅꯕ ꯗꯤꯄ꯭ꯂꯣꯃꯦꯇꯤꯀꯦꯂꯤ ꯒꯚꯔꯟꯃꯦꯟꯠꯀꯤ ꯁꯥꯏꯠꯇꯒꯤ ꯗꯤꯜ ꯇꯧꯕ, ꯑꯗꯨꯒ ꯃꯐꯝꯁꯤꯒꯤ ꯃꯤꯌꯥꯝꯗ ꯄ꯭ꯔꯣꯇꯦꯛꯁꯟ ꯑꯃꯗꯤ ꯑꯦꯁꯨꯔꯦꯟꯁ ꯄꯤ ꯇꯥꯔꯒꯗꯤ ꯁꯨꯡꯁꯣꯏ ꯁꯣꯏꯗꯅ ꯃꯗꯨ ꯗꯤꯄ꯭ꯂꯣꯃꯦꯇꯤꯀꯦꯂꯤ ꯌꯥꯝ ꯄꯤꯁꯐꯨꯜ ꯑꯣꯏꯕ ꯃꯑꯣꯡꯗ ꯗꯤꯜ ꯇꯧꯕ ꯌꯥꯕꯒꯤ ꯑꯣꯏꯊꯣꯛꯄꯁꯨ ꯂꯩ ꯍꯥꯏꯕꯁꯦ ꯑꯩꯈꯣꯏꯒꯤ ꯁꯣꯁꯤꯌꯦꯜ ꯑꯦꯛꯇꯤꯚꯤꯁ ꯑꯣꯖꯥ ꯃꯅꯤꯍꯥꯔꯒꯤ ꯃꯥꯏꯀꯩꯗꯒꯤ ꯃꯣꯠꯁꯦ ꯊꯝꯕꯤꯕꯅꯤ꯫ ꯃꯊꯪꯁꯦ ꯑꯩ ꯂꯔꯅꯦꯠꯇ ꯂꯥꯛꯆꯒꯦ꯫ ꯂꯔꯅꯦꯠꯇ ꯀꯄꯜ ꯑꯣꯐ ꯀꯣꯏꯁꯟꯁ ꯑꯗꯨꯝ ꯂꯥꯛꯆꯒꯦ꯫ ꯑꯍꯥꯟꯕꯁꯤ ꯂꯥꯛꯆꯅꯤꯡꯉꯤꯕꯁꯤ ꯏꯟ ꯗ ꯂꯥꯏꯠ ꯑꯣꯐ ꯑꯩꯈꯣꯏ ꯍꯧꯖꯤꯛꯀꯤ ꯗꯥꯏꯂꯣꯒ, ꯑꯩꯈꯣꯏ ꯑꯣꯖꯥꯒ ꯇꯧꯅꯈꯤꯕ ꯗꯥꯏꯂꯣꯒꯇꯨꯒꯤ ꯊꯝꯅꯈꯤꯕ ꯋꯥꯐꯝꯁꯤꯡꯗꯨꯗ ꯌꯨꯝꯐꯝ ꯑꯣꯏꯔꯀꯥꯟꯗ ꯉꯁꯥꯏꯒꯤ ꯂꯦꯐꯇꯤꯅꯦꯟꯠ ꯖꯦꯅꯔꯦꯜ ꯔꯥꯝꯆꯟꯗ꯭ꯔ ꯇꯤꯋꯥꯔꯤ ꯃꯁꯥꯃꯛꯁꯤ Chief of the Eastern Command of Indian Army ꯃꯁꯥꯁꯦ ꯑꯣꯏꯕꯅꯤ꯫ ꯃꯥꯗ ꯅꯠꯇꯅ ꯉꯁꯥꯏꯒꯤ ꯑꯩꯈꯣꯏꯅ ꯍꯧꯖꯤꯛ ꯌꯥꯝ ꯃꯔꯨ ꯑꯣꯏꯕ ꯄꯥꯔꯇꯤ ꯑꯃ ꯑꯣꯏꯔꯤꯕ ꯑꯁꯥꯝ ꯔꯥꯏꯐꯜꯁꯀꯤ ꯏꯟꯁꯄꯦꯛꯇꯔ ꯖꯦꯅꯔꯦꯜ ꯁꯥꯎꯠꯀꯤ ꯑꯣꯏꯅ ꯂꯩꯔꯤꯕ, ꯍꯥꯏꯗꯤ ꯃꯍꯥꯛ ꯃꯁꯥꯁꯦ ꯔꯥꯕꯔꯨꯞ ꯁꯤꯡ, Inspector General of Assam Rifles, ꯃꯥ ꯃꯁꯥꯁꯦ ꯌꯥꯎꯔꯦ꯫ ꯑꯇꯣꯞꯄ ꯑꯥꯔꯃꯤ ꯑꯣꯐꯤꯁꯔ ꯃꯌꯥꯝ ꯑꯃꯁꯨ ꯌꯥꯎꯔꯤ꯫ ꯃꯈꯣꯏ ꯃꯌꯥꯝꯁꯦ ꯄꯨꯟꯅ ꯃꯐꯝꯁꯤꯗ ꯂꯥꯛꯑꯕ ꯃꯇꯨꯡꯗ ꯃꯈꯣꯏꯒꯤ ꯑꯣꯏꯕ ꯃꯤꯇꯤꯡ ꯑꯃ ꯇꯧꯈꯤꯕꯒꯤ ꯋꯥꯐꯝꯁꯤꯡ ꯄꯜꯂꯤ꯫ ꯃꯁꯤꯒꯤ ꯂꯥꯛꯑꯝꯃꯤꯕ ꯏꯟꯗꯤꯌꯟ ꯑꯥꯔꯃꯤꯒꯤ ꯃꯔꯨꯑꯣꯏꯕ ꯑꯣꯐꯤꯁꯔ ꯃꯌꯥꯝ ꯑꯃ, ꯍꯥꯏ ꯂꯦꯚꯦꯜꯒꯤ ꯑꯣꯐꯤꯁꯔ ꯃꯌꯥꯝ ꯑꯃ ꯂꯥꯛꯑꯒ ꯑꯃꯒ ꯒ꯭ꯔꯥꯎꯟ ꯁꯤꯆꯨꯋꯦꯁꯟ ꯑꯟꯗꯔꯁꯇꯦꯟ ꯇꯧꯔꯒ ꯃꯁꯤꯒꯤ ꯁꯤꯆꯨꯋꯦꯁꯟꯁꯤ ꯀꯃꯥꯏꯅ ꯍꯦꯟꯗꯜ ꯇꯧꯁꯤꯒꯦ ꯍꯥꯏꯗꯅ ꯂꯥꯛꯑꯝꯃꯤꯕ ꯃꯌꯥꯝꯁꯦ, ꯁꯤꯒꯤ ꯀꯥꯟꯅꯕꯁꯦ ꯏꯂꯩ ꯂꯩꯇꯦꯅ ꯑꯩꯈꯣꯏ ꯊꯝꯕꯤꯔꯤꯕ ꯋꯥꯐꯝꯁꯦ ꯀꯃꯥꯏꯅ ꯌꯦꯡꯕꯤ? ꯃꯁꯤ ꯑꯩꯈꯣꯏꯅ, ꯑꯩꯈꯣꯏ ꯁꯦꯟꯇ꯭ꯔꯦꯜꯒꯤ ꯑꯁꯥꯝ ꯔꯥꯏꯐꯜꯁꯀꯤ ꯑꯥꯔꯃꯤꯒꯤ ꯂꯥꯛꯑꯒ ꯇꯧꯔꯤꯁꯦ, ꯁꯤꯗ ꯃꯈꯣꯏꯒꯤ ꯃꯤꯇꯤꯡꯁꯤꯗ ꯑꯩꯈꯣꯏꯒꯤ ꯁ꯭ꯇꯦꯠꯀꯤ ꯑꯣꯏꯕ, ꯁ꯭ꯇꯦꯠꯀꯤ ꯄꯨꯂꯤꯁ ꯗꯤꯄꯥꯔꯠꯃꯦꯟꯠꯀꯤ ꯍꯦꯗꯁꯤꯡꯁꯦ, ꯃꯔꯨꯑꯣꯏꯅ ꯃꯁꯤꯁꯨ ꯒ꯭ꯔꯥꯎꯟ ꯔꯤꯄꯣꯔꯠꯁꯤꯗꯤ ꯑꯩꯈꯣꯏꯒꯤ ꯁ꯭ꯇꯦꯠꯀꯤ ꯔꯤꯌꯦꯂꯤꯇꯤꯁꯦ ꯑꯩꯈꯣꯏꯒꯤ ꯁ꯭ꯇꯦꯠꯀꯤ ꯐꯣꯔꯁ, ꯁ꯭ꯇꯦꯠꯀꯤ ꯄꯨꯂꯤꯁꯁꯤꯡꯒꯤ ꯍꯦꯗꯁꯤꯡꯁꯤ ꯃꯁꯤꯁꯨ ꯌꯥꯝꯅ ꯗꯔꯀꯥꯔ ꯂꯩꯕꯅꯦꯕ꯫ ꯃꯁꯤꯁꯨ ꯑꯗꯣ ꯃꯈꯣꯏ ꯍꯧꯖꯤꯛ ꯑꯩꯈꯣꯏꯅ ꯁ꯭ꯋꯥꯏ ꯃꯇꯥꯡꯗꯅꯤ ꯑꯩꯈꯣꯏꯅ ꯑꯩꯈꯣꯏꯒꯤ ꯄ꯭ꯔꯖꯥꯗ, ꯄ꯭ꯔꯖꯥꯅ ꯃꯇꯝ ꯀꯨꯏꯅꯗꯒꯤ ꯀꯟꯐ꯭ꯌꯨꯁ ꯆꯠꯄ, ꯍꯦꯛ ꯍꯦꯛ ꯑꯣꯏꯕ ꯑꯩꯈꯣꯏꯒꯤ ꯑꯥꯔꯇꯤꯀꯜ 355ꯀꯤ ꯃꯇꯥꯡꯁꯦ, 355ꯀꯤ ꯃꯇꯥꯡꯁꯤꯗ ꯑꯩꯈꯣꯏꯒꯤ ꯂꯣ ꯑꯦꯟ ꯑꯣꯔꯗꯔꯁꯤ ꯁꯦꯟꯇꯔꯅ ꯄꯨꯔꯥ ꯄꯥꯏꯈ꯭ꯔꯕꯗꯧꯅ ꯑꯃꯨꯛꯀ ꯎꯔꯛꯄ꯫ ꯑꯗꯣ ꯃꯗꯨ ꯄꯥꯏꯈ꯭ꯔꯦꯗꯅ ꯍꯥꯏꯕꯁꯨ ꯄ꯭ꯔꯖꯥꯗ ꯈꯪꯍꯟꯕ ꯋꯥꯠꯍꯟꯕꯒꯨꯝ ꯇꯧꯕ, ꯑꯗꯨꯒ ꯄꯥꯏꯗꯕꯁꯨ ꯍꯦꯛ ꯃꯥꯟ, ꯄꯥꯏꯕꯁꯨ ꯍꯦꯛ ꯃꯥꯟꯕ ꯇꯧꯕ꯫ ꯑꯗꯨꯒ ꯃꯈꯣꯏꯅ ꯑꯩꯒꯤ ꯁꯦꯟꯇ꯭ꯔꯦꯜ ꯐꯣꯔꯁꯁꯤꯡꯁꯤꯅ ꯍꯧꯖꯤꯛꯁꯤ ꯃꯈꯣꯏꯗ ꯑꯥꯔꯇꯤꯀꯜ 355ꯀꯤ ꯃꯔꯨꯝꯗ ꯃꯈꯣꯏ ꯑꯩꯈꯣꯏꯒꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯈꯥꯗ ꯂꯩꯕ ꯉꯥꯛꯇꯅꯤ꯫ ꯍꯧꯖꯤꯛꯀꯤ ꯍꯥꯏꯔꯤꯕ ꯏꯟꯗꯤꯌꯥꯟ ꯑꯥꯔꯃꯤꯒꯤ ꯂꯩꯔꯤꯕ ꯈꯣꯠꯂꯤꯕ ꯈꯨꯗꯤꯡꯃꯛꯁꯤ ꯂꯩꯔꯤꯁꯦ, ꯑꯗꯨꯒ ꯃꯤꯅꯤꯁꯇ꯭ꯔꯤ ꯑꯣꯐ ꯗꯤꯐꯦꯟꯁꯀꯤ ꯃꯈꯥꯗ ꯂꯩꯕꯁꯨ ꯑꯗꯨꯝ ꯀꯩꯅꯣ ꯇꯧꯔꯦ꯫ ꯑꯗꯣ ꯃꯈꯣꯏꯅ ꯁ꯭ꯇꯦꯠꯀꯤ ꯀꯩꯅꯣꯁꯤꯗ, ꯁꯤꯆꯨꯋꯦꯁꯟꯁꯤꯗ ꯑꯩꯈꯣꯏꯒꯤ ꯃꯈꯣꯏ ꯂꯥꯛꯑꯝꯃꯒ ꯀꯥꯞꯅꯕ ꯍꯥꯠꯅꯕꯗꯤ ꯁꯨꯡꯂꯦꯞ ꯂꯦꯞꯇꯕ, ꯀꯥꯞꯁꯤꯟꯕꯒꯤ, ꯑꯦꯇꯦꯛ ꯇꯧꯕꯒꯤꯗꯤ ꯂꯦꯞꯇꯕ, ꯁꯤꯅ ꯇꯥꯛꯄꯗꯤ ꯃꯈꯣꯏꯁꯤ ꯑꯗꯨꯝ ꯑꯩꯈꯣꯏꯒꯤ ꯃꯤꯌꯔ ꯑꯣꯕꯖꯥꯔꯕꯦꯁꯟ ꯑꯃ ꯑꯣꯏꯅ ꯖꯁ ꯑꯩꯈꯣꯏꯒꯤ ꯇꯉꯥꯏ ꯐꯗꯅ ꯑꯩꯈꯣꯏ ꯌꯦꯡꯁꯤꯜꯂꯤꯅꯦꯅ ꯆꯥꯎꯌꯦꯡ ꯌꯦꯡꯕ ꯃꯤꯠꯌꯦꯡꯗꯣ, ꯑꯣꯖꯥ, ꯆꯥꯎꯌꯦꯡ ꯌꯦꯡꯕ ꯃꯤꯠꯌꯦꯡ ꯑꯃ ꯇꯧꯕ ꯃꯥꯜꯂꯦꯅ ꯈꯜꯂꯦ꯫ ꯃꯔꯝꯗꯤ ꯌꯥꯝ ꯅꯛꯁꯟꯅ ꯃꯁꯤ ꯌꯥꯝ ꯀꯨꯞꯅ ꯌꯦꯡꯉꯒ ꯁ꯭ꯇꯦꯠꯀꯤ ꯍꯧꯖꯤꯛꯀꯤ ꯊꯣꯛꯏꯕ ꯚꯥꯏꯑꯣꯂꯦꯟꯁ ꯍꯥꯏꯕ ꯇꯥꯔꯦ, ꯃꯁꯤꯒꯤ ꯚꯥꯏꯑꯣꯂꯦꯟꯁꯁꯤ, ꯃꯁꯤ ꯌꯥꯝ ꯊꯨꯅ, ꯍꯣꯏ, ꯁꯦꯟꯇ꯭ꯔꯦꯜ ꯑꯩꯈꯣꯏꯒꯤ ꯑꯥꯔꯇꯤꯀꯜ 355 ꯆꯠꯅꯗꯅ ꯇꯧꯕꯕꯨ ꯑꯣꯏꯔꯒꯁꯨ, ꯆꯠꯅꯗꯕꯕꯨ ꯑꯣꯏꯔꯒꯁꯨ, ꯃꯈꯣꯏꯒꯤ ꯔꯣꯜꯁꯤꯅ ꯃꯈꯣꯏꯅ ꯌꯥꯝꯅ ꯊꯃꯣꯏ ꯁꯦꯡꯅ ꯃꯁꯤ ꯍꯧꯖꯤꯛꯀꯤ ꯃꯅꯤꯄꯨꯔꯗ ꯊꯣꯛꯏꯕ ꯃꯩ ꯆꯥꯛꯏꯕ ꯏꯍꯧꯁꯤ ꯌꯥꯝ ꯊꯨꯅ ꯃꯨꯊꯠꯀꯦ ꯍꯥꯏꯕ ꯇꯥꯔꯗꯤ, ꯃꯈꯣꯏ ꯂꯥꯛꯑꯝꯃꯒ ꯀꯥꯞꯅꯕꯁꯤ ꯂꯦꯞꯅꯉꯥꯏꯒꯤ ꯖꯒꯥꯁꯤ ꯃꯈꯣꯏ ꯏꯟꯗꯤꯌꯥꯒꯤ ꯑꯩꯈꯣꯏꯒꯤ ꯃꯤꯂꯤꯇꯔꯤ, ꯏꯟꯗꯤꯌꯥꯒꯤ ꯁꯦꯀ꯭ꯌꯨꯔꯤꯇꯤꯁꯤ ꯑꯗꯨꯛꯀꯤ ꯃꯇꯤꯛ ꯋꯥꯡꯉꯤ, ꯑꯗꯨꯒ ꯃꯣꯏꯒꯤ ꯏꯟꯇꯦꯂꯤꯖꯦꯟꯁꯁꯨ ꯑꯗꯨꯛꯀꯤ ꯃꯇꯤꯛ ꯋꯥꯡꯉꯤꯕꯅꯦꯕ꯫ ꯃꯔꯝꯗꯤ ꯏꯟꯗꯤꯌꯥꯒꯤ ꯏꯟꯇꯦꯂꯤꯖꯦꯟꯁꯁꯤꯅ ꯑꯇꯣꯞꯄ ꯀꯟꯇ꯭ꯔꯤ ꯀꯌꯥꯗꯁꯨ ꯁꯝꯅꯔꯒ ꯑꯗꯨꯒꯤ ꯐꯣꯔꯦꯟ ꯄꯣꯂꯤꯁꯤ ꯀꯌꯥꯗ ꯈꯣꯡ ꯊꯥꯡꯖꯤꯜꯂꯤꯕꯅꯦꯕ꯫ ꯏꯟꯗꯤꯌꯥꯒꯤ ꯗꯤꯐꯦꯟꯁꯇꯁꯨ ꯋꯥꯡꯉꯤ ꯂꯣꯏꯅ꯫ ꯑꯗꯨ ꯀꯔꯤꯒꯤꯗꯃꯛꯇ ꯃꯅꯤꯄꯨꯔꯒꯤ ꯀ꯭ꯔꯥꯏꯁꯤꯁꯁꯤꯗ ꯃꯈꯣꯏꯅ ꯆꯥꯎꯌꯦꯡ ꯌꯦꯡꯗ ꯂꯩꯔꯤꯕꯅꯣ? ꯃꯈꯣꯏꯒꯤꯁꯤ ꯁꯨꯝ ꯈꯟꯕ ꯃꯇꯝꯗ ꯑꯩꯈꯣꯏꯒꯤ ꯌꯣꯡꯒꯤ ꯇꯟꯖꯦꯟ ꯍꯥꯏꯕꯗꯣ ꯑꯣꯖꯥ, ꯑꯗꯨꯃꯥꯏꯅ ꯅꯥꯀꯜ ꯑꯅꯤꯃꯛꯀꯤ ꯈꯔ ꯈꯔ ꯃꯃꯤꯠ ꯊꯨꯞꯅꯉꯥꯏꯒꯤ ꯗ꯭ꯔꯃꯥ ꯇꯧꯔꯕ ꯖꯥꯠꯂꯥ? ꯇꯁꯦꯡꯅꯃꯛꯀꯤ ꯑꯩꯈꯣꯏ ꯂꯥꯛꯏꯅꯦ, ꯆꯠꯂꯤꯅꯦ ꯑꯩꯈꯣꯏ, ꯑꯗꯨꯒ ꯍꯥꯏꯅ ꯅꯥꯀꯜ ꯑꯃꯃꯝꯗꯁꯨ ꯑꯩꯈꯣꯏ ꯂꯥꯛꯑꯒ ꯌꯦꯡꯁꯤꯜꯂꯤ ꯀꯥꯏꯅ꯫ ꯅꯍꯥꯟ ꯃꯣꯔꯦꯗ ꯂꯥꯛꯄ ꯃꯇꯝꯗ ꯃꯣꯔꯦꯗ ꯃꯈꯣꯏ ꯌꯥꯝ ꯐꯖꯅ ꯕꯣꯜꯂꯤ, ꯏꯟꯗꯤꯌꯥꯟ ꯑꯥꯔꯃꯤꯒꯤ ꯀꯩꯅꯣꯁꯤꯡꯗꯨꯅ, ꯏꯁꯇꯔꯟ ꯀꯃꯥꯟꯒꯤꯗꯨꯅ ꯌꯥꯝ ꯕꯣꯜꯂꯤ ꯉꯥꯡꯉꯤ ꯍꯥꯏ, ꯃꯁꯤꯗ ꯀꯝꯃꯨꯅꯤꯇꯤ ꯂꯣꯏꯅ ꯁꯨꯅ ꯇꯥꯍꯟꯒꯗꯕ ꯈꯣꯠꯍꯟꯒꯗꯕꯅꯤ ꯍꯥꯏ꯫ ꯀꯗꯥꯏ ꯐꯥꯎꯕ ꯃꯥꯒꯤ ꯃꯗꯨ ꯁꯤꯟꯁꯤꯌꯔꯤꯇꯤ ꯃꯦꯁꯦꯖ ꯄꯨꯔꯒ ꯂꯥꯛꯏꯕꯅꯣ? ꯅꯠꯇ꯭ꯔꯒꯅ ꯉꯥꯏꯍꯥꯛꯇꯪꯒꯤ ꯏꯟꯇꯔꯦꯛꯁꯟ ꯇꯧꯕ ꯃꯇꯝꯗ ꯃꯥ ꯑꯗꯨꯝ ꯕꯣꯜꯂꯤ ꯉꯥꯡꯉꯝꯃꯤꯕ꯭ꯔꯥ? ꯃꯗꯨꯒꯤ ꯄ꯭ꯂꯥꯟ ꯀꯩ ꯂꯩꯒꯦ? ꯍꯥꯏꯕꯗꯤ ꯑꯗꯨꯗꯤ ꯈꯪꯗ꯭ꯔꯦ꯫ ꯑꯗꯣ ꯍꯧꯖꯤꯛ ꯗꯦꯠ 13ꯗꯒꯤ ꯂꯥꯛꯄꯗ ꯉꯁꯤ ꯗꯦꯠ 19ꯅꯤ, ꯑꯩꯈꯣꯏ ꯑꯣꯜꯃꯣꯁ ꯑꯩꯈꯣꯏꯒꯤ 6 ꯗꯦꯖ ꯁꯨꯔꯦ꯫ 6 ꯗꯦꯖꯁꯤ ꯀꯥꯞꯅꯕ ꯂꯦꯞꯇꯕ ꯍꯥꯏꯕꯁꯦ ꯇꯁꯦꯡꯕꯒꯤꯗꯤ ꯃꯁꯤ ꯃꯈꯣꯏꯅ ꯀꯟꯇ꯭ꯔꯣꯜ ꯇꯧꯅꯉꯥꯏꯒꯤ ꯄꯣꯂꯤꯁꯤꯗ ꯏꯆꯪ ꯆꯪꯁꯟꯗꯕ, ꯃꯈꯣꯏꯒꯤ ꯗꯤꯐꯤꯠ ꯇꯧꯐꯝ ꯑꯦꯔꯤꯌꯥ ꯈꯔꯗ ꯑꯗꯨꯝ ꯗꯤꯐꯤꯠ ꯇꯧꯕ, ꯑꯗꯨꯒ ꯁ꯭ꯇꯦꯠ ꯐꯣꯔꯁꯀꯤ ꯃꯔꯨꯝꯗ ꯁꯨꯝ ꯈꯖꯤꯛ ꯈꯖꯤꯛ ꯂꯩꯔꯒ ꯃꯈꯣꯏ ꯁꯣꯛꯄ ꯌꯥꯗꯦ ꯍꯥꯏꯕꯒꯤ ꯃꯑꯣꯡꯗ ꯂꯩꯔꯤꯕ꯭ꯔꯥ, ꯅꯠꯇ꯭ꯔꯒꯅ ꯄꯥꯔꯇꯤꯀꯨꯂꯔ ꯁꯦꯛꯁꯟ ꯑꯃꯗ ꯑꯩꯈꯣꯏꯒꯤ ꯏꯟꯇꯔꯅꯦꯜ ꯁꯄꯣꯔꯠ ꯄꯤꯕꯒꯤ ꯃꯥꯟꯕ ꯃꯑꯣꯡꯗ, ꯃꯄꯥꯟꯗꯅ ꯑꯇꯣꯞꯄ ꯃꯑꯣꯡ ꯃꯥꯜꯍꯟꯕ, ꯃꯈꯣꯏꯒꯤ ꯀꯩꯒꯨꯝꯕ ꯗ꯭ꯔꯃꯥ ꯈꯔ ꯇꯧꯔꯕ꯭ꯔꯥ ꯍꯥꯏꯕꯗꯨꯅꯤ꯫ ꯑꯩꯈꯣꯏꯅ ꯆꯞ ꯆꯥꯅ ꯃꯈꯣꯏꯃꯛꯀꯤ, ꯑꯗꯨꯗꯤ ꯑꯩꯈꯣꯏꯒꯤ ꯂꯤꯒꯦꯜ ꯐ꯭ꯔꯦꯇꯔꯅꯤꯇꯤꯗ ꯂꯩꯕ ꯑꯃ ꯑꯣꯏꯅ ꯑꯩꯅ ꯏꯚꯤꯗꯦꯟꯁ ꯌꯥꯎꯗꯕ ꯋꯥ ꯑꯃ ꯑꯩꯅ ꯍꯥꯏꯕꯗꯤ ꯍꯦꯛ ꯈꯨꯗꯣꯡ ꯃꯗꯨ ꯅꯨꯡꯉꯥꯏꯇꯦ꯫ ꯑꯩ ꯏꯊꯤꯛꯁꯀꯤ ꯋꯥꯡꯕꯅꯤ꯫ ꯑꯗꯨꯒ ꯇꯁꯦꯡꯕꯒꯤꯗꯤ ꯇꯧꯊꯣꯔꯛꯏꯕ ꯃꯑꯣꯡꯁꯤꯅ ꯃꯈꯣꯏꯒꯤ ꯁ꯭ꯇꯦꯟꯁꯦ, ꯏꯟꯗꯤꯌꯥꯟ ꯑꯥꯔꯃꯤꯒꯤ ꯁ꯭ꯇꯦꯟ ꯀꯗꯥꯏꯗꯅꯣ, ꯑꯁꯥꯝ ꯔꯥꯏꯐꯜꯒꯤ ꯁ꯭ꯇꯦꯟ ꯀꯗꯣꯝꯗꯅꯣ ꯍꯥꯏꯕꯁꯤ ꯋꯥꯍꯪ ꯂꯥꯛꯄ ꯑꯣꯏꯌꯦꯕ꯫ ꯃꯗꯨ ꯀ꯭ꯋꯦꯁꯅꯦꯕꯜ ꯌꯥꯝ ꯆꯥꯎꯅ ꯃꯥꯔꯛ ꯑꯣꯏꯌꯦꯕ꯫ ꯑꯗꯨꯅ ꯉꯁꯥꯏ ꯍꯥꯏꯔꯤꯕ ꯄꯣꯠꯁꯤꯗ ꯃꯁꯤꯒꯤ ꯗꯥꯎꯠꯁꯤ ꯄ꯭ꯔꯖꯥꯗ ꯁꯨꯝ ꯂꯩꯍꯜꯂꯒꯗꯤ ꯃꯁꯤ ꯑꯩꯈꯣꯏꯒꯤ ꯅꯣꯡꯃ ꯅꯣꯡꯃꯒꯤ ꯏꯟꯖꯨꯔꯤ ꯀꯦꯖꯨꯋꯦꯂꯤꯇꯤ ꯁꯨꯝ ꯃꯁꯤꯡ ꯍꯦꯟꯒꯠꯂꯛꯀꯗꯣꯏꯅꯦꯕ꯫ ꯑꯗꯨꯒ ꯏꯟꯃꯤꯇꯤꯁꯤ, ꯃꯁꯤꯒꯤ ꯌꯦꯛꯅꯕꯁꯤ ꯅꯣꯡꯃ ꯅꯣꯡꯃꯒꯤ ꯍꯦꯟꯒꯠꯂꯛꯄ ꯃꯇꯝꯗ ꯍꯌꯦꯡ ꯃꯇꯝ ꯑꯃꯗ ꯁꯥꯟꯇꯤ ꯄꯨꯔꯛꯑꯦ ꯈꯜꯂꯁꯤꯅꯦ, ꯀꯩꯒꯨꯝꯕ ꯗꯥꯏꯂꯣꯛꯀꯤ ꯄ꯭ꯂꯦꯠꯐꯣꯝꯗꯒꯤꯅꯤ ꯈꯪꯗꯦ, ꯅꯠꯇ꯭ꯔꯒ ꯄꯣꯂꯤꯇꯤꯀꯦꯜ ꯗꯥꯏꯂꯣꯛꯇꯒꯤ, ꯅꯠꯇ꯭ꯔꯒꯅ ꯀꯩꯒꯨꯝꯕ ꯑꯃꯗꯒꯤ ꯁꯥꯟꯇꯤ ꯄꯨꯔꯛꯑꯦ ꯈꯜꯂꯁꯤꯅꯦ, ꯆꯍꯤ 1ꯒꯤ ꯃꯇꯨꯡꯗ, 5ꯒꯤ ꯃꯇꯨꯡꯗ, 10ꯒꯤ ꯃꯇꯨꯡꯗ, ꯅꯠꯇ꯭ꯔꯒ ꯍꯌꯦꯡꯃꯛ ꯄꯨꯔꯛꯑꯦ ꯈꯜꯂꯁꯤꯅꯦ, ꯅꯨꯡꯁꯤ ꯆꯥꯟꯅꯕ ꯉꯝꯈꯤꯒꯗ꯭ꯔꯕ? ꯑꯦꯖ it ꯏꯁ ꯍꯥꯟꯅꯒꯤ ꯑꯩꯈꯣꯏꯒꯤ ꯂꯩꯔꯝꯃꯤꯕ ꯄꯣꯖꯤꯁꯟ ꯂꯦꯚꯦꯜꯗ ꯂꯩꯕ ꯉꯝꯈꯤꯒꯗ꯭ꯔꯕ? ꯑꯗꯨꯗꯤ ꯁꯨꯡꯉꯝ ꯉꯝꯍꯟꯗꯅꯉꯥꯏ ꯍꯣꯠꯅꯔꯦꯕ꯫ ꯗꯦꯠ ꯃꯤꯟꯁ ꯑꯩꯅ ꯈꯟꯕꯗꯗꯤ ꯏꯟꯗꯤꯌꯥꯅꯁꯨ ꯃꯁꯤꯒꯤ ꯗꯤꯚꯥꯏꯠ ꯑꯦꯟ ꯔꯨꯜ ꯄꯣꯂꯤꯁꯤ, ꯃꯁꯤꯗ ꯀ꯭ꯔꯥꯏꯁꯤꯁ ꯑꯗꯨꯝ ꯊꯣꯛꯅꯍꯜꯂꯒ ꯇꯦꯛ ꯇꯦꯛ ꯑꯗꯨꯝ ꯀꯥꯞꯅꯕ ꯂꯦꯞꯍꯟꯗ꯭ꯔꯒ, ꯏꯟꯃꯤꯇꯤ ꯕꯤꯇ꯭ꯋꯤꯟ ꯗ ꯇꯨ ꯀꯝꯃꯨꯅꯤꯇꯤꯁꯦ ꯃꯁꯤ ꯑꯗꯨꯝ ꯂꯩꯍꯜꯂꯒꯦ, ꯃꯇꯝ ꯁꯥꯡꯅ ꯂꯩꯍꯜꯂꯒꯦ ꯍꯥꯏꯅ ꯈꯜꯂꯕ꯭ꯔꯥ? ꯑꯗꯨꯒ ꯁꯣꯝꯗ ꯃꯗꯨ ꯂꯩꯍꯟꯕꯗꯨꯅ ꯑꯩꯈꯣꯏꯒꯤ ꯗꯤꯕꯂꯞꯃꯦꯟꯗꯗꯤ ꯁꯣꯛꯏꯕꯅꯦꯕ꯫ ꯑꯩꯈꯣꯏꯒꯤ ꯖꯤꯑꯣꯒ꯭ꯔꯥꯐꯤꯀꯦꯜ ꯑꯦꯔꯤꯌꯥꯗ, ꯑꯩꯈꯣꯏꯒꯤ ꯄꯣꯂꯤꯇꯤꯛꯁ, ꯖꯤꯑꯣ ꯄꯣꯂꯤꯇꯤꯛꯁꯇ, ꯑꯩꯈꯣꯏꯒꯤ ꯑꯣꯏꯕ ꯁ꯭ꯇꯦꯠꯁꯤꯒꯤ ꯈꯨꯗꯤꯡꯃꯛꯇꯤ ꯔꯤꯁꯣꯔꯁꯇ ꯑꯩꯈꯣꯏꯒꯤ ꯁꯣꯛꯂꯛꯏꯕꯅꯦꯕ꯫ ꯑꯩꯈꯣꯏꯒꯤ ꯏꯆꯥ ꯏꯁꯨꯁꯤꯡꯒꯤ ꯀꯩꯅꯣ, ꯃꯍꯩ ꯃꯁꯤꯡ ꯇꯝꯕꯒꯤ, ꯏꯀꯅꯃꯤꯒꯤ position, day to day survival, ꯑꯩꯈꯣꯏꯒꯤ ꯁꯣꯁꯥꯏꯇꯤꯒꯤ ꯑꯩꯈꯣꯏꯒꯤ ꯇꯧꯒꯗꯕ ꯐꯪꯁꯟ ꯃꯌꯥꯝꯗ ꯑꯗꯨꯝ ꯊ꯭ꯔꯦꯠ ꯂꯩꯍꯜꯂꯦꯕ꯫ ꯃꯁꯤꯒꯤ ꯊ꯭ꯔꯦꯠ ꯂꯩꯍꯟꯕ ꯑꯁꯤꯅꯗꯤ, ꯃꯁꯤꯗꯤ ꯇꯁꯦꯡꯅꯃꯛꯀꯤ ꯑꯩꯒꯤ ꯃꯣꯠꯇ ꯍꯥꯏꯖꯧ ꯍꯥꯏꯕ ꯇꯥꯔꯒꯗꯤ, ꯃꯁꯤ ꯑꯩꯈꯣꯏꯒꯤ ꯅꯦꯒ꯭ꯂꯦꯛꯇꯦꯠ ꯁ꯭ꯇꯦꯠ ꯑꯃ ꯑꯣꯏꯅ ꯃꯈꯣꯏꯅ ꯊꯝꯕꯤꯔꯦ ꯍꯥꯏꯕꯗ ꯍꯥꯏꯃꯟꯕ ꯊꯣꯛꯑꯦꯅ ꯈꯜꯂꯦ꯫ ꯊꯧꯁꯥꯕꯤꯗ꯭ꯔꯕ, ꯃꯤꯔꯥꯏꯕꯤꯔꯕ ꯁ꯭ꯇꯦꯠ ꯑꯃ ꯑꯣꯏꯅ ꯊꯝꯕꯤꯕ꯫ ꯑꯩꯈꯣꯏꯒꯤ ꯑꯗꯨ ꯃꯤꯔꯥꯏꯕꯤꯔꯕ ꯁ꯭ꯇꯦꯠ ꯑꯃꯅ, ꯅꯦꯒ꯭ꯂꯦꯛꯇꯦꯠ ꯁ꯭ꯇꯦꯠ ꯑꯃ ꯑꯣꯏꯅ ꯊꯝꯕꯤꯕ ꯃꯇꯝꯗ, ꯑꯃꯨꯛꯀ ꯄꯥꯔꯇꯤꯀꯨꯂꯔ ꯁꯦꯛꯁꯟ ꯈꯔꯗ ꯁꯄꯣꯔꯠ ꯇꯧꯕ, ꯃꯣꯔꯦꯜ ꯁꯄꯣꯔꯠ ꯅꯠꯇ꯭ꯔꯒ ꯐꯤꯖꯤꯀꯦꯜ ꯁꯄꯣꯔꯠ ꯅꯠꯇ꯭ꯔꯒ ꯋꯤꯄꯟ ꯁꯄꯣꯔꯠ, ꯁꯣꯝꯗꯅ ꯄꯥꯔꯇꯤꯀꯨꯂꯔ ꯑꯃꯒꯤ ꯑꯦꯒꯦꯟꯁꯇ ꯇꯧꯕ ꯃꯥꯟꯕ, ꯑꯗꯨꯋꯥꯏꯗ ꯃꯤꯅ ꯃꯌꯥꯝ ꯆꯔꯥꯡꯅꯍꯟꯕꯁꯦ, ꯃꯁꯤꯗꯤ ꯑꯩꯈꯣꯏꯒꯤ ꯌꯥꯝꯅ ꯏꯟꯗꯤꯌꯥꯒꯤ ꯌꯥꯝꯅ ꯑꯩꯈꯣꯏꯒꯤ ꯌꯥꯝꯅ ꯐꯖꯕ ꯗꯤꯁꯤꯄ꯭ꯂꯤꯟ ꯐꯣꯔꯁꯅꯤ ꯍꯥꯏꯔꯤꯕꯅꯤ ꯑꯁꯥꯝ ꯔꯥꯏꯐꯜꯁꯤ꯫ ꯑꯗꯨꯒ ꯅꯣꯔꯠ ꯏꯁꯀꯤ Friends of the Hill People ꯍꯥꯏꯕꯅꯤ, ꯑꯃꯨꯛꯀꯁꯨ ꯆꯤꯡꯒꯤ ꯄꯤꯄꯜꯁꯤꯡꯒꯤ ꯃꯔꯨꯞꯅꯤ ꯍꯥꯏꯕꯅꯤ꯫ ꯆꯤꯡꯒꯤ ꯄꯤꯄꯜ ꯍꯥꯏꯕꯁꯤꯗ ꯀꯅꯥꯅꯣ ꯍꯥꯏꯕ, ꯃꯅꯤꯄꯨꯔ ꯍꯣꯜꯁꯤꯁꯨ ꯆꯤꯡꯒꯤ ꯄꯤꯄꯜꯅꯦꯕ꯫ ꯃꯅꯤꯄꯨꯔꯒꯤ ꯇꯝꯄꯥꯛꯁꯤ, ꯃꯅꯤꯄꯨꯔꯁꯤꯁꯨ, ꯅꯣꯔꯠ ꯏꯁꯇ ꯂꯩꯕ ꯃꯅꯤꯄꯨꯔꯁꯤꯁꯨ ꯆꯤꯡꯒꯤ ꯂꯝꯅꯦꯅ ꯎꯔꯤꯕꯅꯦꯕ꯫ ꯃꯗꯣ ꯑꯗꯨꯅ ꯑꯩꯈꯣꯏꯒꯤ ꯃꯅꯤꯄꯨꯔꯒꯤ ꯚꯦꯂꯤ ꯍꯥꯏꯕ ꯂꯩꯇꯦ, ꯍꯤꯜ ꯍꯥꯏꯕ ꯂꯩꯇꯦ꯫ ꯃꯅꯤꯄꯨꯔꯤ ꯄ꯭ꯔꯖꯥꯁꯤꯡꯒꯤꯗꯃꯛꯇ, ꯄꯨꯝꯅꯃꯛꯀꯤ ꯃꯅꯤꯄꯨꯔ ꯄ꯭ꯔꯖꯥꯒꯤꯗꯃꯛꯇ ꯃꯤꯆꯪ ꯃꯤꯈꯥꯏ ꯅꯥꯏꯗꯕ ꯐꯣꯔꯁ ꯑꯃ ꯑꯣꯏꯅ ꯂꯩꯍꯟꯅꯤꯡꯉꯤ, ꯅ꯭ꯌꯨꯇ꯭ꯔꯦꯜ ꯑꯣꯏꯅ ꯂꯩꯍꯟꯅꯤꯡꯉꯤ꯫ ꯑꯗꯨꯒ ꯃꯈꯣꯏꯅ ꯂꯧꯒꯗꯕ ꯔꯣꯜꯗꯨ ꯃꯈꯣꯏꯅ, ꯀꯩꯒꯨꯝꯕ ꯃꯈꯣꯏꯅ ꯑꯩꯈꯣꯏꯒꯤ ꯀꯥꯞꯅꯔꯤꯕ ꯃꯐꯝꯁꯤꯡꯁꯤ ꯀꯟꯇ꯭ꯔꯣꯜ ꯇꯧꯕ ꯉꯝꯗ꯭ꯔꯕ, ꯃꯈꯣꯏꯅ ꯃꯗꯨꯒꯤ ꯄ꯭ꯔꯣꯇꯦꯛꯁꯟ, ꯄ꯭ꯔꯖꯥꯒꯤ, ꯄꯤꯄꯜꯒꯤ ꯄ꯭ꯔꯣꯇꯦꯛꯁꯟ ꯄꯤꯕ ꯉꯝꯃꯣꯏꯗꯕ ꯑꯣꯏꯔꯒꯅ, ꯃꯈꯣꯏꯅ ꯃꯤꯅꯤꯁꯇꯔ ꯑꯣꯐ ꯍꯣꯝ ꯑꯦꯐꯤꯌꯔꯁꯇ ꯃꯈꯣꯏꯅ ꯍꯥꯏꯕ ꯇꯥꯕꯅꯦ, ꯃꯈꯣꯏꯅ ꯍꯣꯝ ꯃꯤꯅꯤꯁꯇꯔꯗ ꯍꯥꯏꯕ ꯇꯥꯕꯅꯦ ꯗꯤꯜꯂꯤꯗ, "ꯑꯩꯈꯣꯏ ꯁꯤꯒꯨꯝ ꯁꯤꯒꯨꯝꯕ ꯈꯨꯗꯣꯡꯆꯥꯗꯕ ꯂꯩꯔꯦ, ꯑꯗꯨꯅ ꯑꯩꯈꯣꯏ ꯁ꯭ꯇꯦꯠ ꯃꯅꯤꯄꯨꯔꯁꯤ ꯉꯥꯛꯄ ꯉꯝꯗ꯭ꯔꯦ, ꯑꯩꯈꯣꯏꯒꯤ ꯑꯍꯦꯟꯕ ꯐꯣꯔꯁ ꯄꯤꯕꯤꯌꯨ" ꯍꯥꯏꯒꯦꯔꯥ, ꯅꯠꯇ꯭ꯔꯒꯅ ꯑꯍꯦꯟꯕ ꯄꯣꯂꯤꯇꯤꯀꯦꯜ ꯗꯥꯏꯂꯣꯒ ꯇꯧꯕꯤꯌꯨ ꯍꯥꯏꯒꯦꯔꯥ, ꯅꯠꯇ꯭ꯔꯒꯅ ꯀꯔꯤꯒꯨꯝꯕ ꯑꯃ ꯄꯣꯂꯤꯁꯤ ꯑꯃ ꯄꯨꯊꯣꯛꯀꯗꯕꯅꯦꯕ꯫ ꯃꯗꯨꯗꯤ ꯁꯨꯝꯅ ꯅꯠꯇꯕꯤꯗ ꯁꯤꯔꯤꯕꯁꯤ ꯑꯩꯈꯣꯏ ꯅꯠꯇꯦꯅꯦ, ꯃꯈꯣꯏ ꯃꯁꯦꯟ, ꯃꯅꯤꯄꯨꯔ ꯃꯆꯥ ꯃꯁꯦꯟ, ꯃꯅꯤꯄꯨꯔꯗ ꯂꯩꯕ ꯌꯦꯜꯍꯧꯃꯤꯒ ꯑꯇꯣꯞꯄ ꯀꯥꯡꯕꯨ ꯑꯃꯒ ꯁꯨꯃꯥꯏꯅ ꯇꯧꯕꯅꯤꯅꯦ ꯍꯥꯏꯅ ꯃꯈꯣꯏꯅ ꯑꯗꯨꯃꯥꯏꯅ ꯇꯧꯕ ꯇꯥꯔꯒꯗꯤ, ꯃꯤꯑꯣꯏꯕꯒꯤ, ꯑꯩꯈꯣꯏꯒꯤ ꯑꯣꯏꯅ, ꯑꯩꯈꯣꯏ ꯃꯅꯤꯄꯨꯔ ꯄ꯭ꯔꯖꯥ ꯄꯨꯝꯅꯃꯛꯀꯤ ꯑꯩꯈꯣꯏꯒꯤ ꯂꯥꯏꯕꯛ ꯊꯤꯕꯅꯦꯕ꯫ ꯑꯩꯈꯣꯏꯒꯤ ꯐ꯭ꯌꯨꯆꯔꯗ ꯇꯦꯝꯁꯤꯡꯅꯕꯅꯤ, ꯑꯩꯈꯣꯏꯒꯤ ꯐ꯭ꯌꯨꯆꯔ ꯃꯨꯊꯠꯄꯅꯤ꯫ ꯃꯅꯤꯄꯨꯔꯤ ꯍꯥꯏꯕ ꯑꯥꯏꯗꯦꯟꯇꯤꯇꯤꯁꯦ ꯃꯇꯝ ꯈꯔꯒꯤ ꯃꯃꯥꯡꯗ ꯌꯥꯝꯅ ꯃꯅꯤꯡ ꯍꯜꯍꯜꯂꯒ ꯃꯅꯤꯄꯨꯔꯁꯦ ꯏꯟꯗꯤꯌꯥꯗ ꯇꯉꯥꯏ ꯐꯗꯅ ꯗꯤꯄꯦꯟ ꯇꯧꯍꯜꯂꯒ ꯃꯅꯤꯄꯨꯔꯗꯒꯤ ꯑꯩꯈꯣꯏꯒꯤ ꯄꯥꯏꯑꯣꯅꯤꯌꯔ ꯑꯣꯏꯒꯗꯕ, ꯃꯅꯤꯄꯨꯔꯒꯤ ꯂꯝꯖꯥꯟꯕ ꯑꯃ ꯐꯥꯎꯕ ꯄꯥꯡꯊꯣꯛꯍꯟꯗꯕ, ꯃꯅꯤꯄꯨꯔꯒꯤ ꯃꯌꯣꯟ ꯆꯨꯡꯈꯠꯂꯛꯄ, ꯑꯩꯈꯣꯏꯒꯤ ꯁꯥꯟꯅ ꯈꯣꯠꯅꯕꯗ ꯃꯌꯣꯟ ꯆꯨꯡꯈꯠꯂꯛꯏ, ꯑꯩꯈꯣꯏꯒꯤ ꯏꯟꯇꯔꯅꯦꯁꯅꯦꯜ ꯑꯦꯔꯦꯅꯥꯗ ꯑꯩꯈꯣꯏꯒꯤ ꯏꯖꯨꯀꯦꯁꯟꯗ ꯃꯌꯣꯟ ꯆꯨꯡꯈꯠꯂꯛꯏ, ꯏꯟꯗꯤꯌꯥꯒꯤ ꯑꯣꯏꯅ ꯂꯤꯇꯔꯦꯁꯤ ꯔꯦꯠꯇ ꯃꯅꯤꯄꯨꯔꯅ ꯁꯦꯀꯦꯟ ꯑꯣꯏꯔꯤꯕꯅꯤ ꯀꯦꯔꯂꯥꯒꯤ ꯃꯊꯪꯗ꯫ ꯁꯨꯝꯕ ꯈꯨꯗꯤꯡꯃꯛꯁꯦ ꯃꯌꯣꯟꯁꯦ ꯊꯨꯗꯦꯛꯑꯒ ꯃꯅꯤꯄꯨꯔꯁꯤ ꯆꯍꯤ 50 100ꯒꯤ ꯃꯃꯥꯡꯗꯧꯅ ꯃꯅꯤꯡ ꯍꯜꯍꯜꯂꯒ ꯅꯝꯊꯒꯦ ꯍꯥꯏꯕꯒꯤ ꯄꯣꯂꯤꯁꯤ ꯂꯩꯔꯕ꯭ꯔꯥ? ꯏꯟꯗꯤꯌꯥꯒꯤ ꯑꯗꯨꯝꯕ ꯄꯣꯂꯤꯁꯤꯔꯥ ꯍꯥꯏꯕ ꯍꯪꯅꯤꯡꯉꯦꯕ꯫ ꯑꯗꯨꯅ ꯍꯧꯖꯤꯛ ꯀꯟꯁꯔꯟ ꯑꯣꯏꯕꯁꯦ ꯑꯩꯈꯣꯏꯒꯤ ꯄ꯭ꯔꯖꯥꯁꯤꯡꯗ, ꯄ꯭ꯔꯖꯥꯁꯤꯡꯁꯤꯗꯤ ꯃꯔꯝꯗꯤ ꯆꯔꯥꯡꯅꯕ, ꯑꯩꯈꯣꯏꯒꯤ ꯃꯤ ꯁꯤꯔꯛꯄ ꯃꯇꯝꯗ, ꯂꯝ ꯃꯨꯜꯂꯛꯄ ꯃꯇꯝꯗ, ꯑꯦꯇꯦꯛ ꯇꯧꯕꯅ ꯇꯨꯝꯕ ꯉꯝꯗ꯭ꯔꯕ, ꯑꯩꯒꯤ ꯏꯁꯥꯒꯤ ꯌꯨꯝꯗ ꯇꯨꯝꯕ ꯉꯝꯗꯕ, ꯑꯩꯒꯤ ꯁꯟ ꯂꯣꯏꯖꯔꯒ ꯑꯩꯒꯤ ꯂꯧꯕꯨꯛꯇ ꯑꯩꯒꯤ ꯂꯧ ꯎꯕ ꯉꯝꯖꯗ꯭ꯔꯕ, ꯂꯧ ꯎꯕꯗ ꯁꯦꯀ꯭ꯌꯨꯔꯤꯇꯤꯅ ꯁꯦꯟꯇ꯭ꯔꯦꯜ ꯐꯣꯔꯁꯇ ꯂꯧ ꯎꯍꯟꯒꯅꯤ, ꯁꯦꯟꯇ꯭ꯔꯦꯜ ꯀꯩꯅꯣꯗ ꯍꯥꯏ, ꯂꯧ ꯁꯪꯉꯝ, ꯂꯧ ꯐꯩꯗꯣꯝ ꯑꯃꯒꯤ ꯂꯧ ꯄꯦꯡꯕ ꯆꯠꯄꯗ ꯁꯦꯟꯇ꯭ꯔꯦꯜ ꯐꯣꯔꯁꯇ ꯑꯩꯈꯣꯏ ꯔꯤꯄꯣꯔꯠ ꯇꯧꯔꯒ ꯆꯠꯂꯣꯏ, ꯄ꯭ꯔꯣꯁꯦꯁ ꯇꯧꯍꯥꯏꯁꯤꯕꯨ, ꯁꯤꯕꯨ ꯀꯔꯝꯕ ꯋꯥꯍꯟꯊꯣꯛꯅꯣꯕ? ꯑꯗꯨꯗꯁꯨ ꯑꯗꯨꯝ ꯉꯥꯛꯄ ꯉꯝꯕ ꯅꯠꯇꯦꯕ꯫ ꯑꯗꯨꯅ ꯑꯩꯈꯣꯏꯅ ꯍꯧꯖꯤꯛ ꯍꯥꯏꯒꯗꯕꯁꯦ, ꯑꯩꯈꯣꯏ ꯌꯥꯝ ꯊꯦꯡꯉꯦ, ꯌꯥꯝ ꯊꯦꯡꯉꯦ꯫ ꯊꯦꯡꯉꯁꯨ ꯊꯦꯡꯅ, ꯊꯦꯡꯃꯜꯂꯁꯨ ꯃꯅꯤꯄꯨꯔꯒꯤ ꯄ꯭ꯔꯖꯥꯁꯤꯡꯒꯤꯗꯃꯛꯇ ꯂꯩꯔꯤꯕ ꯑꯩꯈꯣꯏꯒꯤ ꯁꯤꯆꯨꯋꯦꯁꯟ, ꯒ꯭ꯔꯥꯎꯟ ꯔꯤꯌꯦꯂꯤꯇꯤꯁꯤ ꯈꯪꯉꯤꯕ ꯑꯩꯈꯣꯏꯒꯤ ꯁ꯭ꯇꯦꯠ ꯒꯚꯔꯟꯃꯦꯟꯠꯁꯦ, ꯁꯤꯒꯤꯁꯤꯅ ꯁꯦꯟꯇꯔꯒꯤ ꯊꯣꯡꯁꯤ ꯀꯟꯅ ꯊꯤꯟꯕ ꯑꯃ ꯆꯪꯉꯦꯕ꯫ ꯁꯦꯟꯇꯔꯒꯤ ꯃꯅꯥꯀꯣꯡꯁꯦ ꯅꯝꯗꯅ ꯃꯥꯏꯀ꯭ꯔꯣꯐꯣꯟ ꯊꯥꯔꯒ ꯂꯥꯎꯁꯟꯕ ꯑꯃ ꯆꯪꯉꯦꯕ꯫ ꯇꯥꯕꯤꯌꯣꯅ꯫ ꯇꯥꯕꯤꯗ ꯇꯥꯔꯒꯗꯤ ꯑꯩꯈꯣꯏꯒꯤ ꯐꯤꯔꯦꯞ, ꯃꯅꯤꯄꯨꯔꯒꯤ ꯄ꯭ꯔꯖꯥꯁꯤꯡꯒ ꯋꯥꯅꯕ, ꯄ꯭ꯔꯖꯥꯁꯤꯡꯒꯤ ꯃꯦꯟꯗꯦꯠ ꯑꯃ, ꯄ꯭ꯔꯖꯥꯁꯤꯡꯒꯤ ꯚꯣꯏꯁ ꯑꯃ ꯄꯨꯟꯅ ꯍꯧꯃꯤꯟꯅꯔꯒ, ꯁ꯭ꯇꯦꯠ ꯂꯩꯉꯥꯛꯀꯤ MLA, ꯃꯟꯇ꯭ꯔꯤ, ꯆꯤꯐ ꯃꯤꯅꯤꯁꯇꯔ, ꯑꯩꯈꯣꯏ ꯃꯌꯥꯝ ꯄꯨꯟꯅ ꯍꯧꯃꯤꯟꯅꯔꯒ ꯑꯩꯈꯣꯏ ꯀꯩꯗꯧꯁꯤꯒꯦ ꯍꯥꯏꯕ ꯑꯃ ꯆꯪꯉꯦꯕ꯫ ꯑꯩꯈꯣꯏ ꯁꯨꯝ ꯂꯥꯟ ꯊꯦꯡꯅꯔꯒ ꯂꯩꯔꯒ ꯑꯩꯈꯣꯏꯒꯤ ꯂꯥꯟ ꯊꯦꯡꯅꯕꯁꯤꯗ ꯐꯔꯦꯕ꯫ ꯂꯥꯟꯁꯤ ꯑꯗꯨꯝ ꯂꯦꯞꯇ꯭ꯔꯒꯁꯨ ꯁꯦꯟꯇ꯭ꯔꯦꯜ ꯄꯦꯔꯥꯃꯤꯂꯤꯇꯔꯤ ꯐꯣꯔꯁꯁꯤꯡ ꯑꯃꯗꯤ ꯁ꯭ꯇꯦꯠꯀꯤ ꯐꯣꯔꯁꯁꯤꯡꯁꯤꯅ ꯂꯥꯟꯁꯤ ꯊꯦꯡꯅꯕꯤꯈꯤꯗꯅ ꯄ꯭ꯔꯖꯥꯁꯤꯡ ꯅꯦꯅꯥ ꯇꯥꯅ ꯇꯨꯝꯕ ꯑꯣꯏꯕ ꯇꯥꯔꯒꯗꯤ, "ꯑꯦ, ꯅꯣꯏ ꯄ꯭ꯔꯖꯥ ꯑꯩꯈꯣꯏꯅ ꯉꯥꯛ ꯁꯦꯜꯂꯤꯍꯦ, ꯑꯩꯈꯣꯏꯅ ꯂꯥꯟ ꯊꯦꯡꯅꯔꯤ" ꯍꯥꯏꯕ ꯌꯥꯏꯕ꯫ ꯍꯧꯖꯤꯛ ꯂꯩꯔꯤꯕ ꯄꯣꯠꯁꯤꯗꯤ ꯄ꯭ꯔꯖꯥꯅ ꯂꯥꯟ ꯊꯦꯡꯅꯕꯒꯤ ꯐꯤꯕꯝꯅꯦꯕ꯫ ꯄ꯭ꯔꯖꯥꯅ ꯏꯁꯥꯅ ꯏꯁꯥꯒꯤ ꯗꯤꯐꯦꯟꯁ ꯑꯣꯏꯖꯕ ꯐꯤꯕꯝꯁꯤꯗꯤ, ꯁꯤꯗꯤ ꯑꯩꯈꯣꯏ ꯇꯧꯍꯜꯂꯣꯏꯗꯕ ꯄꯣꯠ ꯑꯃ, ꯁꯤꯗꯤ ꯎꯄꯥꯏ ꯂꯩꯔꯛꯇ꯭ꯔꯕ ꯁꯤꯆꯨꯋꯦꯁꯟꯗꯅꯦꯕ꯫ ꯋꯦꯔꯦꯁ ꯉꯁꯥꯏꯒꯤ ꯍꯥꯏꯔꯤꯕ ꯂꯤꯒꯦꯜꯂꯤ ꯍꯥꯏꯔꯤꯕ ꯄꯣꯠꯇꯨꯁꯨ ꯑꯩꯈꯣꯏꯅ ꯀꯅꯥꯒꯨꯝꯕ ꯃꯤ ꯑꯃ ꯍꯨꯔꯥꯟꯕ ꯆꯪꯕ ꯃꯇꯝꯗ, ꯃꯤ ꯍꯥꯠꯄ ꯆꯪꯕ ꯃꯇꯝ, ꯃꯤ ꯍꯥꯠꯀꯦ ꯇꯧꯕ ꯃꯇꯝꯗ, ꯑꯩꯈꯣꯏꯅ ꯂꯣ ꯑꯦꯟꯐꯣꯔꯁꯤꯡ ꯑꯦꯖꯦꯟꯁꯤꯁꯤꯗ, ꯄꯨꯂꯤꯁ ꯗꯤꯄꯥꯔꯠꯃꯦꯟꯗ ꯀꯩꯗ ꯔꯤꯄꯣꯔꯠ ꯇꯧꯔꯒ ꯐꯥꯟ ꯄꯨꯍꯟꯕ ꯉꯝꯃꯔꯣꯏꯗꯕ ꯇꯥꯟꯖꯥꯗ, ꯏꯁꯥꯅ ꯆꯪꯉꯒ ꯗꯤꯐꯦꯟꯁ ꯇꯧꯉꯥꯏ, ꯉꯥꯛꯅꯉꯥꯏ, ꯐꯥꯅꯉꯥꯏꯒꯤ, ꯑꯩ ꯃꯥꯡꯗ ꯃꯤ ꯑꯃ ꯊꯥꯡ ꯊꯤꯜꯂ ꯍꯥꯠꯇꯧꯔꯦ ꯍꯥꯏꯔꯗꯤ, ꯑꯩ ꯄꯨꯂꯤꯁ ꯀꯧꯕ ꯃꯇꯝ ꯅꯪꯉꯔꯣꯏꯕ꯫ ꯑꯗꯨꯗꯤ ꯑꯩ ꯉꯥꯛꯅꯉꯥꯏ ꯆꯦꯟꯁꯤꯟꯕ ꯇꯥꯕꯅꯦꯕ꯫ ꯑꯗꯨꯒꯨꯝꯕ ꯐꯤꯕꯝꯗ ꯂꯩꯍꯜꯂꯦꯕ꯫ ꯑꯩꯈꯣꯏꯁꯤ ꯏꯃꯥꯔꯖꯦꯟꯁꯤꯒꯤ ꯗꯣꯔꯗ ꯑꯩꯈꯣꯏꯁꯤ ꯄ꯭ꯔꯣꯕ꯭ꯂꯦꯝꯗ ꯑꯗꯨꯝ ꯃꯥꯡ ꯊꯥꯍꯜꯂ ꯂꯩ꯫ ꯍꯣꯔꯦꯟ ꯀꯩꯗꯧꯔꯛꯀꯅꯤ, ꯍꯌꯦꯡ ꯀꯩꯗꯧꯔꯛꯀꯅꯤ, ꯉꯁꯤ ꯀꯩꯗꯧꯔꯛꯀꯅꯤ, any time anything can be happen꯫ ꯁꯤꯒꯤ ꯐꯤꯕꯝꯅꯦꯕ꯫ ꯑꯗꯨꯅ ꯑꯩꯈꯣꯏꯒꯤ ꯂꯩꯔꯤꯕ ꯄꯣꯂꯤꯁꯤꯁꯤꯗ, ꯁꯤꯁꯇꯦꯝꯁꯤꯗ ꯑꯩꯈꯣꯏꯒꯤ ꯂꯩꯕ ꯄꯣꯠꯁꯤ ꯄ꯭ꯔꯖꯥꯒꯤ ꯁꯦꯟꯇꯤꯃꯦꯟꯁꯦ ꯑꯗꯨꯛꯀꯤ ꯃꯇꯤꯛ ꯋꯥꯡꯉꯦ꯫ ꯄ꯭ꯔꯖꯥꯁꯤ ꯍꯧꯖꯤꯛ ꯄ꯭ꯔꯖꯥꯅ ꯆꯔꯥꯡꯅꯔꯤꯕ ꯄ꯭ꯔꯖꯥꯒꯤ ꯁꯦꯟꯇꯤꯃꯦꯟꯁꯤ ꯋꯥꯡꯕꯁꯤꯇ ꯅꯠꯇꯅ ꯄ꯭ꯔꯖꯥꯁꯤ ꯇꯁꯦꯡꯅꯃꯛꯀꯤ ꯉꯝꯈꯩ ꯂꯩꯇꯅ ꯑꯋꯥꯕ ꯃꯥꯌꯣꯛꯅꯔꯦ꯫ ꯉꯝꯈꯩ ꯂꯩꯇꯅ ꯑꯋꯥꯕ ꯃꯥꯌꯣꯛꯅꯔꯕ ꯃꯇꯝꯁꯤꯗ ꯁꯦꯟ ꯊꯨꯝꯒꯤ ꯐꯤꯕꯝ, ꯃꯍꯩ ꯇꯝꯕꯒꯤ ꯐꯤꯕꯝ, ꯕꯤꯖꯤꯅꯦꯁꯀꯤ ꯐꯤꯕꯝ ꯂꯣꯏꯅꯃꯛꯇ ꯁꯣꯛꯆꯜꯂꯛꯄ ꯐꯤꯕꯝꯁꯤꯗ ꯃꯁꯤ ꯁꯨꯝ ꯁꯥꯡꯊꯅꯉꯥꯏꯒꯤ ꯌꯥꯝ ꯇꯞꯅ ꯌꯦꯡꯕ ꯃꯤꯠꯌꯦꯡꯗꯨꯗꯤ ꯐꯠꯇꯦ꯫ ꯃꯗꯨꯅ ꯑꯊꯨꯕ ꯃꯤꯠꯌꯦꯡ ꯑꯃ ꯌꯦꯡꯉꯒ ꯑꯩꯈꯣꯏꯒꯤ ꯁ꯭ꯇꯦꯠ ꯒꯚꯔꯟꯃꯦꯟꯠꯅ ꯍꯧꯖꯤꯛꯇꯤ ꯃꯥꯒꯤ ꯃꯈꯨꯠꯇꯒꯤ ꯉꯝꯗ꯭ꯔꯦ, ꯀꯟꯇ꯭ꯔꯣꯜꯁꯤ ꯉꯝꯗ꯭ꯔꯦ꯫ ꯑꯗꯨꯒ ꯁ꯭ꯇꯦꯠꯅ, ꯑꯩꯈꯣꯏ ꯁ꯭ꯇꯦꯠ CMꯅꯁꯨ ꯍꯥꯏꯔꯦ, ꯁꯦꯟꯇꯔꯅ ꯐꯖꯅ ꯈꯪꯉꯦ ꯁꯤꯗꯤ, ꯑꯗꯨꯅ ꯁꯦꯟꯇꯔꯅ ꯈꯪꯉꯦ, ꯁꯦꯟꯇꯔꯅ ꯇꯧꯖꯔꯛꯆꯅꯦ, ꯁꯦꯟꯇꯔꯅ ꯇꯧꯖꯔꯛꯄꯗꯨ ꯇꯧꯕꯤꯔꯣꯕ, ꯇꯧꯕꯇꯕꯨ ꯑꯦꯁ ꯁꯨꯟ ꯑꯦꯁ ꯄꯣꯁꯤꯕꯜ ꯊꯨꯅ ꯇꯧꯕꯤꯌꯣꯕ꯫ ꯑꯗꯨꯗꯤ ꯅꯠꯇ꯭ꯔꯒꯅ ꯁꯦꯟꯇꯔꯅ ꯇꯧꯔꯛꯀꯅꯦꯅ ꯏꯟꯊꯣꯛꯑꯒ ꯂꯩꯕꯁꯦ ꯑꯩꯈꯣꯏ ꯏꯁꯥ ꯏꯊꯟꯇ ꯏꯔꯝꯗꯝꯁꯤꯗ ꯀꯪꯁꯤ ꯁꯤꯌꯨ ꯍꯥꯏꯕꯒ ꯆꯞ ꯃꯥꯟꯅꯩ ꯒꯚꯔꯟꯃꯦꯟꯠꯀꯤ ꯊꯧꯑꯣꯡ ꯍꯥꯏꯕꯁꯦ ꯑꯩ ꯊꯝꯖꯒꯦ꯫ ꯑꯣꯀꯦ꯫ ꯌꯥꯝ ꯅꯨꯡꯉꯥꯏꯖꯩ꯫ ꯑꯩꯈꯣꯏ ꯂꯔꯅꯦꯠꯅ ꯊꯝꯕꯤꯈꯤꯕ ꯋꯥꯐꯝꯁꯤ ꯌꯥꯝ ꯃꯔꯨ ꯑꯣꯏꯕ ꯋꯥꯐꯝ ꯃꯌꯥꯝ ꯑꯃ ꯌꯥꯎꯔꯤ꯫ ꯑꯗꯨꯒ ꯄꯣꯠꯁꯦ ꯑꯦꯅꯥꯂꯥꯏꯇꯤꯀꯦꯜꯂꯤ ꯑꯣꯏꯅ ꯌꯦꯡꯕ ꯃꯤꯠꯌꯦꯡ ꯃꯌꯥꯝ ꯑꯃꯁꯨ ꯌꯥꯎꯔꯤ꯫ ꯑꯩ ꯑꯔꯣꯏꯕ ꯔꯥꯎꯟ ꯍꯥꯏꯇꯥꯔꯦ, ꯁꯦ ꯑꯩ ꯑꯣꯖꯥ ꯃꯅꯤꯍꯥꯔꯗꯒꯤ ꯂꯥꯛꯆꯒꯦ꯫ ꯑꯣꯖꯥꯗ ꯂꯥꯛꯆꯅꯤꯡꯕꯁꯦ, ꯑꯣꯖꯥ, ꯍꯧꯖꯤꯛꯁꯤ ꯑꯩꯈꯣꯏꯒꯤ ꯄꯕ꯭ꯂꯤꯛꯀꯤ ꯚꯣꯏꯁ ꯑꯗꯨꯒ ꯄꯕ꯭ꯂꯤꯛꯀꯤ ꯁꯦꯟꯇꯤꯃꯦꯟꯠꯁꯤꯁꯨ ꯌꯥꯝ ꯋꯥꯡꯅ ꯂꯩꯕ, ꯑꯗꯨꯒ ꯃꯅꯤꯄꯨꯔꯒꯤ ꯁꯤꯆꯨꯋꯦꯁꯟꯁꯤꯁꯨ ꯌꯥꯝ ꯍꯦꯟꯅ ꯇꯦꯟꯁ ꯑꯣꯏꯕ ꯁꯤꯆꯨꯋꯦꯁꯟ ꯑꯃꯅꯤ꯫ ꯑꯗꯨꯒ ꯁꯨꯒꯅꯨꯒꯤ ꯐ꯭ꯔꯟꯠꯇ ꯍꯧꯖꯤꯛ ꯌꯥꯝ ꯆꯥꯎꯅ ꯅꯣꯡꯃꯩ ꯀꯥꯞꯅꯔꯤꯕꯁꯤ ꯅꯨꯃꯤꯠ 6ꯅꯤ ꯁꯨꯖꯜꯂꯛꯑꯦ꯫ ꯃꯁꯤꯗ ꯑꯩꯈꯣꯏꯒꯤ ꯃꯅꯤꯄꯨꯔ ꯄꯨꯂꯤꯁꯀꯤ ADGP ꯌꯥꯎꯅ ꯃꯐꯝꯁꯤꯗ ꯆꯪꯁꯤꯜꯂꯀꯥꯟꯗ ꯑꯩꯈꯣꯏꯒꯤ ꯁꯤꯆꯨꯋꯦꯁꯟꯁꯤ ꯄꯨꯂꯤꯁꯀꯤ ꯁꯥꯏꯠꯇꯒꯤ ꯌꯦꯡꯕ, ꯑꯗꯒꯤ then Assam ꯔꯥꯏꯐꯜꯁꯀꯤ ꯅꯠꯇ꯭ꯔꯒ ꯏꯟꯗꯤꯌꯟ ꯑꯥꯔꯃꯤꯒꯤ ꯁꯥꯏꯠꯇꯒꯤꯁꯨ high level top ranking personnels ꯃꯌꯥꯝ ꯑꯃ, ꯑꯥꯔꯃꯤ ꯑꯣꯐꯤꯁꯥꯔ ꯃꯌꯥꯝ ꯑꯃ ꯂꯥꯛꯑꯒ ꯃꯐꯝꯁꯤ ꯁ꯭ꯇꯗꯤ ꯇꯧꯕꯁꯤ ꯃꯌꯥꯝ ꯌꯥꯎꯔꯤ꯫ ꯂꯥꯛꯏꯕ ꯋꯥꯐꯝꯗꯤ ꯑꯣꯖꯥꯒꯤ ꯃꯤꯠꯌꯦꯡꯗ as a civil society leader ꯑꯃ ꯑꯣꯏꯅ ꯀꯔꯤ ꯀꯔꯤ, ꯀꯔꯝ ꯀꯔꯝꯕ ꯃꯑꯣꯡꯗ ꯊꯕꯛ ꯂꯧꯈꯠꯍꯟꯅꯤꯡꯕꯒꯤ ꯑꯄꯥꯝꯕ ꯁꯦꯟꯇ꯭ꯔꯦꯜ ꯒꯚꯔꯟꯃꯦꯟꯠꯇꯒꯤ ꯑꯃꯁꯨꯡ ꯁ꯭ꯇꯦꯠ ꯒꯚꯔꯟꯃꯦꯟꯠꯇꯒꯤ ꯂꯩ, ꯑꯗꯨꯒ ꯁꯤꯆꯨꯋꯦꯁꯟꯁꯤ ꯀꯃꯥꯏꯅ ꯍꯦꯟꯗꯜ ꯇꯧꯍꯟꯅꯤꯡꯕꯒꯤ ꯑꯄꯥꯝꯕꯗꯤ ꯂꯩꯒꯦ ꯍꯥꯏꯕꯗꯨ? ꯍꯥꯏꯖꯒꯦ ꯅꯤꯔꯥꯖ꯫ ꯍꯣꯏ, ADGP ꯑꯃ ꯃꯣꯏ ꯅꯍꯥꯟ ꯑꯦꯄꯣꯏꯟ ꯇꯧꯈ꯭ꯔꯦ, ꯑꯗꯨꯒꯤ ꯃꯣꯅꯤꯇꯔꯤꯡ ꯇꯧꯅꯕ ꯍꯥꯏꯒꯗ꯭ꯔꯥ, ꯁꯨꯄꯔꯚꯥꯏꯁ ꯇꯧꯅꯕ ꯍꯥꯏꯒꯗ꯭ꯔꯥ, ꯁ꯭ꯄꯣꯠꯇ ꯂꯩꯒꯗꯕꯅꯤ ꯀꯥꯏꯅ ꯇꯧꯗꯅ, ꯑꯗꯨ ꯌꯥꯝ ꯐꯩ, ꯊꯥꯒꯠꯂꯤ꯫ ꯑꯗꯨ ꯇꯧꯕꯇꯕꯨ ꯍꯧꯖꯤꯛ ꯃꯈꯣꯏꯒꯤ ꯚꯔꯖꯟꯗ ꯑꯩꯈꯣꯏꯒꯤ ꯃꯤꯠꯌꯦꯡꯁꯤ ꯈꯖꯤꯛꯇꯪ ꯃꯣꯏꯅ ꯂꯥꯟꯅ ꯌꯦꯡꯕ ꯃꯤꯠꯌꯦꯡ ꯑꯃ ꯌꯦꯡꯕꯗꯨꯅ ꯇꯧꯕ꯫ ꯃꯔꯝꯗꯤ ꯁꯣꯛꯅꯔꯤꯕ ꯂꯥꯟꯁꯤ ꯀꯨꯀꯤꯅ ꯇꯝꯄꯥꯛꯁꯤꯗ ꯑꯦꯇꯦꯛ ꯇꯧꯔꯛꯑꯀꯥꯟꯗ, ꯇꯝꯄꯥꯛꯀꯤ ꯃꯤꯁꯤꯡꯁꯤꯗ, ꯏꯟꯗꯤꯖꯤꯅꯁ ꯄꯤꯄꯜꯁꯤꯡꯗ ꯑꯦꯇꯦꯛ ꯇꯧꯔꯛꯑꯀꯥꯟꯗ, ꯃꯅꯤꯄꯨꯔꯒꯤ ꯂꯝꯁꯤ 71%ꯁꯤ ꯃꯈꯣꯏꯒꯤ ꯑꯣꯏꯅꯕꯒꯤ ꯑꯗꯨꯒꯨꯝꯕ ꯂꯥꯟꯖꯪ ꯑꯃ ꯆꯪꯉꯛꯏꯅꯤ꯫ ꯑꯗꯨꯅ ꯀꯨꯀꯤꯁꯤꯡꯁꯤꯅ ꯂꯥꯛꯑꯀꯥꯟꯗ ꯇꯣꯏꯅ ꯇꯣꯏꯅ ꯑꯦꯇꯦꯛ ꯇꯧꯔꯤꯅꯤꯅ ꯍꯥꯏꯕꯁꯤ ꯊꯥ 10 ꯁꯨꯔꯛꯑꯕꯅꯤꯅ ꯃꯣꯏ ꯂꯣꯏꯅꯃꯛ ꯃꯅꯤꯡ ꯃꯃꯥꯡ ꯂꯣꯏ ꯍꯣꯗ꯭ꯔꯣꯡ ꯍꯣꯗ꯭ꯔꯣꯡ ꯂꯣꯏ ꯎꯔꯕꯅꯦꯕ꯫ ꯑꯦꯅꯤ ꯄꯨꯂꯤꯁ ꯈꯪꯗꯦ, ꯏꯟꯗꯤꯌꯥ ꯒꯚꯔꯟꯃꯦꯟꯠ ꯈꯪꯗꯦ, ꯁꯤ ꯈꯪꯗꯕ ꯎꯗꯕ ꯌꯥꯎꯗ꯭ꯔꯦꯕ꯫ ꯃꯣꯏꯅꯃꯛꯁꯨ ꯍꯥꯏꯔꯕꯅꯦꯕ, ꯁꯤꯗꯤ ꯑꯦꯛꯁꯇꯔꯅꯦꯜ ꯑꯦꯂꯤꯒꯦꯁꯟꯅꯤ, ꯑꯗꯨꯒꯤ ꯀꯩꯅꯣꯅꯤ, ꯀꯩꯅꯣ, ꯑꯦꯛꯁꯇꯔꯅꯦꯜ ꯑꯦꯒ꯭ꯔꯦꯁꯟ ꯑꯗꯨ ꯑꯗꯨꯅ ꯃꯌꯥꯝ ꯑꯃ ꯍꯥꯏꯈ꯭ꯔꯦ, ꯌꯥꯝ ꯐꯖꯩ꯫ ꯑꯗꯨꯕꯨ ꯀꯟꯇ꯭ꯔꯣꯜ ꯇꯧꯅꯅꯕꯅꯦꯅ ꯅꯍꯥꯟ, ꯁꯤꯗꯤ ꯅꯍꯥꯟ ꯃꯅꯤꯄꯨꯔꯒꯤ CMꯅ ꯃꯣꯏꯅ ꯑꯦꯄꯣꯏꯟ ꯇꯧꯕ ꯃꯥꯜꯂꯤ, ꯃꯥꯅ ꯊꯥꯖꯤꯟꯕ ꯃꯥꯜꯂꯤ, ADGP ꯅꯪꯅ ꯁꯨꯄꯔꯚꯥꯏꯁ ꯇꯧꯔꯣ ꯈꯣꯠꯂꯣ ꯀꯥꯏꯅ꯫ ꯇꯧꯔꯤꯕ ꯁꯨꯄꯔꯚꯥꯏꯁꯁꯤ, ꯍꯣꯏ, ꯐꯩ, ꯅꯍꯥꯟ ꯀꯥꯞꯅꯕꯗ ꯑꯩꯈꯣꯏꯒꯤ ꯁ꯭ꯇꯦꯠ ꯐꯣꯔꯁꯁꯨ ꯌꯥꯎꯕ ꯃꯥꯜꯂꯤ, ꯁꯦꯟꯇ꯭ꯔꯦꯜ ꯐꯣꯔꯁꯁꯨ ꯌꯥꯎꯗꯅ, ꯉꯁꯥꯏ BSF ꯑꯩꯅꯕꯨꯗꯤ ꯈꯔ ꯆꯩꯈ꯭ꯔꯦ, ꯁꯣꯛꯄꯗꯨ ꯁꯣꯏꯗꯅ ꯁꯣꯛꯄꯅꯤ ꯀꯥꯏꯅ ꯑꯗꯨꯝ ꯍꯥꯏꯈ꯭ꯔꯦ, ꯃꯣꯏꯁꯨ ꯌꯥꯎꯅ ꯈꯔ ꯑꯗꯨꯝ ꯀꯥꯞꯄꯦ꯫ ꯑꯗꯨꯅ ꯂꯥꯛꯏꯕ ꯃꯦꯗꯤꯌꯥꯒꯤ ꯔꯤꯄꯣꯔꯠꯇꯗꯤ, ꯃꯔꯨꯑꯣꯏꯅ ꯏꯝꯐꯥꯜ ꯐ꯭ꯔꯤ ꯄ꯭ꯔꯦꯁꯀꯤ ꯔꯤꯄꯣꯔꯠꯇ ꯉꯔꯥꯡ ꯅꯣꯡꯃꯩ ꯀꯨꯀꯤꯒꯤ ꯀꯥꯡꯕꯨꯗꯒꯤ ꯀꯥꯞꯂꯛꯄ, ꯑꯗꯨꯒꯤ ꯉꯁꯥꯏ ꯁꯨꯒꯅꯨ ꯇꯨꯔꯦꯜ ꯃꯄꯥꯟꯗ ꯂꯩꯕ ꯌꯨꯝ ꯀꯩ ꯃꯌꯥꯝ ꯑꯃꯥꯡ ꯑꯇꯥ ꯊꯣꯛꯄꯁꯦ, ꯃꯁꯤ BSFꯅ ꯍꯜꯂꯒ ꯀꯥꯞꯄꯦ ꯍꯥꯏ, ꯑꯗꯨꯒꯤ ꯋꯥꯐꯝꯗꯤ ꯄꯜꯂꯤ꯫ ꯑꯗꯨ ꯁꯤ ꯅꯍꯥꯟꯋꯥꯏꯅ ꯉꯜꯂꯤꯉꯩꯗ ꯍꯥꯏꯇꯥꯔꯦ, ꯃꯈꯣꯏꯅ ꯑꯍꯥꯟꯕ ꯆꯪꯉꯛꯄ ꯑꯩꯈꯣꯏꯒꯤ ꯃꯦꯒꯤ ꯇꯥꯔꯤꯛ 30ꯗꯒꯤꯅꯤ꯫ ꯑꯗꯨ ꯖꯨꯟ, ꯖꯨꯂꯥꯏ ꯁ꯭ꯋꯥꯏꯁꯤꯗ ꯑꯗꯨꯝ ꯁꯤꯒꯤ ꯑꯦꯛꯇꯤꯚꯤꯇꯤꯁꯤꯡ ꯑꯁꯤ ꯃꯌꯥꯝꯅ ꯂꯥꯎꯔꯤꯕ ꯄꯦꯟꯗꯕ ꯈꯣꯜꯂꯥꯎꯁꯤ ꯂꯥꯎꯍꯜꯂꯝꯗꯅ ꯃꯈꯣꯏꯅ ꯆꯞ ꯆꯥꯅ ꯃꯈꯣꯏꯒꯤ ꯗ꯭ꯌꯨꯇꯤ ꯇꯧꯔꯝꯃꯒꯗꯤ ꯉꯁꯤ ꯊꯥ 10 ꯐꯥꯔꯛꯏꯁꯤꯐꯥꯎꯗ ꯐꯥꯔꯝꯗꯕ ꯌꯥꯏꯑꯕ꯫ ꯁꯤ ꯃꯈꯣꯏ ꯑꯗꯨꯅ ꯇꯥꯛꯄꯗꯤ ꯃꯣꯏ ꯃꯊꯧ ꯇꯧꯗꯦ ꯍꯥꯏꯕꯁꯦ ꯊꯥ 7-8ꯁꯤ ꯑꯩꯈꯣꯏꯅ ꯎꯕ ꯀꯥꯟꯗ ꯃꯈꯣꯏ ꯃꯊꯧ ꯇꯧꯗꯦ꯫ ꯑꯗꯨꯅ ꯑꯩꯈꯣꯏꯅ ꯃꯈꯣꯏꯗ ꯊꯥꯖꯅꯤꯡꯉꯥꯏ ꯁꯨꯡꯂꯩ ꯂꯩꯇꯦꯅ, ꯃꯔꯨꯑꯣꯏꯅ ꯀꯨꯀꯤꯅꯗꯤ ꯃꯣꯏ ꯊꯥꯖꯔꯝꯕ ꯌꯥꯏꯀꯣ, ꯍꯧꯖꯤꯛꯐꯥꯎꯗ ꯊꯥꯖꯗ꯭ꯔꯤꯕ꯫ ꯁꯣꯛꯑꯒꯁꯨ ꯑꯗꯨꯝ ꯑꯩ ꯉꯁꯥꯏ ꯍꯥꯏꯗꯣꯏꯅꯦ, ꯃꯣꯏꯁꯦ ꯑꯗꯨꯝ ꯑꯩꯈꯣꯏꯒꯤ ꯂꯤꯂꯥꯒꯤ ꯍꯅꯨꯃꯥꯟ ꯁꯥꯕ ꯃꯃꯩ, ꯃꯩ ꯆꯥꯛꯄꯒꯨꯝꯅꯦ ꯑꯗꯣ꯫ ꯑꯗꯨꯒꯤ ꯇꯥꯏꯞꯇ ꯑꯗꯨꯝ ꯂꯩꯕꯅ ꯂꯩꯌꯦꯕ ꯍꯧꯖꯤꯛꯁꯦ꯫ ꯑꯗꯨ ꯐꯩ, ADGP ꯌꯦꯡꯗꯅ ꯑꯗꯨ ꯌꯦꯡꯕ ꯇꯥꯔꯒꯗꯤ ꯈꯪꯉꯦꯕ, ꯁ꯭ꯄꯣꯠ ꯀꯗꯥꯏꯗꯅꯣ ꯈꯪꯉꯦ, ꯑꯗꯨꯗꯒꯤ ꯃꯣꯏ ꯀꯨꯀꯤ ꯂꯥꯛꯏꯁꯤꯡꯁꯤ ꯀꯗꯥꯏꯗꯅꯣ ꯈꯪꯉꯦ, ꯃꯈꯣꯏꯒꯤ ꯈꯨꯠꯂꯥꯏꯁꯤ ꯀꯅꯥ ꯀꯅꯥꯅ ꯀꯔꯝꯕ ꯈꯨꯠꯂꯥꯏꯅꯣ ꯈꯪꯉꯦ, ꯀꯥꯞꯄꯤꯕ ꯃꯣꯇꯣꯔꯁꯤ ꯀꯗꯥꯏꯗꯅꯣ ꯈꯪꯉꯦ, ꯂꯣꯏꯅꯃꯛ ꯈꯪꯉꯕꯅꯤꯅ ꯃꯁꯤꯗꯤ ꯏꯟꯗꯤꯌꯥꯁꯤ ꯃꯣꯏ ꯁꯦꯀꯨꯔꯤꯇꯤꯗ ꯀꯩꯗꯗꯤ ꯌꯥꯝ ꯋꯥꯡꯅ ꯂꯩꯔꯤꯅꯤ, ꯃꯣꯏ ꯏꯟꯐꯦꯟꯇꯔꯤꯗ ꯀꯔꯤꯗ꯫ ꯁꯤ ꯂꯩꯔꯀꯥꯟꯗ ꯃꯣꯏꯅ ꯏꯔꯥꯏ ꯂꯥꯏꯅ ꯂꯥꯛꯁꯟꯕ ꯉꯝꯗ꯭ꯔꯤꯁꯦ ꯀꯩꯅꯣ ꯁꯤꯅꯤꯗ꯫ ꯍꯧꯖꯤꯛꯁꯨ ꯃꯈꯣꯏꯅ ꯃꯣꯅꯤꯇꯔꯤꯡ ꯇꯧꯕ, ꯁꯨꯄꯔꯚꯥꯏꯁ ꯇꯧꯕꯩ ꯋꯥꯗꯅꯤ꯫ ꯀꯥꯞꯅꯕꯗꯤ ꯑꯩꯈꯣꯏꯒꯤ ꯇꯝꯄꯥꯛꯀꯤ ꯈꯨꯟ ꯉꯥꯛꯄꯁꯤꯡ, ꯑꯗꯨꯒꯤ ꯉꯁꯥꯏ ꯇꯣꯉꯥꯟ ꯇꯣꯉꯥꯟꯕ ꯑꯩ ꯄꯟꯖꯔꯔꯣꯏ ꯃꯃꯤꯡ, ꯃꯌꯥꯝꯁꯤꯅ ꯑꯗꯨꯝ ꯀꯥꯞꯅꯕ ꯑꯌꯥꯝ ꯃꯦꯛꯁꯤꯃꯝ ꯀꯥꯞꯅꯔꯤꯕ ꯍꯧꯖꯤꯛꯁꯦ, ꯃꯦꯛꯁꯤꯃꯝ ꯊꯠꯂꯤꯑꯕ꯫ ꯑꯗꯨ ꯑꯣꯏꯕ ꯇꯥꯔꯒꯗꯤ ꯃꯈꯣꯏ ꯑꯗꯨꯗ ꯁꯨꯄꯔꯚꯥꯏꯁ ꯇꯧꯕꯒꯤꯁꯨ ꯀꯔꯤꯅꯣ ꯁꯤꯅꯤ, ꯃꯥꯏ ꯃꯊꯧꯁꯤ ꯀꯩꯅꯣ ꯇꯧꯔꯤꯁꯤ ꯁꯤꯅꯤꯗ꯫ ꯑꯗꯨꯅ ꯁꯨꯄꯔꯚꯥꯏꯁ ꯇꯧꯕꯗꯨ ꯐꯖꯅ ꯃꯣꯅꯤꯇꯔꯤꯡ ꯇꯧꯕꯤꯔꯣ, ꯈꯪꯕꯤꯔꯣ, ꯐꯖꯅ ꯁ꯭ꯄꯣꯠ ꯂꯧꯕꯤꯔꯣ꯫ ꯍꯧꯖꯤꯛ ꯃꯇꯝꯁꯤꯒꯤ ꯃꯣꯗꯔꯟ ꯑꯣꯏꯕ ꯑꯗꯨꯒꯨꯝꯂꯕ ꯃꯈꯣꯏꯒꯤ ꯇꯦꯛꯅꯤꯛ ꯁꯤꯖꯤꯟꯅꯔꯣ, ꯈꯨꯠꯂꯥꯏ ꯅꯨꯡꯂꯥꯏ ꯑꯐꯕ ꯁꯤꯖꯤꯟꯅꯔꯣ꯫ ꯗ꯭ꯔꯣꯟ ꯐꯥꯎ ꯄꯥꯏꯍꯟꯗꯅ ꯃꯤꯒꯤꯅ ꯗ꯭ꯔꯣꯟ ꯉꯁꯤ ꯕꯣꯝ ꯊꯥꯗꯕ ꯌꯥꯕ ꯕꯣꯝ ꯑꯩꯈꯣꯏ ꯃꯁꯥ ꯇꯔꯨꯛ, ꯇꯔꯦꯠ, ꯅꯤꯄꯥꯟ ꯄꯥꯟꯕ ꯗ꯭ꯔꯣꯟ ꯐꯥꯎ ꯊꯥꯒꯠꯂꯛꯇꯅ ꯃꯤ ꯁꯣ ꯇꯧꯈ꯭ꯔꯦ꯫ ꯑꯗꯨꯒꯨꯝꯕ ꯁꯦꯟꯇ꯭ꯔꯦꯜ ꯐꯣꯔꯁ ꯂꯩꯔꯤꯕ ꯃꯅꯤꯄꯨꯔꯒꯤ ꯐꯣꯔꯁ ꯂꯩꯔꯤꯁꯤꯡꯁꯤꯅ ꯀꯨꯀꯤꯁꯤꯡꯗꯨ ꯀꯗꯥꯏ ꯀꯗꯥꯏꯗ ꯂꯩꯌꯦꯅ ꯑꯗꯨꯝ ꯃꯣꯅꯤꯇꯔꯤꯡ ꯇꯧꯕ ꯉꯝꯕ ꯗ꯭ꯔꯣꯟ ꯑꯃꯐꯥꯎ ꯁꯤꯖꯤꯟꯅꯗꯕꯁꯤꯁꯨ, ꯁꯤꯁꯨ ꯀꯩꯅꯣꯅꯦꯕ꯫ ꯈꯔ ꯀꯥꯞꯅꯧ, ꯈꯔ ꯂꯨꯝꯃꯨꯀꯣ, ꯃꯣꯏꯅ ꯀꯥꯞꯄꯛꯀꯥꯟꯗ ꯀꯥꯞꯄꯨ, ꯀꯥꯞꯄꯛꯇꯗꯤ ꯀꯥꯞꯄꯨꯅꯨ꯫ ꯃꯈꯣꯏꯅ ꯕꯣꯝ ꯀꯥꯞꯄꯛꯀꯥꯟꯗꯅꯅꯦ, ꯅꯈꯣꯏ ꯈꯔ ꯆꯦꯟꯊꯣꯛ, ꯕꯣꯝꯅ ꯁꯣꯛꯀꯅꯤ ꯀꯥꯏꯅ ꯁꯤꯒꯤ ꯀꯣꯃꯦꯟꯁꯤꯗꯤ ꯌꯥꯔꯣꯏ ꯍꯥꯏꯕ꯫ ꯑꯗꯨꯅ ꯂꯩꯔꯤꯕ ꯁ꯭ꯄꯣꯠꯇ ꯀꯗꯥꯏꯗ ꯂꯩ ꯈꯪꯉꯤ, ꯀꯗꯥꯏꯗꯒꯤ ꯀꯥꯞꯄꯛꯏ ꯈꯪꯉꯤ꯫ ꯑꯗꯨꯒ ꯃꯅꯤꯄꯨꯔꯗ ꯁꯥꯟꯇꯤ ꯑꯣꯏꯍꯟꯒꯦꯁꯨ ꯃꯣꯏ ꯑꯗꯨꯝ ꯈꯪꯉꯕꯅꯤ꯫ ꯁꯤ ꯇꯧꯗꯅ ꯑꯗꯨꯝ ꯊꯝꯃꯤꯁꯦ, ꯁꯤꯅꯦꯕ ꯑꯩꯈꯣꯏꯅ ꯃꯣꯏꯗ ꯊꯥꯖꯕ ꯊꯝꯗ꯭ꯔꯤꯁꯦ꯫ ꯑꯗꯨꯅ ꯃꯅꯤꯄꯨꯔꯗꯁꯨ ꯁꯥꯟꯇꯤ ꯄꯨꯍꯟꯒꯦ ꯍꯥꯏꯗꯤ ꯀꯨꯀꯤꯁꯤꯡꯁꯦ ꯑꯗꯨꯝ ꯏꯔꯥꯏ ꯇꯛꯊꯣꯛꯈ꯭ꯔꯣ ꯁꯤꯅꯤꯗ꯫ ꯁꯦꯟꯇ꯭ꯔꯦꯜ ꯐꯣꯔꯁꯁꯤꯡꯁꯦ ꯂꯥꯛꯏꯕ ꯃꯌꯥꯝꯁꯦ ꯁꯤ ꯂꯣꯏꯅꯃꯛ ꯊꯥꯖꯤꯜꯂꯣ꯫ ꯊꯥꯖꯤꯟꯗ꯭ꯔꯒꯁꯨ ꯃꯈꯣꯏꯒꯤ ꯂꯥꯂꯣꯡ ꯃꯌꯥꯝ ꯑꯃ ꯂꯩꯔꯝꯒꯅꯤ, ꯇ꯭ꯔꯦꯅꯤꯡ ꯇꯧꯔꯅꯤ, ꯇꯣꯂꯣꯞ ꯆꯥꯗꯨꯅ ꯂꯩꯔꯤꯕꯅꯤ, ꯇ꯭ꯔꯦꯅꯤꯡ ꯁꯣꯏꯅ ꯇꯧꯔꯝꯒꯅꯦꯕ꯫ ꯇ꯭ꯔꯦꯅꯤꯡ ꯇꯧꯕ ꯑꯍꯩꯕ ꯃꯌꯥꯝꯗꯨ ꯊꯥꯖꯤꯟꯕꯤꯔꯣ, ꯀꯨꯀꯤꯁꯤꯡꯁꯤ ꯇꯛꯊꯣꯛꯍꯟꯈ꯭ꯔꯣ, ꯃꯥ ꯃꯁꯥ ꯃꯁꯥꯒꯤ ꯀꯟꯇ꯭ꯔꯤꯗ ꯍꯜꯍꯟꯈ꯭ꯔꯣ꯫ ꯑꯗꯨ ꯑꯣꯏꯇꯥꯔꯒꯗꯤ ꯁꯥꯟꯇꯤꯁꯨ ꯑꯗꯨꯝ ꯏꯔꯥꯏ ꯂꯥꯏ ꯄꯨꯔꯛꯑꯅꯦꯕ꯫ ꯑꯗꯨ ꯅꯠꯇꯅ ꯁꯨꯝ ꯃꯇꯝ ꯃꯥꯡꯍꯟꯗꯅ AG ꯑꯃꯨꯛ ꯇꯧꯔꯦ, DG ꯑꯃꯨꯛ ꯇꯧꯔꯦ, ꯑꯗꯨ ꯑꯃꯨꯛ ꯇꯧꯔꯦ, ꯑꯗꯨꯗꯒꯤ ꯃꯔꯛꯇ ꯑꯃꯨꯛ ꯈꯠꯅꯈꯤꯗꯣꯏꯅꯦ꯫ ꯑꯩꯈꯣꯏꯒꯤ ꯌꯨꯅꯤꯐꯥꯏꯠ ꯀꯃꯥꯟꯒꯤ ꯆꯤꯌꯥꯔꯃꯦꯟ ꯑꯗꯨꯅꯤ ꯑꯗꯨ ꯅꯠꯇꯦꯅ ꯇꯧ ꯈꯠꯅꯈ꯭ꯔꯤꯁꯤꯅꯦꯕ꯫ ꯑꯩꯈꯣꯏꯁꯦ ꯒ꯭ꯌꯥꯟ ꯃꯦꯟ ꯏꯇꯥ ꯇꯥꯗ꯭ꯔꯤꯕ꯫ ꯒ꯭ꯌꯥꯟ ꯃꯦꯟ ꯑꯃ ꯁꯨꯡꯇꯥ ꯇꯥꯗꯅ ꯂꯩꯔꯤꯁꯦ, ꯒ꯭ꯌꯥꯟ ꯑꯃꯨꯛꯇꯪ ꯇꯥꯍꯟꯕꯤꯔꯣ ꯁꯤꯅꯤꯗ꯫ ꯁꯦꯀꯨꯔꯤꯇꯤ ꯄꯥꯔꯁꯟꯁꯤꯡꯁꯨ ꯒ꯭ꯌꯥꯟ ꯇꯥꯕꯤꯔꯣ, ꯃꯅꯤꯄꯨꯔꯒꯤ ꯒꯚꯔꯟꯃꯦꯟꯁꯨ ꯒ꯭ꯌꯥꯟ ꯇꯥꯕꯤꯔꯣ, ꯁꯦꯟꯇ꯭ꯔꯦꯜ ꯒꯚꯔꯟꯃꯦꯟꯁꯨ ꯒ꯭ꯌꯥꯟ ꯇꯥꯕꯤꯔꯣꯕ꯫ ꯃꯈꯣꯏꯅ ꯒ꯭ꯌꯥꯟ ꯇꯥꯔꯀꯥꯟꯗ ꯑꯩꯈꯣꯏ ꯁꯥꯟꯇꯤ ꯂꯥꯛꯀꯅꯦꯕ꯫ ꯑꯗꯨ ꯅꯠꯇꯅ ꯁꯨꯝ ꯑꯩꯈꯣꯏꯒꯤ ADGP ꯑꯃ ꯑꯗꯨ ꯇꯧꯈ꯭ꯔꯦ꯫ ꯍꯥꯟꯅꯁꯨ ꯑꯗꯨꯝ ꯇꯧꯕꯅꯤ, ꯏꯝꯐꯥꯜ ꯑꯦꯔꯤꯌꯥꯒꯤꯗꯤ ꯀꯩꯗꯤ ADGP ꯑꯃ ꯑꯩꯈꯣꯏꯒꯤ ꯇꯥꯡꯈꯨꯜ ꯊꯪꯊꯪꯅꯕ ꯀꯩꯅꯣꯗꯣ ꯅꯍꯥꯟ ꯑꯗꯨꯝ ꯇꯧꯔꯝꯕꯅꯤ꯫ ꯃꯥꯅ ꯑꯣꯄꯔꯦꯁꯟ ꯇꯧꯕ ꯀꯥꯟꯗ ꯃꯇꯝꯗꯨꯒꯤ ꯉꯜꯂꯤꯉꯩꯗ ꯑꯩꯈꯣꯏꯒꯤ ꯖꯨꯟ ꯖꯨꯂꯥꯏ ꯁ꯭ꯋꯥꯏꯗ ꯌꯥꯝ ꯀꯟꯅ ꯀꯥꯞꯅꯕ ꯃꯇꯝꯁꯦ ꯑꯗꯨꯝ ꯇꯧꯏ꯫ ꯃꯥꯁꯨ ꯑꯗꯨꯝ ꯇꯧꯏ꯫ ꯇꯧꯕꯗꯨ ꯃꯣꯏꯒꯤ ꯁꯨꯒꯨꯅꯨꯒꯤ ꯁ꯭ꯄꯣꯠꯇ ꯄꯤꯔꯕꯅꯤꯅ, ꯑꯗꯨ ꯋꯥꯠꯑꯦꯚꯔ ꯃꯈꯣꯏ ꯇ꯭ꯔꯦꯅꯤꯡ ꯐꯪꯉꯕꯅꯤ, ꯇꯣꯉꯥꯟ ꯇꯣꯉꯥꯟꯕ, ꯃꯣꯏꯅ ꯃꯁꯥꯃꯛ IAS, IPS ꯑꯣꯏꯗꯅ ꯀꯩꯅ ꯆꯪꯉꯛꯄ ꯑꯣꯏꯔꯒꯁꯨ ꯃꯈꯣꯏ ꯃꯁꯥꯃꯛꯇ ꯌꯥꯝꯅ ꯖꯪꯒꯜꯒꯤ ꯐꯥꯏꯇꯤꯡ ꯀꯥꯏꯇꯤꯡ ꯇꯝꯃꯛꯇ꯭ꯔꯁꯨ ꯑꯦꯠꯂꯤꯁ ꯃꯣꯏ ꯊꯤꯑꯣꯔꯤ ꯐꯥꯎꯗꯤ ꯐꯖꯅ ꯈꯪꯉꯝꯃꯅꯦꯕ꯫ ꯃꯈꯣꯏꯅ ꯈꯪꯕ ꯍꯩꯕꯁꯤꯡꯗꯣ ꯑꯗꯨꯒꯨꯝꯕ ꯃꯅꯤꯄꯨꯔꯒꯤ ꯑꯩꯈꯣꯏꯒꯤ ꯁꯦꯀꯨꯔꯤꯇꯤꯁꯨ ꯇꯝꯕꯤꯔꯣ, ꯑꯗꯒꯤ ꯃꯣꯏꯒꯤ ꯑꯥꯗ ꯂꯥꯛꯏꯕꯁꯤꯡꯁꯨ ꯇꯝꯕꯤꯔꯣ, ꯑꯗꯨꯒ ꯀꯨꯀꯤꯁꯤꯡꯁꯤ ꯑꯦꯅꯤꯍꯥꯎ ꯑꯦꯅꯤꯍꯥꯎ ꯇꯛꯊꯣꯛꯈ꯭ꯔꯣꯕ꯫ ꯁꯨꯝ ꯀꯨꯀꯤꯅ ꯀꯥꯞꯄꯛꯄ ꯁꯨꯝ ꯌꯦꯡꯉꯀꯥꯟꯗ, ꯀꯨꯀꯤꯅ ꯀꯥꯞꯄꯛꯑꯀꯥꯟꯗ ꯑꯩꯈꯣꯏꯅ ꯍꯟꯅꯤ ꯍꯥꯏꯕꯒꯤ ꯃꯣꯅꯤꯇꯔꯤꯡ ꯁꯨꯄꯔꯚꯥꯏꯖꯔꯗꯨꯗꯤ ꯀꯥꯟꯅꯗꯦ ꯍꯥꯏꯕꯅꯤꯗ꯫ ꯇꯛꯊꯣꯛꯄꯤꯈ꯭ꯔꯣꯕ, ꯇꯥꯟꯊꯣꯛꯄꯤꯈ꯭ꯔꯣꯕ ꯃꯅꯤꯄꯨꯔꯗꯒꯤ꯫ ꯁꯤ ꯑꯣꯏꯔꯒꯗꯤ ꯑꯩꯈꯣꯏ ꯑꯊꯨꯕ ꯃꯇꯝꯗ ꯁꯥꯟꯇꯤꯁꯨ ꯄꯨꯅꯤ, ꯂꯥꯟꯁꯨ ꯂꯣꯏꯅꯤ ꯍꯥꯏꯕꯅꯦꯕ꯫ Thank you so much. ꯑꯗꯨ ꯅꯠꯇꯅ ꯁꯨꯝ ꯇꯧꯕꯁꯤꯗꯤ, ꯁꯨꯝ ꯇꯧꯕꯁꯤ, ꯃꯣꯅꯤꯇꯔꯤꯡ ꯇꯧꯕꯗꯨꯗꯤ ꯑꯩꯅ ꯆꯠꯂꯁꯨ ꯆꯞ ꯃꯥꯟꯅꯅꯤ꯫ ꯑꯗꯨꯗꯤ ꯑꯩꯈꯣꯏꯒꯤ ꯀꯩꯅꯣꯅ ꯆꯠꯂꯁꯨ ꯆꯞ ꯃꯥꯟꯅꯅꯤ, ꯔꯕꯤꯅ ꯆꯠꯂꯁꯨ ꯆꯞ ꯃꯥꯟꯅꯅꯤ꯫ ꯐꯝꯃꯀꯥꯟꯗ "ꯅꯣꯏ ꯀꯥꯞꯄꯨꯔꯣꯀꯣ, ꯅꯣꯏ ꯆꯦꯜꯂꯛꯎꯀꯣꯅ", ꯁꯤꯗꯤ nothing. Okay, thank you, thank you so much. ꯑꯩꯈꯣꯏ ꯑꯣꯖꯥ ꯃꯅꯤꯍꯥꯔꯒꯤ ꯋꯥꯐꯝꯗꯒꯤ ꯄꯦꯟꯗꯕꯒꯤ ꯋꯥꯐꯝ ꯃꯌꯥꯝ ꯑꯃ, ꯄꯕ꯭ꯂꯤꯛꯀꯤ ꯁꯦꯟꯇꯤꯃꯦꯟꯗ ꯌꯨꯝꯐꯝ ꯑꯣꯏꯔꯒ ꯋꯥꯐꯝ ꯃꯌꯥꯝ ꯐꯣꯡꯗꯣꯛꯏ꯫ ꯃꯊꯪꯁꯦ ꯑꯩ ꯂꯔꯅꯦꯠꯇ, ꯂꯔꯅꯦꯠꯀꯤꯁꯨ ꯑꯔꯣꯏꯕ ꯁꯕꯃꯤꯁꯟꯁꯤ, ꯑꯩꯈꯣꯏꯒꯤ ꯀꯔꯤ ꯇꯧꯍꯟꯅꯤꯡꯉꯤ ꯂꯩꯉꯥꯛꯇ ꯑꯃꯁꯨꯡ ꯂꯩꯔꯤꯕ ꯗꯥꯏꯃꯦꯟꯁꯟꯁꯤ ꯃꯤꯌꯥꯝꯗ ꯑꯣꯏꯔꯁꯨ ꯀꯔꯝꯕ ꯃꯑꯣꯡꯗ ꯄꯨꯈꯠꯂꯛꯑꯒꯗꯤ ꯀꯔꯝꯍꯥꯏꯅ ꯆꯠꯄ ꯌꯥꯏ ꯍꯥꯏꯕꯒꯤ, ꯂꯣꯏꯁꯤꯟꯕ ꯌꯥꯏ ꯍꯥꯏꯕꯒꯤ, ꯍꯧꯖꯤꯛ ꯂꯩꯔꯤꯕ ꯁꯤꯆꯨꯋꯦꯁꯟꯁꯤ ꯍꯦꯟꯗꯜ ꯇꯧꯅꯕꯒꯤ ꯑꯣꯏꯕ ꯁ꯭ꯇꯦꯞꯁꯤꯡꯁꯤ ꯀꯔꯤ ꯀꯔꯤ ꯂꯧꯍꯟꯅꯤꯡꯕꯒꯤ ꯑꯄꯥꯝꯕ ꯂꯩ? ꯃꯁꯤ ꯃꯅꯤꯄꯨꯔ ꯄ꯭ꯔꯖꯥ ꯃꯌꯥꯝꯁꯦ ꯂꯣꯏꯅꯃꯛ ꯁꯥꯟꯇꯤ ꯄꯥꯝꯒꯅꯤ꯫ ꯁꯥꯟꯇꯤ ꯄꯥꯝꯗꯕ ꯁꯨꯛꯂꯩ ꯂꯩꯇꯦ꯫ ꯁꯥꯟꯇꯤ ꯄꯥꯝꯒꯅꯤ꯫ ꯑꯗꯨꯕꯨ ꯁꯥꯟꯇꯤꯁꯤ ꯅꯥꯀꯜ ꯑꯃꯗꯒꯤ ꯁꯥꯟꯇꯤ ꯊꯨꯒꯥꯏꯔꯛꯄ ꯇꯥꯔꯒꯗꯤ ꯃꯗꯨꯒꯤ ꯂꯥꯟꯊꯦꯡꯅꯉꯥꯏ ꯍꯣꯠꯅꯕꯗꯅꯦꯕ ꯑꯩꯈꯣꯏ ꯃꯅꯤꯄꯨꯔ ꯄ꯭ꯔꯖꯥ ꯃꯌꯥꯝ, ꯃꯔꯨꯑꯣꯏꯅ ꯇꯝꯄꯥꯛꯇ ꯍꯧꯖꯤꯛ ꯃꯁꯤꯒꯤ ꯀꯔꯝꯍꯥꯏꯅ ꯇꯧꯔꯒ ꯊꯦꯡꯅꯁꯤꯒꯦ ꯍꯥꯏꯕ ꯔꯣꯝꯗ ꯂꯥꯛꯏꯁꯦ꯫ ꯎꯄꯥꯏ ꯂꯩꯇꯕꯒꯤ, ꯃꯥꯒꯤ ꯃꯥꯒꯤ ꯃꯆꯥꯗꯣ, ꯃꯅꯥꯎꯗꯣ, ꯎꯄꯥꯏ ꯂꯩꯇꯕꯒꯤ, ꯑꯩꯈꯣꯏꯒꯤ ꯁꯦꯟꯇ꯭ꯔꯦꯜ ꯐꯣꯔꯁꯅ, ꯁ꯭ꯇꯦꯠ ꯐꯣꯔꯁꯅ ꯑꯃꯗꯤ ꯒꯚꯔꯟꯃꯦꯟꯠꯅ ꯆꯞ ꯆꯥꯅ ꯄ꯭ꯔꯣꯇꯦꯛꯁꯟ ꯄꯤꯕꯤꯗ꯭ꯔꯕꯅꯤꯅ, ꯑꯩꯈꯣꯏ ꯉꯥꯛꯇꯕ ꯌꯥꯗꯦꯀꯣ, ꯏꯃꯥꯒꯤ ꯏꯕꯨꯡꯉꯣ ꯍꯥꯏꯅ ꯌꯥꯝ ꯅꯨꯡꯁꯤꯅ ꯃꯃꯥꯅ ꯃꯆꯥꯗ, ꯃꯌꯥꯝꯕꯅ ꯃꯅꯥꯎꯗ ꯃꯈꯣꯏꯗꯤ ꯕꯣꯔ ꯄꯤꯔꯒ ꯍꯥꯏꯕ ꯇꯥꯔꯦ, ꯂꯥꯟꯐꯝꯗ ꯊꯥꯗꯣꯛꯄ ꯍꯥꯏꯕꯁꯦ ꯊꯥꯗꯣꯛꯅꯤꯡꯕ ꯅꯠꯇꯦꯕ꯫ ꯃꯔꯝꯗꯤ ꯂꯥꯟ ꯍꯥꯏꯕꯁꯤ, ꯇꯁꯦꯡꯕꯒꯤ ꯂꯥꯟ, ꯑꯩꯈꯣꯏꯒꯤ ꯀꯟꯇ꯭ꯔꯤ ꯑꯃꯒ ꯀꯟꯇ꯭ꯔꯤ ꯑꯃꯒ ꯅꯠꯇ꯭ꯔꯒꯅ ꯑꯇꯣꯞꯄ ꯁ꯭ꯇꯦꯠ ꯑꯃꯒ ꯁ꯭ꯇꯦꯠ ꯑꯃꯒ ꯇꯧꯅꯕ ꯅꯠꯇꯕꯗ, ꯃꯅꯤꯄꯨꯔ ꯃꯅꯨꯡꯗ ꯋꯤꯗꯤꯟ ꯗ ꯁ꯭ꯇꯦꯠ, ꯋꯤꯗꯤꯟ ꯗ, ꯃꯁꯤꯒꯤ ꯑꯩꯈꯣꯏꯒꯤ ꯃꯅꯤꯄꯨꯔ ꯏꯁꯥꯒꯤ ꯏꯔꯝꯗ ꯏꯁꯥꯗ ꯂꯥꯟꯊꯦꯡꯅꯕ ꯍꯥꯏꯕꯁꯤ ꯌꯥꯝꯅ ꯅꯨꯡꯉꯥꯏꯇꯕ, ꯊꯃꯣꯏ ꯁꯣꯛꯅꯤꯡꯉꯥꯏ ꯑꯣꯏꯕ ꯇꯥꯟꯖꯥ ꯑꯃꯅꯦꯕ꯫ ꯃꯁꯤ ꯌꯥꯝꯅ, ꯑꯗꯨꯅ ꯃꯁꯤꯒꯤ ꯄ꯭ꯔꯖꯥꯁꯤꯡꯒꯤ ꯁꯤ ꯁꯥꯟꯇꯤ ꯑꯣꯏꯗꯕ, ꯂꯥꯟꯒꯤ ꯂꯛꯁꯤꯗ ꯑꯋꯥꯕ ꯀꯌꯥ ꯃꯥꯌꯣꯛꯅꯔꯤꯕ ꯁꯦꯛꯁꯟ, ꯄ꯭ꯔꯖꯥꯒꯤ ꯁꯦꯛꯁꯟ ꯈꯨꯗꯤꯡꯃꯛꯇ ꯑꯋꯥꯕ ꯆꯩꯊꯦꯡ ꯐꯪꯕꯁꯦ, ꯃꯁꯤꯗꯤ ꯑꯩꯈꯣꯏ ꯄ꯭ꯔꯖꯥꯅ ꯃꯥꯏꯀꯩ ꯈꯨꯗꯤꯡꯃꯛꯇꯒꯤ ꯌꯦꯡꯉꯨ, ꯉꯁꯤ ꯂꯥꯎꯔꯤ, ꯃꯥꯏꯀꯩ ꯈꯨꯗꯤꯡꯃꯛꯇꯒꯤ ꯀꯔꯝꯕ ꯃꯑꯣꯡꯗꯅꯣ ꯑꯦꯁꯦꯝꯕ꯭ꯂꯤꯗ ꯑꯗꯨ ꯇꯧꯕꯤꯌꯨ ꯍꯥꯏ, ꯁ꯭ꯄꯦꯁꯦꯜ ꯁꯦꯁꯟ ꯇꯧꯕꯤꯌꯨ, ꯑꯗꯨ ꯇꯧꯕꯤꯌꯨ, ꯑꯗꯒꯤ MLA 10ꯒꯤ ꯃꯊꯛ ꯗꯤꯁꯀ꯭ꯋꯥꯂꯤꯐꯥꯏꯒꯤ ꯑꯗꯨ ꯀꯔꯤꯒꯨꯝꯕ ꯑꯃꯗ ꯃꯁꯤ ꯔꯤꯌꯦꯂꯤꯇꯤꯗ ꯒꯚꯔꯟꯃꯦꯟ ꯑꯁꯤꯅ ꯑꯣꯟꯊꯣꯛꯇꯕ꯫ ꯒꯚꯔꯟꯃꯦꯟ ꯑꯁꯤꯅ ꯇꯧꯕꯗꯤ ꯃꯃꯥꯡꯗ ꯄ꯭ꯔꯖꯥꯁꯤꯡꯅ ꯊꯥꯖꯔꯣꯏꯗꯕ ꯊꯕꯛ ꯈꯔ ꯇꯧꯈ꯭ꯔꯦ꯫ ꯃꯗꯨ ꯃꯥꯒꯤ ꯃꯤꯇ꯭ꯔꯪꯒꯤ ꯍꯥꯏꯕ ꯇꯥꯔꯦ, ꯃꯗꯨꯝꯕ ꯇꯧꯈꯤꯕꯗꯨꯅ ꯍꯧꯖꯤꯛꯁꯨ ꯒꯚꯔꯟꯃꯦꯟꯗꯒꯤ ꯑꯁꯥ ꯂꯩꯇꯕ ꯃꯁꯤꯅꯦꯕ ꯂꯩꯔꯤꯁꯦ꯫ ꯑꯩꯈꯣꯏꯅ ꯑꯩꯈꯣꯏꯒꯤ ꯒꯚꯔꯟꯃꯦꯟꯗ ꯊꯥꯖꯕ ꯃꯥꯡꯉꯛꯄꯁꯦ ꯒꯚꯔꯟꯃꯦꯟꯁꯤꯒꯤꯁꯨ ꯌꯥꯝ ꯂꯥꯏꯕꯛ ꯊꯤꯕ ꯑꯣꯏꯒꯗꯕꯅꯦꯕ꯫ ꯑꯗꯨ ꯒꯚꯔꯟꯃꯦꯟꯁꯤꯅ ꯑꯩꯈꯣꯏꯒꯤ ꯄ꯭ꯔꯖꯥꯒꯤ ꯊꯥꯖꯕ ꯑꯃꯨꯛꯇꯪꯗꯤ ꯍꯟꯖꯤꯜꯍꯟꯕꯤꯌꯨ꯫ ꯃꯁꯤ ꯒꯚꯔꯟꯃꯦꯟ ꯑꯁꯤꯒꯤ ꯔꯣꯜꯅꯤ꯫ ꯅꯈꯣꯏ ꯂꯩꯇꯕ ꯇꯥꯔꯒꯅ ꯑꯩꯈꯣꯏ ꯀꯩꯅꯣ ꯇꯧꯔꯒꯦ ꯍꯥꯏꯕ ꯑꯩꯈꯣꯏ ꯄ꯭ꯔꯖꯥ ꯃꯌꯥꯝ ꯑꯃ ꯂꯣꯏꯅ ꯂꯩꯔꯤꯕꯅꯦꯕ꯫ ꯑꯗꯨꯅ ꯒꯚꯔꯟꯃꯦꯟ ꯑꯁꯤꯅ ꯃꯔꯨꯑꯣꯏꯅ ꯑꯩꯒꯤ ꯏꯃꯨꯡꯒꯤ, ꯑꯩꯒꯤ ꯂꯩꯀꯥꯏꯒꯤ, ꯑꯩꯒꯤ ꯁꯣꯁꯥꯏꯇꯤ ꯀꯟꯕ ꯑꯣꯏꯕꯁꯦ ꯑꯩꯒꯤ ꯁ꯭ꯇꯦꯠ ꯒꯚꯔꯟꯃꯦꯟꯒꯤ ꯏꯅꯤꯁꯤꯌꯦꯠ ꯌꯥꯝ ꯃꯈꯥ ꯄꯣꯜꯂꯦꯕ꯫ ꯁꯦꯟꯇ꯭ꯔꯦꯜ ꯒꯚꯔꯟꯃꯦꯟꯗꯤ ꯁ꯭ꯇꯦꯠ ꯂꯩꯔꯤꯕ 27, 28, 30ꯁꯦ ꯃꯁꯤꯒꯤ ꯑꯗꯨꯝ ꯀꯥꯕꯛ ꯀꯥꯕꯛ ꯌꯦꯡꯉꯝꯒꯅꯦꯕ꯫ ꯑꯗꯨꯒ ꯄꯥꯔꯇꯤꯀꯨꯂꯔ ꯃꯅꯤꯄꯨꯔꯕꯨ ꯌꯥꯝ ꯍꯦꯟꯗꯣꯛ ꯊꯣꯏꯗꯣꯛꯅ ꯅꯨꯡꯁꯤꯔꯝꯒꯅꯤ ꯍꯥꯏꯕꯁꯤꯗꯤ ꯑꯩ ꯊꯥꯖꯗꯦ꯫ ꯃꯔꯝꯗꯤ ꯁꯦꯟꯇꯔꯅ, ꯑꯗꯨꯅ ꯑꯩꯈꯣꯏꯅ ꯅꯨꯡꯁꯤꯍꯟꯅꯉꯥꯏ ꯍꯣꯠꯅꯒꯦꯔꯥ, ꯅꯠꯇ꯭ꯔꯒ ꯀꯤꯍꯟꯅꯉꯥꯏ ꯍꯣꯠꯅꯒꯦꯔꯥ, ꯅꯠꯇ꯭ꯔꯒ ꯊꯦꯝꯃꯒ ꯇꯧꯒꯦ ꯍꯥꯏꯕ꯭ꯔꯥ, ꯁꯦꯟꯇꯔꯒꯤ ꯅꯈꯣꯏ ꯁꯣꯝꯗꯁꯨ ꯁꯦꯝ ꯃꯥꯟꯅꯕ ꯄꯥꯔꯇꯤꯅꯤ ꯂꯩꯃꯤꯟꯅꯔꯤꯕꯁꯤ, ꯁꯦꯟꯇꯔꯒ ꯁ꯭ꯇꯦꯠꯀ ꯂꯩꯕꯁꯤ꯫ ꯑꯗꯨꯅ ꯃꯁꯤ ꯄꯣꯂꯤꯇꯤꯀꯦꯜꯒꯤ ꯂꯥꯏꯟꯗꯒꯤ ꯃꯥꯏꯂꯦꯖ ꯂꯧꯒꯦꯔꯥ, ꯅꯠꯇ꯭ꯔꯒꯅ ꯑꯦꯛꯖꯤꯀ꯭ꯌꯨꯇꯤꯚ ꯂꯥꯏꯟꯗꯒꯤ ꯂꯧꯒꯦꯔꯥ, ꯃꯁꯤ ꯅꯠꯇ꯭ꯔꯒꯅ ꯃꯅꯤꯄꯨꯔ ꯄ꯭ꯔꯖꯥ ꯃꯌꯥꯝꯗꯒꯤ ꯁꯤ ꯇꯧꯕꯤꯔꯛꯑꯣ, ꯑꯩꯈꯣꯏꯅ ꯁꯤ ꯐꯥꯎꯒꯤ ꯂꯦꯚꯦꯜꯗꯤ ꯉꯝꯗ꯭ꯔꯦ, ꯒꯚꯔꯟꯃꯦꯟꯅ ꯊꯃꯣꯏ ꯁꯦꯡꯅ ꯑꯩꯈꯣꯏ ꯄ꯭ꯔꯖꯥꯗ ꯋꯥꯐꯝꯗꯨ ꯊꯝꯃꯒ ꯑꯩꯈꯣꯏ ꯄ꯭ꯔꯖꯥꯅ ꯀꯩꯗꯧꯁꯤꯒꯦ ꯍꯥꯏꯕ ꯑꯃ ꯑꯣꯏꯔꯁꯨ ꯐꯩ꯫ ꯑꯗꯨꯅ ꯑꯩꯈꯣꯏ ꯄ꯭ꯔꯖꯥꯗ ꯁꯨꯝ ꯕꯣꯟ ꯀꯥꯎꯁꯤꯜꯂꯒ ꯉꯥꯏꯍꯥꯛ ꯉꯥꯏꯍꯥꯛꯀꯤ ꯑꯃꯨꯛꯅ ꯑꯗꯨ ꯇꯧ ꯍꯥꯏꯅ, ꯑꯃꯨꯛꯅ ꯑꯗꯨ ꯇꯧꯗꯦ ꯍꯥꯏꯕ, ꯈꯔ ꯄ꯭ꯔꯣꯇꯦꯁ ꯇꯧꯔꯦ, ꯅꯈꯣꯏ ꯂꯥꯡꯒꯅꯨ, ꯑꯩꯈꯣꯏ ꯒꯚꯔꯟꯃꯦꯟ ꯂꯩꯔꯤ ꯑꯃꯨꯛ ꯍꯥꯏꯕ, ꯄ꯭ꯔꯣꯇꯦꯁ ꯇꯧꯗ꯭ꯔꯦ, ꯇꯨꯃꯤꯟ ꯂꯩꯔꯦ ꯍꯥꯏꯔꯒ ꯄ꯭ꯔꯖꯥꯁꯤ ꯁꯥꯟꯇꯤ ꯂꯩꯔ ꯃꯥꯜꯂꯦꯅ ꯒꯚꯔꯟꯃꯦꯟꯅ ꯅꯤꯡꯉꯥꯏꯗ ꯂꯩꯊꯣꯛꯄ꯫ ꯑꯩꯈꯣꯏꯅ ꯁꯣꯝꯗ ꯄ꯭ꯔꯖꯥꯅ ꯂꯥꯟ ꯀꯥꯞꯄꯤꯌꯦꯕ, ꯆꯤꯡꯌꯥꯗ ꯇꯝꯖꯥꯗ ꯂꯥꯟ ꯊꯦꯡꯅꯔꯤꯑꯕ꯫ ꯁꯣꯝꯗꯅ MLA ꯃꯤꯅꯤꯁꯇꯔꯁꯤꯡ, ꯃꯈꯣꯏꯒꯤ ꯍꯥꯏ ꯔꯦꯡꯀꯤꯡ ꯑꯣꯐꯤꯁꯥꯔꯁꯤꯡꯗꯤ ꯗꯤꯜꯂꯤꯗ ꯂꯨꯍꯣꯡꯉꯤꯕ ꯑꯣꯖꯥ, ꯃꯉꯥꯏ ꯃꯁꯦꯟ ꯑꯣꯏꯅꯔꯤꯑꯕ꯫ ꯁꯦꯝ ꯂꯥꯟ ꯊꯦꯡꯅꯔꯤꯕ ꯀꯝꯃꯨꯅꯤꯇꯤ ꯑꯅꯤꯁꯤꯗ ꯃꯉꯥꯏ ꯃꯁꯦꯟ ꯑꯣꯏꯅꯔꯤ, ꯃꯆꯥꯒ ꯃꯆꯥꯒ ꯃꯌꯨꯝ ꯄꯥꯟꯅꯍꯜꯂꯤꯑꯕ꯫ ꯁꯤꯅꯦꯕ ꯂꯩꯔꯤꯁꯤ꯫ ꯗꯦꯠ ꯃꯤꯟꯁ MLA ꯃꯤꯅꯤꯁꯇꯔꯁꯤꯡ, VIPꯁꯤꯡ ꯅꯠꯇ꯭ꯔꯒꯅ ꯕ꯭ꯌꯨꯔꯣꯀ꯭ꯔꯦꯠ ꯑꯣꯐꯤꯁꯥꯔꯁꯤꯡꯗ ꯃꯁꯤꯒꯤ ꯂꯥꯟ ꯊꯣꯛꯏꯕ ꯂꯥꯟꯁꯤꯅ ꯃꯈꯣꯏꯗ ꯍꯥꯔꯝ ꯑꯣꯏꯗꯦ, ꯏꯟꯖꯨꯔ ꯑꯣꯏꯗꯦ, ꯃꯈꯣꯏꯗ ꯑꯦꯐꯦꯛ ꯇꯧꯗꯦꯕ꯫ ꯃꯈꯣꯏꯗ ꯑꯦꯐꯦꯛ ꯇꯧꯗꯦ꯫ ꯃꯈꯣꯏꯗꯤ ꯃꯔꯝꯗꯤ ꯃꯈꯣꯏꯒꯤ ꯐꯥꯏꯅꯥꯟꯁꯤꯌꯦꯜ ꯄꯣꯖꯤꯁꯟ ꯋꯥꯡꯅ ꯂꯩꯕ, ꯃꯈꯣꯏꯒꯤ ꯐꯦꯃꯤꯂꯤ ꯕꯦꯛꯒ꯭ꯔꯥꯎꯟ ꯂꯣꯏ ꯂꯩꯕꯅꯤꯅ ꯃꯈꯣꯏꯗꯤ ꯃꯄꯥꯟꯗ ꯆꯠꯊꯣꯛꯏꯑꯕ꯫ ꯑꯗꯨꯅ ꯁꯤꯒꯤ ꯁꯤꯗꯤ ꯇꯧꯕꯤꯔꯅꯨ, ꯇꯧꯕꯤꯔꯅꯨ꯫ ꯃꯅꯤꯄꯨꯔ ꯄ꯭ꯔꯖꯥꯁꯤ ꯌꯥꯝ ꯋꯥꯔꯦ꯫ ꯃꯅꯤꯄꯨꯔ ꯄ꯭ꯔꯖꯥꯒꯤ ꯈꯟꯕꯤꯌꯨ, ꯄ꯭ꯔꯖꯥꯒꯤ ꯇꯨꯡꯒꯤ ꯐ꯭ꯌꯨꯆꯔ ꯈꯤꯇꯪ ꯈꯟꯕꯤꯌꯨ꯫ ꯑꯗꯨꯒ ꯒꯚꯔꯟꯃꯦꯟꯅ ꯅꯈꯣꯏ ꯆꯞ ꯆꯥꯕ ꯑꯀꯟꯕ ꯐꯤꯔꯦꯞ ꯂꯧꯔꯒ ꯁꯦꯟꯇꯔꯗꯒꯤ ꯃꯇꯦꯡ ꯂꯧꯒꯦꯔꯥ, ꯅꯠꯇ꯭ꯔꯒꯅ ꯄ꯭ꯔꯖꯥꯒ ꯈꯨꯠꯁꯝꯅꯔ ꯀꯩꯗꯧꯁꯤꯒꯦ ꯍꯥꯏꯕꯗꯨ ꯄ꯭ꯔꯖꯥꯗ ꯐꯖꯅ ꯊꯝꯕꯤꯔꯣ꯫ ꯑꯗꯨꯒ ꯂꯥꯟꯁꯤ ꯊꯨꯅ ꯂꯣꯏꯁꯤꯟꯅꯉꯥꯏꯒꯤ ꯄꯣꯂꯤꯁꯤ ꯑꯃꯗꯤ ꯇꯧꯕꯤꯌꯨ꯫ ꯂꯥꯟ ꯂꯣꯏꯁꯤꯟꯕ ꯍꯥꯏꯔꯒ ꯑꯩꯈꯣꯏ ꯁꯔꯦꯟꯗꯔ ꯇꯧ ꯍꯥꯏꯕ ꯅꯠꯇꯦꯀꯣ꯫ ꯂꯥꯟ ꯂꯣꯏꯁꯤꯟꯕ ꯍꯥꯏꯔꯒ ꯁꯔꯦꯟꯗꯔ ꯇꯧꯕ ꯇꯥꯔꯒꯗꯤ ꯃꯗꯨꯗꯤ ꯇꯣꯉꯥꯟꯕ ꯑꯃ ꯂꯥꯛꯀꯅꯤ, ꯃꯗꯨꯗꯤ ꯂꯩꯕꯥꯛꯁꯤ ꯀꯩꯅꯣꯝꯁꯨ ꯆꯠꯈꯤꯅꯤ꯫ ꯂꯥꯟ ꯂꯣꯏꯁꯤꯟꯕ ꯍꯥꯏꯕꯁꯤꯗ ꯑꯩꯈꯣꯏꯒꯤ ꯁꯥꯟꯇꯤ ꯑꯣꯏꯅ ꯂꯣꯏꯁꯤꯟꯕ ꯌꯥꯕ ꯃꯑꯣꯡ ꯍꯥꯏꯕꯅꯤ ꯄ꯭ꯔꯖꯥꯁꯤꯡꯒꯤ ꯀꯩꯅꯣꯗ꯫ ꯑꯗꯨꯒ ꯃꯗꯨꯅ ꯑꯩꯈꯣꯏꯒꯤ ꯁ꯭ꯇꯦꯠꯀꯤ ꯏꯟꯇꯤꯒ꯭ꯔꯤꯇꯤꯗ, ꯖꯤꯑꯣꯒ꯭ꯔꯥꯐꯤꯀꯦꯜ ꯁ꯭ꯇ꯭ꯔꯛꯆꯔꯗ ꯀꯝꯄ꯭ꯔꯣꯃꯥꯏꯁ ꯇꯧꯔꯒ ꯂꯣꯏꯁꯤꯟꯕꯗꯤ ꯑꯃꯨꯛꯀ ꯃꯩ ꯍꯧꯔꯛꯀꯅꯤ꯫ ꯑꯗꯨ ꯑꯣꯏꯔꯒꯗꯤ ꯇꯨꯝꯅ ꯆꯥꯛꯀꯅꯤ꯫ ꯗꯤꯜꯂꯤꯗ ꯂꯩꯔꯁꯨ, ꯒꯨꯋꯥꯍꯥꯇꯤꯗ ꯐ꯭ꯂꯦꯠ ꯂꯩꯔꯁꯨ ꯑꯗꯨꯝ ꯀꯣꯏꯊꯤ ꯊꯤꯅꯔꯛꯀꯅꯤ ꯄ꯭ꯔꯖꯥꯁꯤꯡꯅ꯫ ꯃꯗꯨ ꯇꯧꯕꯤꯒꯅꯨ꯫ ꯃꯅꯤꯄꯨꯔꯒꯤ ꯖꯤꯑꯣꯒ꯭ꯔꯥꯐꯤꯀꯦꯜ ꯁ꯭ꯇ꯭ꯔꯛꯆꯔ, ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ, ꯃꯅꯤꯄꯨꯔꯒꯤ ꯇꯦꯔꯤꯇꯣꯔꯤꯌꯦꯜ ꯕꯥꯎꯟꯗꯔꯤꯗ ꯑꯦꯠ ꯑꯦꯅꯤ ꯀꯣꯁꯇ ꯀꯝꯄ꯭ꯔꯣꯃꯥꯏꯁ ꯇꯧꯔꯒ ꯃꯗꯨ ꯂꯥꯟ ꯂꯣꯏꯁꯤꯟꯉꯥꯏꯗꯤ ꯍꯣꯠꯅꯕ ꯌꯥꯔꯣꯏ꯫ ꯑꯗꯨꯒ ꯑꯊꯨꯕ ꯃꯇꯝꯗ ꯃꯅꯤꯄꯨꯔꯒꯤ ꯄ꯭ꯔꯖꯥ, ꯅꯍꯥꯛꯀꯤ ꯒꯚꯔꯟꯃꯦꯟ ꯑꯃ ꯂꯩꯕꯁꯦ, ꯁ꯭ꯇꯦꯠꯀꯤ ꯃꯤ 60, MLA 60ꯅ ꯄꯤꯔꯒ ꯆꯤꯐ ꯃꯤꯅꯤꯁꯇꯔ ꯊꯝꯃꯤꯅꯦ꯫ MLA 60ꯁꯦ ꯀꯦꯟꯗ꯭ꯔ 60ꯒꯤꯅꯦꯕ꯫ ꯀꯦꯟꯗ꯭ꯔ 60ꯁꯦ ꯃꯅꯤꯄꯨꯔꯒꯤ ꯃꯤ ꯂꯥꯈ 28ꯒꯤꯅꯦꯕ꯫ That means all of the MLAꯁꯤꯡ, MPꯁꯤꯡ ꯅꯠꯇ꯭ꯔꯒꯅ ꯆꯤꯐ ꯃꯤꯅꯤꯁꯇꯔꯁꯦ, ꯃꯁꯤ ꯅꯈꯣꯏ ꯔꯦꯁꯄꯣꯟꯁꯤꯕꯤꯂꯤꯇꯤ, ꯅꯣꯏꯁꯦ ꯑꯟꯁꯔꯦꯕꯜ ꯑꯣꯏꯌꯦꯕ꯫ ꯄꯕ꯭ꯂꯤꯛ ꯑꯃꯒꯤ ꯋꯥꯍꯪ ꯄꯥꯎꯈꯨꯝ ꯈꯨꯗꯤꯡꯃꯛꯇ ꯅꯈꯣꯏ ꯑꯟꯁꯔꯦꯕꯜ ꯂꯩ, you are bound to answer, ꯅꯈꯣꯏ ꯈꯨꯗꯤꯡꯃꯛ ꯑꯟꯁꯔ ꯇꯧꯒꯗꯕꯅꯤ꯫ ꯑꯗꯨꯅ ꯁꯨꯡꯁꯣꯏ ꯁꯣꯏꯗꯅꯀꯤ ꯅꯈꯣꯏꯅ ꯑꯊꯨꯕ ꯃꯇꯝꯗ ꯇꯧꯕꯤꯌꯨ꯫ ꯑꯗꯨꯒ ꯄ꯭ꯔꯖꯥꯒꯤ ꯁꯦꯟꯇꯤꯃꯦꯟꯁꯦ ꯁꯣꯛꯄ ꯍꯦꯜꯂꯛꯄ ꯃꯇꯝꯗ, ꯄ꯭ꯔꯖꯥꯅ ꯃꯩ ꯍꯧꯗꯅ ꯑꯔꯣꯏꯕ ꯊꯥꯛ ꯂꯥꯛꯄ ꯃꯇꯝꯗꯗꯤ ꯅꯈꯣꯏꯁꯨ ꯃꯥꯡꯒꯅꯤ, ꯑꯩꯈꯣꯏꯁꯨ ꯃꯥꯡꯒꯅꯤ, ꯀꯩ ꯀꯥꯟꯅꯅꯤ? ꯑꯗꯨ ꯃꯥꯡꯃꯤꯟꯅꯕꯒꯤ ꯃꯍꯨꯠꯇ ꯑꯊꯨꯕ ꯈꯣꯡꯊꯥꯡ ꯑꯃ ꯑꯣꯏꯅ ꯂꯥꯟ ꯑꯁꯤ ꯂꯦꯞꯅꯉꯥꯏꯒꯤ ꯁ꯭ꯇꯦꯞ ꯒꯚꯔꯟꯃꯦꯟꯠꯅ ꯏꯅꯤꯁꯤꯌꯦꯠ ꯇꯧꯕꯤꯌꯨ ꯍꯥꯏꯕ ꯋꯥꯐꯝꯁꯦ ꯑꯩ ꯊꯝꯖꯔꯦ꯫ ꯑꯣꯀꯦ, ꯊꯥꯒꯠꯆꯔꯤ꯫ Thank you very much, ꯑꯩꯈꯣꯏ ꯂꯔꯅꯦꯗ ꯑꯦꯗꯚꯣꯀꯦꯠ ꯔꯕꯤ, ꯁ꯭ꯄꯣꯛꯁꯄꯥꯔꯁꯟ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, ꯂꯣꯏꯅꯅ ꯑꯩꯈꯣꯏꯒꯤ ꯃꯁꯛ ꯅꯥꯏꯕ ꯑꯩꯈꯣꯏ ꯑꯦꯗꯚꯣꯀꯦꯠꯅꯤ, ꯂꯣꯏꯅꯅ Federation of Civil Societies Organisation ꯃꯅꯤꯄꯨꯔꯒꯤ ꯄ꯭ꯔꯁꯤꯗꯦꯟꯠ ꯑꯣꯏꯕꯤꯔꯤꯕ ꯃꯅꯤꯄꯨꯔꯒꯤ ꯁꯛꯅꯥꯏꯔꯕ ꯁꯣꯁꯤꯌꯦꯜ ꯑꯦꯛꯇꯤꯚꯤꯁ ꯁ꯭ꯔꯤ ꯊꯣꯛꯆꯣꯝ ꯃꯅꯤꯍꯥꯔ, ꯑꯩꯈꯣꯏꯒꯤ ꯏꯀꯥꯏ ꯈꯨꯝꯅ ꯊꯣꯏꯗꯤꯡꯖꯝ, ꯑꯣꯀꯦ, ꯊꯣꯏꯗꯤꯡꯖꯝ ꯃꯅꯤꯍꯥꯔ, ꯑꯣꯖꯥ ꯑꯅꯤꯕꯨ ꯑꯃꯨꯛ ꯍꯟꯅ ꯏꯀꯥꯏ ꯈꯨꯝꯅꯕ ꯎꯠꯆꯔꯤ, ꯊꯥꯒꯠꯆꯔꯤ꯫ ꯂꯣꯏꯅꯅ ꯉꯁꯤꯒꯤ ꯑꯩꯈꯣꯏ ꯅꯣꯔꯠ ꯏꯁ ꯗꯥꯏꯂꯣꯒꯀꯤ ꯁ꯭ꯄꯦꯁꯤꯌꯦꯜ ꯏꯄꯤꯁꯣꯗ ꯁꯨꯒꯅꯨ ꯕꯦꯇꯜ ꯅꯣꯡꯁꯨꯝ ꯇ꯭ꯔꯕꯜ ꯍꯥꯏꯔꯤꯕ ꯏꯄꯤꯁꯣꯗ ꯑꯁꯤ ꯍꯧꯕꯗꯒꯤ ꯂꯣꯏ ꯐꯥꯎꯕ ꯃꯤꯠꯌꯦꯡ ꯇꯥꯕꯤꯈꯤꯕ ꯃꯅꯤꯄꯨꯔ ꯃꯤꯌꯥꯝꯕꯨ ꯑꯃꯨꯛ ꯍꯟꯅ ꯊꯥꯒꯠꯆꯔꯤ, ꯏꯀꯥꯏ ꯈꯨꯝꯅꯕ ꯎꯠꯆꯔꯤ, ꯃꯌꯥꯝ ꯊꯥꯒꯠꯆꯔꯤ꯫